ꯂꯝꯖꯤꯡꯕꯝ ꯈ꯭ꯔꯤꯁꯅ, ꯑꯩꯒꯤ ꯌꯦꯛꯅ ꯈꯥ ꯈꯪꯉꯥꯟꯕ, ꯑꯗꯨꯒ ꯑꯩꯒꯤ ꯑꯄꯣꯛꯄꯒꯤ ꯃꯤꯡꯅ ꯀꯣꯟꯖꯦꯡꯕꯝ ꯁꯨꯅꯤꯜ, ꯑꯩꯒꯤ ꯑꯄꯣꯛꯄꯤꯒꯤ ꯃꯤꯡꯅ ꯀꯣꯟꯖꯦꯡꯕꯝ ꯑꯣꯡꯕꯤ ꯑꯃꯤꯇꯥ, ꯑꯗꯨꯒ ꯑꯩꯒꯤ ꯂꯝꯂꯦꯟ ꯂꯝꯗꯝꯅ ꯂꯥꯡꯒꯣꯜ ꯂꯥꯏꯃꯅꯥꯏ, ꯑꯩ ꯇꯔꯨꯡ ꯂꯥꯏꯔꯦꯝꯕꯤ ꯏꯃꯥꯒꯤ ꯃꯁꯥꯏꯀꯣꯟꯗꯒꯤꯅꯤ꯫ ꯑꯗꯨꯒ ꯑꯩ ꯍꯧꯖꯤꯛ ꯆꯍꯤ 19 ꯁꯨꯖꯔꯦ꯫ ꯑꯩ ꯍꯧꯖꯤꯛ ꯍꯧꯖꯤꯛ MB ꯀꯣꯂꯦꯖꯇ ꯐꯥꯔꯁ ꯏꯌꯔ ꯇꯝꯖꯔꯤ꯫ ꯑꯗꯨꯒ ꯑꯩꯒꯤ ꯄꯥꯝꯖꯕꯅ ꯆꯥꯛ ꯊꯣꯡꯕ ꯑꯃꯗꯤ ꯏꯃꯥꯒꯤ ꯃꯇꯦꯡ ꯄꯥꯡꯕ, ꯑꯗꯨꯒ ꯑꯩꯒꯤ ꯄꯥꯟꯗꯝꯅ ꯑꯩ ꯏꯁꯥꯃꯛ ꯀꯪꯂꯩꯆꯥ ꯑꯃ ꯑꯣꯏꯅ, ꯃꯩꯇꯩ ꯆꯅꯨ ꯑꯃ ꯑꯣꯏꯅ ꯑꯩꯅ ꯑꯩꯒꯤ ꯏꯐꯨꯔꯨꯞ ꯏꯔꯩꯄꯥꯛ ꯑꯁꯤꯕꯨ ꯀꯟꯅꯕꯒꯤꯗꯃꯛꯇ ꯑꯩꯅ ꯑꯩ ꯏꯁꯥꯃꯛ ꯃꯣꯗꯦꯜ ꯑꯃ ꯑꯣꯏꯅ ꯑꯩꯅ ꯑꯩꯒꯤ ꯂꯩꯖꯔꯤꯕ ꯐꯤꯖꯦꯠ ꯆꯥꯛꯆꯥ ꯑꯁꯤꯕꯨ ꯑꯩꯅ ꯃꯌꯥꯝꯗ ꯃꯥꯂꯦꯝ ꯁꯤꯟꯕ ꯊꯨꯡꯅ ꯁꯛ ꯇꯥꯛꯄ ꯍꯥꯏꯕꯁꯦ ꯑꯩꯒꯤ ꯄꯥꯟꯗꯝꯅꯤ꯫ ꯅꯪꯒꯤ ꯐꯦꯚꯣꯔꯥꯏꯠ ꯃꯆꯨꯁꯤ ꯀꯔꯤ ꯃꯆꯨꯅ ꯅꯪ ꯈ꯭ꯋꯥꯏꯗꯒꯤ ꯐꯦꯚꯣꯔꯥꯏꯠ ꯑꯣꯏ, ꯍꯦꯟꯅ ꯄꯥꯝꯃꯤ? ꯑꯩꯒꯤ ꯃꯆꯨꯁꯦ ꯑꯩꯅ ꯉꯁꯤ ꯁꯦꯠꯆꯔꯛꯂꯤꯕꯁꯦ꯫ ꯑꯩꯒꯤ ꯅꯪ ꯌꯦꯛꯇꯨ ꯀꯔꯤ ꯍꯥꯏꯕ? ꯈꯥ ꯄꯉꯥꯟꯕ꯫ ꯈꯥꯕꯁꯤ ꯀꯔꯤ? ꯈꯥꯕꯁꯤ ꯀꯔꯤ? ꯈꯥꯕ ꯉꯥꯟꯕ? ꯀꯔꯤ ꯃꯆꯨꯅꯣ ꯈꯥꯕ ꯉꯥꯟꯕꯁꯦ? ꯑꯗꯒꯤ ꯑꯃꯇꯪ ꯍꯪꯍꯧꯒꯦꯀꯣ꯫ ꯃꯩꯇꯩꯗꯤ ꯑꯗꯨꯝ ꯄꯣꯛꯄꯒ ꯑꯩꯈꯣꯏꯁꯤ ꯈꯤꯇꯪ ꯆꯥꯎꯕꯒ ꯑꯃ ꯏꯃꯥ ꯏꯄꯥꯅ ꯇꯥꯙꯤꯡ ꯁꯥꯕ ꯑꯗꯨꯝ ꯇꯝꯕꯤ, ꯇꯥꯙꯤꯡ, ꯇꯥꯙꯤꯡ ꯍꯥꯏꯗꯅ꯫ ꯖꯒꯣꯏꯁꯦ ꯑꯗꯨꯝ ꯍꯩꯌꯦꯕ꯫ ꯅꯪ ꯖꯒꯣꯏꯒꯤ? ꯑꯩ ꯖꯒꯣꯏꯒꯤ ꯂꯥꯏꯟꯗꯗꯤ ꯆꯠꯆꯗꯦ, ꯑꯗꯣ ꯑꯩ ꯑꯗꯨꯝ ꯇꯝꯃꯒꯗꯤ ꯍꯩꯅꯤ ꯈꯜꯂꯦ꯫ ꯑꯩꯅ ꯍꯧꯖꯤꯛ ꯍꯥꯏꯔꯤꯗꯣ, ꯑꯩꯈꯣꯏꯒꯤ ꯄꯣꯛꯄꯗ ꯏꯃꯥ ꯏꯄꯥꯅꯅꯦ, ꯇꯥꯙꯤꯡ, ꯇꯥꯙꯤꯡ ꯍꯥꯏꯔꯒ ꯑꯗꯨꯝ ꯇꯝꯕꯤꯔꯛꯄꯅꯦꯕ꯫ ꯍꯥꯏꯕꯗꯤ ꯌꯥꯎꯔꯛꯑꯦ ꯍꯥꯏꯕꯅꯤꯗ ꯄꯣꯛꯄꯗ꯫ ꯑꯩꯈꯣꯏꯗ ꯖꯒꯣꯏ ꯏꯁꯩꯁꯤ ꯄꯣꯛꯄꯗ ꯑꯩꯈꯣꯏ ꯀꯂꯥꯁꯦ ꯑꯩꯈꯣꯏꯗ ꯌꯥꯎꯖꯔꯛꯑꯦꯕ꯫ ꯑꯗꯨꯅ ꯁꯨꯡꯇꯝ ꯇꯝꯗ꯭ꯔꯁꯨ ꯑꯩꯈꯣꯏꯗꯤ ꯈꯔꯗ ꯑꯣꯏꯔꯁꯨ ꯍꯩꯒꯗꯕꯅꯦꯕ꯫ ꯑꯗꯣ ꯅꯪ ꯁꯣꯏꯗꯅ ꯍꯩꯔꯝꯒꯅꯤ ꯈꯜꯂꯤ, ꯃꯩꯇꯩ ꯆꯅꯨ ꯑꯃ ꯑꯣꯏꯔꯕꯅꯤꯅ꯫ ꯑꯗꯨꯒ ꯅꯪ ꯂꯥꯏ ꯍꯔꯥꯎꯕꯗ ꯌꯥꯎꯗ꯭ꯔꯤꯕ꯭ꯔꯣ? ꯂꯥꯏ ꯍꯔꯥꯎꯕꯁꯦ ꯑꯩꯒꯤ ꯑꯣꯏꯅ ꯂꯥꯡꯒꯣꯜ ꯂꯥꯏꯔꯦꯝꯕꯤꯒꯤ ꯂꯥꯏ ꯍꯔꯥꯎꯕꯗꯣ ꯌꯥꯎꯗ꯭ꯔꯤꯕꯣ? ꯑꯝꯇ ꯌꯥꯎꯗ꯭ꯔꯣ? ꯑꯩꯁꯦ ꯑꯝꯇ ꯌꯥꯎꯖꯗ꯭ꯔꯤ꯫ ꯂꯥꯏ ꯍꯔꯥꯎꯕ ꯌꯥꯎꯒꯗꯕꯅꯤ꯫ ꯀꯔꯤꯒꯤꯅꯣ ꯍꯥꯏꯗ ꯂꯥꯏ ꯍꯔꯥꯎꯕꯁꯤ ꯃꯅꯤꯄꯨꯔꯒꯤ ꯑꯩꯈꯣꯏꯒꯤ ꯌꯥꯝ ꯃꯔꯨ ꯑꯣꯏꯕꯀꯣ꯫ ꯂꯥꯏ ꯍꯔꯥꯎꯕ ꯍꯥꯏꯁꯤ ꯈꯪꯉꯒꯗꯤ ꯃꯅꯤꯄꯨꯔꯤ ꯐꯤꯖꯦꯠ ꯂꯩꯇꯦꯡ, ꯂꯣꯟ, ꯆꯠꯅꯕꯤ, ꯋꯥꯉꯥꯡ ꯁꯉꯥꯡ, ꯌꯨꯝꯁꯥ ꯀꯩꯁꯥ, ꯑꯩꯈꯣꯏ ꯌꯨꯝꯂꯩ ꯀꯩꯔꯩ ꯂꯥꯏ ꯍꯔꯥꯎꯕꯗ ꯂꯣꯏ ꯌꯥꯎꯔꯦ꯫ ꯑꯗꯨꯅ as a Manipuri Meitei Chanu, you should know what is ꯂꯥꯏ ꯍꯔꯥꯎꯕ ꯍꯥꯏꯕꯁꯤ ꯈꯪꯒꯗꯕꯅꯤ꯫ ꯃꯊꯪꯗꯤ ꯅꯪ ꯂꯥꯏ ꯍꯔꯥꯎꯕ ꯌꯦꯡꯉꯨꯀꯣ, ꯂꯥꯏꯕꯛ ꯆꯣꯡꯕꯤꯌꯣ꯫ Thank you. ꯅꯪꯅ ꯉꯁꯤꯒꯤ ꯃꯩꯇꯩ ꯆꯅꯨ 2017ꯁꯤ ꯇꯥꯔꯗꯤ ꯏꯃꯥ ꯂꯩꯕꯥꯛꯀꯤꯗꯃꯛꯇꯗꯤ ꯀꯩꯀꯩ ꯇꯧꯒꯦ ꯍꯥꯏꯅꯗꯤ ꯈꯜꯂꯤ? ꯑꯩꯅ ꯉꯁꯤ ꯃꯩꯇꯩ ꯆꯠꯅꯕꯤꯁꯦ ꯇꯥꯕ ꯉꯝꯖꯔꯒꯗꯤ ꯑꯩꯅ ꯑꯩꯒꯤ ꯏꯈꯥ ꯊꯥꯕ ꯏꯅꯥꯎ ꯍꯥꯏꯇꯥꯔꯦ, ꯏꯅꯥꯎꯁꯤꯡꯁꯤꯗ ꯑꯩꯅ ꯐꯖꯅ ꯑꯩꯒꯤ ꯃꯩꯇꯩꯒꯤ ꯐꯤꯖꯦꯠ ꯆꯥꯛꯆꯥ, ꯂꯥꯏꯅꯤꯡ ꯂꯥꯏꯁꯣꯟꯁꯤꯡꯁꯨ ꯐꯖꯅ ꯃꯩꯇꯩ ꯆꯅꯨ ꯑꯃ ꯑꯣꯏꯅ ꯑꯩꯈꯣꯏꯒꯤ ꯐꯤꯖꯦꯠ ꯂꯩꯇꯦꯡꯅ ꯀꯗꯥꯏ ꯐꯥꯎꯕ ꯃꯩꯇꯩ ꯆꯅꯨꯒꯤ ꯁꯛ ꯇꯥꯛꯄ ꯉꯝꯕꯒꯦ? ꯃꯩꯇꯩ ꯆꯅꯨ ꯑꯃ ꯑꯣꯏꯅ ꯐꯤꯖꯦꯠ ꯂꯩꯇꯦꯡ ꯑꯁꯤꯅ ꯑꯩꯈꯣꯏꯒꯤ ꯃꯩꯇꯩ ꯆꯅꯨꯒꯤ ꯌꯥꯝ, ꯀꯩꯅꯣ, ꯐꯖꯅ ꯁꯛ ꯇꯥꯛꯄ ꯉꯝꯃꯦ ꯃꯌꯥꯝꯗ꯫ ꯍꯥꯏꯕꯗꯤ ꯑꯩꯈꯣꯏꯒꯤ ꯐꯤꯖꯦꯠ ꯂꯩꯇꯦꯡ ꯑꯁꯤꯅ ꯑꯩꯈꯣꯏ ꯃꯩꯇꯩ ꯆꯅꯨꯅꯦ ꯍꯥꯏꯕ ꯁꯛ ꯇꯥꯛꯂꯦ꯫ ꯀꯩꯕꯨꯜ ꯂꯝꯖꯥꯎꯗꯒꯤ ꯍꯥꯎꯕꯤꯖꯝ ꯔꯣꯁ ꯆꯅꯨ꯫ ꯃꯛꯇꯗ ꯂꯝꯗꯝꯁꯤꯕꯨ ꯀꯣꯜꯂꯤꯕ ꯏꯕꯨꯙꯧ ꯏꯕꯦꯟꯗꯕꯨ ꯈꯨꯔꯨꯝꯖꯔꯤ꯫ ꯌꯦꯡꯕꯤꯔꯤꯕ ꯃꯌꯥꯝ ꯄꯨꯝꯅꯃꯛꯁꯨ ꯏꯀꯣꯛꯅꯖꯔꯤ꯫ ꯑꯩꯒꯤ ꯃꯤꯡ ꯍꯥꯎꯕꯤꯖꯝ ꯔꯣꯁ ꯆꯅꯨ ꯀꯧꯖꯩ꯫ ꯂꯩꯐꯝꯅ ꯀꯩꯕꯨꯜ ꯂꯝꯖꯥꯎ ꯇꯃꯨ ꯂꯩꯀꯥꯏ ꯐꯥꯎꯔꯣꯏꯕꯤ ꯏꯃꯥꯅ ꯀꯣꯟꯕ ꯂꯝꯗꯒꯤꯅꯤ꯫ ꯑꯄꯣꯛꯄ ꯄꯟꯊꯧꯒꯤ ꯃꯤꯡꯅ ꯍꯥꯎꯕꯤꯖꯝ ꯏꯕꯣꯁꯅꯥ ꯃꯩꯇꯩ ꯀꯧꯖꯩ꯫ ꯑꯄꯣꯛꯄꯤꯒꯤꯅ ꯍꯥꯎꯕꯤꯖꯝ ꯑꯣꯡꯕꯤ ꯒꯤꯇꯥ ꯆꯅꯨ ꯀꯧꯖꯩ꯫ ꯑꯩ ꯍꯧꯖꯤꯛ ꯍꯧꯖꯤꯛ ꯕꯦꯜꯃꯣꯟ ꯀꯣꯂꯦꯖꯇ ꯒ꯭ꯔꯦꯖꯨꯑꯦꯁꯟ ꯇꯧꯖꯔꯤ꯫ ꯀꯩꯅꯣꯅꯦ, ꯀꯩꯕꯨꯜ ꯂꯝꯖꯥꯎꯗꯩꯅꯦꯕ꯫ ꯍꯟꯗꯛ ꯄꯥꯡꯊꯣꯛꯈꯤꯕ ꯀꯩꯕꯨꯜ ꯂꯝꯖꯥꯎꯗ ꯄꯥꯡꯊꯣꯛꯈꯤꯕꯁꯤ ꯁꯉꯥꯏ ꯐꯦꯁꯇꯤꯚꯦꯜꯒꯤ ꯄꯥꯔꯠ ꯑꯃ ꯑꯣꯏꯅ ꯍꯟꯗꯛ ꯄꯥꯡꯊꯣꯛꯏꯀꯣ꯫ ꯑꯗꯨ ꯑꯗꯣꯝꯗꯅꯦꯕ꯫ ꯑꯗꯨ ꯀꯩꯕꯨꯜ ꯂꯝꯖꯥꯎꯁꯤ ꯕꯥꯔꯊ ꯄ꯭ꯂꯦꯁ ꯑꯣꯐ ꯁꯉꯥꯏ ꯍꯥꯏ, ꯆꯨꯝꯃꯦꯀꯣ? ꯑꯗꯣ ꯁꯉꯥꯏꯁꯤ, ꯃꯁꯤ ꯑꯩꯈꯣꯏꯒꯤ ꯅꯦꯁꯅꯦꯜ ꯄꯥꯔꯛ ꯑꯣꯏꯅ ꯂꯥꯎꯊꯣꯛꯈ꯭ꯔꯦ, ꯌꯥꯔꯦ꯫ ꯑꯗꯣ ꯁꯉꯥꯏꯗ ꯃꯥꯒꯤ ꯂꯝꯆꯠ ꯍꯥꯏꯇꯥꯔꯦꯅꯦꯀꯣ, ꯃꯁꯤ ꯂꯝ ꯂꯝꯒꯤ ꯑꯩꯈꯣꯏꯒꯤ ꯍꯩꯅꯕꯤ ꯑꯃ ꯂꯩ, ꯊꯥꯖꯅꯕꯤ ꯑꯃꯃꯝ ꯂꯩ꯫ ꯑꯗꯨꯅ ꯅꯪꯅ ꯀꯩꯕꯨꯜ ꯂꯝꯖꯥꯎꯔꯣꯝꯗꯒꯤ ꯑꯗꯣꯝꯒꯤ ꯆꯅꯨ ꯑꯃ ꯑꯣꯏꯔꯕꯅꯤꯅ, ꯈꯨꯟꯗ ꯍꯥꯏꯅꯕ ꯁꯉꯥꯏꯁꯤ ꯃꯔꯝꯗ ꯍꯥꯏꯅꯕ ꯊꯥꯖꯅꯕꯤ ꯂꯩꯕ꯭ꯔꯥ? ꯃꯤꯑꯣꯏꯕꯗꯒꯤ ꯑꯣꯟꯈꯤꯕꯅꯤ ꯍꯥꯏꯕꯒꯤ ꯊꯥꯖꯩ꯫ ꯑꯗꯨꯒꯨꯝꯕꯗꯨ ꯂꯩꯕ꯭ꯔꯥ? ꯍꯥꯏꯅꯩꯀꯣ꯫ ꯑꯗꯨ ꯀꯔꯝꯕ, ꯀꯅꯥꯒꯤ ꯅꯤꯡꯊꯧ ꯍꯥꯛꯇꯛꯇ ꯀꯔꯤ ꯇꯧꯕ ꯊꯧꯗꯣꯛ ꯋꯥꯊꯣꯛ ꯑꯗꯨꯝꯕ ꯇꯥꯕ, ꯑꯍꯜ ꯂꯃꯟꯅ ꯂꯤꯕ ꯋꯥꯔꯤ ꯇꯥꯕ ꯂꯩꯕ꯭ꯔꯥ? ꯅꯪ ꯈꯪꯕ ꯑꯗꯨꯝ ꯈꯪꯕ ꯂꯩꯕ꯭ꯔꯥ? ꯅꯪ ꯈꯪꯕ ꯂꯩꯇ꯭ꯔꯒ ꯂꯩꯇꯦ꯫ ꯆꯨꯝꯗꯤ ꯆꯨꯝꯃꯦ ꯅꯪ ꯍꯥꯏꯗꯣ, ꯃꯤꯗꯤ ꯑꯣꯜꯂꯦ ꯍꯥꯏꯕ ꯑꯃ ꯂꯩꯔꯦ꯫ ꯑꯗꯨ ꯈꯪꯅꯕ ꯍꯣꯠꯅꯒꯗꯕꯅꯤꯀꯣ꯫ ꯍꯧꯖꯤꯛ ꯏꯟꯇꯔꯅꯦꯁꯅꯦꯜ ꯂꯦꯚꯦꯜꯗ ꯑꯩꯈꯣꯏꯒꯤ ꯍꯧꯖꯤꯛ ꯁꯉꯥꯏ ꯐꯦꯁꯇꯤꯚꯦꯜ ꯄꯥꯡꯊꯣꯛꯈ꯭ꯔꯕꯅꯤ꯫ ꯃꯊꯪ ꯃꯊꯪ ꯅꯦꯛꯁ ꯏꯌꯔꯁꯨ ꯀꯩꯕꯨꯜ ꯂꯝꯖꯥꯎꯗ ꯌꯥꯝꯅ ꯆꯥꯎꯅ ꯄꯥꯡꯊꯣꯛꯂꯛꯀꯅꯤ꯫ ꯍꯧꯖꯤꯛ ꯀꯩꯕꯨꯜ ꯂꯝꯖꯥꯎꯗ ꯁꯉꯥꯏꯒꯤ ꯃꯔꯝ ꯔꯤꯁꯔꯆ ꯇꯧꯕ ꯂꯥꯛꯑꯕꯅꯤ꯫ ꯑꯗꯨꯅ ꯃꯗꯨ ꯑꯩꯈꯣꯏꯒꯤ ꯑꯣꯔꯦꯜ ꯐꯣꯛ ꯇ꯭ꯔꯦꯗꯤꯁꯟꯗ ꯑꯩꯈꯣꯏꯒꯤ ꯕꯤꯂꯤꯐ ꯂꯩ꯫ ꯂꯨꯋꯥꯡ ꯅꯤꯡꯊꯧ ꯄꯨꯟꯁꯤꯕꯒꯤ ꯃꯇꯝꯗ ꯁꯉꯥꯏ ꯄꯔꯧ ꯀꯥꯏꯅ ꯊꯣꯟꯈꯤꯕꯒꯤ ꯋꯥꯔꯤꯒ ꯂꯩꯔꯤꯁꯦ, ꯑꯗꯨꯅ ꯍꯌꯦꯡ ꯈꯪꯅꯕ ꯍꯣꯠꯅꯧꯀꯣ꯫ ꯌꯥꯝ ꯐꯔꯦ, ꯑꯗꯨꯃ ꯂꯩꯔꯦ, ꯌꯥꯝ ꯍꯩꯔꯦ, ꯌꯥꯝ ꯐꯔꯦ꯫ ꯑꯗꯒꯤ ꯑꯃꯒ ꯑꯃꯨꯛ ꯍꯥꯏꯒꯦ, ꯅꯪꯅ ꯆꯤꯜꯂꯤꯕ ꯂꯩ ꯅꯥꯆꯣꯝꯗꯣ ꯅꯪꯅ ꯁꯦꯝ, ꯀꯔꯤ ꯀꯔꯤꯅꯣ ꯑꯗꯨꯒꯤ ꯃꯆꯜꯁꯤꯡꯗꯣ? ꯇꯈꯦꯜꯂꯩ ꯅꯥꯆꯣꯝ꯫ ꯑꯗꯨ ꯈꯛꯇꯔ, ꯃꯔꯛꯇ ꯀꯩꯝꯇ ꯍꯥꯞꯇꯕ꯭ꯔꯥ? ꯇꯈꯦꯜꯂꯩ ꯅꯥꯆꯣꯝ ꯂꯩꯔꯗꯤ ꯆꯤꯒꯣꯡ ꯂꯩ ꯑꯃ ꯌꯥꯎꯒꯗꯕꯅꯤꯀꯣ꯫ ꯍꯧꯖꯤꯛꯁꯤ ꯆꯤꯒꯣꯡ ꯂꯩ ꯐꯪꯗꯕꯅꯤ, ꯑꯗꯨꯕꯨ ꯇꯈꯦꯜꯂꯩ ꯅꯥꯆꯣꯝꯗ ꯆꯤꯒꯣꯡ ꯂꯩ ꯑꯃ ꯍꯥꯏꯕꯁꯤ ꯌꯥꯎꯒꯗꯕꯅꯤ꯫ ꯃꯥꯒꯤ ꯀꯝꯕꯥꯏꯅꯦꯁꯟ ꯑꯃ ꯂꯩꯌꯦꯕꯀꯣ꯫ ꯑꯩ ꯃꯗꯨꯁꯨ ꯈꯪꯕ, ꯑꯗꯨꯁꯨ ꯌꯥꯝ ꯐꯔꯦ꯫ ꯅꯪꯅ ꯇꯈꯦꯜꯂꯩ ꯄꯥꯝꯖꯅ ꯆꯤꯜꯂꯝꯃꯤꯗꯨ ꯌꯥꯝ ꯐꯩ꯫ ꯑꯗꯨ ꯐꯔꯦ, ꯇꯈꯦꯜꯂꯩꯁꯤ ꯀꯔꯤꯒꯨꯝꯕ ꯍꯧꯖꯤꯛ ꯈꯤꯇꯪ ꯐꯪꯉꯤ, ꯈꯤꯇꯪꯗꯤ ꯋꯥꯔꯦ꯫ ꯀꯔꯤꯒꯨꯝꯕ ꯇꯈꯦꯜꯂꯩꯁꯤ ꯄꯟꯊꯥ ꯅꯠꯇꯕ ꯑꯃꯗ ꯅꯪ ꯁꯦꯝ ꯇꯥꯔꯗꯤ, next, what is your next ꯅꯥꯆꯣꯝ? ꯀꯔꯝꯕ ꯅꯥꯆꯣꯝ ꯑꯃ ꯅꯪ ꯃꯊꯪꯒꯤ ꯊꯝꯒꯅꯤ ꯇꯈꯦꯜꯂꯩ ꯐꯪꯗ꯭ꯔꯒ? ꯑꯃ ꯍꯥꯏꯌꯨ, what is your next? ꯑꯃꯨꯛ ꯂꯩꯇ꯭ꯔꯕꯣ? ꯍꯥ? ꯁꯅꯥꯔꯩ꯫ ꯁꯅꯥꯔꯩ꯫ ꯁꯅꯥꯔꯩꯅ ꯅꯥꯆꯣꯝꯗꯤ꯫ ꯅꯪꯅ ꯃꯤꯁ ꯍꯥꯏꯁꯤ ꯇꯧ ꯇꯥꯔꯗꯤ, ꯃꯤꯁ ꯍꯥꯏꯁꯤꯒꯤ ꯄꯥꯟꯗꯝꯁꯤ ꯀꯔꯤꯅꯣ, ꯄꯥꯟꯗꯝꯁꯤ ꯀꯔꯤꯅꯣ? ꯃꯤꯁ ꯍꯥꯏꯁꯤꯗꯤ ꯃꯥ ꯃꯌꯥꯝꯗꯒꯤ ꯑꯊꯣꯏꯕꯤꯅꯤ꯫ ꯃꯤꯁ ꯍꯥꯏꯁꯤ ꯑꯃꯈꯛꯇꯪ ꯑꯣꯏꯒꯗꯕꯅꯤ꯫ ꯀꯣ, ꯃꯤꯁ 100 ꯂꯩꯕ ꯌꯥꯗꯦ, ꯐꯖꯕꯤ 100 ꯂꯩꯕ ꯌꯥꯔꯣꯏ꯫ ꯐꯖꯕꯤ, it should be one. ꯑꯗꯨꯅ ꯃꯥꯁꯦ ꯃꯍꯥꯔꯥꯅꯤ ꯑꯃꯒꯨꯝꯕꯅꯤ, ꯌꯥꯝ ꯆꯥꯎꯕꯖꯥꯠꯅꯤ, ꯂꯥꯏꯔꯦꯝꯕꯤ ꯑꯃꯒꯨꯝꯕꯅꯤ꯫ ꯑꯗꯨꯅ ꯃꯥꯒꯤ ꯅꯥꯆꯣꯝꯁꯤꯗꯤ ꯃꯇꯝ ꯄꯨꯝꯅꯃꯛꯇ ꯃꯌꯥꯝꯅ ꯃꯤꯇꯥꯟꯅꯐꯝ, ꯀꯜꯂꯛꯅꯐꯝ ꯑꯣꯏꯍꯟꯒꯗꯕꯅꯤ꯫ ꯑꯗꯨꯅ ꯅꯥꯆꯣꯝ ꯑꯃꯗꯅꯤ ꯋꯥꯔꯤ ꯆꯥꯎꯅ ꯆꯥꯎꯅ ꯍꯦꯂꯦꯟ ꯑꯣꯐ ꯇ꯭ꯔꯣꯏ ꯊꯣꯛꯄꯗꯧꯅ ꯑꯩꯈꯣꯏꯒꯤꯁꯨ ꯋꯥꯊꯣꯛ ꯌꯥꯝ ꯂꯩ꯫ ꯌꯥꯝ ꯐꯔꯦ, ꯌꯥꯝ ꯅꯨꯡꯉꯥꯏꯔꯦ, thank you. ꯑꯩꯒꯤ ꯀ꯭ꯋꯦꯁꯟꯁꯦꯀꯣ, ꯅꯪ ꯀꯩꯕꯨꯜ ꯂꯝꯖꯥꯎꯗꯒꯤꯅꯦ ꯍꯥꯏꯔꯦꯀꯣ, ꯑꯩꯈꯣꯏꯒꯤ ꯁꯉꯥꯏꯁꯦ ꯑꯗꯨꯛꯀꯤ ꯃꯇꯤꯛ ꯃꯁꯤꯡ ꯌꯥꯝ ꯍꯟꯊꯔꯨꯔꯦ, ꯏꯚꯟ 116ꯃꯨꯛꯇꯪ ꯉꯥꯏꯔꯨꯔꯕꯅꯦꯕ꯫ ꯑꯗꯣ ꯍꯧꯖꯤꯛꯁꯦ ꯃꯥꯒꯤ ꯑꯩꯈꯣꯏꯅ ꯃꯌꯥꯝ ꯆꯦꯛꯁꯤꯟꯕꯤꯕꯗꯒꯤ ꯃꯣꯏꯁꯦ 160, ꯑꯕꯞ 200ꯇ ꯂꯩꯔꯦ ꯍꯥꯏꯅ ꯁꯔꯚꯦꯗꯗꯤ ꯐꯪꯉꯦꯀꯣ꯫ ꯑꯗꯣ ꯅꯪꯅ ꯃꯤꯁ ꯃꯩꯇꯩ ꯆꯅꯨ 2017ꯁꯦ ꯇꯥꯔꯗꯤ, ꯅꯪꯒꯤ ꯂꯝꯗꯝꯗ ꯂꯩꯖꯔꯤꯕ ꯁꯉꯥꯏꯒꯤꯗꯃꯛꯇꯗꯤ ꯅꯪꯅ ꯁꯨꯃꯥꯏꯅ ꯇꯧꯔꯒꯗꯤ ꯁꯉꯥꯏꯁꯦ ꯍꯦꯟꯅ ꯍꯦꯟꯒꯠꯂꯛꯄ ꯌꯥꯏ ꯀꯥꯏꯅꯒ ꯅꯪꯒꯤ ꯋꯥꯈꯜꯗ ꯂꯩꯕꯗꯣ ꯑꯗꯨ ꯍꯥꯏꯔꯛꯎ꯫ ꯑꯩꯅ ꯀꯩꯒꯨꯝꯕ ꯃꯩꯇꯩ ꯆꯅꯨꯁꯦ ꯇꯥꯔꯒꯗꯤ ꯂꯝꯗꯝꯒꯤꯗꯃꯛꯇ, ꯏꯁꯥꯒꯤ ꯂꯝꯗꯝꯒꯤꯗꯃꯛꯇ ꯁꯉꯥꯏꯕꯨ ꯐꯖꯅ ꯌꯣꯛꯈꯠꯄꯤꯕ, ꯐꯖꯅ ꯀꯩꯅꯣ ꯇꯧꯕꯤꯕ꯫ ꯑꯗꯨꯅ ꯑꯩꯈꯣꯏꯒꯤ ꯃꯃꯥꯡꯗ ꯊꯣꯛꯈꯤꯕ ꯑꯩꯈꯣꯏꯒꯤ ꯀꯪꯂꯩꯔꯣꯟ ꯇꯔꯦꯠꯇꯣ, ꯑꯗꯨꯒꯤ ꯃꯃꯤꯡ ꯊꯣꯟꯕꯤꯌꯨ꯫ ꯑꯃꯇꯪꯗꯤ ꯈꯪꯗꯕ꯭ꯔꯥ? ꯃꯣꯏꯔꯥꯡ ꯀꯪꯂꯩꯔꯣꯟ ꯍꯥꯏꯗꯅ, ꯑꯗꯨꯒꯤ ꯀꯪꯂꯩꯔꯣꯟ ꯇꯔꯦꯠ ꯃꯃꯤꯡ ꯂꯩ꯫ ꯈꯪꯗ꯭ꯔꯒꯁꯨ ꯑꯃꯇꯪ ꯑꯣꯏꯔꯒꯁꯨ꯫ ꯑꯍꯥꯟꯕꯃꯛꯇꯗ ꯑꯩꯒꯤ ꯃꯥꯡꯗ ꯂꯦꯡꯁꯤꯟꯕꯤꯔꯤꯕ ꯑꯣꯖꯥ ꯔꯥꯖꯦꯟ, ꯑꯩ ꯀꯥꯡꯖꯝ ꯃꯦꯗꯣꯂꯥꯆꯟ, ꯑꯩꯒꯤ ꯂꯝꯅ ꯂꯝꯗꯦꯜꯅ ꯂꯝꯗꯦꯜꯅꯤ꯫ ꯑꯩꯒꯤ ꯆꯍꯤꯅ ꯈꯤꯇꯪ ꯍꯧꯔꯣ꯫ ꯍꯧꯅ, ꯈꯤꯇꯪ ꯍꯧꯅ ꯍꯥꯏꯔꯣ꯫ ꯌꯥꯝ ꯁꯣꯟꯊꯈ꯭ꯔꯦ꯫ ꯅꯪꯒꯤ ꯈꯨꯗꯣꯡꯆꯥꯕꯅꯤꯀꯣ꯫ ꯃꯤꯅꯤꯠ ꯑꯃꯁꯤꯗ ꯅꯪꯒꯤ ꯈꯨꯗꯣꯡꯆꯥꯕ ꯐꯖꯅ ꯉꯥꯡꯉꯣ꯫ ꯑꯍꯥꯟꯕꯗꯒꯤ ꯍꯥꯏꯒꯦ꯫ ꯑꯗꯨꯝ ꯍꯥꯏꯔꯣ, ꯑꯗꯨꯝ ꯍꯥꯏꯔꯣ, ꯌꯥꯔꯦ꯫ ꯍꯧꯅ ꯍꯥꯏꯔꯣ, ꯂꯥꯎꯗꯔ꯫ ꯑꯍꯥꯟꯕꯃꯛꯇꯗ ꯑꯩꯒꯤ ꯃꯥꯡꯗ ꯂꯦꯡꯁꯤꯟꯕꯤꯔꯤꯕ ꯌꯥꯔꯦ, ꯑꯗꯨꯝ ꯏꯟꯇ꯭ꯔꯣꯗꯛꯁꯟꯗꯣ ꯑꯣꯜꯔꯦꯗꯤ ꯄꯥꯁ꯫ ꯃꯈꯥ ꯆꯠꯊꯧ, ꯄ꯭ꯂꯤꯖ ꯀꯟꯇꯤꯅ꯭ꯌꯨ꯫ ꯍꯥꯏꯔꯣ꯫ ꯑꯩꯒꯤ ꯃꯤꯡꯅ ꯃꯦꯗꯣꯅꯥ, ꯀꯥꯡꯖꯝ ꯃꯦꯗꯣꯅꯥꯆꯟꯅꯤ꯫ ꯑꯩꯒꯤ ꯂꯝꯗꯝꯅ ꯃꯥꯂꯣꯝ꯫ ꯑꯩꯒꯤ ꯄꯥꯝꯖꯕꯅ ꯏꯁꯩ ꯁꯛꯄ꯫ ꯏꯁꯩ ꯁꯛꯄ꯫ ꯍꯣꯕꯤꯗꯤ? ꯑꯩꯒꯤ ꯁꯤꯡꯒꯤꯡ, ꯏꯁꯩ ꯁꯛꯄꯀꯣ꯫ ꯑꯇꯩ ꯍꯥꯏꯅꯤꯡꯕ ꯂꯩꯕ꯭ꯔꯥ ꯅꯪꯒꯤ ꯏꯟꯇ꯭ꯔꯣꯗꯛꯁꯟꯗ? ꯀꯔꯤ ꯀꯔꯤ ꯍꯥꯏꯅꯤꯡ? ꯅꯆꯤꯟ ꯅꯅꯥꯎ ꯀꯌꯥ ꯁꯨꯏ? ꯃꯈꯥꯗ ꯏꯅꯥꯎꯄꯤ ꯑꯃꯒ ꯏꯅꯥꯎꯄꯥ ꯑꯃꯒ꯫ ꯅꯪꯅ ꯀꯌꯥ ꯁꯨꯕ? ꯑꯩꯅ ꯑꯍꯟ꯫ ꯅꯪꯅ ꯑꯍꯟ꯫ ꯅꯪꯒꯤ ꯉꯁꯥꯏꯒꯤ ꯏꯟꯇ꯭ꯔꯣꯗꯛꯁꯟꯁꯤꯗ ꯀꯔꯤ ꯀꯔꯤ ꯑꯇꯣꯞꯄ ꯍꯥꯏꯅꯤꯡꯕ ꯂꯩꯔꯤꯕ꯭ꯔꯥ? ꯑꯩ ꯉꯁꯤ ꯃꯩꯇꯩ ꯆꯅꯨ, ꯑꯩꯒꯤ ꯃꯅꯤꯄꯨꯔꯗ ꯄꯣꯛꯎꯕꯅ ꯃꯩꯇꯩ ꯆꯅꯨ ꯑꯃ ꯑꯣꯏꯕꯅ ꯑꯩꯅ ꯃꯩꯇꯩꯒꯤ ꯆꯠꯅꯕꯤꯁꯤꯡꯁꯤꯕꯨ ꯌꯣꯛꯈꯠꯅꯤꯡꯕ ꯑꯃꯗꯤ ꯍꯪꯒꯦ꯫ ꯃꯦꯗꯣꯅꯥ ꯀꯥꯡꯖꯝ, ꯅꯪꯒꯤ ꯏꯟꯇ꯭ꯔꯣꯗꯛꯁꯟꯗ ꯍꯧꯖꯤꯛ ꯅꯪ ꯀ꯭ꯂꯥꯁ 12 ꯇꯝꯃꯤ, ꯑꯗꯨꯒ ꯅꯪꯒꯤ ꯍꯣꯕꯤꯁꯤ ꯅꯪ ꯏꯁꯩꯅꯤ ꯍꯥꯏ꯫ ꯏꯁꯩꯁꯤ ꯁꯨꯝ ꯁꯛꯄ ꯄꯥꯝꯕꯩ ꯋꯥꯔ, ꯄ꯭ꯔꯣꯐꯦꯁꯅꯦꯜ ꯑꯣꯏꯅ ꯏꯁꯩ ꯁꯛꯄꯤ ꯍꯥꯏꯗꯅ ꯑꯃ ꯑꯣꯏꯅꯤꯡꯕ꯭ꯔꯥ? ꯀꯔꯝꯍꯥꯏꯅ ꯇꯧꯕꯅꯦ ꯍꯥꯏꯕꯀꯣ? ꯄꯥꯝꯖꯕ ꯍꯥꯏꯁꯦ ꯁꯨꯝ ꯉꯟꯕꯅꯤ, ꯏꯔꯨꯖꯕꯗ ꯕꯥꯠꯔꯨꯝꯁꯤꯡ ꯁꯨꯝ ꯏꯔꯨꯖꯕꯒꯤ ꯏꯁꯤꯡ ꯆꯥꯏꯊꯕꯗꯒ ꯍꯦ ꯍꯦ ꯀꯥꯏꯅ ꯉꯥꯡꯊꯣꯛꯈꯤꯕꯗꯨꯅꯦꯕ꯫ ꯑꯗꯨꯒꯨꯝꯕꯩꯗꯨꯅꯦꯕ ꯅꯪ ꯄꯥꯝꯖꯕꯅꯦꯕ꯫ ꯇꯁꯦꯡꯅ ꯄ꯭ꯔꯣꯐꯦꯁꯅꯦꯜ ꯑꯣꯏꯅ, ꯀꯩꯅꯣꯗ ꯑꯣꯏꯅ ꯑꯩꯈꯣꯏꯒꯤ ꯏꯁꯩ ꯁꯛꯄꯤ ꯃꯌꯥꯝ ꯍꯧꯖꯤꯛ ꯁ꯭ꯇꯦꯖ ꯑꯗꯨ ꯅꯪ ꯄꯥꯝꯖꯕꯗꯨꯗ ꯄꯥꯝꯖꯕ ꯏꯁꯩ ꯑꯃꯗꯤ ꯂꯩꯕ꯭ꯔꯣ? ꯂꯩꯕ꯭ꯔꯣ? ꯅꯪ ꯄꯥꯝꯖꯕ ꯏꯁꯩꯒ ꯂꯩꯕ꯭ꯔꯣ? ꯍꯥ? ꯏꯁꯩꯗꯤ ꯃꯌꯥꯝ꯫ ꯋꯥ꯫ ꯑꯃꯈꯛꯇꯪ ꯁꯛꯎ ꯀꯥꯏꯅꯣ꯫ ꯁꯛꯎ꯫ ꯂꯩꯇ꯭ꯔꯕ ꯊꯃꯣꯏꯁꯤꯗ ꯀꯌꯥꯔꯛ ꯇꯨꯝꯊꯥꯒꯅꯤ ꯅꯪꯒꯤꯗꯃꯛꯇ꯫ ꯅꯪꯒꯤ ꯑꯗꯨ ꯊꯃꯣꯏ ꯀꯟꯕꯤꯕ ꯅꯪꯒꯤꯗꯃꯛ ꯆꯠꯈꯤꯕ ꯑꯩꯉꯣꯟꯗ꯫ ꯌꯥꯔꯦ, ꯌꯥꯔꯦ, ꯌꯥꯔꯦ꯫ ꯏꯁꯩ ꯉꯪꯕꯅꯤ, ꯅꯪ ꯆꯨꯝꯃꯦ, ꯅꯪ ꯏꯁꯩ ꯉꯪꯒꯅꯤ꯫ ꯁꯛꯄꯗꯤ ꯌꯥꯔꯦ, ꯉꯪꯕ ꯐꯥꯎꯗꯤ ꯌꯥꯔꯦꯀꯣ꯫ ꯐꯔꯦ, ꯑꯣꯀꯦ꯫ ꯑꯗꯨ ꯑꯣꯏꯔꯦ꯫ ꯍꯧꯖꯤꯛ ꯅꯪꯒꯤ ꯅꯥꯁꯤ ꯀꯥꯡꯖꯝ꯫ ꯀꯥꯡꯖꯝꯁꯤ ꯀꯔꯤ ꯌꯦꯛꯅꯣ? ꯈꯨꯃꯟ꯫ ꯈꯨꯃꯟ꯫ ꯈꯨꯃꯟꯁꯤ ꯀꯔꯤ ꯃꯆꯨꯅꯣ? ꯕ꯭ꯂꯦꯛ꯫ ꯕ꯭ꯂꯦꯛ꯫ ꯑꯃꯨꯕ, ꯆꯨꯝꯃꯦ꯫ ꯑꯃꯨꯕ ꯂꯤꯠꯂꯤꯁꯤ ꯑꯗꯨꯒꯤꯔꯥ? ꯑꯗꯨꯒꯤꯗꯤ ꯅꯠꯇꯔꯦ꯫ ꯑꯗꯨꯒꯤ ꯅꯠꯇꯦ꯫ ꯑꯗꯣ ꯃꯩꯇꯩ ꯆꯅꯨꯁꯤꯕꯨ ꯌꯥꯝ, ꯑꯩꯈꯣꯏꯁꯤ ꯌꯥꯝꯅ ꯀꯦꯒꯟꯗꯕ꯭ꯔꯥ? ꯉꯁꯤ ꯊꯣꯛꯂꯛꯏ ꯃꯌꯥꯝꯁꯦ ꯑꯩꯅ ꯎꯕꯗ ꯂꯩꯅꯥꯆꯣꯝ ꯆꯤꯜꯂꯤ, ꯐꯖ ꯐꯖꯕ ꯅꯥꯄꯨ ꯃꯆꯨꯒ ꯁꯦꯠꯇꯅ ꯌꯥꯝꯅ ꯐꯖ ꯐꯖꯅ ꯂꯥꯛꯑꯦ꯫ ꯅꯪ ꯏꯀꯦ ꯀꯦꯗꯅ, ꯅꯪꯁꯨ ꯀꯦꯕ ꯄꯥꯝꯖꯗꯕ꯭ꯔꯥ? ꯍꯣꯏ, ꯑꯩ ꯀꯦꯕꯁꯨ ꯀꯌꯥ ꯄꯥꯝꯖꯗꯦ꯫ ꯑꯗꯨꯗꯤ ꯐꯖꯕꯗꯨꯗꯤ ꯊꯣꯛꯂꯛꯑꯔꯣꯏ꯫ ꯀꯃꯥꯏꯅ ꯇꯧꯅꯤ? ꯀꯦꯕꯁꯨ ꯈꯔ ꯌꯥꯎꯗ꯭ꯔꯒꯗꯤ ꯂꯥꯏ ꯂꯥꯏ ꯑꯆꯧꯕ ꯃꯆꯤꯟꯗꯗꯤ ꯃꯩꯇꯩ ꯅꯨꯄꯤꯗꯤ ꯃꯥꯟꯗꯦ꯫ ꯀꯃꯥꯏꯅ ꯇꯧꯗꯣꯏꯅꯣ? ꯃꯩꯇꯩ ꯆꯅꯨ ꯍꯥꯏꯕꯁꯤꯗꯤ ꯃꯁꯥꯒꯤ ꯃꯁꯛ ꯃꯆꯨ ꯑꯃꯗꯤ ꯐꯤꯖꯦꯠ ꯆꯥꯛꯆꯥꯅ ꯈꯥꯏ꯫ ꯐꯖꯕꯁꯤ ꯉꯁꯥꯏꯒꯤ ꯀꯦꯁꯟꯕ ꯃꯄꯥꯟꯗ ꯍꯥꯏꯗꯤ ꯀꯦꯁꯟꯕꯗꯨ ꯅꯠꯇꯦ, ꯑꯗꯨꯒꯤ ꯄꯣꯠꯇꯨꯗ ꯑꯃ ꯌꯥꯎꯋꯦ ꯍꯥꯏꯕꯅꯦꯕ꯫ ꯆꯨꯝꯕ꯭ꯔꯥ? ꯑꯗꯨ ꯅꯪ ꯍꯥꯏꯅꯤꯡꯕ꯭ꯔꯥ? ꯑꯩ ꯃꯄꯥꯟꯒꯤ ꯌꯥꯝꯅ ꯀꯦꯁꯜꯂꯒ ꯃꯆꯨ ꯌꯥꯝꯅ ꯁꯪꯉꯒ ꯐꯖꯕꯗꯨ ꯅꯠꯇꯦ, ꯑꯩ ꯆꯝꯅ ꯑꯩꯒꯤ ꯃꯁꯥꯒꯤ ꯏꯁꯣꯔꯅ ꯄꯤꯊꯣꯛꯂꯛꯄ ꯑꯩꯒꯤ ꯏꯃꯥ ꯏꯄꯥ, ꯑꯩꯒꯤ ꯏꯔꯝꯗꯝꯒꯤ ꯂꯝꯗꯝꯁꯤꯗ ꯄꯣꯛꯄ ꯏꯆꯝ ꯆꯝꯅ ꯐꯤꯖꯦꯠꯇꯨ ꯐꯖꯕꯗꯨꯅ ꯄꯥꯝꯃꯤ ꯍꯥꯏꯕ꯭ꯔꯥ? ꯑꯗꯨ ꯆꯨꯝꯃꯦꯀꯣ? ꯌꯥꯔꯦꯀꯣ? ꯑꯗꯨꯒꯤ ꯋꯥꯈꯜꯂꯣꯟꯗ ꯅꯪ ꯁꯣꯏꯗꯅ ꯂꯩꯔꯦꯀꯣ? ꯑꯣꯀꯦ꯫ ꯅꯦꯛꯁ꯫ ꯑꯗꯒꯤ ꯅꯪꯅ ꯏꯁꯩ ꯁꯛꯄꯁꯦ ꯅꯪꯒꯤ ꯍꯣꯕꯤꯅꯤ ꯍꯥꯏꯔꯦꯀꯣ, ꯑꯗꯨꯒ ꯅꯪꯅ ꯉꯁꯤꯗꯤ ꯃꯤꯁ ꯑꯍꯥꯟꯕꯃꯛꯇꯗ ꯇꯨꯡꯗ ꯃꯌꯥꯝ, ꯑꯩꯒꯤ ꯑꯄꯣꯛꯄꯒꯤ ꯃꯤꯡ ꯄꯨꯈ꯭ꯔꯝꯕꯝ ꯔꯣꯁꯀꯨꯃꯥꯔ ꯁꯤꯡ, ꯑꯩꯒꯤ ꯑꯄꯣꯛꯄꯒꯤ ꯃꯤꯡ ꯄꯨꯈ꯭ꯔꯝꯕꯝ ꯑꯣꯡꯕꯤ ꯁꯨꯅꯤꯇꯥ ꯀꯨꯃꯥꯔ꯫ ꯑꯩ ꯂꯥꯡꯒꯣꯜ ꯈꯨꯕꯦ ꯂꯩꯀꯥꯏꯗꯒꯤ꯫ ꯀ꯭ꯂꯥꯁ ꯀꯌꯥ ꯇꯝꯃꯤ? ꯁꯦꯀꯦꯟ ꯁꯦꯃꯤꯁꯇꯔ꯫ ꯀꯔꯤ ꯍꯣꯕꯤ ꯈꯔ ꯍꯥꯏꯔꯝꯃꯨꯗꯅ, ꯀꯔꯤ ꯀꯔꯤ ꯍꯩ? ꯖꯒꯣꯏ ꯁꯥꯕ, ꯂꯥꯏꯔꯤꯛ ꯄꯥꯕ꯫ ꯐꯔꯦ, ꯅꯪ ꯏꯟꯇ꯭ꯔꯣꯗꯛꯁꯟꯁꯤ ꯌꯥꯝꯅ ꯁꯣꯔꯠ ꯏꯟꯇ꯭ꯔꯣꯗꯛꯁꯟ ꯑꯗꯨꯁꯨ ꯑꯗꯨꯝ ꯌꯥꯔꯦ ꯍꯥꯏꯅ ꯂꯧꯔꯒꯦ꯫ ꯑꯩ ꯋꯥꯍꯪ ꯑꯃ ꯍꯪꯒꯦ꯫ ꯀꯥꯒꯅꯤꯀꯣ? ꯅꯝꯕꯣꯜꯗꯒꯤ? ꯅꯝꯕꯣꯜ ꯁꯕꯜ ꯂꯩꯀꯥꯏ꯫ ꯁꯕꯜ ꯂꯩꯀꯥꯏ ꯍꯥꯏꯕ? ꯁꯕꯜ ꯂꯩꯀꯥꯏ꯫ ꯁꯕꯜ ꯂꯩꯀꯥꯏ ꯀꯗꯣꯝꯗꯅꯣ? ꯁꯕꯜ ꯂꯩꯀꯥꯏꯁꯦ ꯕꯖꯥꯔꯒꯤ ꯀꯗꯣꯝꯅꯣ? ꯕꯖꯥꯔꯗꯒꯤ ꯍꯥꯏꯊꯔꯒ꯫ ꯍꯥꯏꯊꯔꯒ ꯊꯣꯡ ꯂꯥꯟꯊꯣꯛꯑ, ꯃꯅꯤꯡ ꯂꯥꯟꯊꯣꯛꯑꯒ? ꯊꯣꯡ ꯂꯥꯟꯊꯣꯛꯑꯒ꯫ ꯅꯝꯕꯣꯜꯒꯤ ꯂꯥꯏꯅꯤꯡꯊꯧ ꯈꯣꯔꯤ ꯐꯥꯕ ꯂꯩꯀꯣ? ꯈꯣꯔꯤ ꯐꯥꯕꯒꯤ ꯃꯃꯥ ꯀꯅꯥ? ꯀꯔꯤꯃꯥꯏ ꯍꯥꯏꯅꯤ? ꯈꯣꯔꯤ ꯐꯥꯕꯁꯤ ꯀꯅꯥꯒꯤ ꯃꯆꯥꯅꯣ? ꯈꯪꯗ꯭ꯔꯣ? ꯖꯒꯣꯏꯗꯤ ꯅꯪ ꯁꯨꯝ ꯁꯥꯕ ꯇꯝꯕ꯭ꯔꯥ, ꯁꯨꯝ ꯁꯥꯕ ꯋꯥꯔꯥ? ꯁꯨꯝ ꯁꯥꯕꯅꯦꯕ꯫ ꯊꯣꯏꯗꯣꯛꯅ ꯖꯒꯣꯏ ꯇꯝꯕ ꯅꯠꯇꯦꯕ꯫ ꯁꯨꯝ ꯑꯩꯈꯣꯏ ꯁꯥꯕꯁꯤ ꯀꯔꯤꯗ ꯁꯥꯔꯤꯅꯣꯕ? ꯏꯁꯩ ꯀꯦꯁꯦꯠꯀ ꯊꯥꯗꯣꯛꯑ ꯁꯨꯝ ꯁꯥꯕꯗꯨꯔꯣ? ꯂꯥꯏ ꯍꯔꯥꯎꯕꯗ? ꯑꯗꯨꯝꯕꯗ ꯁꯨꯝ ꯁꯥꯕ ꯃꯩꯇꯩ ꯅꯨꯄꯤ ꯑꯃꯒꯤ ꯍꯩꯐꯝ ꯊꯣꯛꯄꯗꯨꯅꯦꯕ꯫ ꯐꯔꯦ, ꯆꯥꯛ ꯊꯣꯡꯕꯗꯤ ꯍꯩꯀꯣ? ꯆꯒꯦꯝ ꯄꯣꯝꯕ ꯍꯩꯒꯗ꯭ꯔꯣ? ꯍꯩꯕꯁꯨ ꯌꯥꯏꯌꯦ꯫ ꯚꯥꯏꯗꯨ ꯌꯥꯝ ꯍꯩꯅ ꯍꯥꯏꯗ꯫ ꯊꯨꯝ ꯌꯥꯛꯀꯗꯧ ꯃꯥꯜꯂꯤ ꯅꯪ꯫ ꯌꯥꯝ ꯍꯩꯅ꯫ ꯆꯒꯦꯝ ꯄꯣꯝꯕꯗ, ꯃꯩꯇꯩꯒꯤ ꯆꯒꯦꯝ ꯄꯣꯝꯕꯗ ꯃꯅꯝ ꯌꯥꯝ ꯅꯨꯡꯁꯤꯍꯜꯂꯦ ꯑꯩꯈꯣꯏꯗ꯫ ꯍꯦꯛ ꯏꯃꯨꯡ ꯑꯃ ꯆꯪꯕꯗ ꯃꯣꯏ ꯏꯃꯨꯡꯒꯤ ꯆꯒꯦꯝ ꯄꯣꯝꯃꯦꯁꯦ ꯄꯥꯛ ꯂꯥꯎꯅ ꯈꯪꯕ ꯃꯅꯝ ꯑꯃꯈꯛ ꯂꯩ꯫ ꯃꯅꯝꯁꯤ ꯀꯔꯤꯅ ꯃꯄꯨꯝ ꯑꯣꯏꯅ ꯑꯅꯤꯈꯛ, ꯄꯣꯠ ꯑꯅꯤꯈꯛꯅ ꯍꯥꯏ, ꯃꯆꯜ ꯑꯅꯤꯈꯛꯅ ꯍꯥꯏ꯫ ꯀꯔꯤꯅꯅꯦꯅ ꯍꯥꯏ? ꯂꯝ꯫ ꯍꯋꯥꯏꯖꯥꯔ꯫ ꯃꯔꯣꯏ ꯑꯃꯇꯪ ꯍꯥꯏꯌꯣ꯫ ꯍꯋꯥꯏꯖꯥꯔꯕꯨꯗꯤ ꯌꯥꯔꯦ꯫ ꯃꯔꯣꯏ ꯑꯃꯇꯪ ꯍꯥꯏꯌꯣ꯫ ꯑꯗꯨꯗ ꯆꯒꯦꯝ ꯄꯣꯝꯕꯗ ꯌꯥꯝꯅ ꯍꯥꯞꯄꯗ ꯍꯥꯎꯕ ꯃꯔꯣꯏ ꯑꯃꯇꯪ ꯍꯥꯞꯄꯗ ꯑꯗꯨꯗꯤ ꯍꯥꯎꯗꯣꯏꯅꯤ꯫ ꯐꯔꯦ, ꯌꯥꯔꯦ, ꯑꯣꯀꯦ, ꯄꯥꯁ꯫ ꯅꯪ ꯕ꯭ꯌꯨꯇꯤꯁꯦ ꯃꯩꯇꯩ ꯅꯨꯄꯤꯒꯤ Contestant number 6, ꯅꯨꯡꯂꯩꯕꯝ ꯑꯁꯥꯔꯥꯅꯤ ꯆꯅꯨ, ꯌꯥꯏꯔꯤꯄꯣꯛ ꯂꯝꯈꯥꯡ, ꯑꯋꯥꯡ ꯂꯩꯀꯥꯏ꯫ Hair style. ꯑꯍꯥꯟꯕꯃꯛꯇꯗ ꯂꯝꯗꯝ ꯑꯁꯤꯕꯨ ꯀꯣꯜꯂꯤꯕ ꯏꯕꯨꯙꯧ ꯏꯕꯦꯟꯗꯕꯨ ꯆꯥꯟꯅ ꯈꯨꯔꯨꯝꯖꯕꯒ ꯂꯣꯏꯅꯅ ꯑꯍꯥꯟꯕꯗ ꯆꯦꯠꯅ ꯊꯥꯒꯠꯅꯖꯔꯤ꯫ ꯂꯣꯏꯅꯅ ꯑꯩꯒꯤ ꯃꯤꯠꯃꯥꯡꯗ ꯂꯦꯡꯁꯤꯟꯕꯤꯔꯤꯕ ꯖꯨꯔꯤꯁꯤꯡꯕꯨꯁꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯑꯩ ꯏꯁꯥꯒꯤ ꯁꯛ ꯇꯥꯛꯄꯒꯤ ꯇꯥꯟꯖꯥ ꯑꯗꯨ ꯂꯧꯖꯒꯦ꯫ ꯑꯩꯒꯤ ꯀꯣꯂꯣꯏ ꯃꯤꯡꯂꯦꯟꯗꯤ ꯌꯨꯝꯂꯦꯝꯕꯝ ꯑꯁꯥꯔꯥꯅꯤ ꯗꯦꯕꯤ ꯆꯅꯨ꯫ ꯑꯩꯕꯨ ꯄꯣꯛꯄ ꯄꯟꯊꯧꯒꯤ ꯀꯣꯂꯣꯏꯅ ꯌꯨꯝꯂꯦꯝꯕꯝ ꯑꯉꯧꯃꯆꯥ꯫ ꯑꯩꯕꯨ ꯄꯣꯛꯄꯤ ꯄꯂꯦꯝꯒꯤ ꯀꯣꯂꯣꯏꯅ ꯌꯨꯝꯂꯦꯝꯕꯝ ꯑꯣꯡꯕꯤ ꯁꯨꯕꯤꯇꯥ꯫ ꯑꯩꯍꯥꯛ ꯍꯧꯖꯤꯛ GP women ꯀꯣꯂꯦꯖꯇ ꯃꯉꯥꯁꯨꯕ ꯇꯥꯡꯀꯛꯀꯤ ꯄꯔꯤꯈꯥ ꯄꯤꯖꯈ꯭ꯔꯦ꯫ ꯑꯩꯒꯤ ꯄꯨꯟꯁꯤꯒꯤ ꯄꯥꯟꯗꯝꯅ ꯑꯐꯕ ꯃꯃꯥ ꯑꯃ ꯑꯣꯏꯕ꯫ ꯐꯖꯕꯅ ꯏꯟꯇ꯭ꯔꯣꯗꯛꯁꯟ꯫ ꯑꯣꯏꯅ ꯁꯣꯠꯊꯗꯨꯅ ꯂꯩꯔꯤꯕ ꯀꯪꯂꯩꯄꯥꯛ ꯑꯁꯤꯗ ꯑꯩꯈꯣꯏꯒꯤ ꯃꯥꯡꯊꯔꯛꯂꯤꯕ ꯆꯠꯅ ꯂꯣꯟꯆꯠ, ꯐꯤꯖꯦꯠ ꯆꯥꯛꯆꯥ, ꯂꯥꯏꯅꯤꯡ ꯂꯥꯏꯁꯣꯟ ꯄꯨꯝꯅꯃꯛꯄꯨ ꯑꯃꯠꯇ ꯑꯣꯏꯅ ꯀꯪꯂꯩꯆꯥ ꯈꯨꯗꯤꯡꯃꯛꯅ ꯊꯧꯗꯥꯡ ꯌꯥꯃꯤꯟꯅꯗꯨꯅ ꯑꯃꯠꯇ ꯑꯣꯏꯅ ꯃꯥꯂꯦꯝꯒꯤ ꯊꯥꯛꯇ ꯁꯛ ꯇꯥꯛꯃꯤꯟꯅꯁꯤ ꯍꯥꯏꯅ ꯑꯩꯅ ꯄꯥꯎꯖꯦꯜꯖꯔꯤ꯫ ꯁꯔꯥꯅꯤ ꯍꯥꯏꯕ꯭ꯔꯥ? ꯁꯔꯥꯅꯤ, ꯆꯅꯨꯒ ꯗꯦꯕꯤꯒꯁꯤ ꯀꯔꯤꯗ, ꯀꯃꯥꯏꯅ ꯇꯧꯕꯅꯣ? ꯆꯅꯨ ꯍꯥꯏꯅꯤꯡꯕ꯭ꯔꯥ, ꯗꯦꯕꯤ ꯍꯥꯏꯅꯤꯡꯕ꯭ꯔꯥ, ꯀꯃꯥꯏꯅ ꯂꯩ? ꯆꯅꯨ ꯍꯥꯏꯅ ꯍꯥꯏꯅꯤꯡꯉꯤ ꯁꯥꯔ, ꯑꯣꯖꯥ꯫ ꯑꯗꯣ ꯀꯩꯝꯇ ꯍꯥꯏꯗꯕꯤꯗ ꯌꯨꯝꯅꯥꯛꯀ ꯃꯤꯡꯒ ꯍꯥꯏꯕꯗꯗꯤ ꯀꯔꯤ ꯀꯥꯏ? ꯑꯀꯥꯏꯕꯕꯨꯗꯤ ꯂꯩꯇꯦ, ꯑꯗꯣ ꯆꯅꯨ ꯍꯥꯏꯕꯁꯤꯗꯤ ꯑꯩꯈꯣꯏꯒꯤ ꯁꯅꯥꯃꯍꯤ, ꯑꯩꯈꯣꯏꯒꯤ ꯃꯅꯤꯄꯨꯔꯒꯤ ꯆꯠꯅꯔꯤꯕ ꯍꯧꯖꯤꯛ ꯍꯥꯟꯅꯗꯒꯤ ꯆꯠꯅꯔꯤꯕ ꯃꯩꯇꯩ ꯙꯔꯃ ꯑꯁꯤꯕꯨ ꯁꯧꯒꯠꯇꯨꯅ ꯆꯅꯨ ꯍꯥꯏꯕ, ꯑꯗꯒꯤ ꯏꯅꯥꯠꯀꯤ ꯑꯣꯏꯕ ꯊꯧꯒꯜ ꯂꯣꯟꯆꯠ ꯕꯦꯕꯥꯔ ꯎꯠꯄ ꯑꯣꯏꯅ ꯆꯅꯨ ꯍꯥꯏꯖꯕꯅꯦ꯫ Then ꯗꯦꯕꯤ ꯍꯥꯏꯕ ꯋꯥꯍꯩ ꯑꯁꯤꯅ ꯃꯤꯌꯥꯝꯗꯒꯤ ꯂꯧꯕ ꯋꯥꯍꯩꯅꯤ ꯍꯥꯏꯅ ꯈꯟꯖꯩ꯫ ꯃꯃꯥꯡꯉꯩꯒꯤ ꯅꯤꯡꯊꯧ ꯄꯥꯟꯕ ꯉꯥꯡꯕꯤ ꯉꯥꯡꯕꯤꯒꯁꯦ ꯉꯥꯡꯕꯤ ꯆꯅꯨ ꯍꯥꯏꯔꯝꯕ ꯖꯥꯠꯂꯥ, ꯀꯨꯃꯨꯗꯤꯅꯤ ꯆꯅꯨꯒ ꯍꯥꯏꯔꯝꯕ ꯖꯥꯠꯂꯥ, ꯀꯃꯥꯏꯅ ꯂꯩ ꯑꯗꯨ ꯈꯪꯕ꯭ꯔꯥ? ꯇꯥꯕ꯭ꯔꯥ? ꯃꯃꯥꯡꯉꯩꯗ ꯂꯥꯏꯔꯤꯛ ꯄꯥꯕꯗ ꯅꯣꯏꯅ ꯁꯨꯝ ꯊꯦꯡꯅꯔꯛꯄꯗ ꯃꯃꯥꯡꯒꯤ ꯃꯩꯇꯩ ꯅꯨꯄꯤꯁꯤꯡꯒꯤ ꯆꯅꯨ ꯇꯥꯕ꯭ꯔꯥ? ꯆꯅꯨ ꯇꯥꯕꯁꯨ ꯌꯥꯎꯋꯦ, ꯂꯩꯃ ꯌꯥꯎꯋꯦ꯫ ꯆꯅꯨ ꯍꯥꯏꯕ ꯋꯥꯍꯩ ꯑꯁꯤꯗꯤ ꯂꯩꯁꯥꯕꯤ ꯈꯛꯇꯪꯗ ꯁꯤꯖꯤꯟꯅꯒꯗꯕꯅꯤ, ꯑꯗꯨꯒ ꯂꯩꯃ ꯍꯥꯏꯕ ꯋꯥꯍꯩ ꯑꯁꯤꯅ ꯃꯄꯨꯔꯣꯏꯕ ꯂꯩꯔꯕꯤ ꯂꯩꯈꯣꯝꯕꯤ ꯀꯥꯡꯕꯨꯗ ꯁꯤꯖꯤꯟꯅꯒꯗꯕꯅꯤ ꯍꯥꯏ꯫ ꯅꯪ ꯍꯧꯖꯤꯛ ꯐꯥꯏꯅꯦꯜ ꯏꯌꯥꯔ ꯄꯤꯔꯦ ꯍꯥꯏꯁꯦ, ꯁꯦꯃꯤꯁꯇꯔ ꯐꯥꯏꯅꯦꯜꯗꯤ ꯄꯨꯔꯥ ꯐꯥꯏꯅꯦꯜ ꯑꯣꯏꯔꯕꯅꯦꯕ? ꯅꯠꯇꯦ꯫ ꯃꯉꯥꯁꯨꯕ ꯇꯥꯡꯀꯛ꯫ ꯑꯣ, ꯇꯥꯡꯀꯛꯀꯤ, ꯑꯣ, ꯑꯣꯀꯦ, ꯑꯣꯀꯦ, ꯁꯦꯃꯤꯁꯇꯔꯒꯤ꯫ ꯍꯧꯖꯤꯛ ꯂꯩꯔꯤꯕ ꯃꯅꯤꯄꯨꯔ ꯁꯣꯁꯥꯏꯇꯤ, ꯑꯩꯈꯣꯏꯒꯤ ꯃꯅꯤꯄꯨꯔꯒꯤ ꯍꯧꯖꯤꯛ ꯍꯧꯖꯤꯛ ꯂꯩꯔꯤꯕ ꯐꯤꯕꯝꯁꯤꯗꯩꯗ ꯑꯩꯈꯣꯏꯁꯤ ꯌꯥꯝ ꯆꯔꯥꯡꯅꯩꯀꯣ, ꯌꯥꯝ ꯆꯔꯥꯡꯅꯔꯦ꯫ ꯍꯧꯖꯤꯛꯁꯤ ꯌꯥꯝꯅ ꯃꯥꯏꯀꯩ ꯀꯌꯥꯃꯨꯛꯇ ꯑꯩꯈꯣꯏꯒꯤ ꯀꯩꯅꯣꯁꯤ ꯂꯩ꯫ ꯁꯤꯗꯩꯁꯤꯗ ꯑꯩꯈꯣꯏꯒꯤ ꯀꯜꯆꯔꯁꯦ, ꯑꯩꯈꯣꯏꯒꯤ ꯅꯥꯠꯁꯦ, ꯃꯁꯤꯅ ꯀꯗꯥꯏ ꯐꯥꯎꯕꯗ ꯑꯩꯈꯣꯏꯒꯤ ꯅꯥꯠꯁꯤꯅ ꯀꯗꯥꯏ ꯐꯥꯎꯕꯗ ꯃꯁꯤ ꯉꯥꯛꯄ ꯉꯝꯒꯅꯤ? ꯋꯥꯍꯪ ꯑꯗꯨꯒꯤ ꯃꯇꯨꯡꯗꯗꯤ ꯑꯩꯒꯤ ꯆꯠꯅꯕꯤ, ꯀꯜꯆꯔ, ꯂꯥꯏꯅꯤꯡ ꯂꯥꯏꯁꯣꯟ ꯍꯥꯏꯕꯁꯤ ꯄꯨꯝꯅꯃꯛꯇꯒꯤ ꯄꯨꯛꯅꯤꯡ ꯍꯦꯟꯕ ꯄꯣꯠꯅꯤ꯫ ꯑꯇꯣꯞꯄ ꯃꯤꯒꯤ ꯋꯥꯏꯔꯨꯕꯅ ꯑꯩꯈꯣꯏꯗ ꯄꯨꯟꯁꯤꯗ ꯃꯥꯏ ꯄꯥꯛꯄꯁꯨ ꯑꯣꯏꯔꯣꯏ꯫ ꯑꯩꯒꯤ ꯏꯍꯧꯗꯒꯤ ꯆꯠꯅꯔꯛꯂꯕ ꯏꯄꯥ ꯏꯄꯨꯅ ꯊꯝꯕꯤꯔꯝꯂꯤꯕ ꯂꯤꯂꯝ ꯀꯥꯡꯂꯣꯟ ꯑꯁꯤꯅ ꯏꯁꯥꯅ ꯁꯧꯒꯠꯆꯗꯨꯅ ꯑꯩꯈꯣꯏꯒꯤ ꯁꯣꯠꯊꯔꯤꯕ ꯁꯃꯥꯖ ꯑꯁꯤꯕꯨ ꯐꯤꯖꯦꯠ ꯆꯥꯛꯆꯥ, ꯂꯥꯏꯅꯤꯡ ꯂꯥꯏꯁꯣꯟ ꯑꯃꯗꯤ ꯊꯧꯒꯜ ꯂꯣꯟꯆꯠꯇ ꯃꯁꯛ ꯂꯩꯔꯕ ꯃꯩꯇꯩ ꯑꯁꯤꯕꯨ ꯃꯥꯂꯦꯝꯒꯤ ꯊꯥꯛꯇ ꯄꯨꯈꯠꯅꯤꯡꯏ ꯑꯃꯁꯨꯡ ꯃꯁꯤꯕꯨ ꯄꯨꯈꯠꯅꯕ ꯍꯣꯠꯅꯕꯗ ꯅꯆꯥ ꯑꯣꯏꯕ ꯑꯩꯍꯥꯛꯁꯨ ꯊꯧꯗꯥꯡ ꯑꯁꯨꯛꯀꯤ ꯃꯇꯤꯛ ꯌꯥꯝꯅ ꯂꯩꯖꯩ꯫ ꯑꯗꯨꯅ ꯑꯩꯁꯨ ꯑꯁꯤꯒꯨꯝꯕ ꯑꯁꯤ ꯍꯣꯠꯅꯖꯅꯕ, ꯊꯧꯗꯥꯡ ꯂꯧꯅꯕ ꯍꯣꯠꯅꯕꯗ ꯅꯆꯥꯁꯨ ꯁꯔꯨꯛ ꯌꯥꯖꯒꯦ ꯍꯥꯏꯅ ꯈꯜꯂꯤ꯫ ꯑꯟꯗ꯭ꯔꯣꯒꯤ ꯀꯦꯟꯗ꯭ꯔ ꯑꯣꯏꯕ꯭ꯔꯥ? ꯑꯟꯗ꯭ꯔꯣ ꯀꯦꯟꯗ꯭ꯔꯅꯤꯀꯣ, ꯑꯪꯊꯥꯁꯦ꯫ ꯑꯗꯨ ꯑꯪꯊꯥꯗ ꯊꯧꯗꯣꯛ ꯑꯃ ꯊꯣꯛꯈꯤ꯫ ꯃꯅꯤꯄꯨꯔꯒꯤ ꯌꯥꯝꯅ ꯑꯩꯈꯣꯏꯗ ꯉꯁꯤ ꯐꯥꯎꯕ ꯀꯥꯎꯗꯕ ꯊꯧꯗꯣꯛ ꯑꯃ ꯂꯩꯈꯤ꯫ ꯆꯨꯝꯃꯤꯀꯣ? ꯑꯪꯊꯥꯗ ꯁꯅꯥꯃꯆꯥꯒꯤ ꯋꯥꯊꯣꯛ ꯑꯃ ꯂꯩꯈꯤ, ꯂꯩꯕꯥꯛꯀꯤ ꯑꯆꯧꯕ ꯏꯁꯨ ꯑꯣꯏꯈꯤ꯫ ꯃꯗꯨ ꯑꯩꯈꯣꯏ ꯃꯈꯥ ꯇꯥꯅ ꯑꯩꯈꯣꯏ ꯑꯃꯨꯛ ꯊꯣꯛꯄ ꯄꯥꯝꯗꯦ꯫ ꯃꯗꯨꯅ ꯃꯔꯝ ꯑꯣꯏꯔꯒ ꯉꯁꯤ ꯑꯩꯈꯣꯏꯗ ꯆꯩꯊꯦꯡ ꯑꯃ ꯑꯗꯨꯝ ꯌꯨꯔꯒ ꯂꯩꯔꯤꯑꯕ꯫ ꯑꯃ ꯑꯃ ꯂꯥꯏꯅꯤꯡ ꯂꯝꯕꯤꯒꯤ ꯑꯃ ꯑꯃꯒꯤ ꯁꯨꯝ ꯅꯠꯇꯕꯗ, ꯃꯗꯨ ꯂꯩꯉꯥꯛꯂꯣꯟꯒ ꯈꯔ ꯃꯔꯤ ꯂꯩꯅꯔꯅꯤ꯫ ꯑꯩꯅ ꯂꯧꯔꯤꯁꯤ ꯈꯔ ꯌꯥꯔꯦꯀꯣ꯫ ꯍꯧꯖꯤꯛ ꯅꯪ ꯑꯪꯊꯥꯔꯣꯝꯗꯩꯅꯤꯗꯅꯀꯣ꯫ ꯑꯪꯊꯥꯁꯤ ꯑꯩꯅ ꯈꯪꯕꯗ ꯑꯪꯊꯥ ꯍꯥꯏꯔꯤꯕꯁꯤ ꯁꯤꯒ ꯌꯥꯝꯅ ꯂꯣꯟꯅꯕꯗ ꯍꯥꯏꯕ ꯌꯥꯏ꯫ ꯃꯅꯤꯄꯨꯔꯒꯤ ꯌꯥꯝꯅ ꯅꯤꯡꯊꯧ ꯑꯃꯈꯛꯀꯤ, ꯑꯗꯨꯝ ꯍꯥꯏꯔꯒꯦ, ꯅꯤꯡꯊꯧꯁꯤ ꯑꯗꯨꯝ ꯍꯥꯏꯕ ꯀꯥꯏꯗꯦ, ꯚꯒꯠꯆꯟꯗ꯭ꯔ ꯃꯍꯥꯔꯥꯖꯒꯤ ꯌꯥꯝꯅ ꯃꯔꯨ ꯑꯣꯏꯕ ꯀꯣ, ꯃꯐꯝ ꯑꯃꯈꯛꯅꯤ꯫ ꯀꯥꯏꯅ, ꯀꯥꯏꯅ ꯍꯥꯏꯁꯤ ꯑꯪꯊꯥꯒ ꯅꯛꯅꯔꯦꯗꯅ꯫ ꯅꯛꯅꯔꯦ꯫ ꯀꯣ, ꯚꯥꯒ꯭ꯌꯆꯟꯗ꯭ꯔꯗ ꯔꯥꯖꯁ꯭ꯔꯤ ꯅꯠꯇ꯭ꯔꯒ ꯔꯥꯖꯔꯤꯁꯤ ꯇꯥꯏꯇꯜ ꯄꯤꯌꯦꯕ, ꯃꯤꯡꯊꯣꯟꯁꯦ꯫ ꯁꯤ ꯀꯥꯏꯅꯒ ꯚꯥꯒ꯭ꯌꯆꯟꯗ꯭ꯔꯒ ꯂꯩꯅꯕ ꯃꯔꯤ ꯁ꯭ꯋꯥꯏꯁꯤꯗ ꯅꯪ ꯈꯤꯇꯪ ꯈꯪꯕ꯭ꯔꯥ ꯍꯥꯏꯌꯨ꯫ ꯑꯩꯈꯣꯏꯒꯤ ꯀꯥꯏꯅ ꯍꯥꯏꯕ ꯀꯩꯅꯣ, ꯂꯥꯏꯐꯝ ꯑꯁꯤ ꯚꯥꯒ꯭ꯌꯆꯟꯗ꯭ꯔ ꯃꯍꯥꯔꯥꯖꯅ ꯏꯄꯥ ꯏꯕꯨꯡꯉꯣ ꯒꯣꯕꯤꯟꯗꯖꯤꯕꯨ ꯍꯧꯗꯣꯛꯄ, ꯂꯥꯏꯐꯝ ꯑꯁꯤꯕꯨ ꯍꯧꯗꯣꯛꯄ ꯑꯣꯏꯅ ꯀꯥꯏꯅꯗ ꯂꯥꯛꯇꯨꯅ ꯂꯥꯏꯐꯝ ꯑꯁꯤꯕꯨ ꯄꯨꯊꯣꯛꯄꯤꯈꯤ ꯑꯃꯁꯨꯡ ꯃꯁꯤꯗ ꯁꯦꯝꯒꯠ ꯁꯥꯒꯠꯄ ꯇꯧꯗꯨꯅ ꯏꯄꯥ ꯏꯕꯨꯡꯉꯣ ꯏꯅꯤꯡꯊꯧ ꯚꯥꯒ꯭ꯌꯆꯟꯗ꯭ꯔꯒꯤ ꯍꯥꯛꯇꯛꯇꯒꯤ ꯂꯩꯈꯤꯕ ꯂꯥꯏꯐꯝꯅꯤ꯫ ꯑꯗꯨꯅ ꯃꯉꯣꯟꯗ ꯀꯥꯏꯅꯒ ꯃꯔꯤ ꯂꯩꯅꯔꯦ꯫ ꯑꯗꯨꯀꯣ, ꯁꯤꯗ ꯂꯥꯛꯄꯁꯤ ꯀꯜꯆꯔꯒꯤ ꯄꯥꯔꯠꯅꯤ꯫ ꯑꯗꯨ, ꯃꯗꯨ ꯑꯗꯨꯒ ꯔꯥꯁ ꯂꯤꯂꯥ ꯑꯗꯨ ꯍꯥꯏꯌꯨ, ꯑꯗꯨ ꯁꯥꯟꯅꯈꯤꯕ ꯃꯐꯝ ꯑꯗꯨꯗꯁꯨ꯫ ꯑꯗꯨ ꯍꯥꯏꯌꯨ, ꯑꯗꯨ ꯍꯥꯏꯌꯨ꯫ ꯈ꯭ꯋꯥꯏꯗꯒꯤ ꯃꯔꯨ ꯑꯣꯏꯕꯗꯤ ꯅꯪ ꯉꯁꯥꯏꯒꯤ ꯂꯥꯏꯐꯝ ꯑꯣꯏꯅ ꯀꯩꯅꯣ ꯇꯧꯈꯤꯕ, ꯚꯥꯒ꯭ꯌꯆꯟꯗ꯭ꯔ ꯂꯥꯏꯐꯝ ꯂꯤꯡꯈꯠꯈꯤꯕ ꯅꯠꯇꯦ꯫ ꯚꯥꯒ꯭ꯌꯆꯟꯗ꯭ꯔꯅ ꯔꯥꯁ ꯍꯥꯏꯔꯤꯕ, ꯃꯅꯤꯄꯨꯔꯒꯤ ꯔꯥꯁ ꯍꯥꯏꯔꯤꯕ ꯄꯣꯠꯁꯦ, ꯃꯁꯤ ꯂꯤꯡꯈꯠꯅꯕ ꯍꯣꯠꯅꯕꯗ ꯒꯣꯕꯤꯟꯗ ꯅꯤꯡꯄꯣꯟꯇꯣꯛꯅ ꯃꯅꯤꯄꯨꯔꯒꯤ ꯂꯥꯏ ꯃꯌꯥꯝ ꯑꯃ ꯁꯥꯈ꯭ꯔꯤꯕꯁꯦ ꯀꯥꯏꯅꯒꯤ ꯊꯩꯕꯣꯡ ꯍꯥꯏꯔꯤꯕ ꯄꯣꯠꯁꯤꯗꯒꯤ ꯁꯥꯒꯗꯣꯏꯅꯦꯕ꯫ ꯑꯗꯨꯅ ꯀꯥꯏꯅꯒꯤ ꯊꯩꯕꯣꯡ ꯍꯥꯏꯕꯁꯤ ꯀꯥꯏꯅꯗꯒꯤ ꯚꯥꯒ꯭ꯌꯆꯟꯗ꯭ꯔꯅ ꯁꯥꯈꯤ ꯍꯥꯏꯕ ꯄꯣꯠꯇꯨꯅꯤ꯫ ꯑꯗꯨꯅ ꯚꯥꯒ꯭ꯌꯆꯟꯗ꯭ꯔꯅ ꯃꯅꯤꯄꯨꯔ ꯌꯨꯅꯤꯚꯔꯁꯤꯇꯤꯒꯤ ꯃꯊꯛꯇ ꯂꯩꯔꯤꯕ ꯑꯩꯈꯣꯏꯒꯤ ꯀꯥꯟꯆꯤꯄꯨꯔ ꯏꯁꯅꯤꯡꯊꯧ ꯑꯣꯏꯔꯒ ꯉꯁꯥꯏ ꯎꯔꯨꯞ ꯑꯔꯥꯇꯤꯌꯥ ꯇꯧꯔꯛꯄꯗ ꯋꯥꯔꯤ ꯂꯩꯗꯅ, ꯑꯗꯨꯒꯤ ꯋꯥꯔꯤꯗꯣ ꯍꯥꯏꯒꯗꯕꯅꯤ꯫ ꯌꯥꯝ ꯃꯔꯨ ꯑꯣꯏꯔꯤꯁꯤ ꯔꯥꯁꯇꯨ ꯄꯟꯒꯗꯕꯀꯣ꯫ ꯐꯔꯦ, ꯑꯩ ꯁꯝꯖꯜꯂꯒꯦ꯫ ꯔꯥꯁ ꯍꯥꯏꯕ ꯄꯣꯠꯁꯦ ꯑꯩꯈꯣꯏꯒꯤ ꯅꯠꯇꯦ, ꯌꯥꯔꯦꯀꯣ? ꯑꯩꯈꯣꯏꯒꯤ ꯅꯠꯇꯦ, ꯃꯁꯤ ꯍꯤꯟꯗꯨꯒꯤ ꯄꯣꯠ ꯑꯃꯈꯛꯅꯤ꯫ ꯕꯠ ꯑꯦꯟꯇꯥꯌꯔ ꯔꯥꯁꯇ ꯃꯅꯨꯡꯗ ꯂꯩꯔꯤꯕ ꯃꯥꯒꯤ ꯑꯦꯂꯤꯃꯦꯟꯠꯁ ꯃꯌꯥꯝꯁꯤꯗꯤ ꯃꯩꯇꯩꯒꯤ ꯄꯣꯠꯅꯦ ꯁꯤ ꯅꯪ ꯌꯥꯅꯤꯡꯕ꯭ꯔꯥ? ꯌꯥꯖꯩ꯫ ꯍꯥꯏꯕ ꯉꯝꯕ꯭ꯔꯥ? ꯅꯪ ꯑꯦꯛꯇꯤꯡꯁꯨ ꯈꯪꯉꯦ ꯍꯥꯏ, ꯅꯪ ꯑꯗꯨ ꯍꯥꯏꯕ ꯉꯝꯕ꯭ꯔꯥ? ꯌꯥꯖꯅꯤꯡꯗ꯭ꯔꯤꯁꯤ ꯋꯥꯏ? ꯔꯥꯁ ꯂꯤꯂꯥꯗ ꯁꯥꯟꯅꯔꯤꯁꯦ ꯃꯍꯥꯛ ꯀ꯭ꯔꯤꯁꯅꯒ ꯔꯥꯙꯥꯒꯒꯤ ꯋꯥꯔꯤꯅꯦ꯫ ꯑꯗꯣ ꯀ꯭ꯔꯤꯁꯅꯒ ꯔꯥꯙꯥꯒ ꯍꯥꯏꯕꯁꯤꯗꯤ ꯃꯩꯇꯩꯒꯤ ꯂꯥꯏꯅꯤꯡꯗ ꯀ꯭ꯔꯤꯁꯅꯒ ꯔꯥꯙꯥꯒꯗꯤ ꯌꯥꯎꯗꯦ꯫ ꯅꯠꯇꯦ, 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 ꯑꯩ ꯀꯩꯅꯣꯝ ꯍꯥꯏꯒꯦꯀꯣ꯫ ꯀ꯭ꯂꯤꯌꯥꯔ ꯑꯣꯏꯅ ꯆꯠꯂꯨꯀꯣ꯫ ꯂꯥꯏꯅꯤꯡꯒꯤ ꯋꯥꯔꯤ ꯅꯠꯇꯦ, ꯙꯔꯃꯒꯤ ꯃꯔꯝꯗꯗꯤ ꯑꯩꯈꯣꯏ ꯋꯥꯍꯪꯁꯨ ꯍꯪꯉꯣꯏ, ꯑꯗꯨꯒ ꯅꯩꯁꯨ ꯅꯩꯅꯔꯣꯏꯀꯣ꯫ ꯑꯩꯅ ꯍꯥꯏꯅꯤꯡꯉꯤꯗꯤ ꯀꯜꯆꯔꯒꯤ ꯄꯥꯔꯠꯅꯤ꯫ ꯔꯥꯁ ꯍꯥꯏꯕꯁꯤ ꯃꯅꯤꯄꯨꯔꯗ ꯌꯥꯝ ꯐꯥꯎꯋꯦ꯫ ꯚꯥꯒ꯭ꯌꯆꯟꯗ꯭ꯔꯅ ꯔꯥꯁ ꯍꯥꯏꯕꯁꯤ ꯍꯧꯗꯣꯛꯈꯤꯅ ꯉꯁꯤ ꯄ꯭ꯔꯤꯊꯤꯕꯤꯗ ꯔꯥꯁꯁꯤ ꯃꯅꯤꯄꯨꯔꯁꯤ ꯑꯩꯈꯣꯏꯗꯒꯤꯅꯦ ꯂꯩꯈ꯭ꯔꯦ꯫ ꯑꯗꯨꯅ ꯔꯥꯁꯁꯤ ꯀꯅꯥꯅ ꯍꯧꯗꯣꯛꯑꯝꯃꯤ ꯍꯥꯏꯕꯗꯤ ꯔꯥꯁꯀꯤ ꯄꯥꯏꯑꯣꯅꯤꯌꯔꯗꯤ ꯃꯅꯤꯄꯨꯔꯒꯤ ꯅꯤꯡꯊꯧ ꯚꯥꯒ꯭ꯌꯆꯟꯗ꯭ꯔꯅꯤ꯫ ꯀ꯭ꯂꯤꯌꯥꯔ ꯑꯣꯏꯔꯦꯀꯣ? ꯔꯥꯁ ꯃꯈꯜ ꯃꯉꯥ ꯄꯨꯊꯣꯛꯈꯤꯕ ꯂꯩꯔꯦꯀꯣ? ꯐꯔꯦ꯫ ꯚꯥꯒ꯭ꯌꯆꯟꯗ꯭ꯔꯅ ꯔꯥꯁ ꯄꯨꯊꯣꯛꯈ꯭ꯔꯦ꯫ ꯔꯥꯁꯀꯤ ꯀ꯭ꯔꯤꯁꯅ ꯔꯥꯙꯥ ꯀꯦꯔꯦꯛꯇꯔꯁꯦ ꯑꯩꯈꯣꯏꯅ ꯄꯨꯔꯨꯔꯦ, ꯄꯣꯔꯛꯑꯦ ꯃꯅꯤꯄꯨꯔꯗ꯫ ꯃꯗꯨ ꯋꯥꯔꯤꯗꯨ, ꯀꯦꯔꯦꯛꯇꯔꯗꯨ ꯑꯩꯈꯣꯏꯅ ꯂꯧꯔꯨꯔꯦ, ꯁꯥꯟꯅꯕꯤ ꯂꯤꯂꯥ ꯄꯔꯤꯡꯐꯥꯎ ꯊꯝꯃꯦ꯫ ꯑꯩꯅ ꯍꯥꯏꯅ ꯑꯗꯨ ꯅꯠꯇꯕ, ꯋꯥꯔꯤꯒ ꯀꯦꯔꯦꯛꯇꯔꯗꯨ ꯄꯣꯔꯛꯑꯦ, ꯄꯣꯔꯛꯑꯒ ꯃꯅꯨꯡꯗ ꯁꯥꯟꯅꯔꯛꯀꯗꯧꯔꯤꯕ ꯑꯦꯂꯤꯃꯦꯟꯁ ꯄꯥꯔꯠ ꯃꯌꯥꯝ ꯄꯨꯝꯅꯃꯛ, ꯖꯒꯣꯏ ꯈꯨꯁꯥ, ꯁꯛꯏꯕ ꯁꯩꯁꯛ ꯃꯌꯥꯝꯁꯤꯗꯤ ꯃꯅꯤꯄꯨꯔꯒꯤ ꯄ꯭ꯔꯗꯛ ꯉꯥꯛꯇꯅꯦ ꯍꯥꯏꯕꯁꯤꯗ ꯅꯪꯒꯤ ꯃꯣꯠ ꯂꯩꯕ꯭ꯔꯥ ꯍꯥꯏꯕꯅꯤꯗ ꯑꯩꯅ ꯍꯥꯏꯕꯗꯤ꯫ ꯂꯩ꯫ ꯀꯩꯅꯣ ꯍꯥꯏꯔꯛꯑꯣ꯫ ꯁꯥ, ꯑꯗꯒꯤ ꯋꯥꯉꯥꯡ ꯁꯉꯥꯡ, ꯊꯧꯒꯜꯂꯣꯟ ꯕꯦꯕꯥꯔ ꯄꯨꯝꯅꯃꯛ ꯔꯥꯁ ꯂꯤꯂꯥꯗꯨꯗ꯫ ꯔꯥꯏꯠ, ꯔꯥꯏꯠ꯫ ꯑꯗꯨ ꯍꯥꯏꯒꯗꯕꯀꯣ꯫ ꯃꯗꯨ ꯈꯪꯅ ꯍꯥꯏꯐꯦꯠ ꯑꯩ ꯑꯗꯨꯋꯥꯏꯗꯨ ꯅꯪ ꯑꯦꯄ꯭ꯔꯤꯁꯤꯌꯦꯠ ꯇꯧꯅꯤꯡꯉꯤ꯫ ꯃꯗꯨ ꯈꯪꯒꯗꯕꯅꯤ꯫ ꯃꯗꯨ ꯅꯣꯏ ꯅꯨꯄꯤ ꯃꯆꯥꯅ ꯈꯪꯕꯁꯦ ꯌꯥꯝ ꯃꯔꯨ ꯑꯣꯏ꯫ ꯑꯩꯈꯣꯏꯅ ꯉꯁꯤ ꯔꯥꯁꯄꯨ ꯑꯩꯈꯣꯏꯅ ꯔꯥꯁ ꯍꯥꯏꯔꯒ ꯑꯩꯈꯣꯏꯅ ꯇꯥꯛꯑꯣ ꯁꯥꯎꯕ ꯌꯥꯗꯦ꯫ ꯔꯥꯁ ꯍꯥꯏꯗꯤ ꯃꯃꯤꯡꯗꯨꯗꯤ ꯑꯩꯈꯣꯏꯒꯤ ꯅꯠꯇꯦ, ꯀ꯭ꯔꯤꯁꯅꯗ ꯑꯩꯈꯣꯏꯒꯤ ꯅꯠꯇꯦ, ꯕꯠ ꯑꯦꯟꯇꯥꯌꯔ ꯑꯦꯂꯤꯃꯦꯟꯁ ꯁꯤꯗꯤ ꯑꯩꯈꯣꯏꯒꯤ ꯉꯥꯛꯇꯅꯤ꯫ ꯃꯗꯨ ꯀꯗꯥꯏꯗꯒꯤ ꯂꯧꯏ? ꯂꯥꯏ ꯍꯔꯥꯎꯕꯗꯒꯤ ꯂꯧꯏ ꯍꯥꯏꯕ ꯅꯪ ꯑꯗꯨꯐꯥꯎ ꯈꯪꯉꯝꯃꯤꯕꯗꯣ, ꯃꯗꯨꯒꯤꯗꯃꯛꯇ ꯑꯩ ꯅꯪꯕꯨ ꯌꯥꯝ ꯊꯥꯒꯠꯂꯤ꯫ ꯑꯩꯒꯤꯗꯃꯛꯇ ꯅꯪ ꯌꯥꯝ thank you. Contestant number 7, ꯅꯥꯃꯩꯔꯥꯛꯄꯝ ꯃꯥꯂꯦꯝꯉꯥꯟꯕꯤ from ꯋꯥꯡꯈꯩ ꯅꯤꯡꯊꯦꯝ ꯄꯨꯈ꯭ꯔꯤꯃꯄꯥꯜ꯫ ꯑꯩꯒꯤ ꯃꯤꯡ ꯅꯥꯃꯩꯔꯥꯛꯄꯝ ꯃꯥꯂꯦꯝꯉꯥꯟꯕꯤ ꯆꯅꯨ, ꯑꯩꯒꯤ ꯂꯩꯐꯝꯅ, ꯑꯩꯒꯤ ꯄꯣꯛꯄ ꯕꯕꯥꯒꯤ ꯃꯤꯡꯅ ꯅꯥꯃꯩꯔꯥꯛꯄꯝ ꯃꯣꯟꯖꯤꯠ, ꯑꯩꯒꯤ ꯄꯣꯛꯄ ꯏꯃꯥꯒꯤ ꯈꯔ ꯂꯥꯎꯅ ꯍꯥꯏꯌꯣ ꯏꯕꯦꯝꯃ꯫ ꯀ꯭ꯂꯥꯁ ꯀꯌꯥ ꯇꯝꯃꯤ? ꯑꯩ ꯍꯧꯖꯤꯛ ꯀ꯭ꯂꯥꯁ 12 ꯇꯝꯃꯤ꯫ ꯅꯪ ꯏꯪꯊꯝꯕ꯭ꯔꯥ? ꯍꯥ? ꯏꯪꯊꯝꯃꯦ? ꯅꯤꯛꯄ ꯃꯥꯟꯕ, ꯑꯗꯨꯅꯅꯦ ꯑꯩꯅ ꯍꯪꯉꯤꯁꯦ꯫ ꯏꯪꯕ꯭ꯔꯥ ꯍꯥꯏꯕ? ꯅꯁꯥ ꯅꯣꯝꯗꯅ ꯂꯦꯞꯄ ꯍꯥꯏꯔꯛꯎꯀꯣ, ꯑꯗꯨꯃꯥꯏꯅ ꯈꯔ ꯍꯥꯏꯔꯛꯎꯀꯣ꯫ ꯅꯪ ꯀ꯭ꯂꯥꯁ ꯀꯌꯥ ꯇꯝꯃꯦꯕ? ꯑꯩ ꯍꯧꯖꯤꯛ ꯀ꯭ꯂꯥꯁ 12 ꯇꯝꯃꯤ꯫ 12꯫ ꯏꯆꯤꯟ ꯏꯅꯥꯎ ꯀꯌꯥ ꯁꯨꯕ? ꯃꯔꯤ꯫ ꯅꯤꯡꯊꯦꯝ ꯄꯨꯈ꯭ꯔꯤ ꯃꯄꯥꯟ, ꯅꯤꯡꯊꯦꯝ ꯄꯨꯈ꯭ꯔꯤ ꯃꯄꯥꯟꯃꯛꯂꯣ ꯅꯪꯁꯦ? ꯅꯤꯡꯊꯦꯝ ꯄꯨꯈ꯭ꯔꯤ ꯈꯪꯕ꯭ꯔꯥ? ꯋꯥꯔꯤ ꯂꯩꯕ꯭ꯔꯥ? ꯇꯥꯔꯕ꯭ꯔꯥ? ꯇꯥꯗꯦ? ꯄꯨꯈ꯭ꯔꯤ ꯇꯧꯕ꯫ ꯑꯗꯨꯅ ꯍꯧꯖꯤꯛ ꯅꯤꯡꯊꯦꯝ ꯄꯨꯈ꯭ꯔꯤꯒꯤ ꯏꯁꯤꯡꯁꯦ ꯅꯣꯏ ꯑꯗꯥꯏꯗꯤ ꯏꯁꯤꯡꯁꯦ ꯋꯥꯠꯇꯕꯅꯤꯅ, ꯄꯨꯈ꯭ꯔꯤ ꯑꯃ ꯂꯩꯕꯅꯤꯅ, ꯅꯣꯏ ꯅꯤꯡꯊꯦꯝ ꯄꯨꯈ꯭ꯔꯤꯗ ꯂꯩꯕ ꯃꯤꯁꯤꯡꯗꯤ ꯌꯥꯝ ꯅꯨꯡꯉꯥꯏ ꯍꯥꯏ꯫ ꯑꯗꯨꯋꯥꯏ ꯂꯩꯕ ꯃꯤꯗꯤ ꯐꯤ ꯁꯨꯕꯒꯤ, ꯆꯥꯛ ꯊꯣꯡꯅꯕ ꯏꯁꯤꯡꯗꯣ ꯋꯥꯠꯇ꯭ꯔꯦ, ꯌꯥꯝ ꯅꯨꯡꯉꯥꯏ ꯍꯥꯏꯀꯣ꯫ ꯑꯗꯣ ꯅꯪ ꯄꯨꯈ꯭ꯔꯤꯗ ꯑꯩꯈꯣꯏꯒꯤ, ꯅꯣꯏ ꯀꯩꯅꯣꯅꯦ, ꯀꯔꯤ ꯍꯥꯏꯁꯤꯒꯦ, ꯄꯨꯈ꯭ꯔꯤꯗ ꯂꯩꯔꯕꯅꯤꯅ ꯀꯩꯅꯣꯝ ꯍꯥꯏꯒꯦꯕꯀꯣ꯫ ꯃꯩꯇꯩ ꯅꯨꯄꯤꯅ ꯑꯩꯈꯣꯏ ꯁ꯭ꯋꯥꯏꯗꯗꯤ ꯏꯝꯐꯥꯜ ꯑꯦꯔꯤꯌꯥꯗ ꯂꯩꯇ꯭ꯔꯦ, ꯈꯔ ꯍꯥꯏꯊꯈꯤꯕ, ꯏꯝꯐꯥꯜꯗꯒꯤ ꯍꯥꯏꯊꯈꯤꯕꯗ ꯐꯣꯡꯒ꯭ꯔꯥ ꯍꯥꯏꯕ ꯑꯃ ꯂꯩ꯫ ꯅꯨꯡꯊꯤꯜ ꯄꯨꯡ 8ꯗꯁꯨ ꯑꯩ ꯈꯔ ꯎꯕꯒꯨꯝ ꯇꯧꯏ, ꯆꯨꯝꯕ꯭ꯔꯥ? ꯀꯣꯡꯒ꯭ꯔꯥ ꯂꯩꯅꯩꯀꯣ? ꯀꯣꯡꯒ꯭ꯔꯥ ꯂꯩꯀꯣ? ꯍꯥ? ꯁꯤꯔꯤꯗꯨ ꯅꯠꯇꯦ꯫ ꯃꯣꯏꯗ ꯂꯩꯕ ꯀꯣꯡꯒ꯭ꯔꯥꯁꯤ ꯅꯪ ꯈꯪꯉꯤꯗ, ꯄꯨꯈ꯭ꯔꯤꯗ ꯀꯣꯡꯒ꯭ꯔꯥ ꯂꯩꯕꯁꯤ ꯅꯪ ꯎꯔꯦꯀꯣ? ꯅꯪ ꯏꯃꯥꯖꯤꯟ ꯇꯧꯕ ꯉꯝꯃꯦ, ꯎꯕ ꯉꯝꯃꯦꯀꯣ? ꯋꯥꯒꯤ ꯀꯣꯡꯒ꯭ꯔꯥ ꯁꯥꯔꯒ꯫ ꯃꯗꯨꯗꯩꯗ ꯃꯩꯇꯩ ꯅꯨꯄꯤ ꯃꯆꯥ ꯑꯃꯅ ꯁꯅꯥꯕꯨꯟ ꯄꯥꯏꯔꯒ ꯀꯣꯡꯒ꯭ꯔꯥꯗ ꯀꯨꯝꯃꯒ ꯏꯁꯤꯡ ꯁꯣꯛꯄ ꯅꯪ ꯀꯔꯤꯒꯨꯝꯕ ꯃꯇꯝꯗ ꯎꯕ ꯂꯩꯕ꯭ꯔꯥ? ꯅꯪ ꯎꯗ꯭ꯔꯤ? ꯃꯩꯇꯩ ꯅꯨꯄꯤꯗꯤ ꯑꯗꯨꯝ ꯉꯥꯛꯇꯅꯤ꯫ ꯁꯤꯔꯤꯗ ꯀꯨꯝꯊꯔꯒ ꯏꯁꯤꯡ ꯁꯣꯛꯄꯁꯤꯗꯤ ꯃꯩꯇꯩ ꯅꯨꯄꯤꯗꯤ ꯑꯝꯇ ꯇꯧꯔꯛꯇꯦ꯫ ꯃꯩꯇꯩ ꯅꯨꯄꯤꯗꯤ ꯋꯥꯒꯤ ꯊꯣꯡꯒ꯭ꯔꯥꯗ ꯀꯨꯝꯃꯒ ꯁꯅꯥꯕꯨꯟꯅ ꯏꯁꯤꯡ ꯁꯣꯛꯄꯒꯤ ꯐꯖꯕ ꯍꯥꯏꯅꯔꯤꯕꯅꯤ꯫ ꯑꯗꯨꯅ ꯄꯦꯅꯥ ꯁꯛꯄꯅ ꯁꯩꯊꯥꯔꯛꯄꯗ ꯅꯨꯃꯤꯗꯥꯡ ꯋꯥꯏꯅ ꯊꯥꯔꯛꯄꯁꯤ ꯃꯩꯇꯩ ꯅꯨꯄꯤꯗ ꯊꯥꯔꯛꯀꯗꯣꯏꯅꯤ꯫ ꯐꯖꯈ꯭ꯔꯖꯥꯠꯅꯤ ꯃꯩꯇꯩ ꯅꯨꯄꯤꯁꯤ꯫ ꯑꯗꯣ ꯅꯪ ꯁꯤ ꯏꯁꯥꯅ ꯐꯖꯩꯁꯤ ꯅꯪ ꯌꯥꯅꯤꯡꯕ꯭ꯔꯥ? ꯅꯪ ꯅꯣꯡꯃꯗ ꯃꯤꯡꯁꯦꯟ ꯀꯌꯥꯔꯛ ꯌꯦꯡꯉꯤ? ꯑꯁ꯭ꯋꯥꯏꯐꯥꯎ ꯆꯠꯂꯨꯁꯨ ꯍꯦꯛꯇ ꯌꯦꯡꯕ, ꯑꯗꯩ ꯑꯁ꯭ꯋꯥꯏ ꯆꯠꯂꯨꯁꯨ ꯍꯦꯛꯇ ꯆꯪꯉ ꯍꯦꯛꯇ ꯌꯦꯡꯅꯤꯡꯕꯗꯨ ꯇꯧꯕ꯭ꯔꯥꯕ? ꯌꯨꯝꯗ ꯂꯩꯔꯀꯥꯟꯗꯗꯤ ꯊꯕꯛ ꯆꯠꯊꯣꯛꯑꯝꯗꯥꯏ꯫ ꯌꯨꯝꯗ ꯂꯩꯕꯗꯨꯁꯨ ꯌꯦꯡꯗꯥꯏꯅꯦ? ꯍꯦꯛ ꯆꯠꯊꯣꯛꯑꯁꯨ ꯍꯦꯛꯇ ꯆꯪꯉ ꯍꯦꯛꯇ ꯌꯦꯡꯅꯤꯡꯕ, ꯑꯗꯩ ꯍꯦꯛꯇ ꯆꯪꯉ ꯌꯦꯡꯅꯤꯡꯕ ꯅꯪ ꯇꯧꯗ꯭ꯔꯤꯕꯣ? ꯇꯧꯗꯦ꯫ ꯐꯖꯕ ꯃꯤ, ꯑꯩ ꯐꯖꯩ ꯈꯟꯕ ꯃꯤꯗꯤ ꯍꯦꯛꯇ ꯃꯤꯡꯁꯦꯟ ꯌꯦꯡꯒꯗꯕꯅꯤ꯫ ꯃꯤꯡꯁꯦꯟ ꯌꯦꯡꯕꯁꯤ ꯑꯦꯛꯁꯔꯁꯥꯏꯁ ꯑꯃꯅꯤ꯫ ꯐꯔꯦ, ꯅꯪ ꯀꯩꯒꯨꯝꯕ ꯃꯇꯝꯗ ꯅꯪ ꯂꯨꯈꯝꯁꯤ ꯅꯪ ꯎꯔꯕ꯭ꯔꯥ? ꯃꯩꯇꯩ ꯅꯨꯄꯤꯅ ꯃꯤꯡꯁꯦꯟ ꯌꯦꯡꯕꯗꯤ ꯃꯤꯡꯁꯦꯟ ꯑꯅꯤ ꯄꯥꯔꯒ ꯌꯦꯡꯉꯦ꯫ ꯀꯔꯤꯅꯣ ꯈꯪꯕ꯭ꯔꯥ? ꯇꯨꯡꯒꯤ ꯁꯝꯕꯨꯜ, ꯅꯨꯄꯤ ꯁꯝꯕꯨꯜ ꯂꯩꯕ ꯈꯪꯉꯤꯀꯣ? ꯃꯗꯨ ꯀꯔꯤꯅ ꯎꯒꯗꯒꯦꯗ ꯃꯤꯡꯁꯦꯜ ꯑꯅꯤ ꯄꯥꯔꯒ ꯌꯦꯡꯉꯦꯕ ꯃꯩꯇꯩ ꯅꯨꯄꯤꯗꯤ꯫ ꯑꯗꯨꯅꯗꯤ ꯅꯪ ꯉꯁꯤ ꯐꯥꯎ ꯅꯪ ꯅꯨꯄꯤ ꯁꯝꯕꯨꯜ ꯄꯨꯟꯗ꯭ꯔꯤ꯫ ꯅꯪ ꯅꯨꯄꯤ ꯁꯝꯕꯨꯜ ꯄꯨꯟꯕ ꯍꯩꯔꯝꯃꯣ? ꯅꯪ ꯅꯨꯄꯤ ꯁꯝꯕꯨꯜꯁꯤ ꯄꯩꯔꯦ, ꯆꯨꯝꯃꯦ, ꯐꯖꯩ, ꯀꯌꯥꯝ ꯆꯥꯎꯔꯦꯁꯤ ꯅꯪ ꯎꯖꯗ꯭ꯔꯤꯑꯕ꯫ ꯆꯨꯝꯃꯦꯀꯣ? ꯎꯗ꯭ꯔꯤ꯫ ꯃꯤꯡꯁꯦꯟ ꯌꯦꯡꯕ ꯀꯥꯟꯗ ꯑꯗꯨꯝ ꯈꯪꯉꯦ꯫ ꯃꯤꯡꯁꯦꯟ ꯀꯃꯥꯏꯅ ꯌꯦꯡꯗꯣꯏ? ꯃꯤꯡꯁꯦꯟ, ꯃꯥꯒꯤ ꯃꯤꯡꯁꯦꯟꯗꯨꯅ ꯂꯨꯈꯝ ꯎ ꯌꯥꯕ꯭ꯔꯥꯅꯦ? ꯀꯃꯥꯏꯅ? ꯃꯥꯒꯤ ꯃꯤꯡꯁꯦꯟꯅ ꯂꯨꯈꯝ ꯎꯔꯗꯤ ꯅꯪ ꯃꯤꯡꯁꯦꯟꯕꯨ ꯀꯩꯅꯣꯝ ꯇꯧꯔꯦꯗ꯫ ꯃꯤꯡꯁꯦꯟ ꯑꯅꯤ ꯊꯥꯔꯒ ꯌꯦꯡꯒꯗꯕꯅꯤ ꯅꯥꯁꯤꯛꯇ꯫ ꯐꯔꯦ, ꯑꯩꯁꯦ ꯁꯨꯝ ꯐꯥꯒꯤ ꯇꯧꯕꯅꯤꯀꯣ꯫ ꯐꯥꯒꯤ ꯑꯣꯏꯔꯒꯁꯨ ꯄꯣꯠ ꯑꯃꯈꯛꯇ ꯑꯩꯅ ꯌꯥꯎꯔꯒ ꯅꯉꯣꯟꯗ ꯍꯪꯉꯤꯁꯦ꯫ ꯌꯥꯝ ꯐꯔꯦ, ꯀꯩꯅꯣꯝꯈꯛ ꯍꯪꯒꯦ꯫ ꯅꯪꯒꯤ ꯀ꯭ꯂꯥꯁ ꯀꯌꯥꯅꯦꯕ ꯅꯪ ꯍꯥꯏ ꯇꯝꯈꯤꯕꯗꯣ? 12꯫ ꯅꯣꯏ 12 ꯐꯥꯎꯒꯤ ꯁ꯭ꯇꯦꯟꯗꯔꯗ ꯍꯧꯖꯤꯛꯀꯥꯟ ꯑꯝꯇ ꯅꯣꯏꯗ ꯀꯂꯔꯁꯤ, ꯃꯆꯨꯁꯤ ꯌꯥꯝ ꯇꯝꯃꯦ꯫ ꯃꯆꯨꯁꯦꯀꯣ, ꯃꯆꯨꯁꯤ ꯌꯥꯝ ꯇꯝꯃꯦ꯫ ꯃꯆꯨ ꯇꯔꯦꯠ ꯍꯥꯏꯀꯣ, ꯃꯆꯨ ꯇꯔꯦꯠ ꯑꯩꯈꯣꯏꯒꯤꯁꯨ ꯑꯗꯨꯝ ꯂꯩꯌꯦ꯫ ꯑꯩꯈꯣꯏ ꯃꯩꯇꯩꯒꯤꯗ ꯎꯔꯩꯔꯣꯝ ꯃꯆꯨ ꯍꯥꯏꯕ ꯑꯃ ꯅꯪ ꯇꯥꯔꯕ? ꯎꯔꯩꯔꯣꯝ ꯃꯆꯨ ꯍꯥꯏꯅ ꯇꯧꯋꯦ꯫ ꯀꯔꯤꯒ ꯅꯛꯁꯜꯂꯤ? ꯎꯔꯩꯔꯣꯝ ꯍꯥꯏꯕ ꯃꯆꯨꯁꯦ ꯀꯔꯤ ꯅꯛꯁꯜꯂꯤ? ꯅꯛꯁꯜꯂꯝꯗꯧ ꯃꯥꯜꯂꯤ ꯅꯠꯇ꯭ꯔꯒ ꯈꯪꯉꯒꯅ ꯍꯥꯏꯔꯣ꯫ ꯑꯗꯨꯒ ꯀꯔꯤꯒꯨꯝꯕ ꯅꯪꯅ ꯃꯁꯤ ꯀꯔꯤ ꯅꯛꯁꯜꯂ ꯀꯃꯥꯏꯅ ꯍꯥꯏ? ꯎꯔꯩꯔꯣꯝ ꯃꯆꯨꯁꯤ ꯀꯔꯤꯅꯣ ꯑꯩꯅ ꯂꯧ? ꯑꯉꯥꯡꯕꯗ ꯅꯛꯁꯜꯂꯤꯀꯣ꯫ ꯄꯨꯔꯥ ꯑꯉꯥꯡꯕꯗꯤ ꯅꯠꯇꯦ ꯈꯪꯕ꯫ ꯎꯔꯩꯔꯣꯝ ꯍꯥꯏꯕꯁꯦ ꯃꯩꯇꯩꯒꯤ ꯌꯥꯝ ꯃꯔꯨ ꯑꯣꯏꯕ ꯄꯥꯝꯕꯤ ꯑꯃꯅꯤ꯫ ꯃꯩꯇꯩꯒꯤ ꯗꯥꯏꯌꯤꯡꯁꯦ, ꯃꯆꯨ ꯁꯦꯝꯕꯁꯦ, ꯍꯧꯖꯤꯛꯀꯥꯟꯒꯤ ꯌꯥꯝꯅ ꯀꯦꯃꯤꯀꯦꯜ ꯑꯣꯏꯕ ꯃꯆꯨꯁꯦ ꯃꯩꯇꯩ ꯁꯤꯖꯤꯟꯅꯗꯦ꯫ ꯃꯩꯇꯩꯗꯤ ꯍꯥꯔꯕꯦꯜ ꯏꯟꯗꯤꯖꯤꯅꯁ ꯄ꯭ꯂꯥꯟ ꯃꯌꯥꯝꯗꯒꯤ ꯃꯆꯨ ꯁꯪꯉꯤ꯫ ꯃꯩꯇꯩꯒꯤ ꯐꯤꯖꯦꯠ ꯃꯌꯥꯝꯁꯦꯀꯣ, ꯁꯤ ꯃꯌꯥꯝꯒꯤ ꯃꯅꯨꯡꯗ ꯎꯔꯩꯔꯣꯝ ꯑꯁꯦ one of the most important ꯀꯣ, ꯄ꯭ꯂꯥꯟ ꯑꯃꯈꯛꯅꯦꯕ꯫ ꯃꯁꯤ ꯃꯈꯜ ꯈꯔ ꯂꯩ꯫ ꯃꯁꯤꯒꯤ ꯃꯍꯩꯁꯤ ꯄꯥꯝꯕꯤ, ꯃꯍꯩꯗꯨꯗꯒꯤ ꯎꯔꯩꯔꯣꯝꯒꯤ ꯃꯆꯨꯁꯦ ꯁꯪꯉꯛꯀꯗꯧꯔꯤꯅꯤꯀꯣ꯫ ꯑꯗꯨ ꯈꯛꯇ ꯅꯠꯇꯅ ꯄꯥꯝꯕꯤ ꯏꯠꯁꯦꯜꯐ, ꯄꯥꯝꯕꯤꯒꯤ ꯃꯁꯥ ꯕ꯭ꯔꯥꯟꯁꯁꯦ, ꯃꯁꯤꯅ ꯄꯦꯅꯥꯒꯤ ꯆꯩꯖꯤꯡ ꯍꯥꯏꯕꯁꯦ, ꯑꯔꯤꯕ ꯃꯇꯝꯗ ꯎꯔꯩꯔꯣꯝ ꯂꯥꯕ ꯍꯥꯏꯕ ꯑꯃ ꯂꯩ꯫ ꯎꯔꯩꯔꯣꯝ ꯂꯥꯕ ꯍꯥꯏꯕꯁꯤ ꯃꯍꯩ ꯄꯥꯟꯗꯦ, ꯃꯁꯤꯒꯤ ꯃꯁꯥꯁꯦ ꯀꯣꯟꯕ ꯌꯥꯏ, ꯃꯁꯤꯅ ꯄꯦꯅꯥ ꯆꯩꯖꯤꯡ ꯍꯥꯏꯁꯦ ꯑꯣꯏꯔꯝꯃꯦ꯫ ꯑꯗꯨꯅꯗꯤ ꯎꯔꯩꯔꯣꯝ ꯍꯥꯏꯔꯤꯕ ꯄꯣꯠꯁꯦ ꯃꯩꯇꯩꯒꯤ ꯌꯥꯝ ꯃꯔꯨ ꯑꯣꯏꯕ ꯄ꯭ꯂꯥꯟ ꯑꯃꯅꯦ꯫ ꯃꯁꯤ ꯅꯪ ꯁꯨꯡꯀꯥꯎ ꯀꯥꯎꯗꯅ ꯂꯣꯏꯅ ꯇꯥꯛꯎ꯫ ꯃꯁꯤ ꯃꯩꯇꯩꯒꯤ ꯎꯔꯩꯔꯣꯝ ꯍꯥꯏꯕ ꯄꯥꯝꯕꯤ ꯑꯃ ꯂꯩ꯫ ꯑꯗꯨꯅ ꯍꯧꯖꯤꯛꯇꯤ ꯐꯪꯗꯤ ꯐꯪꯉꯔꯣꯏ, ꯐꯪꯉꯔꯣꯏꯗꯤ ꯌꯥꯝ ꯇꯥꯡꯅ ꯐꯪꯉꯦꯕꯀꯣ꯫ ꯎꯔꯩꯔꯣꯝꯁꯦ ꯌꯥꯝ ꯐꯪꯗꯕꯅꯦꯕ꯫ ꯑꯗꯨ ꯇꯥꯔꯦꯀꯣ, ꯇꯥꯔꯤ ꯇꯥꯔꯦꯀꯣ꯫ ꯍꯣꯔꯦꯟ ꯃꯆꯨ ꯑꯝꯇꯪ ꯍꯪꯒꯦ꯫ ꯑꯩꯈꯣꯏꯒꯤꯗ ꯃꯩꯇꯩꯅꯅꯦ ꯀꯔꯤꯒꯤꯅꯣ ꯈꯪꯗꯦ, ꯃꯆꯨꯁꯤ ꯃꯩꯇꯩꯁꯤ ꯈꯔ ꯔꯣꯃꯥꯟꯇꯤꯛ ꯑꯣꯏ꯫ ꯍꯥꯏꯗꯤ ꯃꯩꯇꯩꯁꯤ ꯈꯔ ꯅꯨꯡꯁꯤ ꯅꯨꯡꯉꯣꯟꯒꯨꯝꯕ ꯍꯥꯏꯇꯥꯔꯦ꯫ ꯅꯨꯡꯁꯤ ꯅꯨꯡꯉꯣꯟ ꯍꯥꯏꯅ ꯅꯣꯏ ꯔꯣꯃꯥꯟꯁ ꯑꯣꯏꯀꯥꯟꯗ ꯅꯠꯇꯦꯀꯣ ꯑꯩ ꯍꯥꯏꯗꯣꯏꯁꯦ꯫ ꯑꯩꯈꯣꯏꯁꯦ ꯈꯔ ꯑꯗꯨꯃꯥꯏꯅ ꯑꯣꯏꯒꯟꯕ ꯖꯥꯇꯤ ꯑꯃꯅꯦꯕ꯫ ꯑꯗꯨꯅ ꯃꯩꯇꯩꯅ ꯃꯆꯨꯁꯦ ꯍꯥꯏꯔꯛꯄ ꯃꯇꯝꯗ ꯉꯁꯥꯏꯒꯤ ꯎꯔꯩꯔꯣꯝ ꯑꯗꯨ ꯀꯥꯏ ꯁꯨꯡꯅꯠ ꯅꯠꯇꯕꯗ ꯃꯩꯇꯩꯁꯤꯡꯁꯤꯅ ꯃꯆꯨ ꯈꯔ ꯃꯔꯛꯇ ꯃꯣꯗꯔꯟꯗ ꯃꯃꯤꯡ ꯈꯔ ꯊꯣꯟꯖꯤꯟꯈꯤꯑꯕ ꯃꯩꯇꯩꯅ, ꯃꯣꯏ ꯈꯔ ꯈꯪꯅꯕꯤꯗ꯫ ꯍꯥꯟꯅ ꯂꯩꯔꯝꯕ ꯄꯣꯠ ꯅꯠꯇꯕ꯫ ꯈꯨꯗꯝ ꯑꯣꯏꯅ ꯑꯩ ꯍꯥꯏꯔꯒꯦꯀꯣ, ꯑꯩꯈꯣꯏ ꯉꯥꯏꯅꯁꯤꯀꯣ ꯂꯐꯨ ꯃꯈꯣꯡꯗ ꯀꯥꯏꯕ ꯃꯆꯨ ꯇꯥꯈ꯭ꯔꯕ? ꯅꯪ ꯑꯗꯨ ꯇꯥꯗ꯭ꯔꯤꯕ꯭ꯔꯥ? ꯃꯁꯤ ꯂꯩꯀꯣ, ꯍꯥꯏꯖꯤꯟꯈꯤꯕ꯫ ꯁꯨꯃꯥꯏꯅ ꯍꯥꯏꯖꯤꯟꯕ ꯄꯣꯠꯁꯦ ꯍꯧꯖꯤꯛ ꯆꯠꯅꯗ꯭ꯔꯦ꯫ ꯑꯗꯨꯅ ꯌꯥꯔꯤꯉꯩ ꯑꯩꯈꯣꯏꯅ ꯄꯣꯠꯀꯤ ꯃꯃꯤꯡ ꯊꯣꯟꯕ ꯃꯇꯝꯗ ꯀꯣ, ꯑꯗꯨꯃꯥꯏꯅ ꯍꯥꯏꯖꯤꯜꯂꯣꯏꯗꯕꯅꯤ꯫ ꯄꯣꯠꯁꯦ ꯅꯨꯃꯤꯗꯥꯡ ꯋꯥꯏꯔꯝꯒꯤ ꯃꯆꯨ, ꯉꯥꯡꯉꯥꯟꯅꯕ ꯃꯆꯨꯗꯤ ꯅꯪ ꯈꯪꯉꯝꯃꯣꯏ꯫ ꯃꯦꯟ ꯃꯥꯟꯕ ꯃꯆꯨ, ꯃꯆꯨ ꯃꯩꯇꯩꯒꯤ ꯐꯖ ꯐꯖꯕ ꯌꯥꯝ ꯂꯩꯌꯦꯕ꯫ ꯑꯗꯨꯒꯨꯝꯕ ꯃꯌꯥꯝꯗꯣ ꯑꯩꯈꯣꯏ ꯍꯥꯏꯒꯗꯕꯅꯤ꯫ ꯂꯐꯨ ꯂꯩꯑꯣꯟ ꯃꯆꯨ ꯀꯥꯏꯁꯤ ꯐꯖꯕꯅꯤ, ꯀ꯭ꯔꯤꯝ ꯀꯥꯏꯗꯣꯀꯣ꯫ ꯁꯤꯒꯨꯝꯕ ꯃꯩꯇꯩꯒꯤ ꯃꯃꯤꯡꯁꯤꯡꯁꯦ ꯃꯆꯨꯗꯨꯁꯨ ꯈꯪꯉꯣ꯫ ꯑꯗꯣ ꯉꯁꯤꯁꯦ ꯅꯪꯁꯦ ꯑꯩꯅ ꯇꯣꯇꯦꯜ ꯌꯦꯡꯕ ꯃꯇꯝꯗ ꯅꯪ ꯁꯤ ꯈꯔ ꯔꯦꯗꯅ ꯗꯣꯃꯤꯅꯦꯠ ꯇꯧꯅ ꯎꯏꯌꯦꯕ꯫ ꯈꯔ ꯀꯩꯅꯣꯅꯁꯨ, ꯚꯥꯏꯑꯣꯂꯦꯠꯁꯨ ꯑꯗꯨꯝ ꯍꯥꯏꯕ ꯌꯥꯏ, ꯔꯦꯗꯁꯨ ꯚꯥꯏꯑꯣꯂꯦꯠꯁꯨ ꯑꯅꯤꯃꯛꯁꯦ ꯅꯛꯑꯒ ꯂꯩ꯫ ꯅꯪꯁꯦ, ꯅꯪꯒꯤ ꯐꯦꯚꯣꯔꯥꯏꯠ ꯃꯆꯨ ꯀꯂꯔꯁꯤ ꯅꯪ ꯀꯔꯤꯅ ꯍꯦꯟꯅ ꯄꯥꯝꯒꯦ? ꯔꯦꯗ꯫ ꯑꯗꯨꯗꯤ ꯔꯦꯗ ꯍꯥꯏꯕꯁꯦ ꯏꯟꯗꯤꯌꯥ, ꯑꯗꯣ ꯅꯪꯁꯤ ꯏꯟꯗꯤꯌꯥ ꯀꯟꯁꯦꯞꯇꯨ ꯄꯥꯝꯕ꯭ꯔꯥ, ꯔꯨꯁꯤꯌꯥꯒꯤ ꯀꯟꯁꯦꯞꯇꯨ ꯄꯥꯝꯕ꯭ꯔꯥ? ꯅꯪꯒꯤ ꯀꯟꯁꯦꯞꯇ ꯀꯔꯤꯅꯣ ꯔꯦꯗꯁꯦ? ꯑꯗꯨꯝ ꯑꯩ ꯑꯗꯨꯝ ꯄꯥꯝꯖꯕꯅꯤꯅ꯫ ꯄꯥꯝꯖꯕꯒꯤ ꯋꯥꯅꯦꯕ꯫ ꯊꯣꯏꯗꯣꯛꯅ ꯃꯤꯅ ꯔꯦꯗ ꯍꯥꯏꯁꯤꯗꯤ ꯏ ꯃꯆꯨꯅꯤ, ꯑꯉꯥꯡꯕ ꯈꯨꯗꯣꯡ ꯀꯥꯏꯁꯦ ꯊꯣꯏꯗꯣꯛꯅ ꯈꯟꯗꯦ꯫ ꯑꯩꯉꯣꯟꯗ ꯑꯗꯨꯒꯨꯝꯕꯒꯤ ꯋꯥꯈꯜ ꯂꯩꯇꯦ ꯍꯥꯏꯕꯅꯦꯕꯀꯣ꯫ ꯑꯃꯒꯤ ꯅꯠꯇꯅ ꯑꯩꯅ ꯁꯨꯝ ꯄꯥꯝꯖꯕꯗꯨꯅꯦꯕ꯫ ꯐꯔꯦ, ꯐꯔꯦ, ꯑꯗꯨꯗꯤ ꯅꯪ ꯉꯁꯤ ꯇꯧ꯫ ꯑꯩꯈꯣꯏ ꯃꯃꯥꯅ꯫ ꯃꯃꯥꯅ ꯇꯧꯔꯛꯏꯔꯣ? ꯑꯗꯨ ꯅꯪꯒꯤ ꯀꯩꯅꯣꯝꯃ ꯂꯦꯡꯌꯥꯟꯗꯨꯒꯤ ꯃꯇꯨꯡꯗ ꯑꯃ ꯌꯥꯎꯔꯤꯗꯨ ꯀꯩꯅꯣ? ꯃꯩꯇꯩ ꯐꯤ꯫ ꯑꯩꯒꯤ꯫ ꯅꯪꯒꯤ ꯐꯤꯔꯣ? ꯑꯗꯨꯝꯗꯤ ꯂꯦꯡꯌꯥꯟꯁꯤꯗꯤ ꯑꯩꯈꯣꯏꯅ ꯈꯨꯗꯣꯜ ꯇꯝꯕꯅꯤ, ꯀꯟꯇꯦꯁ꯫ ꯑꯣ, ꯑꯗꯨꯅ ꯂꯣꯏꯅꯃꯛꯇ ꯇꯧꯕ꯭ꯔꯥ? ꯁꯤꯁꯤꯅ ꯀꯩꯅꯣ, ꯁꯤꯁꯤꯅ꯫ ꯑꯣ, ꯅꯠꯇꯦ, ꯑꯩ ꯍꯥꯏꯅ ꯑꯗꯨꯅꯦ, ꯃꯥꯅ ꯈꯨꯝꯖꯤꯟꯕꯁꯨ ꯎꯗꯕ ꯑꯗꯨꯅꯦꯕ꯫ ꯑꯗꯨꯅ ꯑꯩ ꯍꯥꯏꯒꯗꯣꯏ꯫ ꯅꯪꯒꯤ ꯗ꯭ꯔꯦꯁꯇꯤ ꯑꯗꯨꯅꯦꯕ꯫ ꯌꯥꯔꯦ, ꯌꯥꯔꯦ꯫ ꯁꯤꯁꯤꯗ ꯅꯪꯉꯣꯟꯗ ꯁꯤ ꯑꯣꯏꯔꯒꯗꯤ ꯅꯪꯒꯤ ꯀꯩꯅꯣꯁꯤ ꯊꯣꯛꯑꯦꯕ꯫ ꯑꯗꯨꯅ ꯎꯕꯗ, ꯑꯗꯨꯅꯦ ꯉꯁꯥꯏ ꯑꯗꯨ ꯎꯗꯕꯀꯣ꯫ ꯁꯤꯗ ꯍꯧꯖꯤꯛ ꯅꯪꯒꯤ ꯂꯩꯔꯤꯕ ꯄꯣꯠꯁꯦ, ꯁꯤꯅ ꯅꯪꯉꯣꯟꯗ ꯄꯣꯠꯁꯤ ꯅꯪ ꯊꯣꯛꯑꯦ꯫ ꯅꯪꯒꯤ ꯍꯥꯏꯠ ꯀꯌꯥꯅꯣ? ꯅꯥꯀꯟꯗ ꯌꯥꯟꯕꯤꯌꯨ꯫ ꯍꯥ? 5.1꯫ ꯑꯗꯨ ꯌꯥꯜꯂꯛꯑꯁꯨ ꯀꯥꯏꯗꯦ, ꯌꯥꯜꯂꯛꯑꯁꯨꯅꯦ, ꯄꯨꯂꯞ ꯑꯣꯏꯅ ꯏꯜꯍꯜꯂꯛꯀꯅꯣꯕ꯫ ꯑꯩꯗꯤ ꯑꯗꯨꯒꯨꯝꯕ ꯗꯤꯖꯥꯏꯟ ꯇꯧꯔꯛꯑꯣ꯫ ꯁꯣꯝꯗ ꯌꯥꯜꯂꯣꯕ꯫ ꯑꯍꯥꯟꯕꯃꯛꯇꯗ ꯉꯁꯤ ꯄꯣꯠꯂꯣꯏ ꯊꯥꯖꯤꯟꯕ ꯃꯤꯑꯣꯏꯁꯤꯡ ꯑꯩꯒꯤ ꯏꯃꯤꯡ ꯑꯦꯂꯥꯡꯕꯝ ꯁꯨꯁꯤꯇ꯭ꯔꯥ꯫ ꯑꯩꯒꯤ ꯄꯣꯛꯐꯝ ꯂꯝꯗꯝꯅ ꯀꯩꯁꯥꯝꯊꯣꯡ ꯈꯨꯂꯥꯡꯕꯝ ꯂꯩꯀꯥꯏꯗꯒꯤꯅꯤ꯫ ꯃꯍꯩ, ꯑꯩꯒꯤ ꯄꯥꯝꯖꯕ ꯈꯔ ꯌꯥꯝ ꯍꯥꯏꯔꯝꯃꯨ꯫ ꯑꯩꯕꯨ ꯄꯣꯛꯄ ꯑꯃꯗꯤ ꯑꯩꯕꯨ ꯄꯣꯛꯄꯤ ꯄꯂꯦꯝꯒꯤ ꯃꯃꯤꯡꯅ ꯑꯦꯂꯥꯡꯕꯝ ꯀꯣꯝꯕꯤ ꯏꯟꯗꯤꯔꯥꯅꯤꯅ ꯀꯧꯏ꯫ ꯑꯩꯒꯤ ꯃꯍꯩꯒꯤ ꯊꯥꯛ BA fifth semester ꯇꯝꯖꯔꯤ꯫ ꯑꯩꯒꯤ ꯄꯥꯝꯖꯕꯗꯤ ꯏꯁꯩ ꯁꯛꯄ꯫ ꯍꯧꯖꯤꯛ ꯅꯪꯅ ꯊꯣꯛꯂꯛꯄꯗ ꯆꯠꯂꯤꯕ ꯈꯨꯆꯠꯁꯦ, ꯀꯔꯤꯅꯦ ꯍꯥꯏꯔꯒ ꯆꯠꯂꯤꯅꯣ? ꯂꯨꯍꯣꯡꯕꯒꯤ ꯂꯩ ꯀꯣꯏꯕꯒꯤ ꯈꯨꯆꯠꯇꯨ ꯇꯝꯃꯤꯔꯥ? ꯅꯠꯇ꯭ꯔꯒ ꯀꯔꯤꯅꯦ ꯍꯥꯏꯔꯒ ꯆꯠꯂꯤꯅꯣ ꯅꯪꯅ ꯆꯠꯂꯤꯕ ꯈꯨꯆꯠꯁꯦ? ꯌꯨꯝꯗꯁꯨ ꯑꯗꯨꯃꯥꯏꯅ ꯆꯠꯄ꯭ꯔꯥ? ꯃꯩꯇꯩ ꯆꯅꯨꯁꯦ ꯅꯪ ꯆꯠꯂꯤꯕ ꯑꯗꯨꯃꯥꯏꯅ ꯆꯠꯀꯗꯕ? ꯄꯣꯛꯂꯛꯄꯗ ꯁ꯭ꯋꯥꯏꯗ ꯆꯠꯂꯤꯕ ꯈꯨꯆꯠꯁꯤ ꯑꯗꯨꯃꯥꯏꯅ ꯃꯩꯇꯩ ꯆꯅꯨꯁꯦ ꯂꯣꯏ, ꯀꯔꯤꯅꯣꯕ ꯑꯗꯨ ꯈꯨꯆꯠꯁꯦ? ꯈꯪꯕ꯭ꯔꯥ? ꯍꯣꯏ, ꯑꯗꯨ ꯑꯩꯅ ꯆꯠꯂꯤꯁꯦ ꯃꯩꯇꯩ ꯆꯅꯨꯅꯦꯅ ꯈꯜꯂ ꯆꯠꯈꯤꯕ꯫ ꯃꯩꯇꯩ ꯆꯅꯨ ꯑꯃꯅꯦꯅ ꯈꯜꯂꯒ ꯆꯠꯂꯤꯅꯦꯕ꯫ ꯅꯣꯝ ꯅꯣꯝꯅ, ꯅꯝ ꯅꯝꯅ, ꯃꯨꯛ ꯃꯨꯛꯇꯅ ꯆꯠꯂꯤꯁꯦ꯫ ꯐꯔꯦ꯫ ꯄ꯭ꯔꯤꯊꯤꯕꯤꯁꯤꯗꯩꯁꯤꯗ ꯇꯣꯉꯥꯟ ꯇꯣꯉꯥꯟꯕ ꯀꯟꯇ꯭ꯔꯤ ꯃꯌꯥꯝ ꯑꯃ ꯂꯩ꯫ ꯁꯤꯗꯩꯁꯤꯗ ꯖꯄꯥꯟ ꯍꯥꯏꯕ ꯀꯟꯇ꯭ꯔꯤ ꯑꯃ ꯇꯥꯔꯦꯀꯣ꯫ ꯖꯄꯥꯟ ꯍꯥꯏꯕ ꯂꯝꯁꯦ, ꯖꯄꯥꯟ ꯍꯥꯏꯔꯤꯕ ꯂꯝꯁꯤꯒꯤ ꯅꯨꯄꯤꯁꯤꯡꯁꯤ, ꯃꯣꯏꯁꯤ ꯑꯩꯈꯣꯏ ꯃꯅꯤꯄꯨꯔꯗꯧꯅ ꯄꯪꯆꯥꯎ ꯆꯥꯎꯗꯦ꯫ ꯅꯨꯄꯤꯁꯤꯡꯁꯤ ꯃꯣꯏꯁꯨ ꯑꯗꯨꯝ ꯃꯤ ꯄꯤꯛꯏ꯫ ꯋꯦꯔꯦꯁ ꯖꯄꯅꯤꯁꯁꯤꯡꯁꯤ ꯅꯨꯄꯤꯁꯤꯡ ꯆꯠꯄ ꯃꯇꯝꯗ ꯃꯣꯏ ꯅꯨꯄꯤꯅ ꯈꯣꯡ ꯂꯥꯎꯅ ꯊꯥꯡꯕ ꯃꯣꯏ ꯌꯣꯛꯅꯩ, ꯃꯣꯏꯗꯤ ꯇꯞꯅ ꯊꯥꯡꯉꯦ꯫ ꯃꯣꯏꯗꯤ ꯈꯣꯡꯁꯦ ꯇꯞꯅ ꯇꯞꯅ ꯊꯥꯡꯉ ꯆꯠꯂꯤ꯫ ꯑꯗꯨꯒ ꯃꯈꯣꯏꯒꯤ ꯁ꯭ꯇꯦꯞꯁꯦ ꯌꯥꯝ ꯊꯨꯏ꯫ ꯃꯣꯏ ꯇꯞꯄꯤ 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 ꯆꯠꯂꯤ꯫ ꯃꯣꯏꯗꯤ ꯂꯥꯎꯅ ꯊꯥꯡꯕ ꯆꯠꯅꯗꯦ, ꯇꯞꯅ ꯆꯠꯄ ꯌꯥꯗꯦ꯫ ꯃꯣꯏ ꯌꯥꯝ ꯊꯨꯅ ꯆꯠꯀꯅꯤ, ꯑꯗꯨꯒ ꯁꯤꯠꯂꯒ ꯃꯈꯣꯡ ꯋꯥꯡꯅꯁꯨ ꯊꯥꯡꯗꯦ, ꯁꯤꯠꯂꯒ ꯇꯞꯄꯤ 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 ꯆꯠꯄꯁꯤ ꯖꯄꯅꯤꯁ ꯇ꯭ꯔꯦꯗꯤꯁꯟꯅꯤꯀꯣ꯫ ꯀꯜꯆꯔꯒꯤ ꯃꯃꯤ ꯌꯥꯝ ꯇꯥꯏ ꯐꯝꯕꯒꯤ꯫ ꯑꯗꯨꯅ ꯑꯩꯈꯣꯏ ꯃꯩꯇꯩ ꯆꯅꯨ ꯑꯃꯅ ꯑꯩꯈꯣꯏ ꯃꯅꯤꯄꯨꯔꯒꯤꯁꯨ ꯈꯟꯒꯅꯤ꯫ ꯁꯝꯇꯥꯏꯝꯁ ꯑꯩꯈꯣꯏꯒ ꯃꯥꯟꯅꯕ ꯑꯇꯣꯞꯄ Mongoloid group, either Japan or China or Thailand or Vietnam, ꯑꯩꯈꯣꯏ ꯃꯗꯨꯁꯨ ꯈꯔ ꯈꯔ ꯑꯩꯈꯣꯏ ꯌꯦꯡꯒꯗꯕꯅꯤꯀꯣ꯫ ꯅꯣꯏ ꯒ꯭ꯔꯦꯖꯨꯋꯦꯠ ꯇꯝꯃꯛꯑꯕ, ꯑꯗꯒꯤ ꯅꯪ ꯂꯥꯏꯔꯤꯛ ꯇꯝꯕꯁꯤ ꯀꯗꯥꯏꯐꯥꯎ ꯇꯝꯈꯤꯒꯦꯅ ꯈꯜꯂꯤ? ꯑꯩ ꯃꯈꯥ ꯇꯝꯊꯒꯦ꯫ ꯃꯈꯥ ꯍꯥꯏꯁꯤ ꯀꯗꯥꯏꯐꯥꯎꯅꯣ? MA ꯐꯥꯎꯗꯔꯣ, ꯃꯥꯁꯇꯔ ꯇꯧꯗꯣꯔꯤꯔꯥ, ꯀꯩꯅꯣ, ꯀꯗꯥꯏꯐꯥꯎꯅꯣ? ꯃꯥꯁꯇꯔ꯫ ꯃꯥꯁꯇꯔ꯫ ꯍꯌꯦꯡ ꯀꯔꯤ ꯑꯣꯏꯒꯦ ꯈꯜꯂꯤꯅꯣ? ꯑꯣꯖꯥ ꯑꯣꯏꯗꯣꯏꯔꯥ, ꯀꯩ ꯇꯧꯗꯣꯏꯅꯣ? ꯎꯀꯤꯜ ꯑꯣꯏꯒꯦ꯫ ꯎꯀꯤꯜ ꯑꯣꯏꯒꯦ ꯈꯜꯂꯦ꯫ ꯑꯗꯨꯗꯤ ꯅꯪ ꯗꯤꯕꯦꯠ ꯌꯥꯝ ꯄꯥꯝꯕ ꯃꯤ ꯑꯣꯏꯗꯣꯏꯅꯤꯅꯦꯀꯣ꯫ ꯗꯤꯕꯦꯠ ꯇꯧꯕ ꯍꯩꯕ, ꯃꯔꯩ ꯌꯥꯝ ꯌꯦꯠꯄ ꯃꯤ ꯑꯣꯏꯗꯣꯏꯅꯦꯕ꯫ ꯐꯔꯦ, ꯑꯗꯨꯗꯤ ꯎꯀꯤꯜꯒꯤ ꯃꯇꯥꯡꯁꯤ ꯐꯨꯖꯥꯎꯗ ꯀꯔꯤ ꯀꯔꯤ ꯈꯪꯉꯦ? ꯅꯪ ꯁꯣꯛ ꯀꯌꯥꯗ ꯄꯣꯛꯑꯦꯕ? 19 ꯀꯌꯥꯗ? 1999꯫ ꯍꯧꯖꯤꯛ ꯆꯍꯤ ꯀꯌꯥ ꯁꯨꯔꯦ ꯑꯗꯨꯗꯤ? 20 ꯀꯌꯥ ꯌꯧꯔꯦ? 18꯫ ꯆꯍꯤ 18 ꯁꯨꯔꯦ ꯍꯥꯏꯕꯀꯣ꯫ ꯑꯗꯨ ꯍꯧꯖꯤꯛ ꯐꯥꯎꯕꯁꯤꯗ ꯅꯪ ꯃꯩꯇꯩ ꯆꯅꯨ ꯑꯃ ꯑꯣꯏꯅ ꯃꯩꯇꯩꯒꯤ ꯅꯥꯠꯀꯤ ꯃꯔꯝꯗ ꯀꯔꯤ ꯀꯔꯤ ꯈꯪꯉꯦ? ꯏꯃꯨꯡ ꯃꯅꯨꯡꯒꯤꯗꯨ ꯅꯠꯇꯕꯗ ꯀꯔꯤ ꯀꯔꯤ ꯑꯩꯈꯣꯏ ꯅꯥꯠ ꯀꯜꯆꯔ ꯀꯔꯤ ꯀꯔꯤ ꯈꯪꯉꯦ? ꯀꯔꯤ ꯀꯔꯤ ꯈꯪꯉꯒꯦꯕ ꯅꯪ? ꯑꯍꯦꯟꯕ ꯀꯔꯤ ꯈꯪꯕ ꯂꯩꯔꯒꯦ? ꯑꯍꯦꯟꯕꯗꯤ ꯃꯌꯥꯝ ꯑꯃ꯫ ꯅꯪꯅ ꯍꯥꯟꯅ ꯈꯪꯉꯝꯗꯕ ꯀꯔꯤ ꯀꯔꯤ ꯈꯪꯉꯦ? ꯃꯤ ꯂꯥꯛꯑꯦ, ꯅꯣꯏ ꯏꯃꯨꯡꯗ ꯃꯤ ꯂꯥꯛꯑꯦ꯫ "ꯏꯕꯦꯝꯃ, ꯐꯤꯗꯥ ꯑꯃ ꯄꯨꯊꯣꯛꯂꯛꯎ" ꯍꯥꯏꯕꯗ ꯅꯪ ꯏꯃꯨꯡꯗ ꯆꯪꯉꯒ ꯐꯝꯗ ꯃꯣꯔꯥ ꯑꯃ ꯄꯨꯊꯣꯛꯄꯗ ꯃꯤꯗꯨ ꯀꯗꯣꯝ ꯊꯥꯅꯤ ꯅꯪ ꯃꯣꯔꯥ? ꯃꯣꯔꯥ꯫ ꯏꯆꯦ, ꯅꯣꯏꯗ ꯑꯩꯁꯦ ꯂꯥꯛꯑꯦꯅ ꯈꯜꯂꯣ꯫ ꯑꯗ ꯕꯕꯥꯅ ꯍꯥꯏꯔꯣ, "ꯏꯕꯦꯝꯃ, ꯃꯤ ꯂꯥꯛꯑꯦ, ꯅꯪ ꯃꯣꯔꯥ ꯑꯃ ꯄꯨꯊꯣꯛꯂꯛꯑꯣ, ꯅꯪ ꯀꯀꯥꯒꯤꯅ" ꯍꯥꯏꯔꯦꯕ꯫ ꯅꯪ ꯏꯃꯨꯡꯗ ꯃꯣꯔꯥꯁꯤ ꯄꯨꯊꯣꯛꯂꯒ ꯅꯣꯏ ꯃꯥꯡꯒꯣꯟꯗ ꯊꯥꯗꯣꯏꯅꯦꯕ, ꯑꯩꯁꯦ ꯂꯥꯛꯄꯁꯤꯗꯩꯁꯤꯗ꯫ ꯅꯪ ꯀꯗꯥꯏ ꯊꯥꯗꯣꯏꯅꯣ ꯃꯣꯔꯥ? ꯑꯣꯏꯔꯣꯝꯗ꯫ ꯑꯣꯏꯔꯣꯝꯗ꯫ ꯑꯣꯏꯗꯀꯣ꯫ ꯑꯗꯨ ꯌꯦꯠꯁꯤ ꯀꯔꯤꯗ, ꯌꯦꯠꯇ ꯊꯥꯕ ꯌꯥꯗꯣꯏꯗꯤ ꯀꯔꯤ? ꯌꯦꯠꯇꯤ ꯑꯁꯤꯕ, ꯏꯃꯨꯡꯗꯨꯒꯤ ꯃꯤ ꯁꯤꯕ ꯊꯃꯦꯟ꯫ ꯊꯃꯦꯟꯒꯤ ꯖꯒꯥꯅꯤ, ꯑꯗꯒꯤ ꯌꯨꯝꯒꯤ ꯑꯍꯟꯒꯤ ꯖꯒꯥꯅꯤ, ꯃꯤ ꯑꯇꯣꯞꯄ ꯆꯪꯕ ꯌꯥꯗꯦ ꯀꯣ꯫ ꯐꯔꯦ, ꯑꯗꯨꯗꯤ ꯅꯪ ꯐꯤꯗꯥꯗꯣ ꯊꯥꯔꯝꯃꯒ ꯅꯪ ꯄꯔꯧ ꯊꯝꯃꯝꯃꯒ ꯄꯔꯧ ꯆꯪꯈꯤꯗꯣꯏꯔꯣ? ꯆꯪꯉꯣꯏ, ꯀꯩꯗꯧ ꯂꯩ? ꯌꯦꯡ ꯂꯩꯗꯣꯏꯔꯣ? ꯀꯩꯗꯧ ꯂꯩ? ꯁꯤꯗ ꯂꯦꯡꯁꯤꯟꯈꯤꯁꯦꯅ ꯍꯥꯏꯔꯝꯕꯅꯤ ꯀꯣ꯫ ꯆꯨꯝꯃꯤꯅꯦ ꯅꯪꯅ꯫ ꯑꯗꯨ ꯌꯦꯡꯉꯣ, ꯐꯔꯦ, ꯑꯗꯨ ꯌꯦꯡꯉꯨꯀꯣ꯫ ꯍꯧꯖꯤꯛ ꯇꯧꯔꯤꯕ ꯑꯩꯈꯣꯏ ꯁꯤꯗ ꯈꯜꯂꯤꯕꯁꯤ ꯃꯩꯇꯩ ꯆꯅꯨ ꯃꯌꯥꯝ, ꯆꯅꯨ ꯑꯃꯠꯇ ꯅꯠꯇꯕ ꯑꯝꯇ ꯌꯥꯎꯗꯦ, ꯂꯣꯏꯅꯃꯛꯁꯦ ꯃꯩꯇꯩ ꯆꯅꯨꯅꯤ꯫ ꯃꯩꯇꯩ ꯆꯅꯨ ꯃꯌꯥꯝ ꯂꯛꯁꯤꯗꯩꯁꯤꯗ ꯃꯩꯇꯩ ꯆꯅꯨꯗ ꯈꯔ ꯍꯦꯟꯅ ꯆꯨꯡ ꯐꯤꯔꯥꯟ ꯆꯥꯕ, ꯋꯥꯡ ꯆꯥꯎꯕ ꯉꯥꯛꯇꯒꯤ ꯋꯥ ꯉꯥꯛ ꯅꯠꯇꯦꯀꯣ꯫ ꯃꯩꯇꯩ ꯅꯨꯄꯤ ꯑꯃ ꯑꯣꯏꯅ ꯆꯨꯡ ꯐꯤꯔꯥꯟ ꯆꯥꯕ ꯍꯥꯏꯕꯗꯤ ꯃꯉꯣꯟꯗ ꯍꯥꯏꯗꯣꯛꯂꯛꯄ ꯋꯥꯉꯥꯡ ꯁꯉꯥꯡꯗ, ꯃꯥꯅ ꯇꯧꯊꯣꯔꯛꯄꯗ, ꯃꯆꯠꯇ, ꯑꯗꯒꯤ ꯄꯥꯏꯔꯛ ꯂꯧꯁꯤꯡ ꯍꯩꯕꯗ, ꯂꯩꯗꯅ, ꯃꯤꯀꯧ ꯃꯤꯔꯝ ꯐꯖꯕꯗ ꯃꯉꯣꯟꯗ ꯀꯔꯝꯕ ꯑꯍꯦꯟꯕ ꯂꯩꯔꯕꯒꯦ ꯑꯗꯨꯅꯦꯕ ꯑꯩꯈꯣꯏꯅ ꯌꯦꯡꯉꯤꯁꯦ꯫ ꯑꯗꯣ ꯍꯧꯖꯤꯛꯁꯦ ꯑꯩꯅ ꯅꯪꯉꯣꯟꯗ ꯎꯕꯗ, ꯅꯪ ꯁꯤꯗꯩꯁꯤꯗ, ꯅꯪ ꯅꯁꯥ ꯁꯤꯗꯩꯁꯤꯗ ꯑꯀꯦ ꯑꯔꯥꯛꯁꯦ ꯑꯃꯠꯇ ꯌꯥꯎꯗꯦ, ꯂꯩꯅꯥ ꯑꯃꯠꯇ ꯆꯤꯟꯗꯦ, ꯂꯤꯛ ꯑꯃꯠꯇ ꯁꯤꯗꯦ, ꯈꯨꯗꯣꯞ ꯑꯃꯠꯇ ꯁꯤꯗꯦ꯫ ꯅꯪꯁꯦ ꯃꯍꯧꯁꯥꯅ ꯅꯨꯄꯤꯁꯤꯗꯤ ꯌꯥꯝ ꯀꯦꯒꯟꯕꯅꯤ꯫ ꯑꯗꯣ ꯅꯪꯗꯤ ꯄꯥꯝꯗꯦ? ꯄꯥꯝꯗꯤ ꯄꯥꯝꯃꯦ, ꯃꯩꯇꯩ ꯆꯅꯨ ꯑꯃꯅꯤꯅ꯫ ꯑꯗꯨ ꯑꯣꯏꯇꯥꯔꯁꯨ ꯑꯁꯤ ꯁꯤꯗ꯭ꯔꯤꯁꯤ ꯀꯔꯤꯒꯤꯅꯣ? ꯁꯤꯒꯅꯨ ꯍꯥꯏꯕ꯭ꯔꯥ? ꯃꯃꯥꯅ ꯁꯤꯒꯅꯨ ꯍꯥꯏꯕ꯭ꯔꯥ? ꯃꯩꯇꯩ ꯅꯨꯄꯤ ꯑꯃ, ꯆꯅꯨ ꯑꯃ ꯑꯣꯏꯇꯥꯔꯗꯤ ꯌꯥꯝꯅ ꯆꯤꯡ ꯂꯦꯝꯕ, ꯑꯗꯨꯒ ꯆꯤꯡ ꯂꯦꯝꯕꯁꯤ ꯂꯩ ꯆꯤꯟꯕꯗꯤ, ꯂꯩ ꯆꯤꯟꯗꯕꯁꯤ ꯆꯤꯡ ꯂꯦꯝꯃꯤꯔꯣ? ꯂꯩꯁꯤ ꯀꯥꯎꯔꯦ꯫ ꯂꯩꯁꯤ ꯀꯥꯎꯔꯦꯅꯦ꯫ ꯂꯩ ꯀꯥꯎꯒꯅꯨꯀꯣ꯫ ꯅꯨꯄꯤꯅꯅꯦ ꯄꯔꯐ꯭ꯌꯨꯝ ꯌꯥꯎꯗ꯭ꯔꯗꯤꯅꯦ, ꯅꯨꯄꯤꯅ ꯂꯩ ꯁꯤꯜꯂꯤꯁꯤ ꯃꯔꯝ ꯂꯩꯌꯦꯗꯤ ꯈꯪꯕ꯭ꯔꯥ? ꯃꯔꯝ ꯂꯩꯌꯦ ꯈꯪꯕ꯭ꯔꯥ? ꯈꯪꯉꯦ꯫ ꯑꯗꯨꯅꯦꯕ, ꯑꯗꯨꯅ ꯈꯨꯠꯂꯥꯏ ꯑꯃꯅꯤ ꯃꯁꯤ ꯅꯨꯄꯤꯒꯤꯀꯣ꯫ ꯃꯤ ꯐꯨꯅꯕꯒꯤ ꯅꯠꯇꯦ꯫ ꯀꯣ, ꯅꯨꯄꯤꯒꯤ ꯊꯣꯠ ꯅꯥꯎꯕ ꯐꯖꯕꯗꯣ, ꯀꯩꯒꯤ ꯃꯄꯥꯟ ꯅꯥꯄꯤꯅ ꯇꯥꯡ, ꯅꯥꯄꯤꯒꯤ ꯃꯄꯥꯟ ꯀꯩꯅ ꯇꯥꯡ, ꯂꯩ ꯅꯥꯆꯣꯡꯒꯤ ꯃꯄꯥꯟ ꯅꯨꯄꯤꯅ ꯇꯥꯡꯗꯣꯏꯅꯤ꯫ ꯅꯨꯄꯤ ꯑꯃꯒꯤ ꯐꯖꯕꯗ ꯂꯩ ꯃꯆꯜ ꯑꯃ ꯌꯥꯎꯋꯦꯕꯀꯣ꯫ ꯃꯁꯤ ꯂꯥꯏꯗꯁꯨ ꯂꯩ, ꯏꯁꯣꯔꯗꯁꯨ ꯑꯗꯨꯝ ꯂꯩꯕꯅꯤꯀꯣ꯫ ꯂꯩꯁꯦ ꯑꯩꯈꯣꯏ ꯃꯤꯑꯣꯏꯕꯅ ꯊꯥꯅꯕ ꯌꯥꯗꯦ꯫ ꯅꯨꯄꯥ, ꯃꯁꯤ ꯃꯇꯥꯡ ꯃꯇꯥꯡꯒꯤ ꯃꯇꯨꯡ ꯏꯟꯅ ꯂꯩ ꯑꯃꯀꯣ, ꯆꯠꯊꯣꯛ ꯈꯣꯠꯇꯣꯛꯄ ꯍꯥꯏꯕ ꯑꯃ ꯌꯥꯅꯤꯡꯕ꯭ꯔꯥ? ꯌꯥꯅꯤꯡꯉꯤꯀꯣ꯫ ꯁꯤꯗꯤ ꯁꯤ ꯃꯌꯥꯝꯒꯤ ꯌꯦꯡꯐꯝ ꯑꯣꯏꯌꯦꯕ꯫ ꯑꯗꯣ ꯅꯪ ꯉꯁꯥꯏ ꯆꯠꯂꯛꯄꯁꯤꯗꯩꯁꯤꯗ ꯑꯩꯅ ꯁꯨꯝ ꯍꯥꯏꯐꯦꯠ ꯎꯕꯅꯤ, ꯅꯪ ꯈ꯭ꯋꯥꯡ ꯃꯦꯠꯀꯦ ꯃꯦꯠꯀꯦ ꯌꯥꯝ ꯇꯧꯕ꯭ꯔꯥ ꯀꯩꯅꯣꯝ ꯇꯧꯋꯦꯕ꯫ ꯈ꯭ꯋꯥꯡ ꯃꯦꯠꯀꯦꯒꯁꯦ ꯌꯥꯝ ꯇꯧꯒꯜꯂꯦꯕ꯫ ꯅꯪꯁꯦ ꯁꯥꯎꯒꯟꯕ꯭ꯔꯥ ꯀꯩꯅꯣ? ꯁꯥꯎꯒꯟꯗꯦ꯫ ꯈ꯭ꯋꯥꯡ ꯃꯦꯠꯀꯦ ꯇꯧꯔꯤꯗꯣ ꯍꯩꯅꯈꯤꯕꯩꯔꯥ ꯅꯠꯇ꯭ꯔꯒ ꯆꯠꯄꯗ ꯇꯝꯕꯤꯕꯗ ꯁꯣꯏꯕꯩꯔꯥ, ꯀꯃꯥꯏꯅ ꯇꯧꯕ? ꯀꯃꯥꯏꯅ ꯇꯧꯕ? ꯑꯗꯨꯝ ꯍꯩꯅꯈꯤꯕꯅꯦꯕ꯫ ꯑꯗꯨꯅꯦ ꯃꯥꯗꯣ ꯍꯩꯅꯕꯁꯦ, ꯈꯨꯠ ꯊꯝꯐꯝꯁꯦ ꯃꯐꯝ ꯆꯥꯗ꯭ꯔꯗꯤ ꯍꯩꯅꯒꯅꯣꯕ꯫ ꯃꯁꯤ ꯑꯁꯣꯏꯕ ꯂꯩꯕꯅꯦꯕꯀꯣ꯫ ꯑꯗꯩ ꯂꯦꯞꯄꯗ ꯄꯩ ꯑꯍꯥꯟꯕꯃꯛꯇꯗ ꯂꯝꯗꯝꯁꯤꯕꯨ ꯀꯣꯟꯕꯤꯕ ꯑꯗꯨꯒ ꯑꯩꯈꯣꯏꯅ ꯏꯊꯥꯅꯨꯡꯗ ꯆꯦꯠꯅ ꯈꯨꯔꯨꯝꯖꯔꯤ꯫ ꯃꯊꯪꯗ ꯉꯁꯤꯒꯤ ꯃꯩꯇꯩ ꯆꯦꯅꯦꯜ ꯁꯤꯟꯕꯤ ꯂꯥꯡꯕꯤꯔꯤꯕ LSSꯒꯤ ꯑꯍꯜ ꯂꯃꯟ, ꯏꯆꯤꯜ ꯏꯅꯥꯎꯁꯤꯡ ꯊꯥꯒꯠꯄ ꯐꯣꯡꯗꯣꯛꯆꯔꯤ꯫ ꯑꯔꯣꯏꯕꯗ ꯃꯥꯡꯗ ꯂꯦꯡꯁꯤꯟꯕꯤꯔꯤꯕ ꯑꯊꯣꯏꯕ ꯑꯊꯣꯏꯕꯤꯁꯤꯡ ꯂꯣꯏꯅ ꯏꯀꯥꯏ ꯈꯨꯝꯅꯕ ꯃꯇꯤꯛ ꯆꯥꯕ꯫ ꯈꯤꯇꯪ ꯍꯧꯅ ꯍꯥꯏꯌꯨ ꯏꯕꯦꯝꯃ꯫ ꯑꯩꯒꯤ ꯃꯤꯡ ꯑꯅꯨꯔꯥꯙꯥ ꯆꯅꯨ꯫ ꯑꯩꯒꯤ ꯄꯣꯛꯅꯐꯝ ꯂꯝꯗꯝꯅ ꯎꯈ꯭ꯔꯨꯜ ꯃꯈꯥ ꯂꯩꯀꯥꯏ꯫ ꯀ꯭ꯂꯥꯁ ꯀꯌꯥ ꯇꯝꯃꯤ, ꯀꯔꯤ ꯀꯔꯤ ꯍꯩꯅꯩ ꯑꯗꯨ ꯍꯥꯏꯔꯣ꯫ ꯑꯩ ꯍꯧꯖꯤꯛ ꯃꯥꯁꯇꯔ ꯏꯟ ꯇꯤꯆꯔ ꯑꯦꯖꯨꯀꯦꯁꯟ ꯇꯧꯔꯤ꯫ ꯀꯔꯤꯑꯕ? Master in Teacher Education. Master. ꯑꯗꯨꯒ ꯑꯩꯅ ꯇꯝꯖꯕꯁꯤꯅ ꯃꯅꯤꯄꯨꯔ ꯌꯨꯅꯤꯚꯔꯁꯤꯇꯤꯒꯤ ꯃꯈꯥꯗ꯫ ꯑꯩꯒꯤ ꯄꯥꯝꯖꯕ ꯍꯥꯏꯔꯒꯗꯤ ꯖꯒꯣꯏ, ꯏꯁꯩ, ꯆꯥꯛ ꯊꯣꯡꯕ ꯄꯥꯝꯖꯩ꯫ ꯏꯆꯤꯜ ꯏꯅꯥꯎ ꯀꯌꯥ ꯁꯨꯏ? ꯏꯆꯤꯜ ꯏꯅꯥꯎ ꯃꯔꯤ ꯁꯨꯏ꯫ ꯃꯥꯁꯇꯔ ꯏꯟ ꯑꯦꯖꯨꯀꯦꯁꯟ ꯀꯣ, ꯀꯣꯠꯁꯦ, ꯃꯅꯤꯄꯨꯔꯒꯤ ꯃꯩꯇꯩ ꯃꯨꯀꯥ, ꯃꯁꯤ ꯃꯩꯇꯩꯒꯤ ꯑꯣꯏꯕ ꯏꯟꯗꯤꯖꯤꯅꯁ ꯊꯧꯗꯣꯛ ꯋꯥꯔꯤ ꯑꯃꯒ ꯁꯥꯒꯣꯟꯅꯕ ꯂꯩ, ꯂꯩꯃꯇꯤꯟꯒꯤ ꯃꯇꯥꯡꯗ꯫ ꯑꯗꯨ ꯈꯨꯔꯈꯨꯜꯁꯤꯒꯤ ꯃꯨꯀꯥꯒꯤ ꯀꯣꯠꯁꯨ ꯈꯔ ꯑꯗꯨꯝ ꯐꯖꯕ ꯂꯩꯕꯅꯤ, ꯑꯗꯨꯒꯤ ꯇꯦꯟꯇꯛ ꯋꯥꯔꯤꯗꯨꯗꯤ ꯈꯪꯉꯤ꯫ ꯈꯤꯇꯪ ꯇꯦꯟꯅ ꯈꯔ ꯃꯌꯥꯝ ꯈꯪꯃꯤꯟꯅꯁꯤ꯫ ꯎꯈ꯭ꯔꯨꯜꯗ ꯃꯨꯒꯥ ꯍꯧꯈꯤꯕꯁꯦ, ꯎꯈ꯭ꯔꯨꯜꯒꯤ ꯃꯨꯒꯥ, ꯃꯨꯒꯥ ꯃꯌꯥꯝꯗꯒꯤ ꯎꯈ꯭ꯔꯨꯜꯒꯤ ꯃꯨꯒꯥꯅ ꯇꯣꯉꯥꯟꯅ ꯃꯃꯤꯡ ꯂꯩꯔꯤꯕꯁꯤꯒꯤ ꯃꯔꯝꯗ ꯍꯥꯟꯅ ꯍꯥꯏꯖꯒꯦ꯫ ꯎꯈ꯭ꯔꯨꯜꯒꯤ ꯃꯨꯒꯥꯅ ꯃꯃꯤꯡ ꯍꯦꯟꯅ ꯂꯩꯔꯤꯕꯁꯦ, ꯁꯤꯒꯤ ꯃꯔꯝꯗꯤ ꯑꯩꯈꯣꯏꯒꯤ ꯃꯨꯒꯥꯁꯤ ꯆꯤꯡꯕ ꯃꯇꯝꯗ ꯆꯐꯨꯗ ꯆꯤꯡꯕ, ꯑꯗꯒꯤ ꯐꯩꯕꯥꯛꯇ ꯆꯤꯡꯕ, ꯑꯗꯩ ꯍꯛꯆꯥꯡꯗ ꯅꯞꯄ ꯆꯤꯡꯕ, ꯑꯗꯨꯒꯨꯝꯕ ꯃꯌꯥꯝ ꯑꯃ ꯂꯩ꯫ ꯑꯗꯣ ꯈꯨꯔꯈꯨꯜꯒꯤ ꯃꯨꯒꯥꯅ ꯍꯦꯟꯅ ꯂꯪꯉꯒ, ꯑꯗꯒꯤ ꯁꯤꯖꯤꯟꯅꯔꯕ ꯃꯇꯨꯡꯗ ꯃꯥꯒꯤ ꯂꯪꯕꯒꯤ ꯐꯖꯕꯒꯤ ꯃꯒꯨꯟꯗꯨ ꯂꯩꯁꯦ꯫ ꯏꯁꯤꯡꯗ ꯐꯨꯠꯂꯕ ꯃꯇꯨꯡꯗ, ꯇꯤꯟꯁꯦ ꯂꯣꯏꯕ ꯃꯇꯝꯗ ꯃꯍꯨꯝ ꯑꯣꯜꯂꯛꯄ ꯐꯥꯎꯕꯗ ꯎꯐꯨꯟ ꯆꯪꯉꯤꯕ, ꯑꯗꯒꯤ ꯃꯥꯒꯤ ꯑꯃꯥꯡ ꯍꯥꯏꯔꯒ ꯑꯗꯨꯒꯨꯝꯕ ꯆꯨꯁꯤꯟꯈꯤꯕꯁꯤꯡꯁꯦ ꯏꯁꯤꯡꯗ ꯐꯨꯠꯂ ꯃꯇꯨꯡꯗ ꯃꯥꯒꯤ ꯑꯃꯣꯠꯄꯁꯤ ꯂꯧꯊꯣꯛꯑꯀꯥꯟꯗ ꯑꯗꯨꯅ ꯍꯦꯟꯅ ꯂꯪꯕ ꯄꯣꯠꯂꯝ ꯄꯨꯊꯣꯛꯄ ꯉꯝꯃꯤ꯫ ꯑꯗꯨꯒ ꯈꯨꯔꯈꯨꯜ ꯃꯨꯒꯥꯁꯤ ꯎꯈ꯭ꯔꯨꯜꯗ ꯍꯦꯟꯅ ꯆꯨꯅꯔꯤꯕꯒꯤ ꯋꯥꯔꯤ ꯑꯩ ꯌꯥꯝ ꯃꯅꯨꯡ ꯈꯤꯇꯪꯗꯤ ꯈꯪꯖꯗꯦ꯫ ꯑꯗꯨꯒ ꯑꯩꯅ ꯈꯪꯕ ꯈꯤꯇꯪ ꯍꯥꯏꯖꯒꯦ꯫ ꯎꯈ꯭ꯔꯨꯜꯒꯤ ꯃꯨꯒꯥꯁꯦ ꯇꯤꯟꯗꯒꯤ ꯑꯣꯜꯂꯛꯄꯒꯤ ꯃꯨꯒꯥꯁꯦ ꯃꯍꯨꯝ ꯁꯥꯕꯤꯗꯣꯏꯅꯤ꯫ ꯇꯤꯟꯁꯤ ꯑꯩꯈꯣꯏꯒꯤ ꯂꯥꯏꯔꯦꯝꯕꯤ ꯑꯃꯅ ꯑꯣꯜꯂꯒ ꯁꯥꯗꯣꯜꯂꯒ ꯑꯣꯏꯈꯤꯕ ꯄꯣꯠ ꯑꯃꯈꯛꯅꯦꯅ ꯑꯩꯅ ꯁꯤ ꯋꯥꯔꯤꯗ ꯑꯩ ꯊꯥꯖꯩ꯫ ꯑꯗꯨꯒꯤ ꯄꯣꯠꯁꯤ ꯑꯗꯨꯐꯥꯎꯗꯅꯦꯕꯀꯣ꯫ ꯑꯩꯈꯣꯏꯒꯤ ꯃꯩꯇꯩ ꯅꯤꯡꯊꯧ ꯑꯃꯒꯤ ꯃꯆꯥꯅꯨꯄꯤ ꯑꯃ ꯁꯤꯈꯤꯕ, ꯑꯗꯨꯒꯤ ꯅꯤꯡꯊꯧꯗꯨꯒꯤꯗꯨ, ꯑꯗꯨꯅ ꯑꯗꯨ ꯈꯪꯗ꯭ꯔꯦ꯫ ꯑꯗꯣ ꯉꯁꯤꯁꯦ ꯅꯪꯅ ꯌꯥꯜꯂꯤ ꯐꯤꯁꯦ ꯃꯨꯒꯥꯒꯤ ꯄꯣꯠꯂꯥ? ꯈꯨꯔꯈꯨꯜ ꯃꯨꯒꯥꯃꯛꯇꯤ ꯅꯠꯆꯗꯦ, ꯑꯗꯣ ꯈꯨꯔꯈꯨꯜ ꯃꯅꯥꯎ ꯍꯥꯏꯅ ꯍꯥꯏꯅꯩ꯫ ꯑꯗꯣ ꯅꯪ ꯃꯦꯀꯞ ꯇꯧꯕ꯭ꯔꯥ ꯇꯧꯗꯕ꯭ꯔꯥ? ꯀꯝꯄ꯭ꯂꯦꯛꯁꯟꯁꯤ ꯌꯥꯝꯅ ꯐꯤꯌꯔ ꯀꯝꯄ꯭ꯂꯦꯛꯁꯟ ꯑꯣꯏ꯫ ꯀꯨꯆꯨ ꯐꯖꯩꯀꯣ꯫ ꯖꯄꯅꯤꯁꯀꯤ ꯁꯛ ꯑꯃꯁꯨ ꯌꯥꯎꯏ꯫ ꯁꯣꯝꯗ ꯑꯩ ꯌꯦꯛꯇꯦ꯫ ꯁꯨꯝ ꯌꯦꯛꯇꯕ꯭ꯔꯥ? ꯃꯥꯒꯤ ꯀꯩꯅꯣꯁꯤ ꯈꯤꯇꯪ ꯌꯥꯝ ꯆꯝꯅ ꯅꯉꯣꯟꯗ ꯑꯃꯗꯤ ꯌꯥꯎꯏꯀꯣ꯫ ꯑꯗꯣ ꯀꯩꯅꯣꯝꯇ ꯍꯥꯏꯒꯦ꯫ ꯑꯩꯉꯣꯟꯗꯗꯤ ꯑꯩꯅ ꯁꯨꯝ ꯌꯦꯡꯕꯗ ꯃꯩꯇꯩ ꯆꯅꯨ ꯑꯣꯏꯅ ꯁꯨꯝ ꯌꯦꯡꯉꯤꯅꯤꯀꯣ꯫ ꯆꯝꯅ ꯑꯗꯨꯝ ꯅꯉꯣꯟꯗ ꯑꯗꯨꯝ ꯌꯥꯝ ꯆꯝꯅ ꯀꯩꯅꯣꯁꯤ ꯐꯖꯩ ꯌꯥꯏꯌꯦꯕ꯫ ꯑꯗꯨ ꯃꯌꯥꯏꯗ ꯅꯝꯕꯗꯣ ꯑꯗꯨ ꯅꯪꯅ ꯑꯗꯨꯝ ꯅꯝꯃꯦ꯫ ꯑꯩꯅ ꯅꯝꯖꯩ꯫ ꯑꯗꯨꯋꯥꯏꯗ ꯈꯤꯇꯪ ꯋꯥꯈꯜ ꯈꯤꯇꯪ ꯈꯟꯕ ꯑꯃ ꯆꯪꯕ꯫ ꯑꯗꯨꯝꯇꯪ ꯈꯜꯍꯟꯅꯤꯡꯉꯤ, ꯃꯆꯨ ꯃꯃꯦꯟꯒꯤꯗꯤ ꯑꯩ ꯍꯥꯏꯔꯔꯣꯏꯒꯦꯀꯣ꯫ ꯑꯗꯨꯃ ꯈꯤꯇꯪ, ꯑꯗꯨ ꯈꯤꯇꯪ ꯅꯪꯒꯤ ꯃꯥꯏꯁꯤ, ꯅꯪꯒꯤ ꯃꯥꯏꯁꯤ ꯔꯥꯎꯟꯗꯦꯗ, ꯃꯥꯏ ꯁꯦꯞꯁꯤ ꯔꯥꯎꯟꯗꯦꯗꯅꯤ꯫ ꯀꯩꯅꯣꯁꯤ ꯐꯖꯅ ꯈꯜꯂꯦ, ꯑꯗꯨꯃ ꯌꯥꯔꯦ, ꯌꯥꯝ ꯐꯔꯦ꯫ ꯌꯦꯡꯕꯗ ꯅꯪꯒꯤ ꯑꯦꯄꯤꯌꯔꯦꯟꯁꯁꯤ ꯌꯥꯝꯅ ꯀꯩꯅꯣ ꯇꯧꯋꯤ, ꯑꯩ ꯚꯨꯇꯥꯟꯒꯤ ꯀꯩꯅꯣꯝ ꯅꯤꯡꯁꯤꯡꯉꯤ꯫ ꯇꯥꯔꯝꯕꯁꯨ ꯌꯥꯏ, ꯑꯩ ꯁꯨꯝ ꯋꯥꯔꯤꯁꯨ ꯃꯇꯦꯛ ꯃꯇꯦꯛ ꯁꯨꯝ ꯈꯪꯕꯗꯨ ꯁꯨꯝ ꯍꯥꯏꯒꯦ, ꯌꯥꯝ ꯇꯦꯟꯅ ꯀꯔꯤꯝ ꯅꯠꯇꯦ꯫ ꯚꯨꯇꯥꯟꯗ ꯃꯣꯏ ꯀꯩꯅꯣ ꯌꯥꯗꯦ, ꯃꯣꯏꯒꯤ ꯅꯨꯄꯤꯁꯤꯡꯗ ꯀꯣꯁꯃꯦꯇꯤꯛ ꯑꯝꯇ ꯌꯨꯁ ꯇꯧꯕ ꯌꯥꯗꯦ, ꯃꯣꯏ ꯂꯩꯕꯥꯛꯀꯤ ꯇꯥꯛꯇ ꯅꯤꯡꯊꯧ ꯄꯥꯜꯂꯦ ꯃꯣꯏꯁꯦ꯫ ꯑꯗꯣ ꯅꯨꯄꯤꯁꯤꯡꯁꯦ ꯀꯣꯁꯃꯦꯇꯤꯛ ꯑꯝꯇ ꯁꯤꯖꯤꯟꯅꯗꯦ, ꯋꯤꯗꯥꯎꯠ ꯑꯦꯅꯤ ꯀꯣꯁꯃꯦꯇꯤꯛ, ꯃꯣꯏ ꯅꯦꯆꯔꯦꯜ ꯕ꯭ꯌꯨꯇꯤꯁꯦ꯫ ꯑꯗꯣ ꯃꯣꯏꯒꯤ ꯅꯦꯆꯔꯦꯜ ꯕ꯭ꯌꯨꯇꯤꯁꯦ ꯑꯦꯄꯜ ꯍꯥꯏꯕ ꯄꯣꯠꯇꯒꯤ ꯃꯇꯧ ꯇꯝꯃꯦꯕꯀꯣ꯫ ꯑꯗꯨꯒꯤ ꯃꯑꯣꯡꯗ ꯑꯩ ꯉꯁꯤ ꯅꯪ ꯅꯤꯡꯁꯤꯡꯉꯛꯑꯦ, ꯌꯥꯝ ꯐꯔꯦ꯫ ꯑꯗꯨꯅ ꯑꯃ ꯑꯣꯏꯔꯦ, ꯐꯔꯦ꯫ ꯑꯗꯨꯝ ꯈꯨꯔꯈꯨꯜꯒꯤ ꯃꯨꯒꯥꯒꯤ ꯋꯥꯔꯤꯁꯨ ꯃꯌꯥꯝ ꯈꯤꯇꯪ ꯈꯪꯃꯤꯟꯅꯔꯦ꯫ ꯉꯁꯥꯏꯒꯤ ꯅꯉꯣꯟꯗ ꯃꯩꯇꯩ ꯆꯅꯨ ꯑꯃ, ꯉꯁꯤ ꯃꯩꯇꯩ ꯆꯅꯨ, ꯃꯩꯇꯩ ꯅꯨꯄꯤꯁꯤꯡꯁꯤ ꯑꯗꯨꯒ ꯌꯦꯡꯕꯤꯔꯤꯕ ꯃꯌꯥꯝꯕꯨ ꯃꯩꯇꯩ ꯆꯅꯨ ꯑꯃ ꯑꯣꯏꯅ ꯈꯨꯔꯨꯝꯖꯔꯤ꯫ ꯑꯩꯒꯤ ꯀꯣꯂꯣꯝꯅ ꯂꯣꯏꯅꯅ ꯑꯩꯒꯤ ꯆꯅꯨꯒꯤ ꯗ꯭ꯔꯣꯌꯤꯡ ꯑꯩꯒꯤ ꯂꯝꯗꯝꯅ ꯃꯣꯏꯔꯥꯡꯈꯣꯝ ꯁꯉꯥꯏꯌꯨꯝꯐꯝꯗ꯫ ꯀ꯭ꯂꯥꯁ 12 ꯇꯝꯃꯤ, ꯑꯗꯨ ꯍꯣꯕꯤ ꯀꯩ ꯀꯩꯅꯣ, ꯏꯆꯤꯜ ꯏꯅꯥꯎ ꯀꯌꯥ ꯁꯨꯏ ꯀꯥ ꯍꯥꯏꯌꯨ꯫ ꯑꯩꯒꯤ ꯍꯧꯖꯤꯛ ꯑꯩꯅ ꯇꯝꯖꯔꯤꯕ ꯃꯍꯩꯁꯤꯅ ꯒ꯭ꯔꯦꯖꯨꯑꯦꯁꯟ ꯐꯥꯔꯁ ꯏꯌꯥꯔ, ꯑꯗꯨꯒ ꯑꯩꯒꯤ ꯏꯆꯤꯜ ꯏꯅꯥꯎꯅ ꯑꯅꯤ, ꯑꯗꯨꯒ ꯑꯩꯒꯤ ꯍꯣꯕꯤꯅ ꯊꯣꯡ ꯊꯥꯛꯄ ꯑꯃꯗꯤ ꯖꯒꯣꯏ꯫ ꯖꯒꯣꯏ꯫ ꯖꯒꯣꯏꯁꯤ, ꯖꯒꯣꯏ ꯆꯨꯝꯅ ꯄꯥꯝꯖꯕ꯭ꯔꯥ ꯅꯠꯇ꯭ꯔꯒ ꯖꯒꯣꯏ ꯇꯝꯕ꯭ꯔꯥ? ꯖꯒꯣꯏꯁꯤ ꯊꯥꯏꯅ ꯑꯩꯅ ꯑꯉꯥꯡ ꯑꯣꯏꯔꯤꯀꯥꯟꯗꯗꯤ ꯖꯒꯣꯏ ꯇꯝꯃꯝꯃꯦ, ꯍꯧꯖꯤꯛꯇꯤ ꯈꯔ ꯋꯥꯔꯦ꯫ ꯀꯥꯏ ꯇꯝꯃꯝꯃꯤ? ꯒꯨꯔꯨ ꯕꯤꯄꯤꯟ꯫ ꯒꯨꯔꯨ ꯕꯤꯄꯤꯟꯒꯤ ꯀꯅꯥ ꯑꯣꯖꯥꯒꯤꯗ? ꯊꯧꯕꯥꯜ ꯇꯝꯕꯗ꯫ ꯂꯩꯔꯛꯀꯤꯗ? ꯅꯣꯏ ꯌꯨꯝ ꯀꯗꯥꯏꯗꯒꯤ? ꯊꯧꯕꯥꯜ ꯇꯝꯕꯗ꯫ ꯂꯩꯔꯛꯇꯒꯤ ꯑꯗꯨꯝ ꯒꯨꯔꯨ ꯕꯤꯄꯤꯟꯒꯤꯗ ꯇꯧꯔꯝꯃꯦꯕꯀꯣ꯫ ꯏꯁꯩ ꯆꯍꯤ ꯀꯌꯥ ꯁꯨꯕꯗꯅꯣ? ꯑꯉꯥꯡ ꯌꯥꯝ ꯑꯣꯏꯔꯤꯉꯩꯗ? ꯑꯩꯅ ꯆꯍꯤ 6ꯃꯨꯛ ꯁꯨꯔꯛꯄꯗ꯫ ꯁꯨꯝꯅ ꯁꯨꯝ ꯃꯆꯥ ꯃꯆꯥ ꯌꯥꯎꯕꯅꯦꯕ꯫ ꯅꯪ ꯏꯟꯇ꯭ꯔꯣꯗꯛꯁꯟꯁꯤ ꯂꯣꯏꯔꯦꯅ ꯂꯧꯔꯒꯦꯀꯣ꯫ ꯀ꯭ꯋꯦꯁꯟ ꯑꯃꯅꯤ ꯍꯪꯒꯦ꯫ ꯍꯧꯖꯤꯛ ꯑꯩꯈꯣꯏꯅ ꯃꯩꯇꯩ ꯆꯅꯨ ꯍꯥꯏꯕ ꯃꯤꯡꯊꯣꯟ ꯑꯃ ꯇꯥꯟꯅꯔꯤꯁꯦ, ꯃꯩꯇꯩ ꯆꯅꯨꯕꯨꯗꯤ ꯂꯣꯏ ꯃꯩꯇꯩ ꯆꯅꯨ ꯉꯥꯛꯇꯅꯤ꯫ ꯑꯗꯨ ꯊꯤꯕ ꯍꯧꯔꯛꯄꯒꯤ ꯂꯥꯟꯃꯤ ꯑꯣꯏꯕꯗ ꯌꯥꯔꯕ꯭ꯔꯥ ꯍꯥꯏꯕ ꯃꯤꯗꯨꯅꯦꯕ ꯑꯩꯈꯣꯏꯅ ꯊꯤꯔꯤꯁꯦ꯫ ꯂꯣꯏꯅꯃꯛꯁꯤ, ꯂꯣꯏꯅꯃꯛ ꯂꯥꯟꯃꯤ ꯉꯥꯛꯇꯅꯤ, ꯂꯣꯏ ꯌꯥꯏ, ꯃꯇꯤꯛ ꯆꯥꯕ ꯉꯥꯛꯇꯅꯤ꯫ ꯑꯗꯨꯕꯨ ꯀꯝꯄꯤꯇꯤꯁꯟ ꯑꯁꯤꯗꯤ ꯈꯔ ꯍꯦꯟꯕ ꯍꯥꯏꯕ ꯊꯤꯕꯅꯤꯀꯣ꯫ ꯉꯁꯤꯁꯤ ꯅꯪꯒꯤ ꯀꯩꯅꯣꯁꯤ ꯌꯦꯡꯕꯗ ꯌꯦꯜꯂꯣꯅ ꯗꯣꯃꯤꯅꯦꯠ ꯇꯧꯏ꯫ ꯑꯣꯟꯂꯤ ꯕ꯭ꯂꯦꯛ ꯐꯨꯔꯤꯠ ꯉꯥꯛꯇꯅꯤ ꯅꯪꯉꯣꯟꯗ ꯊꯠꯂꯤꯁꯦ꯫ ꯏꯁꯥꯁꯨ ꯀꯝꯄ꯭ꯂꯦꯛꯁꯟ ꯐꯦꯌꯔꯅꯤ, ꯂꯣꯏꯅꯃꯛꯁꯦ ꯄꯥꯜꯂꯦ꯫ ꯑꯗꯣ ꯁꯤ ꯐꯦꯚꯣꯔꯥꯏꯠ ꯀꯂꯔ ꯅꯪꯒꯤ? ꯌꯦꯜꯂꯣꯁꯤ ꯒ꯭ꯔꯤꯅꯤꯁ ꯌꯦꯜꯂꯣ, ꯄꯨꯔꯥ ꯌꯦꯜꯂꯣꯁꯨ ꯅꯠꯇꯦ, ꯈꯔ ꯒ꯭ꯔꯤꯟ ꯗꯣꯃꯤꯅꯦꯠ, ꯈꯤꯇꯪ ꯒ꯭ꯔꯤꯟ ꯌꯥꯝꯕ ꯌꯦꯜꯂꯣꯅꯦꯕ, ꯒ꯭ꯔꯤꯟ ꯈꯔ ꯍꯦꯟꯕ꯫ ꯏꯁꯥꯒꯤ ꯐꯦꯚꯣꯔꯥꯏꯠ ꯀꯂꯔ ꯃꯥꯅꯤꯀꯣ꯫ ꯐꯨꯔꯤꯠꯇꯤ ꯀꯩꯗꯧꯕꯒꯤ ꯅꯪꯅ ꯕ꯭ꯂꯦꯛ ꯂꯤꯠꯂꯝꯃꯤꯅꯣ? ꯑꯗꯨꯗꯤ꯫ ꯐꯨꯔꯤꯠꯁꯦ ꯃꯩꯇꯩ ꯆꯅꯨ ꯑꯃ ꯑꯣꯏꯅ ꯊꯣꯛꯂꯛꯄꯅ ꯆꯝꯕ ꯊꯤꯔꯛꯄ ꯁꯤꯒꯨꯝꯕ꯫ ꯃꯩꯇꯩ ꯆꯅꯨ ꯍꯦꯛꯇ ꯍꯥꯏꯗ꯫ ꯃꯩꯇꯩ ꯆꯅꯨ, ꯃꯩꯇꯩ ꯆꯅꯨ ꯍꯦꯛꯇ ꯍꯥꯏ꯫ ꯃꯩꯇꯩ ꯆꯅꯨ ꯐꯨꯔꯤꯠ ꯑꯃꯨꯛ ꯂꯤꯠꯀꯗꯕꯅꯦ꯫ ꯑꯩꯈꯣꯏꯗꯤ ꯁꯥꯕꯤ ꯅꯥꯕꯤꯒꯤ ꯚꯥꯞꯇ, ꯂꯥꯟꯒꯤ ꯚꯥꯞꯇ ꯑꯗꯨꯝ ꯂꯩꯔꯦꯗ꯫ ꯃꯩꯇꯩ ꯆꯅꯨ꯫ ꯅꯪ ꯀꯝꯕꯥꯏꯅꯦꯁꯟꯒꯤ ꯌꯦꯡꯕ ꯋꯥꯔꯕ? ꯃꯆꯨꯒꯤ ꯀꯝꯕꯥꯏꯅꯦꯁꯟꯗꯨ ꯃꯔꯛꯇ ꯌꯦꯜꯂꯣ, ꯃꯔꯛꯇ ꯕ꯭ꯂꯦꯛ ꯑꯃ ꯌꯥꯎꯔꯒꯗꯤ ꯃꯥꯒꯤ ꯗꯥꯏꯃꯦꯟꯁꯟꯁꯦ ꯊꯣꯛꯀꯅꯤ꯫ ꯅꯪ ꯗꯤꯖꯥꯏꯅꯤꯡꯗ ꯇꯧꯕꯒꯤ ꯋꯥꯔꯤꯔꯥ, ꯅꯠꯇ꯭ꯔꯒ ꯑꯩꯁꯦ ꯁꯨꯃꯥꯏꯅ ꯈꯜꯂꯒ ꯇꯧꯕꯅꯤ ꯀꯥꯏꯕ ꯅꯪꯒꯤ ꯁꯥꯒꯠꯆꯕ ꯑꯃ ꯂꯩꯕ꯭ꯔꯥ ꯍꯥꯏꯕꯅꯤꯗ꯫ ꯍꯥꯏꯕꯗꯤ ꯑꯩꯒꯤ ꯑꯣꯕꯖꯔꯕꯦꯁꯟꯗ ꯑꯩꯈꯣꯏ ꯖꯨꯔꯤ ꯑꯍꯨꯝ ꯐꯝꯃꯤꯀꯣ, ꯑꯩꯅ ꯌꯦꯡꯕ ꯑꯩꯒꯤ ꯃꯤꯠꯌꯦꯡꯁꯦ ꯑꯩꯒꯤ ꯈꯔ ꯇꯣꯉꯥꯜꯂꯦ꯫ ꯑꯩꯅ ꯌꯦꯡꯉꯤꯁꯤ ꯃꯈꯜ ꯑꯍꯨꯝ ꯃꯔꯤꯗ ꯌꯦꯡꯉꯦ꯫ ꯑꯩ ꯑꯦꯖ ꯑꯦ ꯄꯦꯟꯇꯔ ꯑꯃ ꯑꯣꯏꯅ ꯑꯃꯨꯛ ꯌꯦꯡꯉꯦ꯫ ꯑꯩꯅ ꯎꯔꯤꯁꯦꯀꯣ, ꯑꯩ ꯏꯁꯥꯁꯤ ꯈꯔ, ꯑꯩꯒꯤꯁꯤ ꯗꯥꯏꯃꯦꯟꯁꯟ ꯈꯔ ꯌꯥꯝꯃꯦꯕ꯫ ꯑꯗꯨꯅ ꯑꯩꯅ ꯌꯦꯡꯕ ꯃꯇꯝꯗ ꯑꯩꯅ ꯌꯦꯡꯕꯁꯤ ꯄꯦꯟꯇꯔ ꯑꯃ ꯑꯣꯏꯅ ꯑꯃꯨꯛ ꯌꯦꯡꯉꯤ, ꯁ꯭ꯀꯜꯞꯆꯔ ꯑꯣꯏꯅ ꯑꯃꯨꯛ ꯌꯦꯡꯉꯤ꯫ ꯑꯩ ꯃꯑꯣꯡ ꯃꯑꯣꯡꯗ ꯑꯩꯅ ꯌꯦꯡꯉꯦꯕ꯫ ꯌꯦꯡꯕ ꯃꯇꯝꯗ ꯑꯩꯉꯣꯟꯗ ꯇꯛ ꯇꯛ ꯊꯣꯛꯂꯛꯄꯗꯣ ꯑꯩꯅ ꯐꯥꯎꯔ ꯁꯠ ꯁꯠ ꯍꯥꯏꯔꯛꯏꯁꯦ꯫ ꯑꯗꯨꯗ ꯀꯜꯆꯔꯒꯤ ꯄꯥꯔꯠꯇꯨꯒꯤ ꯋꯥꯗꯨ ꯅꯠꯇꯕ, ꯍꯦꯛꯇ ꯇꯧꯔꯤꯁꯤ ꯃꯩꯇꯩ ꯆꯅꯨꯒꯤ ꯑꯣꯔꯒꯅꯥꯏꯖꯦꯁꯟ, ꯀꯝꯄꯤꯇꯤꯁꯟ ꯇꯧꯕꯅꯤꯅ ꯃꯩꯇꯩ ꯆꯅꯨ ꯍꯦꯛꯇ ꯄꯜꯂꯛꯀꯅꯣꯕ꯫ ꯋꯥꯠ ꯑꯥꯏ ꯐꯤꯜ, ꯅꯣꯏ ꯅꯣꯏꯗ ꯁꯦꯠꯂꯤꯕ ꯃꯤ ꯃꯤꯅ ꯄꯥꯝꯃꯤꯕ ꯃꯆꯨꯁꯦ ꯃꯤ ꯃꯤꯗꯨꯒꯤ ꯋꯥꯈꯜꯂꯣꯟꯗ ꯇꯥꯕ ꯃꯃꯤꯅꯦꯕ꯫ ꯁꯤ ꯍ꯭ꯌꯨꯃꯦꯟ ꯁꯥꯏꯀꯣꯂꯣꯖꯤꯗ ꯌꯥꯎꯕꯅꯦꯕ꯫ ꯑꯩꯅ ꯌꯦꯜꯂꯣ ꯄꯥꯝꯃꯤꯁꯦ ꯑꯩꯒꯤ ꯄꯨꯛꯅꯤꯡ ꯋꯥꯈꯜꯒꯤ ꯃꯃꯤ ꯇꯥꯔꯤꯅꯦꯕ꯫ ꯁꯤ ꯔꯤꯂꯦꯁꯟꯁꯤꯞ ꯂꯩꯌꯦꯕꯀꯣ꯫ ꯑꯗꯨꯅ ꯑꯗꯨ ꯅꯠꯇꯕꯤꯗ ꯉꯁꯤ ꯁꯨꯝ ꯃꯌꯥꯝ ꯊꯣꯛꯀꯗꯣꯏꯅ ꯌꯦꯜꯂꯣ ꯑꯅꯤ ꯊꯜꯂꯒꯗꯤ ꯃꯔꯛꯇ ꯕ꯭ꯂꯦꯛ ꯑꯃ ꯊꯣꯛꯑꯗꯤ ꯃꯁꯤ ꯗꯥꯏꯃꯦꯟꯁꯟ ꯊꯣꯛꯀꯅꯦꯅ ꯗꯤꯖꯥꯏꯅꯔꯗꯨꯅ ꯗꯤꯖꯥꯏꯅꯤꯡ ꯇꯧꯕꯗ ꯊꯣꯛꯄ ꯄꯣꯠ ꯑꯣꯏꯔꯒꯗꯤ ꯑꯃꯅꯤ꯫ ꯑꯗꯨ ꯅꯠꯇꯅ ꯑꯩꯒꯤ ꯅꯨꯡꯒꯤ ꯚꯥꯞꯇꯨꯒꯤ ꯑꯃꯅ ꯑꯃꯅꯤ, ꯑꯗꯨꯅꯤꯗ ꯑꯩꯅ ꯍꯪꯉꯤꯅ꯫ ꯑꯗꯨꯝꯕꯗꯨ ꯌꯥꯎꯕ꯭ꯔꯥ ꯍꯥꯏꯅ ꯍꯪꯕ ꯋꯥꯅꯤ꯫ ꯃꯗꯨ ꯂꯩꯒꯗꯕꯅꯤꯀꯣ꯫ ꯃꯗꯨ ꯂꯩꯒꯗꯕꯅꯤ꯫ ꯃꯩꯇꯩ ꯅꯨꯄꯤꯁꯤꯡꯗꯤ ꯑꯩꯅ ꯁꯨꯝ ꯊꯤꯖꯤꯟꯕ, ꯑꯩꯅ ꯃꯩꯇꯩꯒꯤ ꯑꯣꯏꯕ ꯀꯜꯆꯔꯒꯤ ꯄꯣꯠꯁꯤꯡ ꯁꯨꯝ ꯌꯦꯡꯕ ꯃꯇꯝꯗ, ꯃꯩꯇꯩꯗꯤ ꯃꯆꯨ ꯃꯃꯦꯟꯁꯤ, ꯑꯗꯨꯒ ꯅꯨꯃꯤꯠꯁꯦ, ꯅꯣꯡꯃꯒꯤ ꯃꯇꯝꯗ ꯑꯌꯨꯛ, ꯅꯨꯡꯊꯤꯟ, ꯅꯨꯃꯤꯗꯥꯡ ꯍꯥꯏꯅ ꯂꯩꯕ ꯃꯇꯝꯁꯤꯒꯁꯨ ꯃꯔꯤ ꯌꯥꯝ ꯂꯩꯅꯩ꯫ ꯑꯗꯨꯅ ꯃꯥꯅ ꯁꯦꯠꯇꯣꯛ, ꯐꯔꯦ, ꯑꯗꯨꯗꯤ ꯑꯩ ꯍꯧꯖꯤꯛ ꯅꯉꯣꯟꯗ ꯑꯃ ꯍꯪꯉꯒꯦ꯫ ꯅꯥꯎ, ꯅꯪ ꯍꯧꯖꯤꯛ ꯌꯦꯜꯂꯣꯅ ꯈꯔ ꯗꯣꯃꯤꯅꯦꯠ ꯇꯧꯔꯦ ꯍꯥꯏꯕꯀꯣ꯫ ꯌꯥꯔꯦ, ꯑꯩ ꯈꯜꯂꯒꯦ꯫ ꯃꯁꯤ ꯑꯩꯈꯣꯏ ꯉꯁꯤ ꯇꯧꯔꯤꯁꯤꯕꯨꯗꯤ ꯁꯤ ꯌꯨꯝ ꯃꯅꯨꯡꯗ ꯁꯨꯝ ꯇꯧꯕꯅꯤ꯫ ꯅꯪ ꯅꯣꯡꯃꯒꯤ ꯃꯅꯨꯡꯗ ꯅꯨꯃꯤꯗꯥꯡ ꯋꯥꯏꯔꯝꯗ ꯁꯦꯠꯄ ꯃꯆꯨ, ꯅꯨꯃꯤꯗꯥꯡ ꯋꯥꯏꯔꯝꯅꯦꯅ ꯈꯜꯂꯒꯗꯤ ꯅꯪ ꯃꯗꯨ ꯃꯆꯨꯗꯨ ꯑꯗꯨꯝ ꯁꯦꯠꯀꯗ꯭ꯔꯥ? ꯁꯦꯠꯄꯅꯦ ꯍꯥꯏꯗꯤ ꯅꯪ ꯑꯗꯨꯒꯤ ꯃꯆꯨꯗꯨ ꯑꯗꯨꯝ ꯁꯦꯠꯊꯣꯛꯀꯗ꯭ꯔꯥ? ꯑꯗꯨꯝ ꯁꯦꯠꯀꯅꯤ꯫ ꯑꯗꯒꯤ ꯑꯌꯨꯛꯀꯤ ꯄꯨꯡ 8, 9ꯒꯤ ꯑꯗꯨꯋꯥꯏꯒꯤ ꯃꯇꯝꯗꯣ ꯑꯣꯏꯔꯒꯗꯤ ꯑꯗꯨ ꯑꯗꯨꯝ ꯁꯦꯠꯀꯗ꯭ꯔꯥ? ꯑꯗꯨꯝ ꯁꯦꯠꯀꯗ꯭ꯔꯥ? ꯅꯣꯡꯃ ꯍꯥꯏꯁꯤꯗ ꯑꯗꯨꯝ ꯁꯦꯠꯂꯔꯥ? ꯅꯨꯃꯤꯠ ꯌꯨꯡꯕ ꯑꯣꯏꯔꯗꯤ ꯑꯗꯨꯝ ꯁꯦꯠꯂ ꯂꯩꯔꯗ꯭ꯔꯥ? ꯈꯟꯕ, ꯃꯁꯤ ꯈꯨꯝꯍꯧꯗ꯭ꯔꯒꯗꯤꯅ ꯑꯗꯨꯒꯤ ꯃꯥꯏꯟ ꯀꯔꯤꯝ ꯈꯜꯂꯨꯅꯨ꯫ ꯑꯩ ꯄꯨꯛꯅꯤꯡꯗ ꯐꯥꯎꯕꯗ ꯏꯆꯝ ꯆꯝꯅ ꯁꯨꯝ ꯋꯥꯔꯤ ꯁꯥꯕꯅꯤꯗ꯫ ꯑꯩꯅ ꯍꯥꯏꯅꯤꯡꯉꯤ ꯄꯣꯏꯟꯗꯤ, ꯑꯩꯈꯣꯏ ꯃꯩꯇꯩꯁꯤꯡꯗꯤ ꯅꯣꯡꯃ ꯍꯥꯏꯕꯁꯦ, ꯆꯌꯣꯜ ꯇꯔꯦꯠꯁꯦ, ꯀꯌꯥ ꯊꯤꯕꯤꯔꯤꯕ ꯃꯌꯥꯝ ꯄꯨꯝꯅꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯩꯒꯤ ꯃꯃꯤꯡ ꯅꯨꯡꯂꯦꯝꯕꯤ ꯑꯣꯏꯇꯣꯡꯕꯝ ꯁꯨꯁꯃꯥ꯫ ꯑꯩꯍꯥꯛ ꯋꯥꯡꯈꯩ ꯇꯣꯞꯄꯝ ꯂꯩꯀꯥꯏꯗꯒꯤꯅꯤ꯫ ꯀ꯭ꯂꯥꯁ ꯀꯌꯥ ꯇꯝꯃꯤ? ꯄꯨꯔꯥ ꯂꯣꯏꯔꯦ, ꯀꯝꯄ꯭ꯂꯤꯠ꯫ BSc nursing? ꯍꯣꯏ꯫ ꯑꯣꯀꯦ꯫ ꯑꯗꯨꯗꯤ ꯂꯥꯏꯟꯁꯤ, ꯄ꯭ꯔꯣꯐꯦꯁꯅꯦꯜ ꯂꯥꯏꯟꯁꯤ ꯅꯥꯀꯜ ꯑꯃꯅꯦꯕꯀꯣ, ꯑꯗꯣꯝꯗ ꯂꯩꯔꯦꯕ꯫ ꯑꯗꯨꯗꯤ ꯀꯔꯤ ꯇꯧꯕꯒꯤꯅꯣ BSc ꯅꯔꯁꯤꯡ ꯂꯣꯏꯔꯕ ꯑꯃꯅ ꯁꯤꯒꯨꯝꯕ ꯑꯩꯅ ꯁꯤꯒꯨꯝꯕ ꯕ꯭ꯌꯨꯇꯤ ꯄꯦꯖꯦꯟ ꯑꯃ ꯄꯥꯔꯇꯤꯁꯤꯄꯦꯠ ꯇꯧꯕ ꯑꯁꯦ ꯑꯩꯅ ꯑꯗꯨꯝ ꯍꯥꯟꯅꯗꯒꯤ ꯈꯟꯖꯔꯛꯄ ꯋꯥꯈꯜꯅꯤꯀꯣ꯫ ꯑꯗꯨꯒ ꯍꯧꯖꯤꯛꯇꯤ ꯑꯩ ꯂꯥꯏꯔꯤꯛ ꯇꯝꯕꯁꯨ ꯂꯣꯏꯔꯦ꯫ ꯑꯗꯨꯒ ꯃꯩꯇꯩ ꯆꯅꯨꯒꯤ ꯋꯥꯈꯜꯂꯣꯟꯁꯦ ꯑꯩꯅꯁꯨ ꯄꯥꯖꯔꯨꯕ ꯍꯥꯏꯇꯥꯔꯦ꯫ ꯑꯗꯨꯒꯤ ꯑꯩꯅ ꯄꯥꯝꯖꯗꯅ ꯌꯥꯎꯖꯕꯅꯦ꯫ ꯈꯟꯕꯨꯗꯤ ꯈꯟꯗꯦ ꯍꯧꯖꯤꯛꯁꯨ꯫ ꯌꯥꯎꯒꯦ ꯍꯥꯏꯅ꯫ ꯃꯤꯁꯁꯨ ꯌꯥꯎꯅꯦꯕ꯫ ꯍꯦꯛ ꯕ꯭ꯌꯨꯇꯤ ꯀꯟꯇꯦꯁꯄꯨ ꯇꯧꯔꯗꯤ ꯂꯣꯏ ꯊꯣꯛꯑꯗ꯭ꯔꯣ? ꯑꯈꯟꯅꯕꯗꯨꯅ ꯑꯩꯅ ꯄꯥꯝꯖꯕ꯫ ꯃꯩꯇꯩ ꯆꯅꯨꯒꯤꯁꯤꯅ ꯈꯔ ꯅꯥꯠꯀꯤ ꯑꯣꯏꯕ ꯄꯣꯠ ꯑꯃ ꯌꯥꯎꯕꯅꯤꯅ ꯁꯤꯅ ꯍꯦꯟꯅ ꯃꯔꯨ ꯑꯣꯏꯅ ꯂꯧꯕꯅꯅꯦꯕ, ꯅꯠꯇ꯭ꯔꯥ? ꯑꯗꯨ ꯍꯥꯏꯍꯟꯅꯤꯡꯉꯦꯕꯀꯣ꯫ ꯍꯣꯏ꯫ ꯑꯗꯩ ꯑꯣꯀꯦ, BSc ꯅꯔꯁꯤꯡ ꯂꯣꯏꯔꯕ ꯍꯥꯏꯁꯤꯗꯤ ꯌꯥꯝꯅ ꯇꯦꯛꯅꯤꯀꯦꯜ ꯂꯥꯏꯟꯗ, ꯑꯗꯨꯒ ꯌꯥꯝꯅ ꯀꯩꯅꯣꯗ ꯂꯩꯈ꯭ꯔꯦ꯫ ꯌꯥꯝ ꯐꯔꯦ꯫ ꯑꯩꯈꯣꯏꯒꯤ ꯍꯧꯖꯤꯛꯀꯤ ꯄꯨꯟꯁꯤ ꯃꯍꯤꯡꯗ ꯑꯩꯈꯣꯏ ꯃꯩꯇꯩ ꯅꯨꯄꯤꯁꯤꯡꯁꯤ ꯀꯣꯁꯃꯦꯇꯤꯛ ꯌꯥꯝ ꯌꯨꯁ ꯇꯧꯕꯁꯦ, ꯃꯁꯤꯅ ꯍꯦꯜꯊ ꯍꯖꯥꯔꯗ ꯂꯥꯛꯀꯗꯧꯕꯒꯨꯝꯕ ꯂꯩꯕ꯭ꯔꯥ? ꯃꯁꯤ ꯑꯦꯖ ꯑꯦ ꯅꯔꯁꯤꯡ ꯑꯣꯏꯅ ꯅꯣꯏꯅ ꯃꯦꯗꯤꯀꯦꯜ ꯂꯥꯏꯟꯗ ꯀꯔꯤꯗ ꯑꯃ ꯑꯃꯗ ꯁ꯭ꯀꯤꯟꯗ ꯀꯔꯤꯗ ꯈꯔꯁꯨ ꯕꯦꯁꯤꯛ ꯅꯣꯂꯦꯖ ꯈꯔ ꯑꯗꯨꯝ ꯂꯩꯔꯝꯒꯗꯧ ꯃꯥꯜꯂꯤ꯫ ꯉꯁꯤ ꯃꯩꯇꯩ ꯅꯨꯄꯤꯁꯤꯡꯅ ꯌꯥꯝꯅ ꯏꯟꯗꯤꯖꯤꯅꯁ ꯅꯥꯠꯀꯤ ꯑꯣꯏꯕ ꯃꯛꯀꯤ ꯅꯠꯇꯕꯗ ꯌꯥꯝꯅ ꯍꯦꯚꯤ, ꯏꯚꯟ ꯃꯧ ꯃꯧꯗꯤ ꯌꯥꯝ ꯇꯧꯏ ꯍꯧꯖꯤꯛꯀꯥꯟ ꯑꯩꯅ ꯎꯕꯗꯀꯣ꯫ ꯁ꯭ꯋꯥꯏ ꯃꯇꯥꯡꯁꯤꯗ ꯑꯦꯖ ꯑꯦ BSc ꯅꯔꯁꯤꯡ ꯑꯃ ꯑꯣꯏꯅ ꯁꯤꯖꯤꯟꯅꯔꯤꯕ ꯀꯣꯁꯃꯦꯇꯤꯛ ꯌꯨꯁ ꯀꯩꯅꯣꯁꯤꯡꯁꯦ, ꯁ꯭ꯋꯥꯏꯁꯤꯗ ꯃꯁꯤꯒꯤ ꯀꯩꯅꯣꯁꯤꯡꯁꯤ ꯍꯦꯜꯊ ꯍꯖꯥꯔꯗ ꯂꯩꯕ꯭ꯔꯥ ꯈꯣꯠꯄ꯭ꯔꯥ, ꯅꯪꯒꯤ ꯃꯣꯠ ꯀꯩ ꯂꯩ? ꯑꯩꯒꯤ ꯃꯣꯠꯇꯗꯤ ꯂꯩꯌꯦꯅ ꯈꯜꯂꯤ꯫ ꯀꯣꯁꯃꯦꯇꯤꯛꯁꯤꯡꯁꯤꯁꯨ ꯃꯁꯥ ꯃꯁꯥꯒꯤ ꯁꯥꯏꯠ ꯏꯐꯦꯛ ꯈꯔ ꯅꯠꯇ꯭ꯔꯒ ꯈꯔꯗꯤ ꯑꯗꯨꯝ ꯂꯩꯒꯅꯦꯅ ꯍꯥꯏꯖꯅꯤꯡꯉꯤ꯫ ꯑꯗꯨ ꯑꯣꯏꯔꯒꯗꯤ ꯀꯔꯤ ꯇꯧꯍꯟꯅꯤꯡꯉꯤ? ꯑꯗꯨ ꯍꯥꯏꯔꯝꯃꯣ꯫ ꯅꯥꯠꯀ ꯃꯔꯤ ꯂꯩꯅꯅ꯫ ꯍꯥꯏꯕꯗꯤ ꯅꯥꯠꯀ ꯃꯔꯤ ꯂꯩꯅꯅ ꯍꯥꯏꯗꯤ ꯀꯦꯔꯁꯨ ꯑꯗꯨꯝ ꯀꯦꯗꯣ꯫ ꯑꯗꯨꯃꯥꯏꯅ꯫ ꯑꯩꯅ ꯇꯥꯛꯂꯣ ꯍꯧꯖꯤꯛꯁꯦ ꯁꯛꯂꯣꯡ ꯌꯦꯡꯕꯗ ꯑꯩꯅ ꯁꯣꯏꯕꯅ ꯑꯩ ꯃꯤꯠꯅꯔ ꯈꯪꯗꯦ꯫ ꯅꯪ ꯁꯝꯁꯦ ꯑꯩꯉꯣꯟꯗ ꯇꯥꯛꯂꯣꯡ ꯌꯦꯡꯕꯗ ꯈꯪꯕꯅꯤꯀꯣ꯫ ꯑꯗꯣ ꯃꯁꯤ ꯑꯩ ꯃꯤꯠꯁꯤꯅꯔ ꯈꯪꯗꯦ꯫ ꯑꯗꯣ ꯅꯪꯁꯦ ꯃꯆꯨ ꯍꯧꯖꯤꯛꯀꯥꯟ ꯁꯪꯅꯕꯤꯗꯣ ꯇꯧꯕ꯭ꯔꯥ? ꯑꯃꯨꯛꯇꯪ ꯁꯪꯉꯦ ꯑꯗꯨꯒꯤꯅ꯫ ꯑꯗꯣ ꯅꯥꯠꯀꯤ ꯇꯧꯕꯁꯤꯗ ꯑꯩꯗꯤ ꯃꯆꯨ ꯁꯪꯕꯁꯦ, ꯃꯁꯤ ꯅꯥꯠꯇ ꯑꯩꯈꯣꯏ ꯃꯩꯇꯩꯒꯤ ꯅꯥꯠꯇ ꯃꯆꯨ ꯃꯩꯇꯩꯗ ꯀꯔꯤꯕ ꯆꯤꯡꯍꯤ ꯆꯐꯨ ꯂꯩꯔꯛꯇꯕ, ꯀꯔꯤ ꯀꯔꯥ ꯂꯩꯔꯛꯇꯕꯁꯤꯅ ꯌꯥꯝꯅ ꯄ꯭ꯔꯣꯐꯦꯁꯟ, ꯌꯥꯝꯅ ꯑꯣꯐꯤꯁꯥꯔ ꯑꯣꯏꯔꯕ ꯅꯨꯄꯥ ꯑꯃꯅ, ꯔꯤꯇꯥꯌꯔ ꯇꯧꯔꯕ ꯅꯨꯄꯥ ꯑꯃꯅ ꯃꯗꯨ ꯈꯪꯗꯨꯅ ꯁꯣꯁꯦꯜꯒꯤꯗꯃꯛꯇ ꯃꯥꯅ ꯃꯌꯨꯝꯗ ꯐꯦꯛꯇꯔꯤ ꯑꯣꯏꯅ ꯇꯧꯕ ꯄꯣꯠ ꯑꯃꯈꯛꯅꯦꯕ꯫ ꯑꯗꯨꯅ ꯃꯥꯏꯗꯨ ꯂꯩꯔꯒ ꯌꯨꯝꯗ ꯀꯩꯅꯣ ꯇꯧꯔꯒꯦ ꯁꯤ ꯆꯤꯡꯍꯤꯗꯗꯤ ꯂꯨꯕꯤꯌꯣꯕ, ꯑꯗꯣ ꯗꯥꯏꯌꯤꯡ ꯇꯧꯕꯗꯣ ꯅꯥꯠꯀꯤ ꯇꯧꯔꯒ ꯃꯗꯨ ꯅꯨꯡꯉꯥꯏꯇꯦꯕ, ꯗꯥꯏꯌꯤꯡ ꯇꯧꯕꯗꯨꯗꯀꯣ꯫ ꯐꯔꯦ, ꯐꯔꯦ, ꯑꯗꯨ ꯈꯤꯇꯪ ꯅꯨꯡꯉꯥꯏꯔꯦ꯫ Thank you. ꯑꯩꯒꯤ ꯃꯤꯡ ꯃꯣꯏꯔꯥꯡꯊꯦꯝ ꯊꯝꯕꯥꯜ, ꯑꯩꯒꯤ ꯄꯣꯛꯄ ꯂꯩꯐꯝꯅ ꯁꯃꯨꯔꯧꯗꯒꯤꯅꯤ꯫ ꯑꯩ BA ꯆꯂꯥꯏꯅꯤ꯫ ꯀ꯭ꯂꯥꯁ ꯀꯌꯥ ꯇꯝꯕ? ꯗꯤꯗ ꯐꯥꯔꯁ ꯁꯦꯝ ꯇꯝꯖꯩ꯫ ꯏꯆꯤꯜ ꯏꯅꯥꯎ ꯀꯌꯥ ꯁꯨꯏ? ꯃꯔꯤ꯫ ꯃꯔꯤ, ꯅꯨꯄꯤ ꯀꯌꯥ? ꯅꯨꯄꯤ ꯑꯃ꯫ ꯅꯨꯄꯤ ꯑꯃ ꯍꯥꯏꯁꯤ ꯅꯪꯅ ꯑꯇꯣꯝꯕ? ꯀꯗꯥꯏꯗ ꯅꯨꯄꯤ ꯑꯃ? ꯑꯗꯣ ꯁꯃꯨꯔꯧꯗ ꯍꯧꯖꯤꯛ ꯐꯤ ꯁꯥꯟꯅꯔꯤꯕ꯭ꯔꯣ? ꯐꯤꯁꯥꯀꯣꯟꯒ ꯂꯩꯔꯤꯕ꯭ꯔꯣ? ꯑꯗꯨꯝ ꯁꯥꯏ, ꯁꯥꯏ꯫ ꯐꯤ ꯁꯥꯟꯅꯔꯤꯀꯣ, ꯐꯤꯁꯥꯀꯣꯟ ꯂꯩꯔꯤꯕ? ꯑꯗꯒꯤ ꯏꯂꯣꯡꯒꯤꯗꯣ꯫ ꯅꯪ ꯐꯤ ꯁꯥꯕ ꯍꯩꯕ꯭ꯔꯥ? ꯑꯗꯨꯝ ꯍꯩ, ꯃꯃꯥꯅ ꯁꯥꯕꯗ ꯃꯔꯛ ꯃꯔꯛꯇ ꯁꯥꯕ꯫ ꯁꯥꯏꯌꯦ꯫ ꯐꯤ ꯁꯥꯕꯁꯤꯅ ꯑꯩꯈꯣꯏ ꯇ꯭ꯔꯦꯗꯤꯁꯟꯅꯦꯜꯁꯤꯅ ꯐꯩ꯫ ꯑꯗꯣ ꯁꯃꯨꯔꯣꯛꯁꯤ ꯌꯥꯝꯅ ꯃꯔꯨ ꯑꯣꯏꯕ ꯃꯅꯤꯄꯨꯔꯒꯤ ꯂꯝ ꯑꯃꯅꯤ꯫ ꯂꯥꯏꯅꯤꯡꯊꯧ ꯁꯃꯨꯔꯣꯛ ꯂꯥꯠꯄ ꯂꯩꯔꯤ꯫ ꯂꯥꯏ ꯍꯔꯥꯎꯕꯒꯤ ꯌꯥꯝꯅ ꯃꯔꯨ ꯑꯣꯏꯕ, ꯂꯥꯏ ꯍꯔꯥꯎꯕꯗ ꯌꯥꯝ ꯃꯔꯨ ꯑꯣꯏꯕ ꯃꯐꯝ ꯑꯃꯅꯤ꯫ ꯀꯔꯤ ꯇꯧꯕꯒꯦ ꯍꯥꯏꯅꯤ? ꯑꯍꯥꯟꯕꯗ ꯑꯩꯈꯣꯏ ꯁꯃꯨꯔꯧꯁꯦ ꯃꯌꯥꯝ ꯁꯨꯝ ꯑꯍꯜꯈꯩ ꯑꯩꯈꯣꯏꯒꯤ ꯃꯔꯛ ꯈꯔ ꯍꯥꯏꯅꯔꯝꯕꯗ, ꯄꯦꯅꯥ ꯁꯦꯝꯃ ꯁꯦꯝꯃ ꯁꯥꯃꯨꯔꯧ ꯌꯧꯈꯤꯕ ꯈꯪꯍꯧꯗꯦ꯫ ꯑꯗꯨꯗꯨꯒꯤ ꯃꯃꯤꯡ ꯆꯠꯄ꯫ ꯑꯗꯨꯒ ꯑꯅꯤꯁꯨꯕꯗ ꯑꯩꯈꯣꯏ ꯁꯥꯃꯨꯔꯧꯕꯨ ꯀꯣꯜꯂꯤꯕ ꯂꯝ ꯏꯄꯨ ꯁꯥꯃꯨꯔꯧ ꯂꯥꯠꯄꯁꯦ ꯃꯆꯤꯟ ꯃꯌꯥ ꯌꯥꯝ ꯀꯜꯂꯦ, ꯄꯥꯈꯪꯕꯅꯦ ꯍꯥꯏꯅꯕ ꯃꯌꯥꯝꯅ ꯈꯪꯅꯕ ꯑꯗꯨꯅꯤ꯫ ꯑꯗꯨꯅ ꯑꯗꯨ ꯈꯛꯇꯅꯦꯕ ꯅꯪ ꯈꯪꯉꯤꯁꯦꯀꯣ꯫ ꯌꯥꯝ ꯆꯥꯎꯋꯤ ꯁꯤ ꯋꯥꯔꯤ, ꯌꯥꯝ ꯂꯩ꯫ ꯌꯧꯕꯒꯤ ꯋꯥꯔꯤꯗꯨ ꯌꯥꯝ ꯆꯥꯎꯕ ꯋꯥꯔꯤꯅꯤ꯫ ꯐꯥꯏꯅꯤꯡꯖꯦꯟ ꯄꯤꯕꯥꯒꯤ ꯅꯨꯃꯤꯠ ꯀꯥꯞꯄꯒꯤ ꯋꯥꯔꯤꯒ ꯃꯔꯤ ꯂꯩꯅꯗꯣꯏꯅꯤ꯫ ꯌꯥꯝ ꯐꯔꯦ꯫ ꯑꯗꯨꯒ ꯑꯃꯈꯛꯇꯤ ꯅꯪꯅ ꯍꯥꯏꯈ꯭ꯔꯦ, ꯂꯥꯏ ꯍꯔꯥꯎꯕ ꯍꯥꯏꯕꯁꯦ, ꯃꯩꯇꯩꯒꯤ ꯂꯥꯏ ꯍꯔꯥꯎꯕ ꯍꯥꯏꯕꯁꯤ ꯃꯥꯏꯕꯒ ꯃꯥꯏꯕꯤꯒ ꯌꯥꯎꯗꯕ ꯌꯥꯗꯦ ꯍꯥꯏꯗꯅ, whereas in ꯁꯃꯨꯔꯧ ꯍꯔꯥꯎꯕ ꯃꯥꯏꯕꯁꯨ ꯃꯥꯏꯕꯤꯁꯨ ꯌꯥꯎꯔꯣꯏ, ꯃꯥꯗꯤ ꯄꯦꯅꯥ ꯈꯛꯇꯅ ꯍꯔꯥꯎꯅꯦꯕ꯫ ꯑꯗꯨꯅ ꯃꯩꯇꯩꯒꯤ ꯃꯌꯥꯝ ꯈꯔ ꯂꯩ, ꯑꯗꯨꯒꯤ ꯃꯅꯨꯡꯗ ꯁꯃꯨꯔꯧ ꯂꯥꯠꯄꯁꯦ ꯑꯃꯅꯤ ꯍꯥꯏꯌꯣ꯫ ꯌꯥꯔꯦꯀꯣ? ꯐꯔꯦ, thank you. Next, next question. ꯋꯥꯠꯂꯤ, ꯋꯥꯠꯂꯤ, ꯑꯣꯖꯥꯅꯤ, ꯋꯥꯠꯂꯤ꯫ ꯑꯩ ꯍꯥꯟꯅ ꯍꯥꯏꯗꯧꯔꯦ꯫ ꯅꯪ ꯉꯁꯤꯒꯤ ꯃꯩꯇꯩ ꯆꯅꯨ 2017ꯁꯦ ꯁꯤꯗ ꯇꯥꯒꯦ ꯍꯥꯏꯔꯗꯤ ꯅꯉꯣꯟꯗ ꯀꯩꯀꯩ ꯀ꯭ꯋꯥꯂꯤꯇꯤ ꯆꯦꯟꯕ ꯗꯔꯀꯥꯔ ꯑꯣꯏ? ꯑꯩꯒꯤ ꯃꯣꯠꯇꯗꯤ ꯃꯩꯇꯩ ꯆꯅꯨ ꯀꯣꯟꯇꯦꯁ 2017ꯁꯦ ꯇꯥꯒꯦ ꯍꯥꯏ ꯇꯥꯔꯗꯤ ꯃꯩꯇꯩ ꯆꯅꯨ ꯑꯃ ꯑꯣꯏꯅ ꯑꯩꯈꯣꯏ ꯃꯩꯇꯩꯒꯤ ꯅꯥꯠꯀꯤ ꯑꯣꯏꯕ, ꯍꯥꯏꯗꯤ ꯅꯥꯠꯀꯤ ꯆꯠꯅꯕꯤ ꯀꯩꯀꯥ ꯈꯪꯕ, ꯑꯗꯨꯒ ꯑꯩꯈꯣꯏꯒꯤ ꯃꯩꯇꯩ ꯅꯨꯄꯤꯅꯤꯅ ꯌꯨꯝꯗ ꯇꯧꯕ ꯈꯣꯠꯄ, ꯃꯥ ꯌꯨꯝꯗ ꯇꯧꯒꯗꯕ ꯊꯕꯛꯁꯤꯡꯗꯣ ꯐꯖꯅ ꯈꯪꯕ, ꯑꯗꯨꯒꯨꯝꯕ ꯆꯪꯉꯤ꯫ ꯍꯟꯗꯛꯀꯤ 2016ꯒꯤ ꯁꯥꯍꯤꯇ꯭ꯌ ꯑꯦꯀꯥꯗꯃꯤ ꯑꯦꯋꯥꯔꯗ ꯐꯪꯈꯤꯕ ꯅꯣꯚꯦꯜ ꯈꯪꯕ꯭ꯔꯥ? ꯁꯥꯍꯤꯇ꯭ꯌ ꯑꯦꯀꯥꯗꯃꯤ ꯑꯦꯋꯥꯔꯗ ꯐꯪꯕ ꯅꯣꯚꯦꯜ ꯈꯪꯗꯦ꯫ ꯃꯅꯤꯄꯨꯔꯒꯤ ꯅꯣꯚꯦꯜ ꯅꯪꯅ ꯈꯪꯕ ꯑꯝꯇ ꯍꯥꯏꯔꯛꯑꯣ, ꯍꯦꯔꯥ ꯅꯠꯇꯕ, ꯑꯩꯅ ꯍꯥꯏꯗꯕ ꯅꯪꯅ ꯈꯪꯕ ꯍꯥꯏꯔꯒꯗꯤ ꯅꯣꯚꯦꯜ ꯑꯃꯗ ꯍꯥꯏꯔꯝꯃꯣ꯫ ꯃꯅꯤꯄꯨꯔꯒꯤ ꯃꯄꯥꯟꯒꯤ ꯍꯥꯏꯔꯒ ꯃꯄꯥꯟ ꯇꯧꯔꯤꯁꯦ ꯑꯩꯈꯣꯏ ꯃꯩꯇꯩꯒꯤ ꯃꯔꯝꯗ ꯑꯗꯨꯝ ꯇꯧꯅꯤ, ꯃꯩꯇꯩ ꯉꯥꯡꯅꯩꯅꯁꯦꯕꯀꯣ꯫ ꯃꯅꯤꯄꯨꯔꯒꯤ ꯅꯣꯚꯦꯜ ꯑꯃ ꯍꯦꯛꯇ ꯍꯥꯏꯕꯤꯌꯣ, ꯅꯪꯅ ꯈꯪꯕ ꯂꯩꯕ꯭ꯔꯥ ꯍꯥꯏꯕ? ꯄꯥꯏ ꯍꯥꯏꯔꯒ꯫ ꯇꯦꯟꯁꯟ ꯂꯩꯒꯅꯣ, ꯇꯦꯟꯁꯟ ꯂꯩꯒꯅꯣ꯫ ꯏꯁꯤꯡ ꯈꯤꯇꯪ ꯊꯛꯀꯦꯔꯣ? ꯀꯩꯁꯨ ꯍꯥꯏꯁꯤꯕꯣ? ꯄꯥꯈꯠꯀꯅꯣ, ꯄꯥꯈꯠꯀꯅꯣ꯫ ꯁꯦ, ꯏꯁꯤꯡ ꯊꯛꯁꯤ, ꯏꯁꯤꯡ ꯊꯛꯁꯤ꯫ ꯇꯦꯟꯁꯟ ꯂꯩꯒꯅꯣ꯫ ꯋꯥꯔꯤ ꯁꯥꯕꯨ ꯀꯩꯅꯣꯅꯦ, ꯏꯃꯥ ꯏꯕꯦꯝꯃ, ꯅꯪ ꯄꯥꯈꯠꯂꯗꯤ ꯀꯗꯥꯏꯗꯒꯤ? ꯅꯪ ꯑꯗꯨꯃꯥꯏꯅ ꯇꯦꯟꯁꯟ ꯂꯩꯔꯦ, ꯑꯩꯈꯣꯏ ꯑꯃꯨꯛ ꯂꯩꯈꯠꯂꯦ꯫ ꯁꯥꯕꯅꯤꯅ ꯀꯩꯝ ꯅꯠꯇꯦꯗ꯫ ꯀꯩꯁꯥꯝꯄꯥꯠꯁꯦ ꯗꯥꯏꯚꯔꯁꯟ ꯇꯧꯕꯅꯦ ꯑꯩꯁꯦꯀꯣ, ꯃꯔꯤ ꯂꯩꯅꯗꯦ, ꯁꯨꯝ ꯇꯥꯎꯀꯣ꯫ ꯌꯥꯝ ꯁꯤꯄꯗ ꯍꯥꯏꯒꯦ꯫ ꯔꯦꯗꯤꯑꯣꯒꯤ ꯑꯉꯥꯡ ꯊꯧꯔꯝ ꯅꯣꯡꯃꯥꯏꯖꯤꯡ ꯅꯨꯃꯤꯠ ꯁꯟꯗꯣꯛꯄ ꯃꯇꯝꯗ ꯎꯗꯒꯤ ꯆꯣꯡꯕ ꯈꯣꯡꯅꯥꯡꯅꯤ, ꯃꯅꯥ ꯄꯨꯡꯕ ꯍꯩꯅꯧꯅꯤꯅ ꯇꯧꯕ ꯑꯃ ꯇꯥꯕ꯭ꯔꯥ? ꯇꯥꯏꯀꯣ, ꯑꯉꯥꯡꯒꯤ ꯊꯧꯔꯝꯒꯤ ꯁꯤꯒꯅꯦꯆꯔ ꯇ꯭ꯌꯨꯟ ꯀꯧꯋꯦ꯫ ꯑꯗꯨ ꯇꯥꯏꯀꯣ꯫ ꯑꯗꯩꯗ ꯇꯦ ꯇꯦ ꯇꯦꯅꯋꯥ ꯀꯩꯁꯥꯝꯄꯥꯠꯀꯤ ꯇꯦꯅꯋꯥ ꯍꯥꯏꯅ ꯍꯥꯏꯌꯦꯕ꯫ ꯑꯗꯣ ꯇꯦꯅꯋꯥꯁꯤꯕꯨ ꯀꯩꯁꯥꯝꯄꯥꯠ ꯈꯛꯇ ꯂꯩꯕ꯭ꯔꯥ? ꯑꯇꯩ ꯂꯝꯗ ꯍꯥꯏꯗꯗꯅ ꯀꯩꯁꯥꯝꯄꯥꯠ ꯇꯦꯅꯋꯥ ꯍꯥꯏꯁꯤ ꯁꯤꯕꯨ ꯀꯩꯁꯥꯝꯄꯥꯠꯇ ꯍꯥꯏꯅꯕ ꯂꯩꯕ꯭ꯔꯥ? ꯀꯃꯥꯏꯅ ꯇꯧꯅ ꯈꯪꯕ꯭ꯔꯥ ꯁ꯭ꯋꯥꯏꯒꯗꯤ? ꯀꯩꯁꯥꯝ, ꯃꯅꯤꯡꯇꯣꯝꯕ꯫ ꯍꯣꯏ, ꯉꯁꯤꯗꯤ ꯀꯝꯄꯤꯇꯤꯁꯟꯅꯤꯅ ꯌꯥꯝ ꯍꯥꯏꯔꯔꯣꯏꯒꯦ꯫ ꯀꯩꯁꯥꯝꯒꯤ ꯂꯥꯏꯔꯦꯝꯕꯤꯁꯦ ꯌꯥꯝ ꯃꯔꯨ ꯑꯣꯏꯕ ꯂꯥꯏꯔꯦꯝꯕꯤꯅꯤ꯫ ꯑꯗꯨꯗꯤ ꯅꯪ ꯀꯩꯁꯥꯝ ꯅꯤꯉꯣꯜꯅꯤꯅ ꯑꯃꯨꯛꯀꯁꯨ ꯈꯪꯒꯅꯦꯕ꯫ ꯀꯩꯁꯥꯝ ꯂꯥꯏꯔꯦꯝꯕꯤꯁꯤ ꯌꯥꯝ ꯃꯔꯨ ꯑꯣꯏꯕ ꯂꯥꯏꯔꯦꯝꯕꯤꯅꯤ꯫ ꯑꯗꯨꯅ ꯑꯩꯅ ꯍꯧꯖꯤꯛ ꯍꯥꯏꯔꯤꯁꯦ, ꯁꯤ ꯑꯍꯜ ꯂꯃꯟꯁꯤꯡꯅ ꯁꯤ ꯀꯜꯆꯔꯁꯤ ꯈꯪꯒꯗꯕꯅꯤ꯫ ꯇꯦ ꯇꯦ ꯇꯦꯅꯋꯥ ꯀꯩꯁꯥꯝꯄꯥꯠꯀꯤ ꯇꯦꯅꯋꯥ ꯍꯥꯏꯗꯤ ꯇꯥꯔꯕ? ꯇꯥꯔꯦ꯫ ꯑꯗꯨꯅꯦ, ꯑꯗꯨ ꯏꯔꯥꯏ ꯂꯥꯏꯅ ꯍꯥꯏꯕ ꯅꯠꯇꯦ꯫ ꯑꯗꯨꯗ ꯀꯩꯁꯥꯝꯄꯥꯠꯀꯤ ꯇꯦꯅꯋꯥ ꯍꯥꯏꯗꯨ ꯀꯩꯁꯥꯝꯄꯥꯠ ꯈꯛꯇ ꯍꯥꯏꯗꯅ ꯇꯦ ꯇꯦ ꯇꯦꯅꯋꯥ ꯁꯤꯡꯖꯃꯩꯒꯤ ꯇꯦꯅꯋꯥ ꯀꯩꯗꯧ ꯍꯥꯏꯗꯦ? ꯇꯦ ꯇꯦ ꯇꯦꯅꯋꯥ ꯊꯧꯕꯥꯜꯒꯤ ꯇꯦꯅꯋꯥ ꯀꯩꯗꯧꯕꯩ ꯍꯥꯏꯗꯦ? ꯀꯩꯗꯧꯕꯒꯤ ꯀꯩꯁꯥꯝꯄꯥꯠ ꯇꯦꯅꯋꯥ ꯍꯥꯏꯅꯣ ꯀꯥꯏꯁꯤ ꯊꯤꯌꯣꯕꯀꯣ꯫ ꯑꯗꯨ ꯌꯧꯁꯜꯂꯛꯑꯕ ꯀꯥꯏꯁꯤꯗꯤ ꯈꯪꯒꯗꯕꯅꯤ꯫ ꯅꯣꯚꯦꯜ ꯄꯥꯕ ꯃꯤ ꯀꯥꯏꯗꯨꯗꯤ ꯌꯥꯝ ꯊꯤꯒꯗꯕꯅꯤ꯫ ꯀꯜꯆꯔꯒꯤ ꯃꯃꯤꯁꯤ ꯌꯥꯝ ꯇꯥꯒꯗꯕꯅꯤ꯫ ꯑꯩꯈꯣꯏ ꯅꯣꯏ ꯂꯥꯏꯔꯤꯛ ꯇꯝꯃꯤꯅꯦꯅ ꯇꯝꯃꯤꯁꯦꯀꯣ, ꯍꯧꯖꯤꯛꯀꯤ ꯂꯥꯏꯔꯤꯛ ꯈꯨꯇꯝ ꯏꯗꯨꯀꯦꯁꯟꯁꯦ ꯍꯧꯖꯤꯛꯇꯤ ꯑꯩꯈꯣꯏ ꯀꯩꯁꯨ ꯀꯥꯏꯗꯦ, ꯃꯌꯥꯝꯁꯦ ꯑꯗꯨꯝ ꯀꯩꯅꯣ ꯂꯩꯕꯀꯣ, MCS, IAS ꯊꯥꯕ ꯈꯣꯠꯄ ꯃꯌꯥꯝ ꯍꯧꯖꯤꯛꯇꯤ ꯀꯩꯗꯧꯒꯦꯗ ꯀꯜꯆꯔꯒꯤ ꯀꯣꯏꯁꯟ ꯉꯥꯛꯇꯅꯤ ꯍꯧꯖꯤꯛ ꯍꯪꯉꯤꯁꯦ ꯀꯣ꯫ ꯑꯗꯨꯅ ꯅꯣꯏ ꯍꯧꯖꯤꯛ ꯅꯣꯏꯅꯗꯤ ꯀꯩꯁꯨ ꯂꯩꯇꯦꯅ ꯂꯥꯏꯊꯣꯛꯎꯕ ꯈꯣꯡꯖꯣꯝ ꯄꯔꯕꯒꯤ ꯃꯔꯝꯗ, ꯄꯦꯅꯥꯒꯤ ꯃꯔꯝꯗ, ꯂꯥꯏ ꯍꯔꯥꯎꯕ ꯃꯔꯝꯗ, ꯁꯨꯃꯥꯡ ꯂꯤꯂꯥꯒꯤ ꯃꯔꯝꯗ ꯈꯪꯗꯕ ꯑꯝꯇ ꯌꯥꯔꯣꯏ꯫ ꯑꯗꯨꯅ ꯃꯅꯤꯄꯨꯔꯒꯤ ꯀꯜꯆꯔ ꯍꯥꯏꯔꯛ ꯇꯥꯔꯗꯤ, ꯅꯥꯠ ꯍꯥꯏ ꯇꯥꯔꯗꯤ, ꯃꯩꯇꯩ ꯆꯅꯨ ꯍꯥꯏ ꯇꯥꯔꯗꯤ, ꯃꯩꯇꯩ ꯆꯅꯨ ꯑꯃꯅ ꯈꯪꯒꯗꯧꯕꯁꯤꯗꯤ ꯀꯩꯅꯣꯗ, ꯅꯨꯄꯥ ꯑꯃꯅ ꯈꯪꯒꯗꯧꯕꯗꯤ ꯃꯩꯇꯩ ꯆꯅꯨ ꯑꯃꯅ ꯈꯪꯒꯗꯧꯕꯅ ꯍꯦꯟꯅ ꯌꯥꯝꯃꯦ꯫ ꯃꯔꯝꯗꯤ ꯃꯥꯅ ꯌꯨꯝꯁꯤꯒꯤ ꯃꯕꯦꯝꯃ ꯃꯄꯨ ꯑꯣꯏꯗꯣꯏꯅꯦꯕꯀꯣ, ꯃꯃꯥ ꯑꯃ ꯑꯣꯏꯔꯛꯀꯗꯣꯏꯅꯤ꯫ ꯅꯨꯄꯤ ꯈꯨꯗꯤꯡꯃꯛ ꯃꯃꯥꯅꯤ, ꯏꯃꯥꯅꯤ꯫ ꯑꯗꯨꯅ ꯃꯥꯗꯤ ꯆꯨꯝꯖꯣꯅꯤ, ꯃꯥ ꯂꯣꯏꯅꯃꯛ ꯈꯪꯒꯗꯕꯅꯤ꯫ ꯑꯗꯨꯅ ꯌꯥꯝ ꯃꯔꯨ ꯑꯣꯏ꯫ ꯑꯗꯨꯅ ꯅꯤꯛꯄ ꯐꯔꯕ ꯅꯠꯇ꯭ꯔꯣ? ꯐꯔꯦꯀꯣ? ꯑꯗꯨꯗꯤ ꯋꯥꯍꯪ ꯑꯃꯇ ꯍꯪꯒꯦ, ꯑꯩ ꯂꯣꯏꯁꯤꯜꯂꯒꯦꯕꯀꯣ꯫ ꯑꯩ ꯅꯤꯛꯄ ꯐꯅꯕ ꯀꯣꯏꯊꯣꯛꯄꯅꯤꯗ꯫ ꯑꯗꯨꯅ ꯌꯦꯡꯉꯣ, ꯀꯔꯤꯕ ꯅꯪ ꯉꯁꯥꯏ ꯍꯣꯕꯤꯗꯣ ꯀꯔꯤꯕ? ꯂꯥꯏꯔꯤꯛ ꯄꯥꯕ꯫ ꯊꯣꯛꯑꯔꯣꯏꯗꯣꯏꯔꯥ, ꯃꯤꯉꯣꯟꯗ ꯇꯥꯛꯊꯣꯛꯑꯔꯣꯏꯗꯣꯏꯔꯥ, ꯀꯔꯤꯅꯣ ꯅꯪꯒꯤ ꯄꯥꯟꯗꯝꯁꯦ ꯀꯔꯤꯅꯣ? ꯑꯩ ꯁꯨꯝ ꯅꯨꯡꯉꯥꯏꯖꯕꯒꯤ ꯁꯨꯝ꯫ ꯅꯨꯡꯉꯥꯏꯖꯕꯩꯅꯦꯕ꯫ ꯑꯗꯨꯗꯤ ꯁꯤꯒꯤ ꯃꯩꯇꯩ ꯆꯅꯨ ꯊꯣꯛꯂꯛꯏꯕ ꯌꯥꯎꯗꯣꯏꯁꯦ ꯁꯨꯝ ꯅꯨꯡꯉꯥꯏꯕꯩ ꯊꯣꯛꯂꯛꯏꯔꯥ, ꯅꯠꯇ꯭ꯔꯒ ꯀꯔꯤ ꯐꯤꯗꯝ ꯅꯐꯝ ꯃꯤꯉꯣꯟꯗ ꯀꯔꯤ ꯄꯥꯎꯇꯥꯛ ꯄꯤꯗꯣꯏꯅꯣꯕ? ꯍꯥꯏꯕꯗꯤ ꯃꯩꯇꯩ ꯆꯅꯨ ꯍꯥꯏꯕꯁꯤꯗꯤ ꯑꯩꯈꯣꯏꯒꯤ ꯃꯩꯇꯩꯒꯤ ꯑꯣꯏꯕ ꯏꯅꯥꯠ ꯌꯣꯛꯈꯠꯅꯕꯒꯤ ꯄꯥꯟꯗꯝꯗ ꯁꯨꯝ ꯌꯥꯎꯅꯤꯡꯗꯅ꯫ ꯑꯗꯣ ꯀꯩꯁꯥꯝꯄꯥꯠ ꯀꯩꯁꯥꯝ ꯂꯩꯀꯥꯏꯁꯤ ꯂꯣꯏ ꯃꯩꯇꯩ ꯃꯔꯨꯞ ꯂꯣꯏ ꯆꯠꯂꯤꯗꯅ, ꯅꯪ ꯃꯩꯇꯩ ꯃꯔꯨꯞ ꯆꯠꯄ꯭ꯔꯥ? ꯀꯩꯁꯥꯝꯒꯤ ꯀꯩꯁꯥꯝ ꯀꯥꯡꯕꯨ ꯈꯔꯗꯤ ꯃꯩꯇꯩ ꯃꯔꯨꯞ ꯆꯠꯂꯦꯕ, ꯑꯩ ꯈꯪꯉꯦꯕ꯫ ꯑꯗꯣ ꯅꯪ ꯃꯩꯇꯩ ꯃꯔꯨꯞ ꯆꯠꯄ ꯀꯥꯡꯕꯨ ꯑꯣꯏꯕ꯭ꯔꯥ? ꯃꯩꯇꯩ ꯃꯔꯨꯞ ꯆꯠꯄ ꯆꯠꯇꯕꯗꯤ ꯈꯪꯗꯔꯦꯕ꯫ ꯑꯩꯈꯣꯏ ꯕꯥꯍꯣꯏꯅ ꯇꯧꯕꯅꯤꯅ, ꯑꯗꯨꯒ ꯑꯗꯨꯒꯨꯝꯕꯗꯗꯤ ꯊꯣꯏꯅ ꯈꯟꯖꯟꯗ꯭ꯔꯦ꯫ ꯑꯣ, ꯍꯣꯏ, ꯍꯣꯏ꯫ ꯑꯗꯨꯃꯥꯏꯅ ꯍꯧꯖꯤꯛ ꯑꯩꯈꯣꯏ ꯌꯥꯝꯅ ꯐꯦꯅꯥꯇꯤꯛ ꯑꯣꯏꯕꯁꯨ ꯌꯥꯗ꯭ꯔꯤ꯫ ꯅꯥꯠ ꯀꯜꯆꯔ ꯍꯥꯏꯕꯁꯤꯗꯤ ꯑꯩꯈꯣꯏꯒꯤ ꯇ꯭ꯔꯦꯗꯤꯁꯟꯗꯨꯗꯤ ꯈꯪꯒꯗꯕꯅꯤ, ꯑꯗꯨꯒ ꯊꯣꯏꯗꯣꯛꯅ ꯑꯗꯨ ꯑꯗꯥ ꯍꯥꯏꯕꯗꯤ ꯑꯩꯈꯣꯏ ꯍꯧꯖꯤꯛ ꯅꯣꯏ ꯂꯩꯔꯨꯈꯤꯅꯨꯀꯣ꯫ You just know what is ꯑꯩꯈꯣꯏ ꯀꯜꯆꯔ ꯀꯣ, ꯑꯩꯈꯣꯏ ꯀꯅꯥꯅꯣ ꯍꯥꯏꯁꯤ ꯈꯪꯒꯗꯕꯅꯤ, ꯑꯗꯨ ꯈꯛꯇꯅꯤꯗ꯫ ꯐꯔꯦ, ꯐꯔꯦ, ꯑꯩ ꯌꯥꯝ ꯅꯨꯡꯉꯥꯏꯔꯦ ꯅꯪ ꯁꯤ ꯄ꯭ꯔꯖꯦꯟ ꯇꯧꯕ꯫ ꯑꯩꯅ ꯀꯔꯤꯒꯨꯝꯕ ꯈꯔ ꯍꯪꯕꯁꯤ ꯌꯥꯝ ꯅꯨꯡꯉꯥꯏꯔꯦ꯫ ꯃꯊꯪ ꯆꯪꯉꯣ, ꯆꯪꯉꯣ꯫ ꯈꯤꯇꯪ ꯍꯧꯅ ꯍꯥꯏꯌꯣ꯫ ꯀꯩꯁꯥꯝ ꯂꯩꯀꯥꯏꯗꯒꯤ꯫ ꯑꯩ ꯍꯧꯖꯤꯛ ꯀ꯭ꯂꯥꯁ 11 ꯀꯥꯔꯤ꯫ ꯑꯩꯒꯤ ꯄꯣꯛꯄꯤꯕ ꯏꯄꯥꯒꯤ ꯃꯤꯡꯅ ꯀꯩꯁꯥꯝ ꯕꯣꯂꯥ ꯑꯃꯗꯤ ꯑꯩꯒꯤ ꯄꯣꯛꯄꯤꯕ ꯏꯃꯥꯒꯤ ꯃꯤꯡꯅ ꯀꯩꯁꯥꯝ ꯑꯣꯡꯕꯤ ꯃꯗꯨꯂꯥ꯫ 11 ꯇꯝꯃꯦꯕ? 11꯫ ꯀꯩꯗꯧꯕꯒꯤ ꯌꯥꯎꯔꯤꯅꯣ ꯁꯦ? ꯁꯤꯒꯤ ꯀꯩꯅꯣ, ꯁꯤꯒꯤ ꯀꯝꯄꯤꯇꯤꯁꯟ, ꯁꯤꯒꯤ ꯃꯩꯇꯩ ꯆꯅꯨ ꯀꯩꯅꯣ ꯇꯧꯕꯁꯦ ꯅꯉꯣꯟꯗ ꯀꯔꯤ ꯈꯜꯂꯒ ꯌꯥꯎꯔꯤꯅꯣ? ꯏꯁꯥꯅ ꯃꯩꯇꯩ ꯆꯅꯨ ꯑꯃ ꯑꯣꯏꯅ ꯏꯁꯥꯒꯤ ꯃꯩꯇꯩ ꯑꯃꯒꯤ, ꯃꯩꯇꯩ ꯆꯅꯨ ꯑꯃ ꯑꯣꯏꯅ ꯍꯦꯟꯅ ꯈꯪꯅꯤꯡꯕ꯫ ꯍꯦꯟꯅ ꯈꯪꯅꯤꯡꯕ꯫ ꯃꯩꯇꯩꯒꯤ ꯏꯁꯥ ꯈꯛꯇ ꯈꯪꯕꯒꯤꯔ, ꯃꯤꯉꯣꯟꯗꯗꯤ ꯈꯪꯉꯕ ꯃꯇꯨꯡꯗ ꯃꯤꯉꯣꯟꯗ ꯃꯗꯨ ꯁ꯭ꯄ꯭ꯔꯦꯗ ꯇꯧꯕ ꯀꯣ, ꯃꯤꯉꯣꯟꯗ ꯑꯃꯨꯛ ꯇꯥꯛꯊꯣꯛꯄ ꯈꯣꯠꯇꯣꯛꯄ ꯑꯗꯨꯒꯨꯝꯕꯗꯤ ꯌꯥꯎꯔꯣꯏꯗ? ꯍꯧꯖꯤꯛ 11ꯁꯤ ꯀꯗꯥꯏ ꯇꯝꯃꯤꯅꯣ? ꯀꯥꯏꯗ? ꯃꯥꯔꯤꯌꯥꯗ꯫ ꯃꯣꯏ ꯑꯉꯥꯡꯈꯩꯗꯤꯀꯣ꯫ ꯐꯩ, ꯌꯥꯏ, ꯌꯥꯎꯒꯗꯕꯅꯤ, ꯁꯤꯒꯨꯝꯕꯁꯤ ꯌꯥꯎꯔꯒ ꯁꯨꯝ ꯈꯪꯒꯗꯕꯅꯤ꯫ ꯑꯃꯇ ꯍꯪꯉꯨꯗ꯫ ꯉꯁꯤꯒꯤ ꯑꯣꯗꯤꯁꯟꯁꯦ ꯌꯥꯎꯅꯕꯒꯤꯗꯃꯛꯇ ꯀꯩ ꯀꯩ ꯄ꯭ꯔꯤꯄꯦꯔꯦꯁꯟꯗꯤ ꯇꯧꯔꯒ ꯂꯥꯛꯑꯦ? ꯑꯩꯒꯤ ꯃꯥꯡꯗ ꯁꯤꯟꯕꯤꯔꯤꯕ ꯖꯨꯔꯤ ꯃꯦꯝꯕꯔꯁꯤꯡ ꯑꯃꯗꯤ ꯉꯁꯤꯒꯤ ꯁꯤꯟꯕꯤ ꯂꯥꯡꯕꯤꯔꯤꯕ ꯏꯃꯥ ꯁꯛꯅꯕ, ꯏꯄꯥ ꯁꯛꯅꯕ, ꯏꯕꯨꯡ ꯏꯄ꯭ꯋꯥꯁꯤꯡꯕꯨꯁꯨ ꯏꯀꯣꯛ ꯅꯣꯡꯅ ꯈꯨꯔꯨꯝꯖꯩ꯫ ꯑꯩꯒꯤ ꯃꯤꯡ ꯁꯤꯂꯥ ꯂꯥꯏꯁ꯭ꯔꯝ, ꯑꯩꯒꯤ ꯂꯩꯐꯝꯅ ꯄꯤꯁꯨꯝꯊꯣꯡ ꯅꯣꯅꯦ꯫ ꯍꯧꯖꯤꯛ ꯍꯧꯖꯤꯛ ꯑꯩ ꯃꯅꯤꯄꯨꯔ ꯀꯣꯂꯦꯖꯇ BA third semester ꯇꯝꯖꯔꯤ꯫ ꯑꯩꯒꯤ ꯄꯨꯟꯁꯤꯒꯤ ꯄꯥꯟꯗꯝꯗꯤ ꯃꯇꯤꯛ ꯆꯥꯕ ꯑꯣꯖꯥ ꯑꯃ ꯑꯣꯏꯕ ꯄꯥꯝꯃꯤ꯫ ꯃꯔꯝꯗꯤ ꯍꯧꯔꯛꯂꯤꯕ ꯁꯥꯇ꯭ꯔꯁꯤꯡꯗ ꯑꯐꯕ ꯒ꯭ꯌꯥꯟ ꯂꯧꯁꯤꯡ, ꯂꯝꯆꯠ ꯁꯥꯖꯠ ꯐꯖꯕ ꯑꯃꯗꯤ ꯊꯛꯁꯤ ꯈꯥꯁꯤ ꯀꯌꯥ ꯇꯝꯕꯤꯗꯨꯅ ꯑꯐꯕ ꯁꯤꯇꯤꯖꯟꯁ ꯑꯃ ꯑꯣꯏꯅꯕꯒꯤꯗꯃꯛ ꯑꯩ ꯏꯁꯥꯃꯛꯅ ꯃꯈꯣꯏꯕꯨ ꯁꯧꯒꯠꯄ ꯄꯥꯝꯖꯩ꯫ ꯑꯔꯣꯏꯕꯗ ꯃꯌꯥꯝ ꯊꯥꯒꯠꯆꯔꯤ꯫ ꯏꯕꯦꯝꯃ, ꯅꯪ ꯔꯦꯗꯤꯑꯣ ꯇꯥꯕ꯭ꯔꯥ? ꯃꯅꯤꯄꯨꯔꯒꯤ ꯔꯦꯗꯤꯑꯣꯁꯦ ꯇꯥꯕ꯭ꯔꯥ? ꯇꯥꯗꯦ꯫ ꯏꯁꯨ ꯏꯄꯥꯒꯤ ꯀꯥꯟꯅꯕ ꯃꯤ ꯃꯁꯛ ꯎꯅꯔꯒ, ꯃꯁꯛ ꯅꯥꯏꯕ ꯃꯌꯥꯝ ꯎꯅꯔꯒ ꯋꯥꯔꯤ ꯁꯥꯕ, ꯑꯗꯒꯤ ꯃꯦꯗꯤꯀꯦꯜꯒꯤ ꯂꯝꯗ, ꯍꯛꯁꯦꯜ ꯀꯥꯡꯂꯣꯟꯒꯤ ꯂꯝꯗ ꯃꯁꯛ ꯅꯥꯏꯕ ꯃꯤ ꯎꯅꯔꯒ ꯇꯧꯕ ꯃꯌꯥꯝ ꯌꯥꯎꯏ꯫ ꯁꯤ ꯇꯥꯗ꯭ꯔꯤ ꯃꯔꯝ ꯀꯔꯤꯒꯤꯅꯣ? ꯇꯁꯦꯡꯅ ꯍꯥꯏꯔꯕꯗ ꯍꯧꯖꯤꯛꯁꯦ ꯌꯨꯝꯗ ꯔꯦꯗꯤꯑꯣ ꯂꯩꯇ꯭ꯔꯦꯕ꯫ ꯑꯗꯨꯗꯨꯒ ꯐꯣꯟꯗ ꯅꯣꯡ ꯐꯥꯗꯣꯛꯇ ꯁꯨꯇꯤ ꯂꯩꯕ ꯇꯥꯏꯃꯤꯡꯗ ꯇꯥꯏ꯫ ꯍꯥꯏꯗꯤ ꯃꯔꯝꯗꯤ ꯏꯗꯨꯀꯦꯁꯟꯗꯅ ꯍꯦꯟꯅ ꯃꯔꯨ ꯑꯣꯏꯅ ꯂꯩꯌꯦꯕꯀꯣ꯫ ꯑꯗꯨꯒ ꯅꯣꯡ ꯐꯥꯗꯣꯛ ꯍꯣꯏ ꯇꯤꯚꯤꯒꯨꯝꯕꯗꯗꯤ ꯗꯣꯛꯇꯔꯒꯤ ꯎꯅꯕ, ꯑꯗꯩꯗꯤ ꯗꯤꯁꯀꯁꯟ ꯑꯋꯥꯔꯒꯨꯝꯕ꯫ ꯔꯦꯗꯤꯑꯣꯗꯤ ꯇꯥꯗ꯭ꯔꯦ꯫ ꯔꯦꯗꯤꯑꯣꯗꯤ ꯄꯥꯛ ꯇꯥꯗ꯭ꯔꯦꯕ꯫ ꯑꯗꯨꯅ ꯔꯦꯗꯤꯑꯣꯒꯤ ꯀꯥꯟꯅꯕꯁꯤ ꯂꯧꯗ꯭ꯔꯦ꯫ ꯄ꯭ꯔꯣꯒ꯭ꯔꯥꯝ ꯑꯗꯨ ꯃꯌꯥꯝ ꯑꯃ ꯂꯩꯔꯒ ꯔꯦꯗꯤꯑꯣ ꯇꯥꯗꯦ ꯍꯥꯏꯔꯗꯤ ꯂꯤꯁꯅꯔꯗꯨ ꯌꯥꯎꯗꯦ ꯍꯥꯏꯅ ꯔꯦꯗꯤꯑꯣꯅ ꯁꯥꯎꯗꯣꯏꯅꯤ꯫ ꯑꯗꯣ ꯀꯩꯅꯣꯝ ꯈꯛꯇꯪ, ꯅꯪ ꯑꯍꯥꯟꯕꯁꯤꯗ ꯂꯦꯞꯄꯝꯕꯗ ꯊꯣꯡꯖꯤꯟ ꯃꯄꯥꯟꯗ ꯁꯨꯝ ꯂꯦꯞꯄꯝꯃꯦ, ꯅꯪ ꯃꯤꯡ ꯀꯧꯊꯣꯛꯑꯒ ꯅꯪ ꯁ꯭ꯇꯥꯔꯇꯤꯡ ꯄꯣꯏꯟ ꯍꯦꯛ ꯇꯧꯕꯗ ꯅꯪ ꯍꯥꯟꯅ ꯂꯩꯔꯝꯕ ꯃꯥꯏꯊꯣꯡꯅ ꯅꯪ ꯅꯣꯛꯄꯗꯤ ꯍꯧ ꯃꯌꯥꯝ ꯃꯥꯡꯗ ꯊꯣꯛꯂꯛꯄ ꯍꯥꯏꯕꯗ ꯃꯌꯥꯝ ꯑꯩꯉꯣꯟꯗ ꯏꯟꯇꯔꯦꯛ ꯑꯃ ꯄꯣꯛꯅꯕ꯫ ꯅꯣꯛꯑꯒꯗꯤ ꯃꯌꯥꯝ ꯑꯩꯉꯣꯟꯗ ꯍꯥꯏꯗꯤ ꯁꯤ, ꯍꯥꯏꯗꯤ ꯑꯩꯅ ꯁꯥꯎꯕ ꯎꯠꯂꯒꯗꯤ ꯃꯌꯥꯝ ꯑꯩꯉꯣꯟꯗ ꯌꯦꯡꯅꯤꯡꯕ ꯄꯣꯛꯇꯦꯗꯅ꯫ ꯅꯣꯛꯐꯦꯠ ꯇꯧꯔꯒꯗꯤ ꯃꯌꯥꯝ ꯑꯩꯉꯣꯟꯗ ꯌꯦꯡꯅꯤꯡꯕ ꯑꯗꯣ ꯑꯩ ꯅꯪ ꯁꯥꯎꯕ ꯌꯦꯡꯅꯤꯡꯉꯦ, ꯁꯥꯎꯕ ꯃꯑꯣꯡꯗ ꯇꯧ꯫ ꯁꯥꯎꯕ ꯀꯃꯥꯏꯅ ꯇꯧ? ꯅꯣꯛꯄ ꯂꯥꯛꯑꯦ, ꯁꯥꯎꯕ ꯑꯝꯇ ꯁꯥꯎ꯫ ꯀꯃꯥꯏꯅ ꯁꯥꯎ? ꯋꯥ ꯍꯥꯏ ꯁꯥꯎꯔ? ꯈꯪꯗꯦ, ꯁꯥꯎꯔꯛꯎ ꯌꯦꯡꯒꯦ꯫ ꯑꯗꯨ ꯁꯥꯎꯔꯕꯣ? ꯁꯥꯎꯗꯦ꯫ ꯑꯗꯨ ꯅꯪ ꯅꯣꯛꯅꯤꯡꯕ ꯈꯥꯡꯕ ꯃꯥꯜꯂꯦ꯫ ꯁꯥꯎꯗꯦ꯫ ꯋꯥ ꯍꯥꯏꯔꯒ ꯁꯥꯎꯔꯒꯦ꯫ ꯈꯪꯗꯦ, ꯅꯪꯅ ꯁꯥꯎꯕ ꯍꯥꯏꯁꯤ ꯌꯦꯡꯉꯣ, ꯎꯠꯂꯣ, ꯅꯪ ꯁꯥꯎꯕ ꯀꯃꯥꯏꯅ ꯁꯥꯎꯒꯦ? ꯑꯩꯉꯣꯟꯗ ꯌꯥꯝ ꯁꯥꯎꯍꯜꯂꯛꯀꯅꯨ ꯍꯥꯏꯕ꯫ ꯑꯗꯨꯁꯨ ꯉꯝꯗꯣꯔꯦ ꯅꯪꯗꯤ꯫ ꯑꯗꯨꯅꯦ, ꯑꯗꯨꯅ ꯑꯦꯛꯁꯄ꯭ꯔꯦꯁꯟꯁꯦ, ꯑꯦꯛꯁꯄ꯭ꯔꯦꯁꯟ ꯍꯥꯏꯁꯤ ꯇꯧꯒꯦ ꯍꯥꯏꯔꯗꯤꯀꯣ, ꯐꯤꯂꯤꯡ ꯍꯥꯏꯕꯁꯦ ꯑꯩ ꯅꯨꯡꯗ ꯍꯥꯟꯅ ꯐꯥꯎꯒꯗꯕ꯫ ꯑꯩꯉꯣꯟꯗ ꯍꯥꯟꯅ ꯐꯥꯎꯗ꯭ꯔꯒꯗꯤ ꯅꯪ ꯃꯄꯥꯟ ꯁꯨꯡꯊꯣꯛ ꯊꯣꯛꯂꯛꯑꯣꯏꯕ꯫ ꯅꯪꯅ ꯐꯥꯎꯕꯗ ꯑꯥꯔꯇꯤꯐꯤꯁꯤꯌꯦꯜ ꯑꯣꯏꯍꯟꯒꯅꯨ, ꯈꯨꯠꯁꯦꯝ ꯑꯣꯏꯍꯟꯒꯅꯨ, ꯄꯣꯠ ꯈꯨꯗꯤꯡꯃꯛꯁꯦ ꯌꯥꯝ authentic, it should be authentic ꯍꯥꯏꯅꯦꯕꯀꯣ꯫ ꯄꯣꯠꯁꯦ ꯅꯪ ꯅꯁꯥꯗ ꯍꯥꯟꯅ ꯐꯥꯎ꯫ ꯅꯁꯥ ꯐꯥꯎꯔꯀꯥꯟꯗ ꯃꯇꯣꯝꯇ ꯂꯣꯏ ꯊꯣꯛꯆꯔꯛꯀꯅꯤ꯫ ꯈꯨꯠꯁꯦꯝ ꯑꯣꯏꯍꯟꯒꯅꯣꯕ꯫ ꯅꯪ ꯄꯥꯛꯂꯧ ꯅꯣꯛꯀꯦ ꯀꯥꯏꯅ ꯇꯧꯔꯤꯗꯣ, ꯑꯗꯨ ꯅꯪꯁꯦ ꯃꯅꯨꯡꯗ ꯅꯣꯛꯇꯦ, ꯅꯪꯅ ꯃꯄꯥꯟꯗ ꯅꯣꯛꯄꯅꯦꯕ꯫ ꯑꯗꯨ ꯑꯣꯏꯔꯒꯗꯤ ꯅꯪ ꯅꯨꯡꯗ ꯅꯣꯛꯅꯤꯡꯕꯗꯨ ꯐꯥꯎꯔꯒ ꯃꯣꯃꯣꯟꯅ ꯅꯣꯛꯄꯗꯨ ꯅꯠꯇꯦꯕ꯫ ꯁꯨꯝ ꯂꯩꯔꯝꯗꯤ ꯐꯠ ꯂꯥꯎ ꯅꯣꯛꯄꯗꯨꯗꯤ ꯑꯥꯔꯇꯤꯐꯤꯁꯤꯌꯦꯜ ꯃꯄꯥꯟꯒꯤꯅꯦꯕ꯫ ꯑꯗꯨ ꯇꯧ ꯅꯣꯛꯑꯁꯨ ꯄꯣꯠ ꯈꯨꯗꯤꯡꯃꯛꯁꯦ ꯅꯨꯡꯗꯒꯤ ꯍꯧꯔꯛꯀꯗꯕꯅꯤ꯫ ꯅꯨꯡꯁꯤꯕ ꯅꯨꯡꯗꯒꯤ ꯊꯣꯛꯀꯗꯕꯅꯤ, ꯁꯥꯎꯅꯤꯡꯕ ꯂꯣꯏꯅꯃꯛ ꯅꯨꯡꯗꯒꯤ ꯊꯣꯛꯀꯗꯕꯅꯤ꯫ ꯌꯥꯔꯦ, ꯌꯥꯔꯦ, thank you. ꯁꯤꯂꯥꯅ ꯑꯩꯈꯣꯏꯒꯤ ꯃꯩꯇꯩ ꯅꯨꯄꯤ ꯑꯃꯅ ꯁꯝ ꯈꯥꯛꯏꯁꯦ ꯀꯩꯒꯤꯅꯣ? ꯇꯁꯦꯡꯅ ꯍꯥꯏꯔꯕꯗ ꯊꯥꯏꯅꯒꯤ ꯃꯩꯇꯩ ꯅꯨꯄꯤꯁꯤꯡꯗꯤ ꯁꯝ ꯀꯛꯑꯒ ꯁꯝ ꯁꯥꯡꯉꯒ ꯃꯣꯏꯒꯤ ꯐꯖꯕꯁꯦ ꯍꯦꯟꯅ ꯍꯦꯟꯒꯠꯄꯗ ꯑꯣꯏꯅ ꯈꯜꯂꯦꯕꯀꯣ꯫ ꯑꯗꯣ ꯍꯧꯖꯤꯛ ꯃꯇꯝꯗꯗꯤ ꯁꯝ ꯁꯥꯡꯕꯁꯦ ꯄꯥꯛꯅ ꯂꯩꯅꯗ꯭ꯔꯦ꯫ ꯑꯗꯣ ꯁꯝ ꯁꯥꯡꯕꯁꯦ ꯑꯩꯅ ꯁꯨꯝ ꯀꯨꯏꯅ ꯁꯥꯡꯉꯛꯄꯅꯤꯅ ꯑꯩ ꯃꯩꯇꯩ ꯅꯨꯄꯤ ꯑꯃ ꯑꯣꯏꯅ ꯏꯁꯥꯒꯤ ꯇ꯭ꯔꯦꯗꯤꯁꯟ ꯉꯥꯛꯅꯕ ꯁꯝ ꯈꯥꯛꯆꯕꯅꯤ꯫ ꯄꯨꯟꯁꯤ ꯆꯨꯞꯄꯒꯤ ꯑꯩꯅ ꯑꯗꯨꯝ ꯉꯝꯃꯤꯈꯩꯗꯤ ꯑꯗꯨꯝ ꯈꯥꯛꯁꯨ ꯈꯥꯛꯆꯒꯦ꯫ ꯅꯍꯥꯟꯒꯤꯃꯛꯇꯗ ꯃꯩꯇꯩ ꯆꯦꯔꯦꯜ ꯀ꯭ꯂꯥꯁ ꯀꯌꯥ ꯇꯝꯃꯤ? ꯀ꯭ꯂꯥꯁ ꯀꯌꯥ ꯇꯝꯃꯤ? Fashion designing. ꯆꯟꯁꯣꯔꯤꯌꯥ, ꯃꯃꯥꯡ ꯂꯩꯀꯥꯏ꯫ ꯅꯝꯕꯔ 19, ꯈꯣꯛꯁꯣꯝ ꯆꯟꯁꯣꯔꯤꯌꯥ, ꯊꯤꯔꯨꯡꯕꯩ ꯃꯃꯥꯡ ꯂꯩꯀꯥꯏ꯫ ꯊꯦꯡꯕꯤꯔꯤꯕ ꯃꯌꯥꯝ ꯄꯨꯝꯅꯃꯛꯄꯨ ꯑꯩꯒꯤ ꯃꯤꯡꯅ ꯁꯟꯁꯣꯔꯤꯌꯥ ꯊꯣꯛꯆꯣꯝ, ꯑꯩꯒꯤ ꯂꯩꯐꯝꯅ ꯊꯤꯔꯨꯡꯕꯩ, ꯑꯩ ꯕꯤ.ꯑꯦ. ꯂꯥꯏꯅ꯫ ꯀ꯭ꯂꯥꯁ ꯀꯌꯥ ꯇꯝꯃꯤ? ꯑꯩ ꯕꯤ.ꯑꯦ. ꯂꯣꯏꯁꯤꯜꯂꯦ꯫ ꯕꯤ.ꯑꯦ. ꯂꯣꯏꯔꯦ? ꯌꯥꯝ ꯐꯩ꯫ ꯅꯪ ꯁꯝꯁꯦ ꯅꯍꯥꯟꯋꯥꯏꯗꯤ ꯁꯨꯃꯥꯏꯅ ꯁꯨꯝ ꯀꯛꯑ ꯂꯩꯕ꯭ꯔꯥ? ꯁꯨꯃꯥꯏꯅꯗꯤ ꯀꯛꯂꯛꯇꯦ꯫ ꯍꯟꯗꯛꯇ ꯀꯛꯂꯤꯔꯣ ꯁꯤ ꯌꯥꯎꯅꯦꯅ? ꯁꯤ ꯌꯥꯎꯗ꯭ꯔꯤ ꯃꯃꯥꯡꯗꯗꯤ ꯀꯛꯄꯗꯤ ꯍꯧꯔꯦ꯫ ꯑꯗꯣ ꯑꯗꯨꯃꯥꯏꯅ ꯀꯛꯄꯗ ꯅꯪ ꯏꯃꯨꯡ ꯃꯅꯨꯡꯗ ꯌꯥꯕ꯭ꯔꯥ, ꯂꯩꯀꯥꯏꯗ ꯌꯥꯕ꯭ꯔꯣ? ꯀꯩꯗꯧꯕꯩ ꯊꯥꯏꯅꯒꯤ ꯈꯨꯟꯖꯤꯁꯦ ꯀꯛꯏꯅꯣ ꯍꯥꯏꯕ꯭ꯔꯥ? ꯍꯥꯏꯗꯦ? ꯍꯥꯏꯗꯦ, ꯑꯩꯒꯤ ꯑꯄꯥꯝꯕꯅꯤ ꯁꯤ꯫ ꯐꯩ, ꯐꯩ꯫ ꯅꯪ ꯀꯩꯅꯣꯗꯤ, ꯆꯤꯡꯍꯤꯒꯗꯤ ꯂꯨꯖꯕ꯭ꯔꯣ? ꯃꯔꯛ ꯃꯔꯛꯇ ꯍꯣꯁꯇꯦꯜꯒꯨꯝꯕ ꯃꯔꯛ ꯃꯔꯛꯇ ꯂꯨꯏꯌꯦꯕꯀꯣ꯫ ꯆꯤꯡꯍꯤꯁꯤ ꯄꯥꯝꯗꯕ꯭ꯔꯥ? ꯒꯨꯝꯕ ꯁꯥꯕ ꯈꯣꯠꯄ ꯇꯧꯕꯗꯣ, ꯑꯗꯨꯝꯕꯁꯨ ꯌꯥꯝ ꯀꯥꯟꯅꯕ, ꯏꯪꯕ ꯈꯣꯠꯄ, ꯀꯣꯛ ꯅꯥꯕ ꯂꯩꯕꯁꯦ꯫ ꯅꯪ ꯏꯁꯩ ꯇꯥꯕ꯭ꯔꯥ? ꯏꯁꯩꯁꯦ ꯌꯥꯝ ꯇꯣꯏꯅꯗꯤ ꯇꯥꯗꯦ꯫ ꯀꯔꯤꯒꯤꯅꯣ? ꯁꯨꯝ ꯄꯥꯝꯗꯕ꯭ꯔꯥ? ꯄꯥꯝꯕꯨꯗꯤ ꯄꯥꯝꯃꯦꯕ, ꯑꯗꯣ ꯏꯁꯥꯅ ꯌꯥꯝ ꯍꯩꯖꯗꯕꯅꯤꯅ ꯌꯥꯝ ꯇꯥꯔꯨꯕꯗꯣ ꯇꯧꯗꯕ ꯍꯥꯏꯇꯥꯔꯦ꯫ ꯏꯁꯥꯅ ꯍꯦꯟꯅ ꯄꯥꯝꯕꯁꯤꯅ ꯀꯔꯤꯅꯦꯕ? ꯏꯁꯥꯅ ꯍꯦꯟꯅ ꯄꯥꯝꯕꯁꯦ ꯑꯩꯒꯤ ꯑꯄꯥꯝꯕ ꯑꯩꯒꯤ ꯍꯥꯏꯇꯥꯔꯗꯤ ꯁꯨꯝ ꯏꯃꯨꯡꯒꯤ ꯊꯕꯛ ꯀꯩꯀꯩ ꯏꯪꯈꯥꯡ ꯇꯧꯕꯁꯦ꯫ ꯍꯦꯟꯅ ꯄꯥꯝꯃꯦ꯫ ꯑꯗꯨꯒꯨꯝꯕꯁꯦ ꯑꯩꯅ ꯑꯗꯨꯝ ꯇꯧꯕ꯫ ꯁꯤꯅ ꯄꯨꯅꯤꯡꯖꯔꯒ ꯉꯁꯤ ꯃꯥꯡꯗ ꯂꯦꯡꯁꯤꯟꯕꯤꯔꯤꯕ ꯋꯥꯈꯜ ꯂꯧꯁꯤꯡꯅ ꯄꯨꯝꯂꯣꯏꯔꯕ ꯑꯣꯖꯥꯁꯤꯡꯕꯨ ꯑꯍꯥꯟꯕꯗ ꯈꯨꯔꯨꯝꯖꯔꯤ꯫ ꯑꯩꯍꯥꯛꯀꯤ ꯁꯛꯅꯤꯡ ꯇꯥꯛꯄꯤꯒꯤ ꯑꯁꯦꯡꯕ ꯈꯨꯗꯣꯡꯆꯥꯕ ꯂꯧꯖꯒꯦ꯫ ꯑꯩꯒꯤ ꯄꯣꯠꯂꯣꯏ ꯂꯤꯛꯂꯦꯟ ꯅꯤꯡꯊꯦꯝꯆꯥ ꯏꯆꯟꯊꯣꯏꯕꯤ, ꯑꯩꯒꯤ ꯂꯩꯐꯝꯅ ꯁꯒꯣꯜꯕꯟ ꯇꯦꯔꯥ ꯑꯃꯗꯤ ꯑꯈꯥꯝ ꯂꯩꯀꯥꯏꯗꯒꯤꯅꯤ꯫ ꯑꯩ ꯍꯧꯖꯤꯛ ꯍꯧꯖꯤꯛ PG Institute of Medical Scienceꯇ TTC ꯑꯣꯏꯅ ꯂꯩꯖꯔꯤ꯫ ꯑꯗꯨꯒ ꯑꯩꯍꯥꯛꯀꯤ ꯄꯥꯝꯖꯕ ꯍꯥꯏꯔꯒꯗꯤ ꯄꯨꯡꯇꯧꯕ ꯗꯥꯏꯂꯣꯛ ꯑꯩꯒꯤ ꯊꯣꯏꯅ ꯄꯥꯝꯖꯩ꯫ ꯃꯔꯨꯑꯣꯏꯕ ꯃꯤꯒꯤ ꯔꯤꯝꯁꯀꯤ UGC ꯄꯩꯁꯥꯁꯨ ꯆꯞ ꯆꯥꯔꯕꯅꯦꯕ, ꯅꯠꯇ꯭ꯔꯥ? ꯑꯗꯨ ꯐꯔꯦ, ꯌꯥꯝ ꯅꯨꯡꯉꯥꯏꯔꯦ꯫ Very interesting, welcome. ꯁꯤꯒꯨꯝꯕ ꯀꯩꯅꯣ ꯑꯃꯗ ꯌꯥꯎꯔꯛꯏꯁꯤ ꯌꯥꯝ ꯅꯨꯡꯉꯥꯏ꯫ ꯑꯗꯣ ꯃꯇꯝꯗꯤ ꯂꯩꯇꯦ ꯍꯥꯏ, ꯑꯗꯣ ꯑꯩ ꯑꯃꯈꯛꯇꯪ ꯍꯪꯖꯒꯦ꯫ ꯑꯩꯈꯣꯏꯒꯤ ꯀꯩꯅꯣꯁꯦ, ꯑꯩ ꯑꯃ ꯑꯣꯏꯅ, ꯃꯤꯇꯩ ꯃꯆꯥ ꯑꯃ ꯑꯣꯏꯅ ꯑꯩꯈꯣꯏꯒꯤ ꯃꯤꯇꯩꯒꯤ ꯏꯆꯦꯜ ꯍꯥꯏꯕꯁꯤ ꯂꯨ ꯇꯣꯡꯗ ꯁꯥꯒꯣꯟꯅꯔꯒ ꯌꯥꯎꯔꯛꯂꯕ ꯑꯃꯅꯤ ꯍꯥꯏꯅ ꯊꯝꯖꯒꯦ꯫ ꯃꯁꯤꯗ ꯑꯩꯈꯣꯏꯅ ꯊꯣꯏꯗꯣꯛꯅ ꯍꯥꯏꯅꯔꯨꯕ, ꯑꯗꯨꯒ ꯇꯧꯅꯔꯨꯕ, ꯉꯥꯡꯅꯔꯨꯕ ꯑꯌꯥꯝꯕꯅ ꯑꯩꯈꯣꯏ ꯀꯪꯂꯩꯆꯥ ꯇꯥꯏꯕꯪꯄꯥꯟ ꯑꯁꯤꯗ ꯑꯣꯏ꯫ ꯑꯗꯨꯒ ꯃꯁꯤꯁꯤꯗ ꯑꯩꯈꯣꯏꯒꯤ ꯁꯥꯐꯨ ꯀꯌꯥ ꯑꯃ ꯍꯨꯝꯗꯕ ꯅꯠꯇꯦ, ꯀꯥꯎꯁꯤꯡ ꯀꯌꯥ ꯑꯃ ꯇꯥꯎꯁꯤꯜꯂꯛꯇꯕ ꯅꯠꯇꯦ꯫ ꯑꯗꯨ ꯑꯩꯈꯣꯏꯒꯤ ꯃꯤꯇꯩꯒꯤ ꯏꯔꯝꯒꯤ ꯐꯖꯔꯕ ꯌꯨꯝꯕꯥ ꯂꯣꯟꯆꯠ, ꯐꯤꯖꯦꯠ ꯂꯩꯇꯦꯡ, ꯆꯥꯛꯆꯥ ꯀꯌꯥ ꯑꯃꯁꯦ ꯑꯩꯈꯣꯏꯅ ꯁꯨꯞꯅꯇꯒꯤ ꯉꯁꯤꯒꯤ ꯇꯥꯏꯕꯪꯄꯥꯟ, ꯇꯥꯏꯕꯪꯆꯥ ꯀꯌꯥꯅ ꯁꯨꯞꯅꯇꯩ ꯀꯜꯆꯔ ꯍꯥꯏꯔ ꯑꯩꯈꯣꯏꯅ ꯖꯒꯣꯏ, ꯏꯁꯩ, ꯏꯅꯥꯠ ꯀꯩꯅꯣꯒꯨꯝꯕ ꯑꯩꯈꯣꯏꯒꯤ ꯐꯤꯖꯦꯠ ꯂꯩꯇꯦꯡ ꯑꯣꯏꯅ ꯑꯗꯣꯝꯗꯅ ꯎꯕꯤꯔꯛꯄꯁꯤ ꯑꯩꯒꯤ ꯂꯥꯏꯕꯛ ꯊꯤꯕꯅꯤ ꯍꯥꯏꯅ ꯈꯟꯖꯒꯦ꯫ ꯇꯁꯦꯡꯅ ꯑꯩꯈꯣꯏꯒꯤ ꯃꯤꯇꯩꯒꯤ ꯂꯤꯛꯂꯝ, ꯏꯄꯥꯅꯥꯠ ꯏꯄꯨꯅꯥꯠꯀꯤꯗꯤ ꯐꯖꯔꯕ ꯂꯤꯛꯂꯝ ꯂꯤꯆꯦꯜ ꯀꯌꯥ ꯑꯃ ꯑꯩꯈꯣꯏꯅ ꯈꯪꯗ ꯎꯗꯅ ꯅꯥꯔꯣꯛ ꯃꯣꯡꯁꯣꯡꯗ ꯂꯩ ꯍꯥꯏꯕꯗꯨꯁꯨ ꯍꯥꯏꯃꯟꯕ ꯊꯣꯛꯂꯣꯏ ꯍꯥꯏꯅ ꯈꯟꯖꯩ꯫ ꯃꯔꯝ ꯑꯗꯨꯅ ꯑꯩꯍꯥꯛꯅ ꯊꯝꯖꯅꯤꯡꯕꯗꯤ, ꯑꯩꯈꯣꯏꯒꯤ ꯃꯤꯇꯩꯒꯤ ꯏꯅꯥꯠ ꯂꯤꯛꯂꯝ ꯍꯥꯏꯔꯒ ꯀꯗꯥꯏꯕꯨ ꯀꯔꯤ ꯂꯩꯔꯤ, ꯑꯩꯈꯣꯏꯅ ꯀꯣꯟꯁꯤꯟꯕ ꯀꯗꯥꯏ ꯀꯔꯤ ꯂꯩꯔꯤ ꯍꯥꯏꯕꯁꯤ ꯃꯌꯥꯝꯅ ꯋꯥꯈꯜ ꯃꯤꯠ ꯑꯅꯤ ꯂꯣꯡꯗꯅ ꯌꯦꯡꯁꯤꯟꯕꯤꯔꯒ, ꯀꯗꯥꯏꯗ ꯀꯔꯤ ꯂꯩ ꯍꯥꯏꯕꯁꯤ ꯑꯐꯕ ꯈꯣꯡꯊꯥꯡꯂꯣꯝꯗ ꯇꯧꯕꯤꯔꯒꯗꯤ ꯍꯦꯟꯅ ꯃꯥꯏ ꯄꯥꯛꯀꯅꯤ ꯍꯥꯏꯕꯁꯤ ꯑꯩ ꯊꯝꯖꯒꯦ꯫ ꯁꯣꯝꯁꯦ ꯑꯦꯛꯇꯤꯡꯁꯨ ꯌꯥꯝ ꯄꯥꯝꯃꯦ ꯍꯥꯏ, ꯑꯣꯖꯥꯁꯨ ꯅꯤꯡꯁꯤꯡꯗꯨꯅ ꯂꯩ, ꯑꯗꯣ ꯑꯄꯥꯝꯕ ꯁꯤꯟ ꯑꯝꯇꯪ ꯅꯤꯡꯁꯤꯡꯉꯒ ꯑꯦꯛꯇꯤꯡ ꯑꯝꯇꯪ ꯇꯧꯕꯤꯔꯝꯃꯨ꯫ ꯑꯩꯒꯤ ꯑꯍꯥꯟꯕ ꯀꯩꯅꯣꯒꯤ ꯍꯧꯋꯤꯒꯤ ꯏꯃꯥꯅ, ꯃꯥꯅ ꯑꯩꯈꯣꯏꯒꯤ ꯏꯔꯝꯗꯝꯁꯦ ꯃꯆꯥ ꯃꯅꯥꯏꯁꯤꯡꯅ ꯈꯧꯖꯥꯟꯕꯤꯔꯛꯇ ꯃꯇꯝꯗ ꯃꯍꯥꯛꯅ ꯇꯦꯟꯊꯥꯈꯣꯜ ꯍꯥꯏꯖꯕ ꯇꯥꯔꯦ꯫ ꯑꯗꯨꯒꯤ ꯃꯇꯥꯡꯗꯨꯗꯪ ꯑꯩ ꯌꯥꯝ ꯍꯩꯕꯗꯤ ꯅꯠꯆꯗꯦ꯫ ꯁꯨꯞꯅꯇꯒꯤ ꯑꯩꯅ ꯀ꯭ꯂꯥꯁ 8 ꯀꯥꯔꯤꯉꯩꯗ ꯔꯦꯗꯤꯑꯣ ꯗ꯭ꯔꯃꯥꯗ ꯇꯥꯖꯈꯤꯕꯅꯤ, ꯊꯋꯥꯏ ꯇꯥꯅ꯫ ꯀꯪꯂꯩꯁꯅꯨ ꯇꯥꯏꯕꯪꯄꯥꯟ ꯑꯣꯏꯕ ꯅꯃꯥ ꯐꯣꯏꯕꯤ ꯏꯃꯥ, ꯍꯛꯆꯥꯡ ꯄꯣꯂꯥꯡ ꯏꯊꯛ ꯍꯧ ꯍꯦꯗꯣꯅ ꯍꯦꯁꯜꯂꯦ ꯀꯥꯡꯀꯒꯤ ꯌꯨꯊꯛ ꯑꯅꯧꯕ꯫ ꯏꯊꯥ ꯏꯃꯣꯏꯅꯨ ꯂꯥꯡꯒꯣꯏ ꯆꯥꯎꯕꯤ ꯆꯥꯎꯏꯗꯀꯣ꯫ ꯃꯉꯥꯡ ꯂꯨꯋꯥꯡ ꯈꯨꯃꯟꯕꯨ ꯉꯥꯛꯇꯒ ꯂꯩꯔꯤꯕꯤ꯫ ꯅꯇꯥ ꯑꯩꯍꯥꯛꯇꯤ ꯁꯪꯖꯧ ꯊꯟꯅ ꯍꯩꯕ ꯉꯝꯅ ꯉꯁꯤꯒꯤ ꯇꯥꯏꯕꯪ ꯄꯥꯔꯤ ꯅꯃꯣꯡ ꯀꯌꯥꯅꯗꯤ ꯐꯧꯏꯕꯤ ꯑꯩꯕꯨ ꯏꯟꯊꯣꯛꯄꯤꯔꯕ ꯄꯨꯛꯅꯤꯡ ꯅꯨꯡꯁꯤ ꯏꯄꯥ ꯏꯊꯛ ꯀꯌꯥꯗ ꯊꯣꯛ꯫ ꯌꯥꯝ ꯐꯖꯩ꯫ ꯑꯍꯥꯟꯕꯃꯛꯇꯗ ꯏꯀꯣꯛ ꯉꯟꯅ ꯈꯨꯔꯨꯝꯖꯔꯤ꯫ ꯑꯩ ꯄꯣꯏꯃ ꯃꯃꯤꯡꯗꯤ ꯍꯣꯔꯛꯄꯝ ꯗꯦꯕꯔꯥꯅꯤ꯫ ꯑꯩ ꯍꯣꯔꯛꯄꯝ ꯂꯩꯁꯦ꯫ ꯑꯗꯨꯒ ꯑꯩꯒꯤ ꯄꯂꯦꯝ ꯍꯣꯔꯛꯄꯝ ꯃꯁꯛ꯫ ꯑꯩꯒꯤ ꯄꯣꯛꯅꯐꯝ ꯂꯝꯗꯝꯗꯤ ꯋꯥꯃꯣꯏ ꯂꯩꯀꯥꯏ꯫ ꯃꯤꯅ ꯅꯪ ꯌꯦꯡꯕ ꯉꯥꯏꯔꯤꯅꯦ, ꯅꯣꯛꯈꯠꯂꯛꯄꯁꯤꯅ ꯍꯥꯏꯔꯣ꯫ ꯋꯥꯃꯣꯏ ꯂꯩꯀꯥꯏ ꯆꯥꯎꯖꯔꯛꯄꯅꯤ꯫ ꯄꯣꯛꯄ ꯀꯥꯏ ꯄꯣꯛꯄ? ꯋꯥꯃꯣꯏ ꯂꯩꯀꯥꯏ꯫ ꯆꯥꯎꯖꯔꯛꯄꯅ ꯀꯗꯥꯏꯗ? ꯌꯥꯏ, ꯆꯥꯎꯖꯔꯛꯄ ꯍꯥꯏꯕ꯫ ꯄꯣꯛꯅꯐꯝ ꯂꯝꯗꯝ ꯋꯥꯃꯣꯏ ꯂꯩꯀꯥꯏ꯫ ꯆꯥꯎꯖꯔꯛꯄꯅ ꯀꯗꯥꯏꯗ ꯍꯥꯏꯕ? ꯑꯗꯨꯝ ꯆꯥꯎꯔꯦ꯫ ꯆꯞ ꯃꯥꯟꯅꯩꯕꯀꯣ꯫ ꯑꯗꯨꯅꯦꯕ꯫ ꯑꯃꯈꯛꯇꯪ ꯍꯥꯏꯔꯦ꯫ ꯆꯥꯎꯖꯔꯛꯄꯅ ꯍꯥꯏꯅ ꯅꯪꯅ ꯍꯥꯏꯈꯤꯕ ꯑꯗꯨꯅꯦ꯫ ꯑꯃꯈꯛꯇꯪ ꯆꯞ ꯃꯥꯟꯅꯩꯕ꯫ ꯌꯥꯔꯦ꯫ ꯀ꯭ꯂꯥꯁ ꯀꯌꯥ ꯇꯝꯃꯤ? 12 ꯄꯥꯁ ꯇꯧꯔꯦ꯫ 12꯫ ꯃꯈꯥ ꯇꯝꯗ꯭ꯔꯣ? ꯃꯈꯥ ꯇꯝꯗꯕ? ꯃꯈꯥ ꯀꯩꯅꯣ, ꯑꯦꯗꯃꯤꯁꯟ ꯇꯧꯗ꯭ꯔꯦ꯫ ꯀꯩꯅꯣ, ꯃꯤ ꯄꯔꯤꯈꯥ ꯇꯧꯅ ꯇꯧꯔꯀꯥꯟꯗꯁꯨ ꯑꯦꯗꯃꯤꯁꯟ ꯇꯧꯔꯤꯁꯤ ꯀꯔꯤ, ꯀꯗꯥꯏ ꯇꯝꯃꯤꯅꯣ? ꯄ꯭ꯔꯦꯝ ꯃꯪꯒꯣꯜ ꯀꯣꯂꯦꯖꯇ꯫ ꯏꯁ, ꯏꯔꯥꯡ ꯂꯩꯕꯗꯨꯗ꯫ ꯐꯩ, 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 ꯐꯩ꯫ ꯌꯥꯝ ꯅꯨꯡꯉꯥꯏ, ꯌꯥꯝ ꯅꯨꯡꯉꯥꯏ꯫ ꯀꯔꯤꯒꯤꯅꯣ ꯕꯥꯃꯣꯟ ꯂꯩꯀꯥꯏꯒꯤꯅ ꯏꯔꯣꯡꯕꯟ ꯇꯥꯟ ꯆꯠꯂꯤꯁꯤ ꯀꯔꯤꯒꯤꯅꯣ? ꯌꯥꯝ ꯅꯛꯅ ꯕꯥꯃꯣꯟ ꯂꯩꯀꯥꯏꯒꯤ ꯑꯦꯔꯤꯌꯥꯁꯤꯗ ꯌꯥꯝ ꯂꯩꯔꯦ, ꯀꯔꯤꯒꯤꯅꯣ ꯀꯩꯅꯣ ꯇꯧꯕꯤꯗꯤ ꯀꯔꯤꯒꯤꯅꯣ? ꯑꯩꯈꯣꯏꯒꯤ ꯐ꯭ꯔꯦꯟꯁꯤꯞ ꯃꯌꯥꯝ ꯑꯃ ꯄꯨꯟꯅ ꯇꯝꯁꯦꯅ ꯍꯥꯏꯅꯕ ꯑꯗꯨꯒꯤ꯫ ꯀꯩꯅꯣ, ꯂꯥꯏꯔꯤꯛ ꯇꯝꯕꯁꯤ ꯐ꯭ꯔꯦꯟꯁꯤꯞ ꯂꯩꯅꯕ? ꯅꯪꯅ ꯇꯝꯃꯤꯁꯤꯒ ꯍꯥꯏꯔꯒꯗꯤ, ꯅꯪꯅ ꯄꯥꯝꯃꯤꯁꯤꯒ ꯍꯥꯏꯔꯒꯗꯤ, ꯃꯅꯤꯄꯨꯔꯗ ꯀꯜꯆꯔ ꯌꯨꯅꯤꯚꯔꯁꯤꯇꯤ ꯑꯃ ꯍꯥꯡꯉꯦ ꯇꯥꯔꯕ? ꯃꯅꯤꯄꯨꯔꯗ ꯀꯜꯆꯔ ꯌꯨꯅꯤꯚꯔꯁꯤꯇꯤ ꯂꯩꯔꯦ ꯇꯥꯔꯕ꯭ꯔꯥ? ꯌꯥꯝ ꯅꯛꯑꯦ, ꯕꯥꯃꯣꯟ ꯂꯩꯀꯥꯏ ꯅꯣꯏ ꯁꯠ ꯂꯥꯟꯊꯣꯛꯑꯒ ꯂꯩꯔꯦ, ꯑꯗꯨꯅ ꯂꯥꯏꯔꯤꯛ ꯇꯝꯕ ꯌꯥꯔꯦ꯫ ꯑꯗꯨꯗ ꯗꯤꯄꯥꯔꯠꯃꯦꯟ ꯇꯔꯨꯛ, ꯇꯔꯦꯠ, ꯅꯤꯄꯥꯟ ꯑꯃꯨꯛ ꯍꯦꯟꯅ ꯍꯥꯡꯉꯒ ꯂꯩꯔꯦ꯫ ꯖꯒꯣꯏꯒꯤ, ꯏꯁꯩꯒꯤ, ꯃ꯭ꯌꯨꯖꯤꯛꯀꯤ, ꯂꯤꯂꯥꯒꯤ, ꯗ꯭ꯔꯃꯥꯒꯤ ꯂꯣꯏ ꯂꯩꯔꯦ꯫ ꯒ꯭ꯔꯦꯖꯨꯋꯦꯠ ꯂꯦꯚꯦꯜ ꯂꯩꯔꯦ꯫ ꯃꯅꯤꯄꯨꯔ ꯈꯛꯇ ꯅꯠꯇꯦ, ꯏꯟꯗꯤꯌꯥꯒꯤ ꯑꯣꯏꯅ this is the first time in India culture university ꯍꯥꯡꯉꯤꯁꯦ ꯃꯅꯤꯄꯨꯔꯗ꯫ ꯑꯗꯨꯗ ꯂꯥꯛꯄꯗꯨꯅ ꯀꯔꯤꯒꯤꯅꯣ, ꯂꯥꯏꯔꯤꯛ ꯇꯝꯕ, ꯃꯍꯩ ꯇꯝꯕꯗ ꯐꯔꯦ, ꯑꯗꯨ that is your interest꯫ ꯑꯗꯣ ꯌꯥꯝ ꯐꯩ꯫ ꯃꯩꯇꯩ ꯆꯅꯨ ꯑꯗꯨꯝ ꯑꯣꯏꯕꯒ ꯂꯣꯏꯅꯅ ꯃꯩꯇꯩ ꯆꯅꯨꯒꯤ ꯌꯥꯝꯅ ꯂꯨꯕꯤ ꯈꯣꯏꯔꯤꯕꯗꯣ ꯑꯗꯨꯝ ꯍꯥꯏꯐꯦꯠ ꯎꯕꯗꯧ ꯇꯧꯋꯤ ꯑꯩꯉꯣꯟꯗ ꯑꯃ ꯌꯥꯎꯏꯀꯣ꯫ ꯃꯉꯣꯟꯗ ꯑꯗꯨꯝ ꯅꯣꯛꯑꯁꯨ ꯑꯗꯨꯝ ꯃꯉꯣꯟꯗ ꯑꯃ ꯌꯥꯎꯖꯔꯤ, ꯄꯛꯆꯕ ꯐꯖꯕ ꯑꯗꯨꯝ ꯂꯩ꯫ ꯑꯗꯨꯅꯤ ꯌꯥꯝꯅ ꯃꯔꯨ ꯑꯣꯏꯔꯤꯁꯦ꯫ ꯑꯗꯣ ꯑꯃꯈꯛꯇꯤ ꯍꯥꯏꯒꯦ꯫ ꯑꯩꯈꯣꯏꯁꯦ ꯋꯥ ꯉꯥꯡꯕꯗ ꯃꯆꯥ ꯈꯥꯏꯗꯕꯅꯦ ꯃꯩꯇꯩꯁꯦ꯫ ꯃꯆꯥ ꯈꯥꯏꯒꯗꯕꯅꯤ꯫ ꯋꯥ ꯉꯥꯡꯕꯗ ꯃꯆꯥ ꯈꯥꯏꯒꯗꯕ, ꯇꯧꯒꯗꯕ ꯊꯕꯛꯁꯦ ꯃꯆꯥ ꯈꯥꯏꯕ, ꯋꯥ ꯉꯥꯡꯕꯗ ꯃꯆꯥ ꯈꯥꯏꯗꯣꯛꯄ, ꯃꯆꯥ ꯈꯥꯏ ꯈꯥꯏꯅ ꯊꯕꯛ ꯇꯧꯒꯗꯕ, ꯁꯤ ꯀ꯭ꯂꯦꯔꯤꯇꯤꯁꯦ ꯑꯩꯈꯣꯏꯗ ꯈꯔ ꯈꯔ ꯋꯥꯠꯄꯅꯦ꯫ ꯑꯗꯣ ꯃꯩꯇꯩ ꯅꯨꯄꯤꯁꯦ ꯃꯍꯧꯁꯥꯅꯅꯤ ꯑꯗꯨꯝ ꯇꯧꯋꯦ꯫ ꯑꯗꯣ ꯍꯧꯖꯤꯛꯇꯤ ꯑꯣꯏꯗ꯭ꯔꯦ ꯍꯥꯏꯅ ꯈꯜꯂꯤ꯫ ꯑꯗꯣ ꯐꯩ, ꯌꯥꯝ ꯀꯟꯅ ꯍꯣꯠꯅꯗꯅ ꯁꯤ ꯌꯥꯎꯗꯅ ꯈꯣꯠꯇꯅ ꯇꯧꯕꯁꯤ ꯌꯥꯝ ꯐꯩ꯫ ꯑꯗꯣ ꯍꯧꯖꯤꯛ ꯁꯤ ꯂꯣꯏꯔꯕ ꯃꯇꯨꯡꯗ, ꯁꯤ ꯌꯥꯎꯔꯕ ꯃꯇꯨꯡꯗ ꯀꯔꯤꯝ ꯇꯧꯔꯔꯣꯏꯗ꯭ꯔꯥ, ꯀꯔꯤ ꯇꯧꯈꯤꯅꯤ? ꯌꯥꯎꯔꯦ ꯈꯜꯂꯁꯤ, you are selected ꯀꯣ, ꯑꯩꯅ ꯑꯣꯏꯔꯦ ꯈꯜꯂꯁꯤ, ꯈꯜꯂꯦ ꯈꯜꯂꯁꯤ, ꯀꯩ ꯇꯧꯅꯤ? ꯉꯁꯤꯒꯤ ꯃꯩꯇꯩ ꯆꯅꯨꯁꯦ ꯈꯜꯂꯛ ꯇꯥꯔꯒꯗꯤ ꯌꯥꯝ ꯊꯤ ꯍꯔꯥꯎꯒꯅꯤ꯫ ꯑꯗꯨꯒ ꯑꯩ ꯑꯥꯔꯠꯀꯤ ꯂꯝꯕꯤꯁꯤꯁꯨ ꯌꯥꯝ ꯄꯥꯝꯖꯩ꯫ ꯑꯗꯨꯒ ꯑꯩ ꯍꯧꯖꯤꯛ ꯍꯧꯖꯤꯛ ꯔꯥꯏꯝꯁꯀꯤ ꯇꯤꯆꯔꯁ ꯇ꯭ꯔꯦꯅꯤꯡꯁꯨ ꯇꯧꯖꯔꯤ꯫ ꯀꯔꯤ ꯇ꯭ꯔꯦꯅꯤꯡ? ꯔꯥꯏꯝꯁꯀꯤ꯫ ꯔꯥꯏꯝꯁꯀꯤ? ꯅꯔꯁꯔꯤ ꯔꯥꯏꯝꯁꯀꯤ? ꯑꯗꯨ ꯌꯥꯝ ꯈꯤꯇꯪ ꯍꯥꯏꯕꯤꯌꯨ꯫ ꯍꯥꯏꯔꯛꯀꯦ꯫ ꯍꯥꯏꯔꯣ꯫ Cocks crow in the morn to tell us to rise, and he who lies less will never be wise. For early to bed and early to rise makes a man healthy, wealthy and wise. Healthy and wise. ꯐꯔꯦ, ꯀꯩꯅꯣꯝꯇ ꯍꯥꯏꯒꯦ꯫ ꯑꯗꯨ ꯌꯥꯝ ꯐꯩ꯫ ꯔꯥꯏꯝꯁꯁꯦ ꯑꯩꯈꯣꯏ ꯍꯧꯖꯤꯛ ꯃꯅꯤꯄꯨꯔꯒꯤ ꯏꯗꯨꯀꯦꯁꯟꯗ ꯑꯥꯎꯠꯁꯥꯏꯗꯀꯤ ꯔꯥꯏꯝꯁ ꯇꯧ ꯂꯩ꯫ ꯃꯅꯤꯄꯨꯔꯒꯤ ꯃꯩꯇꯩꯒꯤ ꯁꯖꯤꯕꯨ ꯀꯥꯂꯦꯟꯒꯤ ꯏꯉꯥ ꯏꯉꯦꯟꯁꯦ ꯔꯥꯏꯝꯁꯇ ꯑꯗꯨ ꯁꯨꯔꯗ ꯑꯣꯟꯊꯣꯛꯑ ꯃꯇꯦꯛ ꯑꯃ ꯍꯥꯏꯔꯝꯃꯨ ꯌꯦꯡꯉꯨ꯫ ꯍꯧꯖꯤꯛꯀꯤꯁꯦ? ꯅꯪꯒꯤ ꯇ꯭ꯌꯨꯟꯗꯣ, ꯍꯧꯖꯤꯛꯀꯤ ꯁꯛꯏꯕ ꯁꯨꯔꯗꯣ, ꯑꯗꯨꯅ ꯃꯩꯇꯩꯒꯤ ꯁꯖꯤꯕꯨ ꯀꯥꯂꯦꯟꯁꯤ ꯄꯥꯟꯁꯤꯜꯂꯣꯕ ꯌꯦꯡꯒꯦꯕ꯫ ꯔꯥꯏꯝꯁꯨ ꯂꯩꯗꯥꯏꯅꯦ, ꯁꯖꯤꯕꯨ ꯀꯥꯂꯦꯟ꯫ ꯅꯪ ꯃꯩꯇꯩꯂꯣꯟꯒꯤ ꯂꯩꯇ꯭ꯔꯣ? ꯍꯣꯏ꯫ ꯅꯣꯏ ꯇꯝꯕ꯭ꯔꯥ ꯃꯩꯇꯩꯂꯣꯟꯒꯤꯗ? ꯃꯩꯇꯩꯂꯣꯟꯒꯤ ꯇꯝꯃꯦ꯫ ꯑꯗꯨꯗꯤ ꯃꯩꯇꯩꯂꯣꯟꯒꯤ ꯁꯛꯂꯛꯑꯣ ꯌꯦꯡꯒꯦ, ꯏꯪꯂꯤꯁ ꯁꯤꯗꯒꯤ꯫ ꯃꯩꯇꯩꯂꯣꯟꯒꯤ ꯍꯥꯏꯔꯛꯑꯣ꯫ ꯊꯝꯕꯥꯜ ꯀꯧꯕꯤ ꯂꯩꯅꯨꯡꯁꯤ, ꯑꯉꯥꯡ ꯑꯩꯈꯣꯏꯅꯗꯤ ꯄꯥꯝꯖꯩꯗꯣ, ꯍꯦꯛꯄꯕꯨꯗꯤ ꯉꯝꯖꯗꯦ, ꯏꯁꯤꯡ ꯌꯥꯏꯗ ꯁꯥꯠꯄꯅ ꯑꯉꯧꯕ ꯊꯝꯕꯥꯜ, ꯑꯉꯥꯡꯕ ꯊꯝꯕꯥꯜ, ꯄꯣꯝꯁꯥꯠꯅꯕꯤ ꯊꯝꯕꯥꯜ꯫ ꯑꯩꯗꯤ ꯂꯣꯏꯅ ꯄꯥꯝꯖꯩꯗꯣ, ꯄꯥꯝꯖꯩꯗꯣ꯫ ꯑꯣ, ꯑꯗꯨ ꯃꯩꯇꯩ ꯊꯕꯛ, ꯃꯩꯇꯩ ꯖꯅꯨ ꯑꯃ ꯑꯣꯏꯔꯒ ꯃꯩꯇꯩꯒꯤ ꯏꯁꯩꯗꯨ ꯍꯥꯟꯅ ꯁꯛꯇꯗꯅ ꯏꯪꯂꯤꯁꯅ ꯍꯥꯟꯅ ꯁꯛꯆꯜꯂꯦ꯫ ꯑꯗꯨꯗꯤ ꯌꯥꯝ ꯐꯔꯦ꯫ ꯑꯩ ꯁꯤ ꯃꯇꯥꯡ ꯍꯪꯉꯒ ꯂꯣꯏꯁꯤꯟꯒꯦ ꯅꯉꯣꯟꯗ꯫ ꯊꯝꯕꯥꯜ ꯍꯥꯏꯕ ꯂꯩꯁꯦ꯫ ꯌꯥꯏꯁꯅꯨ ꯋꯥꯈꯣꯡ ꯁꯒꯣꯜꯕꯝ꯫ ꯀ꯭ꯂꯥꯁ ꯀꯌꯥ ꯇꯝꯃꯤ? ꯉꯁꯥꯏ ꯅꯨꯄꯤ ꯑꯃ ꯂꯥꯛꯑꯝꯕꯗꯨꯒ ꯃꯁꯛ ꯃꯥꯟꯅꯕ ꯑꯗꯨꯝ ꯇꯧꯋꯦ, ꯑꯩꯉꯣꯟꯗ ꯀꯟꯐ꯭ꯌꯨꯁ ꯆꯠꯂꯤ꯫ ꯅꯪ ꯑꯅꯤꯔꯛ ꯊꯣꯛꯄꯗꯤ ꯅꯠꯇꯦꯀꯣ? ꯆꯨꯝꯕ꯭ꯔꯥ ꯑꯩꯕꯨ ꯍꯥꯏꯐꯦꯠ ꯃꯥꯟꯅꯒꯦ ꯇꯧꯋꯦ꯫ ꯌꯥꯝ ꯁꯥꯊꯤ ꯃꯥꯜꯂꯤ꯫ ꯑꯗꯣ ꯐꯔꯦ, ꯅꯪ ꯀ꯭ꯂꯥꯁ ꯀꯌꯥ ꯇꯝꯃꯦ ꯍꯥꯏꯕ? 12꯫ ꯑꯩ ꯅꯪ ꯑꯦꯅꯥꯇꯣꯃꯤ ꯅꯉꯣꯟꯗ ꯁꯤꯝꯄꯜ ꯀꯩꯅꯣꯗꯤ ꯌꯥꯎꯔꯦꯀꯣ꯫ ꯑꯩ ꯄꯦꯟꯇꯔ ꯑꯃ ꯑꯣꯏꯅ, ꯂꯥꯏ ꯌꯦꯛꯄ ꯃꯤ ꯑꯃ ꯑꯣꯏꯅ, ꯑꯩ ꯂꯥꯏ ꯌꯦꯛꯄ ꯃꯤ ꯑꯃꯃꯨꯛ ꯑꯣꯏꯔꯒꯦꯕ ꯉꯥꯏꯍꯥꯛꯇꯪꯁꯤꯗ꯫ ꯑꯩ ꯅꯉꯣꯟꯗ ꯁꯝꯕ꯭ꯔꯨ ꯑꯃꯈꯛ ꯅꯝꯅꯤꯡꯉꯤ, ꯅꯪ ꯀꯗꯣꯝ ꯖꯒꯥꯗ ꯅꯝꯍꯟꯅꯤꯡꯉꯤ? ꯁꯝꯕ꯭ꯔꯨ ꯑꯃ ꯊꯨꯡꯗꯦ ꯅꯪ ꯅꯃꯥꯏꯁꯤꯗ꯫ ꯑꯩ ꯂꯥꯏ ꯌꯦꯛꯄ ꯃꯤ ꯑꯃ ꯑꯣꯏꯔꯒꯗꯤ ꯑꯩ ꯁꯝꯕ꯭ꯔꯨ ꯑꯃ ꯅꯉꯣꯟꯗ ꯅꯝꯅꯤꯡꯉꯦꯕ꯫ ꯑꯗꯣ ꯅꯪ ꯅꯁꯥꯁꯤ ꯑꯍꯤꯡꯕꯅꯦꯕ꯫ ꯑꯩꯅ ꯅꯉꯣꯟꯗ ꯁꯝꯕ꯭ꯔꯨ ꯑꯃ ꯅꯝ ꯇꯥꯏ, ꯅꯪ ꯀꯗꯣꯝ ꯖꯒꯥꯗ ꯅꯝꯍꯟꯅꯤꯡꯉꯤ? ꯑꯩꯒꯤ ꯌꯦꯠ ꯊꯪꯕ ꯈꯖꯥꯏ ꯁꯣꯝꯗ ꯅꯝꯍꯟꯅꯤꯡꯉꯤ꯫ ꯈꯨꯗꯨꯝ ꯊꯤꯜꯂ ꯇꯧꯅꯦ꯫ ꯑꯗꯣ ꯐꯣꯇꯣ ꯑꯝꯇ ꯀꯥꯞꯄꯤꯁꯦ ꯑꯗꯥꯏꯗ꯫ ꯑꯩ ꯁꯝꯕ꯭ꯔꯨꯁꯦ ꯌꯥꯗꯦ꯫ ꯅꯪ ꯑꯦꯅꯥꯇꯣꯃꯤ ꯆꯨꯝꯃꯦ, ꯑꯗꯨꯝ ꯌꯥꯏꯀꯣ꯫ ꯅꯪ ꯍꯥꯏꯠ ꯀꯌꯥꯅꯣ? ꯑꯩ 5.2꯫ ꯍꯥꯏꯠ ꯈꯔ ꯗꯔꯀꯥꯔ ꯂꯩꯕ꯫ ꯉꯁꯥꯏ ꯄꯤꯡꯆꯥꯗꯨ ꯃꯥꯟꯅꯗ꯭ꯔꯣ? ꯌꯥꯝ ꯁꯥꯊꯤ ꯃꯥꯟꯅꯩ꯫ ꯑꯗꯣ ꯅꯪ ꯀꯔꯤ ꯀꯔꯤꯗꯤ ꯍꯩ? ꯑꯩ ꯏꯁꯩ ꯁꯛꯄꯗꯤ ꯍꯩ꯫ ꯀꯔꯤꯅꯣ ꯏꯁꯩꯁꯦ, ꯐꯣꯛꯂꯥ ꯅꯠꯇ꯭ꯔ ꯀ꯭ꯂꯥꯁꯤꯀꯦꯜꯂꯥ, ꯀꯔꯝꯕꯅꯣ ꯅꯪ? ꯀ꯭ꯂꯥꯁꯤꯀꯦꯜ꯫ ꯃ꯭ꯌꯨꯖꯤꯛ ꯇꯧꯕ꯭ꯔꯥ? ꯇꯧꯗꯦ꯫ ꯑꯗꯨ ꯀꯔꯝꯍꯥꯏꯅ ꯅꯪ? ꯏꯁꯥꯒꯤ ꯄꯥꯝꯖꯕꯒꯤ꯫ ꯄꯥꯝꯖꯕ꯭ꯔꯣ? ꯑꯗꯣ ꯂꯨꯈ꯭ꯔꯕ ꯀ꯭ꯂꯥꯁꯤꯀꯦꯜ ꯅꯪ ꯀꯔꯝꯍꯥꯏꯅ ꯍꯥꯏꯔꯤꯅꯣ? ꯄꯥꯝꯖꯕꯗ ꯁꯤꯗ ꯑꯣꯖꯥ ꯅꯥꯏꯗꯗꯤ ꯌꯥꯄꯣꯠꯇꯦ, ꯀꯔꯝꯍꯥꯏꯅ ꯑꯗꯨ ꯂꯨꯕꯗꯣ ꯍꯥꯏꯔꯛꯏꯅꯣ? ꯑꯩ ꯁꯨꯝ ꯄꯥꯝꯅ ꯁꯦꯠꯈꯤꯕꯒꯤ꯫ ꯑꯗꯨꯗꯤ ꯅꯪ ꯀ꯭ꯂꯥꯁꯤꯀꯦꯜ ꯑꯃ ꯆꯨꯝꯕ꯭ꯔꯥ ꯌꯦꯡꯒꯦ, ꯅꯪꯅ ꯇꯧꯗꯣꯏꯗꯣ ꯀ꯭ꯂꯥꯁꯤꯀꯦꯜ ꯆꯨꯝꯕ꯭ꯔꯥ ꯌꯦꯡꯒꯦ, ꯃꯇꯦꯛ ꯃꯇꯦꯛ ꯀ꯭ꯂꯥꯁꯤꯀꯦꯜ ꯅꯪ ꯍꯥꯏꯅꯩ꯫ ꯈꯪꯗꯤ ꯈꯪꯉꯕ ꯅꯠꯇ꯭ꯔꯣ ꯀ꯭ꯂꯥꯁꯤꯀꯦꯜ ꯀꯩꯅꯣ ꯍꯥꯏꯁꯦ? ꯑꯩ ꯑꯗꯨꯃꯛꯇꯤ ꯈꯪꯗꯦ꯫ ꯑꯗꯨ ꯅꯪ ꯀꯔꯝꯍꯥꯏꯅ ꯀ꯭ꯂꯥꯁꯤꯀꯦꯜꯅꯦ ꯍꯥꯏꯔꯤꯅꯣ? ꯁꯛꯂꯛꯑꯣ ꯌꯦꯡꯒꯦ꯫ ꯅꯪꯅ ꯀ꯭ꯂꯥꯁꯤꯀꯦꯜ ꯍꯥꯏꯅ ꯈꯜꯂꯤꯕ ꯄꯣꯠꯁꯦ ꯀꯃꯥꯏꯅ ꯁꯛꯇꯣꯏꯅꯣ? ꯁꯛꯂꯛꯑꯣ ꯇꯥꯒꯦ꯫ ꯁꯛꯂꯛꯑꯣ, ꯁꯛꯂꯛꯑꯣ, ꯁꯛꯂꯛꯑꯣ꯫ ꯇꯥꯟ ꯌꯥꯎꯗ꯭ꯔꯗꯤ ꯌꯥꯗ꯭ꯔꯕ꯭ꯔꯣ? ꯑꯃ ꯍꯦꯛꯇ ꯁꯛꯂꯛꯑꯣ, ꯅꯪ ꯑꯃ ꯏꯁꯩ ꯁꯛꯄ ꯄꯥꯝꯃꯗꯤ ꯏꯁꯩ ꯑꯃ ꯁꯛꯂꯛꯑꯣ, ꯑꯗꯨ ꯈꯛꯇꯪ ꯇꯥꯒꯦ, ꯑꯗꯨꯒ ꯌꯥꯖꯔꯒꯦ꯫ ꯌꯥꯔꯦ, ꯌꯥꯔꯦ꯫ ꯑꯗꯨ ꯀꯔꯤ ꯐꯤꯂꯝꯒꯤꯅꯣ? ꯆꯨꯝꯕ꯭ꯔꯥ? ꯃꯩꯆꯥꯛ꯫ ꯁꯣꯏꯗ꯭ꯔꯕꯣ? ꯂꯇꯥ ꯃꯪꯒꯦꯁꯀꯔꯅ ꯁꯛꯄ ꯀꯣ? ꯃꯩꯆꯥꯛ ꯑꯣꯏꯔ ꯃꯥꯜꯂꯦꯗ꯫ ꯐꯔꯦ, ꯐꯔꯦ, ꯅꯪ ꯀꯩꯀꯩ ꯍꯪꯅꯤꯡꯕ ꯂꯩꯒꯦ? ꯃꯩꯇꯩ ꯆꯅꯨ ꯑꯃ ꯑꯣꯏꯕꯒꯤ ꯐꯖꯕ ꯐꯤꯖꯦꯠ꯫ ꯏꯟꯇ꯭ꯔꯣꯗꯛꯁꯟ ꯇꯧꯔꯣ꯫ ꯑꯩꯒꯤ ꯀꯣꯂꯣꯟ ꯃꯃꯤꯡꯗꯤ ꯈꯨꯅꯨꯆꯝ ꯀꯧꯏ, ꯆꯅꯨ꯫ ꯑꯩꯅ ꯄꯣꯛꯄ ꯄꯣꯛꯐꯝꯅ ꯈꯨꯅꯨꯆꯝ ꯖꯤꯇꯩ ꯂꯩꯀꯩ꯫ ꯑꯩꯒꯤ ꯄꯣꯛꯄꯤꯕ ꯃꯃꯤꯡꯅ ꯈꯨꯅꯨꯆꯝ ꯑꯣꯡꯕꯤ ꯐꯇꯤꯃꯥ ꯂꯩ꯫ ꯑꯩꯒꯤ ꯄꯣꯛꯅꯐꯝ ꯂꯝꯗꯝꯅ ꯏꯕꯨꯙꯧ ꯄꯨꯝꯕꯤ ꯃꯁꯥꯏꯕꯝ ꯀꯛꯆꯤꯡꯅꯤ꯫ ꯀ꯭ꯂꯥꯁ ꯀꯌꯥ ꯇꯝꯃꯤ? Fifth semester. Fifth semester. ꯀꯛꯆꯤꯡ ꯈꯨꯅꯧꯁꯤ ꯂꯥꯡꯃꯩꯗꯣꯡ ꯑꯗꯣꯝꯗꯔꯥ? ꯍꯣꯏ, ꯂꯥꯡꯃꯩꯗꯣꯡꯗꯒꯤ ꯈꯔ ꯍꯥꯏꯊꯔꯒ꯫ ꯏꯁꯩ ꯍꯩꯕ꯭ꯔꯥ? ꯏꯁꯩꯗꯤ ꯍꯩꯇꯦ, ꯇꯥꯕ ꯇꯥꯏꯌꯦ, ꯈꯨꯅꯨꯡ ꯏꯁꯩ꯫ ꯈꯨꯅꯨꯡ ꯏꯁꯩꯒꯨꯝꯕ? ꯑꯇꯩ ꯃꯣꯗꯔꯟ ꯁꯣꯡ, ꯐꯤꯂꯝ ꯏꯁꯩꯒꯨꯝꯕ ꯇꯥꯗꯕ ꯈꯨꯅꯨꯡ ꯏꯁꯩ ꯇꯥꯔꯤꯁꯦ ꯀꯩꯒꯤꯅꯣ? ꯄꯥꯝꯖꯕꯗꯤ ꯈꯨꯅꯨꯡ ꯏꯁꯩꯅ ꯍꯦꯜꯂꯦ꯫ ꯑꯗꯨꯗꯤ ꯈꯨꯅꯨꯡ ꯏꯁꯩ ꯁꯛꯄꯤ, ꯃꯅꯤꯄꯨꯔꯒꯤ ꯈꯨꯅꯨꯡ ꯏꯁꯩ ꯁꯛꯄꯤ ꯑꯃꯅꯤ ꯍꯥꯏꯕ ꯈꯪꯕ꯭ꯔꯥ? ꯑꯗꯨ ꯇꯔꯥ? ꯍꯧꯖꯤꯛꯀꯥꯟꯒꯤ ꯃꯪꯀꯥꯅ ꯁꯛꯏꯕ ꯏꯁꯩ, ꯈꯨꯅꯨꯡ ꯏꯁꯩꯁꯤꯅ ꯁꯤ ꯁ꯭ꯇꯥꯏꯜꯁꯦ ꯄꯥꯝꯕ꯭ꯔꯥ? ꯏꯃꯥ ꯕꯦꯗꯄꯇꯤꯅ ꯍꯦꯟꯅ ꯄꯥꯝꯃꯦ꯫ ꯃꯥꯒꯤ ꯏꯁꯩ ꯄꯥꯝꯕ ꯅꯪ ꯃꯇꯤꯛ Contestant number 24, Soyam ꯂꯤꯟꯊꯣꯏꯉꯥꯟꯕꯤ, ꯈꯨꯔꯥꯏ꯫ ꯊꯨꯅ ꯂꯥꯛꯑꯣ, ꯑꯝꯇ ꯆꯪꯉꯣ꯫ ꯗꯥꯏꯔꯦꯛ ꯆꯪꯉꯣ, ꯊꯨꯅ ꯇꯧꯔꯣ꯫ ꯍꯧꯔꯛꯑꯣ, ꯍꯧꯔꯛꯑꯣ꯫ ꯄꯂꯦꯝꯒꯤ ꯃꯃꯤꯡ ꯁꯣꯌꯥꯝ ꯆꯥꯟꯗꯅꯤꯒꯤ ꯉꯥꯛꯄꯤ ꯑꯃꯃꯝ ꯈꯨꯔꯥꯏ ꯆꯤꯡꯗꯣꯜ꯫ ꯀ꯭ꯂꯥꯁ ꯀꯌꯥ ꯇꯝꯃꯤ? 12꯫ 12꯫ ꯅꯪ ꯀꯦꯖꯤ ꯀꯌꯥ ꯂꯨꯝꯃꯤ? 60꯫ ꯅꯪꯒꯤ ꯍꯥꯏꯠꯇꯤ? 4.9꯫ ꯆꯥꯟꯅꯕ꯭ꯔꯥ? ꯅꯪ ꯀꯔꯤ ꯍꯩꯅꯩ? ꯑꯩꯗꯤ ꯀꯔꯤ ꯍꯩ? ꯏꯁꯩ꯫ ꯍꯩꯅꯕꯒꯤ ꯋꯥꯔ ꯇꯝꯕ꯭ꯔꯥ ꯀꯩꯅꯣ? ꯍꯣꯏ꯫ ꯅꯪ ꯈꯨꯔꯥꯏ ꯍꯥꯏꯕ꯭ꯔꯥ? ꯈꯨꯔꯥꯏꯗꯤ, ꯈꯨꯔꯥꯏ ꯁꯪꯒꯤꯠ ꯀꯂꯥ ꯁꯪꯒꯝ ꯂꯩ꯫ ꯖꯒꯣꯏꯒꯤ ꯏꯁꯩꯒꯤ ꯌꯥꯝ ꯂꯩ꯫ ꯈꯨꯔꯥꯏ ꯀꯥꯡꯕꯨꯗꯤ, ꯈꯨꯔꯥꯏ ꯃꯥꯏꯀꯩꯗꯤ ꯑꯥꯔꯠꯀꯤ ꯃꯐꯝꯗꯤ ꯌꯥꯝ ꯂꯩꯕꯅꯦ꯫ ꯖꯒꯣꯏ ꯁꯥꯕ꯭ꯔꯣ? ꯖꯒꯣꯏꯁꯦ, ꯖꯒꯣꯏꯃꯛꯇꯤ ꯁꯥꯖꯗ꯭ꯔꯦ꯫ ꯑꯩꯗꯤ, ꯑꯩꯒꯤ ꯕꯕꯥ ꯍꯥꯏꯇꯥꯔꯦ꯫ ꯀꯅꯥꯅꯣ? ꯁꯣꯌꯥꯝ ꯀꯨꯃꯥꯔ꯫ ꯍꯥ? ꯁꯣꯌꯥꯝ ꯀꯨꯃꯥꯔ꯫ ꯏꯁꯩꯗꯤ ꯁꯛꯄ꯭ꯔꯣ? ꯏꯁꯩ ꯃꯃꯥꯁꯦ ꯂꯨꯍꯣꯡꯕ ꯏꯁꯩꯁꯦ꯫ ꯂꯨꯍꯣꯡꯕ ꯏꯁꯩ꯫ ꯁꯪꯒꯤꯇꯣꯟ꯫ ꯅꯪꯁꯨ ꯁꯪꯒꯤꯇꯣꯟ ꯍꯩꯔꯦ? ꯃꯇꯦꯛ ꯑꯃ ꯇꯧꯔꯣ, ꯇꯥꯒꯦ꯫ ꯃꯇꯦꯛ ꯑꯃ ꯁꯛꯂꯛꯑꯣ꯫ ꯃꯇꯦꯛ ꯑꯃ ꯍꯥꯏꯁꯦ꯫ ꯑꯦꯅꯤ ꯑꯅꯥ ꯑꯄꯥꯝꯕ ꯀꯔꯤ ꯀꯣꯏꯒꯦꯔꯥ ꯈꯣꯠꯀꯦꯔꯥ ꯑꯃ ꯇꯧꯔꯣ꯫ ꯑꯩꯅ ꯀꯦꯟꯒꯦ ꯀꯦꯟꯕꯤꯗꯨ ꯃꯥꯂꯪꯕꯅ ꯍꯨꯝꯕꯒꯤ ꯀꯦꯟꯕꯅꯤ꯫ ꯍꯥꯏꯔꯣ꯫ ꯑꯩꯒꯤ ꯏꯃꯥ ꯁꯥꯔꯁꯤꯗꯤ ꯁꯪꯁꯥꯔꯁꯤꯅꯤ꯫ ꯑꯩꯒꯤ ꯄꯣꯛꯄ ꯃꯐꯝ ꯊꯧꯕꯥꯜ ꯈꯨꯔꯨꯝꯕꯅ ꯑꯩꯒꯤ ꯄꯣꯛꯄ ꯀꯂꯦꯟꯒꯤ ꯈꯨꯔꯨꯝꯕꯅ ꯁꯨꯕꯥꯁꯅꯤ꯫ ꯀꯩ? ꯏꯔꯦꯡꯕꯟ꯫ ꯏꯔꯦꯡꯕꯟꯁꯦ ꯀꯛꯆꯤꯡꯂꯥ? ꯀ꯭ꯂꯥꯁ ꯀꯌꯥ ꯇꯝꯃꯤ? ꯊꯥꯔꯦ꯫ ꯊꯥꯔꯦ꯫ ꯊꯥꯗꯣꯏꯕ꯫ ꯔꯤꯗꯤꯡ ꯀꯛꯆꯤꯡꯗ ꯇꯝꯕ꯭ꯔꯥ? ꯀꯛꯆꯤꯡꯒꯤ ꯕꯣꯔꯥ ꯃꯃꯤꯡ ꯌꯥꯝ ꯆꯠꯂꯤꯁꯦ ꯀꯩꯒꯤꯅꯣ? ꯀꯔꯤ ꯍꯥꯞꯄꯩꯅꯣ? ꯀꯛꯆꯤꯡꯒꯤ ꯕꯣꯔꯥꯁꯤ ꯑꯩꯈꯣꯏꯒꯤ ꯖꯥꯁ꯭ꯋꯤꯟꯒꯤ ꯀꯃꯥꯏꯅ ꯇꯧꯕ? ꯃꯤꯉꯣꯟ ꯍꯥꯏꯗꯣꯛ ꯌꯥꯗꯕ ꯂꯩꯕ꯭ꯔꯣ? ꯂꯩꯇꯦꯗ, ꯆꯞ ꯃꯥꯟꯅꯩꯕ꯫ ꯀꯃꯥꯏꯅ ꯇꯧꯕ? ꯑꯩꯈꯣꯏꯒꯤ ꯈꯪꯗꯦꯗ, ꯃꯤ ꯃꯤꯒꯤ ꯍꯥꯏꯗꯨꯅꯤ, ꯑꯩꯈꯣꯏꯅ ꯊꯣꯡꯉꯒ, ꯑꯩꯈꯣꯏꯅ ꯇꯧꯔꯒꯁꯨ ꯍꯦꯛꯇ ꯍꯥꯎꯇꯦꯕ꯫ ꯑꯗꯨ ꯑꯣꯏꯔꯁꯨ ꯀꯛꯆꯤꯡ ꯖꯒꯥꯗꯨꯒꯤ ꯃꯤꯅ ꯇꯧꯔꯒꯗꯤ ꯍꯦꯛꯇ ꯍꯥꯎꯋꯦ꯫ ꯑꯗꯨ ꯇꯣꯉꯥꯟꯕ ꯃꯣꯏꯒꯤ ꯀꯩꯊꯦꯜ ꯃꯆꯥꯅ ꯑꯃꯁꯨ ꯂꯩꯌꯦꯕ ꯀꯛꯆꯤꯡꯗ꯫ ꯁꯤꯗꯒꯤ ꯄꯨꯊꯣꯛꯄ ꯑꯗꯣ ꯏꯔꯦꯡꯕꯟꯁꯦ ꯀꯛꯆꯤꯡ ꯑꯣꯏꯔꯒꯁꯨ ꯀꯛꯆꯤꯡ ꯄ꯭ꯔꯣꯄꯔ ꯑꯣꯏꯗꯦꯅ ꯃꯣꯏ ꯕꯣꯔꯥꯁꯦ ꯍꯥꯎꯇ꯭ꯔꯤꯔꯣ? ꯀꯃꯥꯏꯅ ꯇꯧꯕ? ꯑꯗꯨꯃꯥꯏꯅ ꯇꯧꯕꯖꯥꯠꯅꯤ꯫ ꯑꯣ꯫ ꯄꯣꯠꯇꯤ ꯃꯌꯥꯝ ꯆꯞ ꯃꯥꯟꯅꯕ ꯄꯣꯠ ꯄ꯭ꯔꯤꯄꯦꯔꯦꯁꯟ ꯇꯧꯔꯁꯨ ꯍꯦꯛꯇ ꯍꯥꯎꯕ ꯌꯧꯗꯦ ꯁꯤꯅꯦꯕ꯫ ꯏꯔꯦꯡꯕꯟꯗꯤ ꯀꯔꯤ ꯄꯣꯠ, ꯀꯔꯤꯗꯤ ꯍꯥꯎꯏ? ꯀꯔꯤꯗꯤ ꯃꯥꯏ ꯃꯃꯤꯡ ꯂꯩ? ꯇꯨꯔꯦꯟ ꯑꯆꯧꯕ ꯂꯩꯕꯅꯤꯅ꯫ ꯉꯥ, ꯊꯥꯡꯖꯤꯡꯒꯨꯝꯕ ꯁꯨꯝꯕꯁꯨ ꯑꯗꯨꯝ ꯏꯔꯦꯡꯕꯟꯒꯤ ꯑꯗꯨꯝ ꯃꯃꯤꯡ ꯂꯩ꯫ ꯆꯣꯡ ꯁꯅꯥꯔꯦꯝꯕꯤ꯫ ꯄꯥꯝꯕꯗꯤ ꯏꯁꯩ ꯁꯛꯄꯁꯨ ꯄꯥꯝꯃꯤ, ꯑꯥꯔꯇꯤꯁ ꯑꯃ ꯑꯣꯏꯕ ꯄꯥꯝꯃꯤ꯫ ꯄꯥꯝꯕꯕꯨꯗꯤ ꯂꯣꯏ ꯄꯥꯝꯃꯤ, ꯃꯤ ꯂꯣꯏꯅꯃꯛꯅ ꯑꯐꯕ ꯉꯥꯛꯇꯅꯤ ꯄꯥꯝꯗꯣꯏꯁꯦ꯫ ꯅꯪ ꯁꯝꯁꯦ ꯅꯪꯅꯕ ꯀꯛꯏꯔꯥ ꯍꯥꯟꯅꯁꯨ ꯀꯛꯄ꯭ꯔꯥ? ꯑꯩ ꯍꯥꯟꯅꯁꯨ ꯑꯗꯨꯝ ꯀꯛꯆꯩ ꯁꯝꯁꯦ꯫ ꯄꯥꯔꯂꯔꯗ ꯆꯪꯉ ꯀꯛꯄ꯭ꯔꯥ, ꯌꯨꯝꯗ ꯀꯛꯄ꯭ꯔꯥ? ꯃꯃꯥꯅ꯫ ꯃꯃꯥꯅ? ꯃꯥꯏꯁꯨ, ꯃꯥꯏꯒꯤ ꯑꯣꯚꯦꯜ ꯁꯦꯞꯀ ꯆꯥꯟꯅꯩ꯫ ꯌꯥꯝ ꯐꯩ, ꯐꯩ꯫ ꯑꯗꯣ ꯑꯗꯨꯃꯥꯏꯅ ꯃꯩꯇꯩꯒꯤ ꯁꯦꯞ ꯀꯛꯇꯥꯔꯁꯨ ꯈꯔ ꯉꯟꯅ ꯆꯤꯡꯍꯤ ꯑꯃ ꯂꯨꯖꯗꯅ ꯃꯩꯇꯩꯒꯤ ꯐꯅꯦꯛꯀ ꯁꯦꯠꯇꯅꯀꯣ, ꯇꯧꯗꯅ ꯃꯩꯇꯩꯒꯤꯁꯤꯗ ꯄ꯭ꯔꯤꯖꯥꯕ ꯇꯧꯔꯒ ꯄꯣꯠꯁꯤ ꯆꯥꯎꯈꯠꯀꯗꯣꯏꯅꯦꯕ꯫ ꯌꯥꯝ ꯐꯩ꯫ Thank you, contestant number 28, ꯆꯣꯡ ꯁꯅꯥꯔꯦꯝꯕꯤ ꯆꯅꯨ꯫ ꯑꯩꯒꯤ ꯃꯤꯡ, ꯑꯩꯒꯤ ꯀꯣꯂꯣꯏ ꯃꯤꯡꯅ ꯕꯤꯁꯥꯈꯥ ꯂꯥꯏꯁ꯭ꯔꯝ꯫ ꯑꯩꯒꯤ ꯄꯣꯛꯅꯐꯝ ꯂꯝꯗꯝꯅ ꯋꯥꯄꯤꯡ ꯂꯩꯀꯥꯏ꯫ ꯑꯗꯨꯒ ꯑꯩꯒꯤ ꯆꯍꯤꯅ 21꯫ ꯑꯩꯅ ꯑꯩꯒꯤ ꯃꯍꯩꯒꯤ ꯊꯥꯛꯅ Diploma in Computer Science and Engineering꯫ ꯑꯗꯨꯒ ꯑꯩꯒꯤ ꯄꯥꯝꯖꯕꯅ ꯖꯒꯣꯏ ꯁꯥꯕ꯫ ꯑꯩꯒꯤ ꯄꯨꯟꯁꯤꯒꯤ ꯄꯥꯟꯗꯝꯅ ꯃꯇꯤꯛ ꯆꯥꯕ ꯃꯩꯇꯩ ꯆꯅꯨ ꯑꯃ꯫ ꯅꯪ ꯒ꯭ꯔꯦꯖꯨꯑꯦꯁꯟ ꯀꯝꯄ꯭ꯂꯤꯠ ꯇꯧꯔꯦ ꯍꯥꯏꯔꯦꯀꯣ꯫ ꯑꯗꯣ ꯁꯨꯃꯥꯏꯅ ꯃꯩꯇꯩ ꯆꯅꯨ 2017ꯒꯤ ꯊꯣꯛꯂꯛꯏꯁꯤꯅ ꯀꯃꯥꯏꯅ ꯇꯧꯔꯤꯅꯣ? ꯑꯗꯨꯅ ꯑꯩꯒꯤ ꯀꯩꯅꯣ, ꯑꯩ ꯇꯝꯕꯒꯤ ꯂꯣꯏꯕ ꯅꯥꯏꯗꯦ ꯍꯥꯏꯀꯣ ꯃꯍꯩꯁꯦ꯫ ꯑꯗꯨꯅ ꯑꯩꯅ ꯄꯥꯝꯖꯔꯨꯕꯒꯤ ꯑꯗꯨꯁꯨ ꯅꯣꯂꯦꯖ ꯍꯦꯟꯒꯠꯅꯕꯒꯤꯗꯃꯛꯇ ꯇꯝꯖꯕꯅꯦ꯫ ꯑꯗꯨꯒ ꯃꯩꯇꯩ ꯆꯅꯨ ꯍꯥꯏꯕꯁꯤꯁꯨ ꯃꯥꯡꯒꯦ ꯇꯧꯋꯦ꯫ ꯑꯗꯨꯅ ꯃꯩꯇꯩ ꯆꯅꯨ ꯁꯤꯟꯒꯦ ꯍꯥꯏꯕꯗꯨꯗ ꯑꯩ ꯌꯥꯎꯖꯔꯦ꯫ ꯄꯨꯟꯁꯤꯒꯤ ꯄꯥꯟꯗꯝꯗꯤ ꯃꯇꯤꯛ ꯆꯥꯕ ꯃꯩꯇꯩ ꯆꯅꯨ ꯑꯃ ꯑꯣꯏꯕꯅꯦ ꯍꯥꯏꯔꯦꯀꯣ꯫ ꯃꯇꯤꯛ ꯆꯥꯕ ꯃꯩꯇꯩ ꯆꯅꯨꯁꯦ ꯗꯤꯐꯥꯏꯟ ꯇꯧꯕꯤꯌꯨ꯫ ꯃꯇꯤꯛ ꯆꯥꯕ ꯃꯩꯇꯩ ꯆꯅꯨ ꯍꯥꯏꯕꯁꯦ, ꯍꯣꯏ, ꯑꯩ ꯀꯪꯂꯩꯁꯤꯗ ꯄꯣꯛꯑꯦ꯫ ꯑꯗꯣ ꯃꯩꯇꯩ ꯆꯅꯨ ꯑꯃ ꯑꯣꯏꯅ ꯄꯣꯛꯑꯒꯁꯨ, ꯏꯄꯥ ꯃꯁꯛ, ꯏꯃꯥ ꯃꯁꯛ ꯈꯪꯉꯨꯗ꯭ꯔꯦ ꯃꯇꯝ ꯈꯔꯗꯤ꯫ ꯑꯗꯣ ꯍꯧꯖꯤꯛꯇꯤ ꯈꯪꯉꯛꯑꯦ꯫ ꯈꯪꯉꯛꯑꯕ ꯃꯇꯝꯁꯤꯗꯗꯤ, ꯏꯁꯥꯒꯤ ꯂꯤꯛꯂꯝ, ꯏꯁꯥꯒꯤ ꯏꯅꯥꯠ, ꯏꯁꯥꯒꯤ ꯏꯔꯣꯟ ꯃꯌꯥꯝꯁꯦ ꯀꯟꯈꯠꯅꯕ ꯍꯣꯠꯅꯕꯗ ꯑꯩꯁꯨ ꯁꯔꯨꯛ ꯌꯥꯖꯒꯦ꯫ ꯑꯗꯨꯒ ꯀꯟꯈꯠꯄ ꯍꯣꯠꯅꯖꯒꯦ ꯍꯥꯏꯕ꯫ ꯑꯗꯨꯒ ꯃꯇꯤꯛ ꯆꯥꯕ ꯍꯥꯏꯕ ꯄꯣꯠꯁꯤꯗ ꯃꯍꯩ ꯌꯥꯎꯗꯕꯗꯤ ꯁꯨꯡꯌꯥ ꯌꯥꯗꯦꯕ꯫ ꯑꯗꯨꯅ ꯍꯣꯠꯅꯕꯁꯨ ꯂꯦꯞꯄ ꯌꯥꯗꯦ꯫ ꯑꯗꯨꯒ ꯏꯁꯥꯒꯤ ꯏꯅꯥꯠ ꯀꯜꯆꯔꯁꯨ ꯃꯨꯠꯇꯅꯕ ꯍꯣꯠꯅꯕꯁꯨ ꯂꯦꯞꯄ ꯌꯥꯗꯦ꯫ ꯀ꯭ꯂꯥꯁ ꯍꯥꯏꯔꯛꯑꯣ꯫ ꯑꯩꯒꯤ ꯃꯤꯡ ꯁꯅꯥꯝ ꯕꯕꯤꯅꯥ ꯆꯅꯨ꯫ ꯑꯩꯒꯤ ꯂꯩꯐꯝꯅ ꯇꯥꯏꯅꯕꯨꯡ ꯂꯩꯀꯥꯏ꯫ ꯑꯩ ꯇꯝꯂꯤꯕ ꯁꯂꯥꯝ ꯀꯦꯟꯗ꯭ꯔ ꯃꯩꯇꯩ꯫ ꯑꯩ ꯍꯧꯖꯤꯛ ꯄ꯭ꯔꯦꯝ ꯃꯨꯒꯨꯟ ꯀꯣꯂꯦꯖꯇ ꯐꯥꯔꯁ ꯁꯦꯃꯤꯁꯇꯔ ꯇꯝꯃꯤ꯫ ꯅꯪ ꯀꯔꯤ ꯍꯥꯏꯅꯤꯡꯉꯤ? ꯅꯠꯇꯕꯗ, ꯏꯁꯩꯔꯣꯝꯗ ꯉꯥꯛꯇ ꯅꯠꯇꯕꯗ, ꯁꯦ ꯈꯨꯗꯝ ꯑꯣꯏꯅ, ꯑꯩ ꯎꯆꯦꯛ ꯋꯥꯌꯥꯕꯨ ꯅꯨꯡꯁꯤ, ꯅꯠꯇ꯭ꯔꯒ ꯑꯩ ꯃꯍꯧꯁꯥꯕꯨ ꯅꯨꯡꯁꯤ, ꯑꯩ ꯀꯅꯥꯒꯨꯝꯕꯒꯤ ꯇꯣꯜꯂ ꯇꯥꯔꯕ ꯎꯔꯒ ꯃꯣꯏꯒꯤ ꯁꯦꯕꯥ ꯇꯧꯅꯤꯡꯉꯤ ꯀꯥꯏꯕꯗꯨ ꯅꯠꯇꯕ, ꯏꯁꯩ ꯇꯥꯕ ꯉꯥꯛꯇ ꯍꯥꯏꯕꯗꯤ ꯅꯨꯡꯉꯥꯏꯕ ꯉꯥꯛꯇꯅꯦꯕ ꯅꯪ ꯄꯥꯝꯃꯤꯁꯦ꯫ ꯃꯤ ꯁꯦꯕꯥ ꯇꯧꯕ ꯌꯥꯎꯗ꯭ꯔꯦ ꯍꯥꯏꯕꯅꯤ꯫ ꯃꯤ ꯁꯦꯕꯥ ꯇꯧꯕꯁꯨ ꯇꯝꯒꯗꯕꯅꯤ꯫ ꯑꯗꯨꯅ ꯈꯨꯠ ꯍꯥꯏꯁꯦ, ꯈꯨꯠꯁꯤ ꯇꯤꯡꯊꯣꯛꯄ ꯉꯥꯛꯇ ꯌꯥꯗꯦꯕꯀꯣ, ꯄꯤꯊꯣꯛꯄꯁꯨ ꯌꯥꯎꯒꯗꯕ꯫ ꯑꯩ ꯈꯨꯠꯁꯦ ꯄꯤꯊꯣꯛꯄꯁꯨ ꯌꯥꯎꯒꯗꯕ, ꯇꯤꯡꯊꯣꯛꯄ, ꯂꯧꯁꯤꯟꯕꯁꯨ, ꯄꯤꯊꯣꯛꯄꯁꯨ, ꯑꯅꯤꯃꯛꯁꯤ ꯑꯗꯨꯝ ꯁꯤ ꯂꯥꯏꯐ ꯁꯥꯏꯀꯜꯗ ꯁꯤ ꯂꯩꯔꯤꯅꯦꯕꯀꯣ꯫ ꯐꯔꯦ, ꯀꯩꯅꯣ ꯈꯛꯇ ꯍꯪꯒꯦ꯫ ꯅꯥꯆꯣꯝꯗꯤ ꯐꯖꯩ꯫ ꯅꯪ ꯅꯥꯆꯣꯝꯁꯤ ꯐꯖꯩ, ꯑꯗꯣ ꯅꯪ ꯁꯦꯝꯕ ꯅꯠꯇꯦ ꯅꯥꯆꯣꯝꯁꯦ ꯈꯪꯉꯤ꯫ ꯆꯨꯝꯕ꯭ꯔꯥ ꯆꯨꯝꯗꯕ꯭ꯔꯥ ꯁꯦꯡꯅ ꯍꯥꯏ꯫ ꯈꯪꯉꯦꯕ꯫ ꯅꯥꯆꯣꯝꯗꯨ ꯐꯖꯩ, ꯅꯥꯆꯣꯝꯗꯨ ꯅꯪꯅ ꯁꯦꯝꯕ ꯅꯠꯇꯦꯁꯦ ꯑꯩ ꯈꯪꯉꯤ꯫ ꯀꯔꯤꯒꯤꯅꯣ ꯍꯥꯏꯕꯗ ꯅꯥꯆꯣꯝꯗꯨꯗ ꯈꯪꯉꯦꯕꯀꯣ꯫ ꯅꯥꯆꯣꯝ ꯁꯦꯝꯕ ꯇꯝꯃꯣ꯫ ꯑꯗꯨ ꯁꯦꯝꯕꯤꯔꯤꯗꯨ ꯏꯃꯥꯔ ꯏꯅꯦꯔꯥ, ꯃꯣꯏꯗ ꯅꯥꯆꯣꯝ ꯁꯦꯝꯕ ꯇꯝꯃꯣ꯫ ꯃꯩꯇꯩ ꯅꯨꯄꯤ ꯅꯥꯆꯣꯝ ꯁꯦꯝꯕ ꯍꯩꯕ ꯍꯧꯖꯤꯛ ꯂꯩꯇ꯭ꯔꯕꯅꯦꯕꯀꯣ꯫ ꯃꯗꯨꯗ ꯂꯩꯅꯥ ꯑꯃꯒ ꯌꯥꯎꯔꯛꯏꯗꯣ, ꯃꯅꯥ ꯑꯃ ꯌꯥꯎꯔꯛꯑꯦꯕ꯫ ꯅꯥꯆꯣꯝꯁꯤꯗꯀꯣ ꯂꯩꯅꯝꯁꯨ ꯆꯦꯜꯍꯟꯒꯗꯕꯅꯤ꯫ ꯂꯩ ꯅꯥꯆꯣꯝꯁꯦ, ꯂꯩꯁꯦ ꯐꯖꯕ ꯉꯥꯛꯇ ꯌꯥꯗꯦ, ꯃꯆꯨ ꯉꯥꯛꯇ ꯌꯥꯗꯦ꯫ ꯂꯩꯅꯝ, ꯂꯩ ꯅꯥꯆꯣꯝ ꯆꯤꯟꯕꯗ, ꯅꯥꯆꯣꯝ ꯍꯥꯏꯕꯁꯦ ꯂꯩꯅꯝ ꯆꯦꯟꯒꯗꯕ꯫ ꯂꯩꯅꯝ ꯆꯦꯟꯗꯕꯗ ꯅꯥꯆꯣꯝ ꯆꯤꯡꯗꯦ꯫ ꯁꯤ ꯈꯪꯕ꯭ꯔꯥ? ꯈꯪꯍꯧꯔꯣꯀꯣ ꯍꯌꯦꯡꯗꯤ꯫ ꯅꯥꯆꯣꯝ ꯈꯨꯗꯤꯡꯃꯛ ꯃꯅꯝ ꯌꯥꯎꯒꯗꯕꯅꯤ, ꯑꯗꯨꯒ ꯃꯅꯝ ꯌꯥꯎꯗꯕ ꯅꯥꯆꯣꯝ ꯑꯃꯠꯇ ꯅꯥꯆꯣꯝꯅꯦꯅ ꯍꯥꯏꯕ ꯌꯥꯗꯦ꯫ ꯒ꯭ꯌꯥꯟ ꯇꯥꯏꯀꯣ? ꯑꯗꯨꯅ ꯑꯩ ꯃꯅꯝ ꯐꯠꯇꯦ꯫ ꯐꯥꯒꯤ ꯇꯧꯕꯅꯤꯗ꯫ ꯑꯗꯣ ꯄꯣꯠ ꯑꯩ ꯍꯧꯖꯤꯛ ꯍꯥꯏꯔꯤꯕ ꯑꯁꯦꯡꯕꯅꯤ, ꯂꯩ ꯅꯥꯆꯣꯝ ꯍꯥꯏꯔꯒꯗꯤ ꯃꯅꯝ ꯌꯥꯎꯒꯗꯕꯅꯤꯀꯣ꯫ ꯀꯩꯅꯣꯁꯤꯒ ꯌꯥꯝ ꯃꯔꯤ ꯂꯩꯅꯩ꯫ ꯑꯩꯈꯣꯏꯒꯤ ꯍꯧꯖꯤꯛꯀꯤ ꯃꯩꯇꯩ ꯆꯅꯨ ꯍꯥꯏꯁꯦ, ꯃꯩꯇꯩ ꯆꯅꯨꯁꯦ, ꯃꯩꯇꯩ ꯆꯅꯨ ꯍꯥꯏꯔꯒ ꯃꯩꯇꯩ ꯆꯅꯨꯒꯤ ꯂꯦꯕꯦꯜ ꯃꯊꯛ ꯀꯥꯈ꯭ꯔꯒ, ꯆꯅꯨ ꯐꯥꯎꯒꯤ ꯂꯦꯕꯦꯜ ꯂꯥꯟꯊꯣꯛꯑꯒꯗꯤ ꯃꯩꯇꯩꯒꯤ ꯀꯩꯅꯣ ꯇꯧꯔꯣꯏꯕ ꯌꯥꯗꯦ, ꯇꯧꯗꯦ ꯍꯥꯏꯕ ꯌꯥꯗꯦꯀꯣ꯫ ꯆꯅꯨ ꯈꯛꯇꯅ ꯇꯧꯒꯗꯧꯕ ꯅꯠꯇꯦꯀꯣ꯫ ꯃꯩꯇꯩ ꯆꯅꯨ ꯍꯥꯏꯕꯁꯤ ꯅꯨꯄꯤ ꯃꯩꯇꯩ ꯂꯩꯁꯥꯕꯤ ꯃꯆꯥ ꯐꯥꯔꯛꯀꯗꯣꯏꯅꯤ ꯀꯣ, ꯃꯧ ꯍꯥꯏꯗꯣꯏꯅꯤ, ꯃꯧꯌꯥꯏ ꯂꯥꯛꯀꯗꯣꯏꯅꯤ, ꯑꯍꯜ ꯂꯥꯛꯀꯗꯣꯏꯅꯤ꯫ ꯂꯦꯌꯔ ꯂꯩꯌꯦꯕ ꯃꯤꯒꯤ ꯂꯥꯏꯐ ꯁ꯭ꯇꯦꯖꯇ, ꯁ꯭ꯇꯦꯖ ꯂꯩꯌꯦꯕ꯫ ꯁꯤꯗꯩꯗ ꯃꯩꯇꯩ ꯆꯅꯨ ꯍꯥꯏꯅ ꯑꯣꯏꯔꯛꯀꯗꯣꯏꯁꯤ ꯀꯗꯥꯏꯗꯅꯣ ꯍꯥꯏꯕꯗ, ꯂꯩꯁꯥꯕꯤ ꯃꯆꯥ ꯑꯣꯏꯔꯛꯄ, ꯑꯗꯨꯗꯒꯤꯅ ꯃꯄꯨꯡ ꯃꯔꯩ ꯐꯥꯔꯛꯑꯕ, ꯃꯌꯨꯝ ꯄꯥꯜꯂꯛꯑꯕ, ꯃꯧꯁꯤꯡꯗ ꯆꯜꯂꯛꯇ꯭ꯔꯤꯉꯩ ꯃꯔꯛ ꯁ꯭ꯋꯥꯏꯐꯥꯎꯁꯤꯗ ꯆꯅꯨ ꯆꯤꯡꯅꯦꯕ꯫ ꯃꯌꯨꯝ ꯄꯥꯟꯈ꯭ꯔꯒꯗꯤ ꯃꯥ ꯆꯅꯨ ꯆꯤꯡꯉꯔꯣꯏꯗꯅ꯫ ꯑꯗꯣ ꯃꯩꯇꯩ ꯆꯅꯨ ꯈꯛꯇꯅ ꯁꯨꯝ ꯀꯜꯆꯔ ꯇꯧꯗꯧ ꯅꯠꯇꯦꯕ꯫ ꯑꯗ ꯑꯩ ꯄꯣꯏꯟꯁꯦ ꯑꯟꯗꯔꯁꯇꯦꯟ ꯇꯧꯕ꯭ꯔꯥ? ꯁꯨꯝ ꯃꯩꯇꯩ ꯆꯅꯨ ꯈꯛꯇꯅ ꯁꯨꯝ ꯀꯜꯆꯔꯁꯨ ꯃꯣꯏꯅ ꯇꯧꯕ, ꯑꯗꯒꯤ ꯋꯥꯏꯁꯨ ꯃꯣꯏ ꯁꯤꯠꯄ, ꯀꯩꯅꯣꯁꯨ ꯃꯣꯏꯅ ꯇꯧꯗꯧ ꯅꯠꯇꯦ꯫ ꯑꯍꯜ ꯑꯣꯏꯔꯒꯗꯤ ꯌꯥꯝ ꯊꯨꯅ ꯑꯩ ꯆꯅꯨ ꯂꯥꯟꯊꯣꯛꯑꯒꯦ ꯍꯥꯏꯔꯛꯑꯅꯦꯕ꯫ ꯆꯅꯨꯁꯤ ꯑꯣꯏꯖꯅꯤꯡꯗ꯭ꯔꯦ ꯍꯥꯏꯔꯛꯑꯅꯦꯕ꯫ ꯑꯋꯥꯕ ꯂꯣꯏꯅ ꯆꯅꯨ ꯇꯧꯗꯣꯔꯦꯅ꯫ ꯑꯗꯨꯅ ꯃꯩꯇꯩ ꯆꯅꯨ ꯍꯥꯏꯕꯒꯤ ꯋꯥꯅꯤ꯫ ꯍꯧꯕꯁꯦ ꯃꯩꯇꯩ ꯆꯅꯨ is the first initial stage ꯑꯣꯏꯅꯤ ꯍꯥꯏꯕꯅꯤ꯫ ꯑꯗꯨꯅ ꯍꯦꯛ ꯂꯩꯔꯤ ꯐꯥꯎꯕꯗ ꯇꯧꯅꯤ ꯍꯥꯏꯕꯅꯤꯀꯣ꯫ ꯌꯥꯔꯦ, ꯌꯥꯔꯦ꯫ ꯑꯍꯥꯟꯕꯃꯛꯇꯗ ꯂꯝꯗꯝ ꯑꯁꯤꯕꯨ ꯀꯟꯕꯤꯕ ꯏꯄꯥ ꯏꯕꯨꯡꯉꯣꯕꯨ ꯊꯥꯡꯅ ꯆꯦꯠꯅ ꯊꯧꯒꯠꯆꯕꯒ ꯂꯣꯏꯅꯅ ꯈꯨꯔꯨꯝꯖꯩ꯫ ꯂꯣꯏꯅ ꯂꯣꯏꯅꯅ ꯉꯁꯤꯒꯤ ꯑꯟꯐꯦꯌꯔ ꯃꯐꯝ ꯑꯁꯤꯗ ꯂꯩꯃꯤꯟꯅꯔꯤꯕ ꯑꯍꯜ ꯂꯃꯟ, ꯑꯣꯖꯥ ꯒꯨꯔꯨ ꯃꯌꯥꯝ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯩ꯫ ꯉꯁꯤꯒꯤ ꯇꯥꯟꯖꯥ ꯑꯁꯤ ꯂꯧꯖꯔꯒ ꯑꯩꯒꯤ ꯁꯛꯅꯨꯡ ꯇꯥꯛꯆꯒꯦ꯫ ꯑꯩꯒꯤ ꯃꯤꯡꯅ ꯑꯉꯥꯡ ꯁꯅꯥꯃꯍꯤ ꯗꯦꯕꯤ꯫ ꯑꯩꯒꯤ ꯂꯩꯐꯝꯅ ꯄꯂꯦꯟꯗꯒꯤ, ꯑꯗꯨꯒ ꯑꯩ ꯍꯧꯖꯤꯛ ꯍꯧꯖꯤꯛ ꯏꯕꯣꯇꯣꯟ ꯁꯅꯥ ꯒꯔꯜꯁ ꯍꯥꯌꯔ ꯁꯦꯀꯦꯟꯗꯔꯤ ꯁ꯭ꯀꯨꯜꯗ ꯀ꯭ꯂꯥꯁ 12 ꯇꯝꯖꯔꯤ꯫ ꯑꯩꯒꯤ ꯄꯥꯝꯖꯕꯅ ꯏꯁꯩ ꯁꯛꯄꯅꯤ, ꯑꯗꯨꯒ ꯑꯩꯒꯤ ꯄꯨꯟꯁꯤꯒꯤ ꯄꯥꯟꯗꯝꯁꯨ ꯏꯁꯩ ꯁꯛꯄꯤ ꯑꯃ ꯑꯣꯏꯒꯦ ꯍꯥꯏꯅ ꯑꯩꯅ ꯈꯟꯖꯩ꯫ ꯂꯣꯏꯅ ꯂꯣꯏꯅꯅ ꯃꯊꯪꯗꯁꯨ ꯊꯥꯒꯠꯆꯔꯤ꯫ ꯑꯁꯤ ꯑꯩꯈꯣꯏꯅ ꯁꯦꯗꯨꯜ ꯀꯥꯁ ꯍꯥꯏꯅ ꯁꯤꯁꯇꯦꯝ ꯑꯃ ꯑꯩꯈꯣꯏꯅ ꯈꯥꯏꯗꯣꯛꯅꯗꯅ ꯂꯩꯈꯤꯕꯗꯒꯤ, ꯑꯁꯦꯡꯕꯅ ꯃꯩꯇꯩꯒꯤ ꯄ꯭ꯔꯃꯥꯟꯗ, ꯀꯔꯤꯕ, ꯑꯅꯩꯕꯅ, ꯀꯔꯤ, ꯑꯔꯨꯕꯅ ꯃꯇꯥꯏꯗ, ꯑꯅꯩꯕꯅ ꯃꯌꯥꯏꯗ ꯍꯥꯏꯅ ꯂꯩꯕꯒꯤ ꯄ꯭ꯔꯃꯥꯟ ꯑꯃ ꯂꯩꯈ꯭ꯔꯦꯀꯣ꯫ ꯑꯗꯨꯅ ꯐꯌꯦꯡ ꯍꯥꯏꯕꯁꯤ ꯌꯥꯝ ꯏꯟꯗꯤꯖꯤꯅꯁ ꯄꯤꯄꯜꯅꯤ, ꯑꯩꯈꯣꯏ ꯃꯩꯇꯩ ꯑꯁꯦꯡꯕꯅꯤ꯫ ꯐꯌꯦꯡ, ꯈꯨꯔꯈꯨꯜ, ꯂꯩꯃꯔꯥꯝ, ꯑꯩꯈꯣꯏꯅꯗꯤ ꯁꯦꯗꯨꯜ ꯀꯥꯁ ꯀꯥꯏꯅ ꯍꯥꯏꯈ꯭ꯔꯦꯀꯣ꯫ ꯃꯁꯤ ꯃꯇꯝ ꯑꯃ ꯈꯥꯏꯔꯝꯕꯅꯤ, ꯉꯁꯤꯗꯤ ꯑꯩꯗꯤ ꯑꯗꯨꯕꯨ ꯂꯩꯇ꯭ꯔꯦꯅ ꯈꯜꯂꯤ꯫ ꯑꯩꯈꯣꯏ ꯑꯃꯠꯇꯅꯦꯅ ꯂꯩ, ꯑꯁꯦꯡꯕꯅꯤ꯫ ꯍꯧꯖꯤꯛ ꯅꯪꯅ ꯂꯣꯟꯁꯤ ꯉꯥꯡꯉꯛꯄ ꯃꯇꯝꯗ ꯃꯩꯇꯩꯂꯣꯟꯁꯤ, ꯑꯩꯈꯣꯏꯅ ꯉꯥꯡꯉꯤꯕ ꯃꯩꯇꯩꯂꯣꯟꯁꯤ ꯑꯩꯈꯣꯏꯁꯤ ꯑꯁꯦꯡꯗꯕꯅꯤ꯫ ꯃꯁꯤ ꯑꯩꯈꯣꯏꯅ ꯉꯥꯡꯉꯤꯁꯤ ꯃꯩꯇꯩꯂꯣꯟ ꯁꯦꯡꯗꯕ ꯃꯩꯇꯩꯂꯣꯟ꯫ ꯐꯌꯦꯡꯗ ꯉꯥꯡꯉꯤꯕ, ꯈꯨꯔꯈꯨꯜꯗ ꯉꯥꯡꯉꯤꯕ, ꯂꯩꯃꯔꯥꯝꯗ ꯉꯥꯡꯉꯤꯕꯁꯤ ꯃꯩꯇꯩꯂꯣꯟ ꯑꯁꯦꯡꯕꯅꯤ꯫ ꯑꯗꯣ ꯅꯪꯅ ꯁꯦꯡꯗꯕ ꯂꯣꯟꯁꯤꯗ ꯉꯥꯡꯈ꯭ꯔꯦꯕ꯫ ꯑꯗꯨꯅ ꯑꯩ ꯍꯧꯖꯤꯛ ꯃꯌꯥꯝꯁꯨ ꯈꯪꯃꯤꯟꯅꯅꯕꯀꯣ, ꯑꯩꯈꯣꯏ ꯃꯌꯥꯝꯁꯨ ꯈꯪꯃꯤꯟꯅꯅꯕ ꯐꯌꯦꯡ ꯂꯣꯟꯗ ꯍꯥꯏꯔꯛꯑꯣ꯫ ꯂꯝꯗꯝ ꯑꯁꯤꯕꯨ ꯀꯣꯟꯕꯤꯔꯤꯕ ꯏꯄꯥ ꯏꯕꯨꯡꯉꯣꯕꯨ ꯏꯊꯥꯅꯨꯡ ꯆꯦꯠꯅ ꯊꯥꯒꯠꯆꯕꯒ ꯂꯣꯏꯅꯅ ꯏꯀꯣꯛ ꯈꯨꯔꯨꯝꯖꯩ꯫ ꯂꯣꯏꯅ ꯂꯣꯏꯅꯅ ꯉꯁꯤꯒꯤ ꯑꯐꯔꯕ ꯃꯐꯝ ꯑꯁꯤꯗ ꯂꯦꯡꯕꯤꯔꯛꯂꯤꯕ ꯑꯍꯜ ꯂꯃꯟ, ꯑꯣꯖꯥ ꯈ꯭ꯋꯥꯏꯗꯒꯤꯁꯨ ꯑꯩꯅ ꯏꯀꯥꯏ ꯈꯨꯝꯅꯕ ꯎꯠꯆꯔꯤ꯫ ꯑꯩꯒꯤ ꯏꯃꯤꯡꯅ ꯏꯉꯣꯝ ꯁꯅꯥꯃꯍꯤ ꯗꯦꯕꯤ, ꯑꯗꯨꯒ ꯑꯩꯒꯤ ꯂꯩꯐꯝꯅ ꯐꯌꯦꯡꯗꯒꯤ꯫ ꯑꯩ ꯍꯧꯖꯤꯛ ꯍꯧꯖꯤꯛ ꯏꯕꯣꯇꯣꯟ ꯁꯅꯥ ꯒꯔꯜꯁ ꯍꯥꯌꯔ ꯁꯦꯀꯦꯟꯗꯔꯤ ꯁ꯭ꯀꯨꯜꯗ 12 ꯇꯝꯖꯔꯤ꯫ ꯑꯩꯅ ꯄꯥꯝꯖꯕꯅ ꯏꯁꯩ ꯁꯛꯄ ꯄꯥꯝꯖꯩ, ꯑꯗꯨꯒ ꯄꯨꯟꯁꯤꯒꯤ ꯄꯥꯟꯗꯝꯁꯨ ꯏꯁꯩ ꯁꯛꯄꯤ ꯑꯃ ꯑꯣꯏꯒꯦ ꯍꯥꯏꯅ ꯑꯩꯅ ꯈꯟꯖꯩ꯫ ꯂꯣꯏꯅ ꯂꯣꯏꯅꯅ ꯑꯃꯨꯛ ꯍꯟꯅꯁꯨ ꯊꯥꯒꯠꯆꯔꯤ꯫ ꯁꯤ ꯈꯔ ꯁꯦꯡꯅ꯫ ꯅꯪ ꯌꯨꯝꯗ ꯍꯟꯗꯣꯛ ꯍꯟꯖꯤꯟ ꯇꯧꯕ꯭ꯔꯥ, ꯅꯠꯇ꯭ꯔꯒ ꯀꯥꯏ? ꯂꯣꯟ ꯁꯦꯡꯅ ꯉꯥꯡꯗꯦ꯫ ꯁꯦꯝꯗꯣꯛꯑꯦꯀꯣ꯫ ꯑꯩ ꯈꯪꯉꯦꯕ꯫ ꯂꯣꯟ ꯌꯥꯝ ꯅꯨꯡꯁꯤꯕꯅꯦꯕꯀꯣ꯫ ꯂꯣꯟ ꯈꯣꯟꯃꯩ ꯇꯥꯕ ꯈꯔꯕꯨꯗꯤ ꯌꯥꯎꯏ, ꯈꯣꯟꯃꯩꯗꯨ ꯌꯥꯝ ꯅꯨꯡꯁꯤꯕꯅꯦ꯫ ꯑꯗꯨꯒꯤ ꯄꯣꯠꯇꯣ ꯑꯩꯈꯣꯏꯅ ꯍꯥꯏꯕ ꯍꯩꯇꯕꯅꯤ꯫ ꯃꯩꯇꯩꯂꯣꯟ ꯐꯖ ꯐꯖꯕ ꯃꯩꯇꯩꯂꯣꯟ ꯈꯣꯟꯃꯩ ꯇꯥꯕꯒꯤ ꯈꯣꯟꯊꯣꯛꯀꯤ ꯐꯖꯕꯗꯨ ꯃꯥꯡꯍꯟꯒꯨꯝꯁꯦ ꯍꯥꯏꯕꯅꯤꯗ ꯑꯩꯅ ꯍꯥꯏꯗꯤ꯫ ꯑꯗꯨꯒꯤ ꯄꯣꯠꯇꯨ ꯑꯗꯨ ꯄ꯭ꯔꯤꯖꯥꯕ ꯇꯧꯒꯗꯕꯅꯤ꯫ ꯃꯗꯨ ꯑꯩꯈꯣꯏ ꯊꯣꯏꯗꯣꯛ ꯍꯧꯖꯤꯛꯇꯤ ꯑꯗꯨ ꯑꯩꯈꯣꯏ ꯂꯣꯏꯅ ꯇꯝꯕ ꯈꯪꯒꯗꯕꯅꯤ, ꯂꯣꯠꯁꯤꯜꯂꯔꯣꯏꯗꯕꯅꯤ꯫ ꯑꯗꯨ ꯍꯥꯏꯒꯗꯕꯅꯤ꯫ ꯏꯃꯥꯟꯅꯕ ꯅꯪꯒ ꯇꯝꯃꯤꯟꯅꯕ, ꯏꯕꯨꯡꯉꯣ ꯁꯅꯥ ꯇꯝꯃꯤꯟꯅꯕ, ꯊꯪꯅꯕ ꯐꯝꯕꯗ ꯅꯣꯏ ꯉꯥꯡꯉꯤꯕ ꯂꯣꯟꯗꯨ ꯂꯥꯜꯂꯤ, ꯁꯨꯃꯥꯏꯅ ꯍꯥꯏꯒꯗꯕꯅꯤ꯫ ꯏꯃꯥ ꯀꯧꯕꯗ ꯏꯃꯥ ꯍꯥꯏꯅ ꯀꯧꯕ ꯌꯥꯗꯦ, ꯏꯃꯥ ꯍꯥꯏꯒꯗꯕꯅꯤ꯫ ꯈꯣꯟꯃꯩ ꯊꯥꯡꯒꯠꯀꯗꯕꯅꯤ ꯀꯥꯏꯗꯣ꯫ ꯅꯨꯡꯁꯤꯔꯤꯅꯤ, ꯏꯃꯥ ꯀꯧꯕꯗ ꯏꯃꯥ ꯍꯥꯏꯅ ꯅꯨꯡꯁꯤꯕ꯭ꯔꯅꯦ? ꯏꯃꯥ ꯍꯥꯏꯅ ꯅꯨꯡꯁꯤꯗꯅ꯫ ꯑꯗꯨꯃꯥꯏꯅ ꯁꯨꯃꯥꯏꯅ ꯍꯥꯏꯒꯗꯕꯅꯤ ꯀꯥꯏꯁꯤꯅ ꯑꯆꯨꯝꯕꯗꯨ ꯂꯣꯏꯅ ꯂꯣꯠꯁꯤꯜꯂ ꯊꯝꯃꯦ꯫ ꯁꯣꯝꯅ ꯂꯥꯟꯅ ꯂꯥꯟꯅ ꯍꯥꯏꯕꯗꯣ꯫ ꯑꯗꯨꯅ ꯑꯩꯈꯣꯏ ꯍꯧꯖꯤꯛꯇꯤ ꯀꯩꯗꯧꯏ ꯈꯪꯕ꯭ꯔꯥ? ꯑꯩꯈꯣꯏ ꯁꯤꯌꯔ ꯇꯧꯅꯒꯗꯕꯅꯤ ꯀꯣ꯫ ꯃꯩꯇꯩ ꯆꯅꯨ ꯑꯃ ꯑꯣꯏꯅ ꯀꯝꯃ꯭ꯌꯨꯅꯤꯇꯤꯗ ꯂꯩꯔꯤꯕ ꯑꯩꯒꯤ ꯇ꯭ꯔꯦꯗꯤꯁꯟ, ꯑꯩꯒꯤ ꯀꯜꯆꯔꯁꯦ ꯑꯩꯅ ꯈꯪꯕ, ꯃꯥꯅ ꯁꯣꯏꯕꯗꯣ ꯑꯩꯈꯣꯏ ꯁꯤꯌꯔ ꯇꯧꯅꯒꯗꯕꯅꯤꯀꯣ꯫ ꯑꯩ ꯑꯗꯨꯃ ꯅꯉꯣꯟꯗ ꯍꯥꯏꯅꯤꯡꯉꯤ꯫ ꯌꯥꯝ ꯐꯔꯦ꯫ ꯑꯃꯈꯛꯇꯪ ꯍꯪꯒꯦ꯫ ꯅꯪ ꯏꯁꯩꯗꯤ ꯄꯥꯝꯃꯤ ꯍꯥꯏꯌꯦꯕ꯫ ꯑꯗꯨꯗ ꯏꯁꯩꯁꯦ, ꯅꯪꯅ ꯄꯥꯝꯃꯤꯕ ꯏꯁꯩꯁꯤ ꯁ꯭ꯋꯥꯏꯗ ꯁꯛꯏꯕ ꯍꯧꯖꯤꯛꯀꯥꯟ ꯐꯤꯂꯝ ꯏꯁꯩꯁꯤꯔ? ꯏꯟꯈꯠꯂꯛꯏꯕꯁꯨ ꯄꯥꯝꯃꯤ꯫ ꯑꯗꯣ ꯅꯪ ꯍꯧꯖꯤꯛ ꯈꯨꯝꯃꯛꯄꯗ ꯅꯪ ꯑꯗꯨꯃꯥꯏꯅ ꯈꯨꯝꯃꯛꯎꯀꯣ꯫ ꯑꯃꯇꯪꯒ ꯍꯪꯒꯦ꯫ ꯊꯥꯏꯅꯒꯤꯁꯨ ꯍꯥꯏꯕꯁꯤꯗꯩꯁꯤꯗ ꯊꯥꯏꯅꯒꯤ ꯍꯥꯏꯔꯒ ꯐꯌꯦꯡꯒꯤ ꯇꯧꯋꯣꯕ꯫ ꯐꯌꯦꯡꯒꯤ ꯄ꯭ꯔꯤꯖꯥꯕ ꯇꯧꯋꯣꯕ꯫ ꯐꯌꯦꯡꯒꯤ ꯏꯁꯩ ꯑꯩ ꯈꯪꯉꯦꯕꯀꯣ꯫ ꯐꯌꯦꯡꯗ ꯐꯖ ꯐꯖꯕ ꯄꯣꯛꯄ ꯁꯤꯕꯗ ꯇꯧꯕ ꯄꯣꯠ ꯇꯣꯉꯥꯟ ꯇꯣꯉꯥꯟꯕ ꯌꯥꯝ ꯐꯖ ꯐꯖꯕ ꯂꯩꯕꯅꯦꯕ ꯑꯍꯜ ꯂꯃꯟꯒꯤꯀꯣ꯫ ꯑꯗꯨꯒꯨꯝꯕ ꯄꯣꯠꯇꯨꯁꯨ ꯄ꯭ꯔꯤꯖꯥꯕ ꯇꯧ꯫ ꯑꯗꯨꯒꯤ ꯄꯣꯠꯇꯣ ꯄ꯭ꯔꯤꯖꯥꯕ ꯇꯧꯕ ꯂꯣꯏꯅ ꯂꯣꯏꯅꯅ ꯇꯝꯄꯥꯛꯀꯤ ꯑꯇꯩ ꯏꯁꯩꯁꯨ ꯈꯪꯍꯟꯅꯕ ꯍꯣꯠꯅꯒꯗꯕꯅꯦꯕ꯫ ꯑꯗꯨꯅꯦ ꯑꯩꯈꯣꯏꯅ ꯈꯪꯃꯤꯟꯅꯕ ꯍꯥꯏꯔꯤꯁꯦ꯫ ꯑꯗꯨꯒꯤ ꯄꯣꯠꯇꯨ ꯁꯤꯌꯔ ꯇꯧꯗ꯭ꯔꯒꯗꯤ ꯃꯅꯤꯄꯨꯔ ꯑꯃꯈꯛꯇꯅ ꯇꯧꯔꯒ ꯑꯗꯨꯗ ꯁꯨꯝ ꯏꯟꯕ ꯌꯥꯔꯣꯏꯕꯀꯣ꯫ ꯑꯗꯨꯒꯤ ꯄꯣꯠꯇꯨꯃ ꯄ꯭ꯔꯤꯖꯥꯕ ꯇꯧꯍꯟꯅꯤꯡꯉꯤ꯫ ꯑꯗꯒꯤ ꯆꯠꯅꯕ ꯇ꯭ꯔꯦꯗꯤꯁꯟ ꯀꯜꯆꯔ ꯑꯁꯣꯝꯗ ꯂꯩꯕ ꯐꯌꯦꯡꯗꯨꯗꯤ ꯌꯥꯝ ꯂꯩ, ꯌꯥꯝ ꯂꯩꯔꯤꯕ, ꯃꯩꯇꯩꯒꯤ ꯄꯣꯠ ꯌꯥꯝ ꯂꯩꯔꯤꯑꯕ꯫ ꯌꯨ ꯁꯨꯝꯕꯒꯤ ꯃꯔꯝꯗ, ꯌꯨꯄꯥꯜ ꯊꯥꯕꯒꯤ ꯃꯔꯝ꯫ ꯀꯗꯥꯏꯗꯅꯣ? ꯁꯤꯡꯖꯃꯩ PVR ꯀꯣꯟꯖꯦꯟꯗ ꯊꯥꯏ꯫ ꯌꯥꯝ ꯀꯨꯏꯗ꯭ꯔꯤꯕ꯭ꯔꯥ? ꯅꯪ ꯖꯒꯣꯏꯁꯤ ꯀꯔꯤ ꯀꯔꯤ ꯀ꯭ꯂꯥꯁ ꯀꯔꯤ ꯇꯧꯏ? ꯃꯥꯏꯕꯤ ꯖꯒꯣꯏ, ꯂꯥꯏ ꯍꯔꯥꯎꯕ ꯖꯒꯣꯏ, ꯔꯥꯁ ꯂꯤꯂꯥ꯫ ꯂꯥꯏ ꯍꯔꯥꯎꯕ ꯃꯈꯜ ꯀꯌꯥ ꯁꯨꯏ ꯈꯪꯕ꯭ꯔꯥ? ꯂꯥꯏ ꯍꯔꯥꯎꯕ ꯃꯈꯜ, ꯅꯣꯏꯗꯤ ꯊꯤꯑꯣꯔꯤ ꯉꯥꯛꯇ ꯑꯣꯏꯔꯝꯃꯅꯤ꯫ ꯊꯤꯑꯣꯔꯤ ꯉꯥꯛꯇꯪ ꯌꯥꯎꯔꯝꯃꯔꯣꯏꯅꯦꯀꯣ꯫ ꯑꯗꯨꯗꯤ ꯂꯥꯏ ꯍꯔꯥꯎꯕ ꯃꯈꯜ ꯈꯪꯒꯗꯧꯕ꯫ ꯂꯥꯏ ꯍꯔꯥꯎꯕ ꯃꯈꯜꯁꯨ ꯊꯤꯑꯣꯔꯤꯗ ꯈꯔ ꯈꯔ ꯁꯨꯝ ꯂꯩ, ꯄ꯭ꯔꯦꯛꯇꯤꯀꯦꯜ ꯉꯥꯛꯇꯅꯤ꯫ ꯐꯔꯦ, ꯌꯥꯝ ꯐꯔꯦ꯫ ꯅꯪ ꯀꯩꯅꯣꯁꯦ, ꯃꯩꯇꯩ ꯅꯨꯄꯤꯅ ꯑꯩꯈꯣꯏ ꯁꯥꯏ ꯀꯛꯏꯅꯦꯅ ꯁꯥꯏ ꯀꯛꯄꯁꯤ ꯌꯥꯅꯤꯡꯕ꯭ꯔꯥ ꯌꯥꯅꯤꯡꯗꯕ꯭ꯔꯥ? ꯌꯥꯅꯤꯡꯉꯦ꯫ ꯃꯔꯝ ꯀꯩꯒꯤꯅꯣ? ꯎꯕ ꯍꯦꯟꯕꯩꯔꯥ? ꯅꯠꯇꯦ꯫ ꯃꯥꯏꯗ ꯗꯤꯁꯇꯔꯕ ꯇꯧꯗꯕ ꯅꯠꯇ꯭ꯔꯒ ꯑꯩꯒꯤ ꯐꯖꯕꯁꯤ ꯃꯥꯅ ꯂꯣꯏ ꯎꯠꯂꯦ ꯁꯤꯔꯥ? ꯅꯠꯇꯦ ꯁꯥꯔ꯫ ꯂꯩꯁꯥꯕꯤ ꯃꯄꯨ ꯄꯥꯜꯂꯦ ꯍꯥꯏꯕ ꯇꯥꯛꯄꯗꯣ꯫ ꯃꯄꯨ ꯄꯥꯜꯂꯦ ꯇꯥꯛꯄ ꯅꯠꯇꯦ, ꯂꯩꯁꯥꯕꯤꯅꯤ ꯈꯛꯇ ꯍꯥꯏꯗꯣꯏꯅꯦ꯫ ꯍꯥꯏꯕꯗꯤ ꯁꯥꯏ ꯀꯛꯑꯒꯗꯤ ꯁꯥꯏ ꯀꯛꯏꯗꯤ ꯂꯩꯁꯥꯕꯤ ꯍꯥꯏꯅꯦꯕ꯫ ꯁꯥꯏ ꯀꯛꯇ꯭ꯔꯒꯅ ꯃꯄꯨ ꯄꯥꯜꯂꯦ ꯍꯥꯏꯕ ꯑꯗꯨ ꯍꯥꯏꯕꯅꯦ꯫ ꯑꯗꯨ ꯈꯪꯕꯒꯤ ꯁꯤꯝꯕꯣꯜꯒꯤ ꯋꯥꯅꯦꯕ꯫ ꯑꯗꯨꯗꯤ ꯍꯧꯖꯤꯛꯀꯥꯟ ꯃꯥꯁꯤ ꯁꯥꯏꯁꯤ ꯀꯛꯑꯗꯤ ꯂꯩꯁꯥꯕꯤꯅꯦ ꯍꯥꯏꯁꯦ ꯑꯩꯈꯣꯏ ꯈꯪꯉꯦ꯫ ꯑꯗꯨꯒꯤ ꯁꯤꯝꯕꯣꯜꯗꯨ ꯑꯣꯏꯔꯝꯃꯦ ꯍꯥꯏꯕꯒꯤ ꯋꯥꯅꯦꯕꯀꯣ꯫ ꯌꯥꯏ, ꯑꯗꯨ ꯑꯟꯗꯔꯁꯇꯦꯟ ꯇꯧꯕꯗ ꯐꯔꯦ꯫ ꯐꯔꯦ, ꯑꯗꯣ ꯅꯪ ꯍꯧꯖꯤꯛ ꯃꯆꯨꯁꯤ ꯄꯤꯡꯛꯅꯦ, ꯁꯨꯝ ꯄꯤꯡꯛ ꯃꯆꯨꯅꯦ꯫ ꯄꯤꯡꯛ꯫ ꯅꯪ ꯁꯤꯔꯤꯕ ꯂꯤꯛꯇꯨ, ꯑꯗꯨꯒꯤ ꯂꯤꯛꯇꯨ ꯀꯔꯤꯒꯤ ꯃꯣꯗꯦꯜꯅꯣ? ꯊꯔꯣꯏ ꯃꯅꯤꯡꯅꯦꯕꯀꯣ꯫ ꯊꯔꯣꯏ ꯃꯅꯤꯡ ꯄꯔꯦꯡꯒꯤ ꯂꯤꯛꯁꯤ ꯍꯧꯖꯤꯛ ꯀꯌꯥ ꯀꯟꯅ ꯀꯩꯅꯣ ꯂꯩꯅꯗ꯭ꯔꯦ꯫ ꯅꯪꯁꯨ ꯋꯥꯏꯔꯤꯔꯣ? ꯋꯥꯏꯔꯛꯏꯔꯣ? ꯑꯩꯈꯣꯏꯒꯤꯗꯤ ꯂꯩꯖꯗꯕꯅꯤꯅ ꯁꯥꯔ꯫ ꯂꯩꯖꯗ꯭ꯔꯕꯅꯤꯅ ꯋꯥꯏꯔꯛꯑꯦ꯫ ꯌꯥꯝ ꯑꯋꯥꯏꯃꯟ ꯌꯥꯝ ꯂꯧꯔꯝꯃꯅꯤꯗꯣ꯫ ꯅꯠꯇ꯭ꯔꯥ? ꯊꯔꯣꯏ ꯃꯅꯤꯡ ꯄꯔꯦꯡ ꯀꯧꯋꯦ꯫ ꯑꯗꯨꯅ ꯃꯩꯇꯩꯒꯤ ꯊꯔꯣꯏ ꯃꯅꯤꯡ ꯄꯔꯦꯡ, ꯑꯗꯒꯤ ꯍꯩꯀ꯭ꯔꯨ ꯄꯔꯦꯡ, ꯊꯣꯡ ꯃꯔꯨ ꯄꯔꯦꯡ, ꯆꯅꯤꯡ ꯄꯔꯦꯡ, ꯃꯣꯏꯕꯨꯡ ꯄꯔꯦꯡ ꯀꯥꯏꯅ ꯌꯥꯝ ꯂꯩꯌꯦꯕꯀꯣ꯫ ꯑꯩ ꯑꯗꯨꯃꯥꯏꯅ ꯑꯩꯈꯣꯏ ꯄꯣꯠ ꯑꯃ ꯍꯥꯞꯄꯗꯗꯤ ꯌꯥꯝ ꯅꯨꯡꯉꯥꯏ, ꯌꯥꯝ Thank you. ꯌꯥꯔꯦ, ꯌꯥꯔꯦ꯫ Contestant number 43, ꯁꯦꯔꯥꯝ ꯄ꯭ꯔꯤꯌꯥꯗꯔꯁꯤꯅꯤ, ꯑꯇꯣꯝꯕꯅ꯫ ꯑꯣ, ꯁꯦꯔꯥꯝ꯫ ꯁꯦꯔꯥꯝꯂꯣ? ꯃꯥ ꯀꯅꯥꯅꯣ? ꯔꯕꯤꯅꯥ ꯈꯨꯃꯟ꯫ ꯍꯥꯏꯖꯔꯣ, ꯍꯥꯏꯖꯔꯣ꯫ ꯂꯩꯕꯤꯔꯤꯕ ꯃꯌꯥꯝꯕꯨ ꯏꯀꯣꯛ ꯅꯣꯡꯅ ꯈꯨꯔꯨꯝꯖꯔꯤ꯫ ꯑꯩꯒꯤ ꯏꯃꯤꯡ ꯔꯕꯤꯅꯥ ꯈꯨꯃꯟꯊꯦꯝ꯫ ꯑꯩꯒꯤ ꯁꯥꯒꯩꯅ ꯈꯨꯃꯟ ꯁꯥꯒꯩ꯫ ꯑꯩ ꯍꯧꯖꯤꯛ ꯆꯍꯤ 20 ꯁꯨꯖꯔꯦ꯫ ꯑꯩ ꯌꯥꯏꯁ꯭ꯀꯨꯜꯗꯒꯤꯅꯤ꯫ ꯑꯩꯒꯤ ꯃꯍꯩꯒꯤ ꯊꯥꯛꯅ ꯒ꯭ꯔꯦꯖꯨꯋꯦꯠꯅꯤ꯫ ꯑꯩ ꯍꯧꯖꯤꯛ ꯍꯧꯖꯤꯛ ꯃꯄꯥꯟ ꯂꯝꯗ ꯕꯦꯡꯒ꯭ꯂꯣꯔꯗ ꯑꯦꯌꯔ ꯍꯣꯁꯇꯦꯁꯀꯤ ꯇ꯭ꯔꯦꯅꯤꯡ ꯇꯧꯖꯔꯤ꯫ ꯑꯩꯅ ꯑꯦꯌꯔ ꯍꯣꯁꯇꯦꯁ ꯑꯣꯏꯕ ꯄꯥꯝꯕꯒꯤ ꯃꯔꯝꯗꯤ ꯅꯨꯄꯤ ꯑꯃ ꯑꯣꯏꯕꯒꯤ ꯅꯨꯄꯤꯒꯤ ꯅꯤꯡꯊꯤꯖꯅ ꯀꯦꯔꯕ ꯃꯇꯨꯡꯗ ꯑꯅꯥꯟꯕ ꯐꯤꯖꯣꯜ ꯁꯦꯠꯇꯨꯅ ꯃꯌꯥꯝꯒꯤ ꯃꯇꯦꯡ ꯄꯥꯡꯕ ꯑꯃꯗꯤ ꯁꯦꯕꯥ ꯇꯧꯕꯤꯕ ꯑꯃꯁꯨꯡ ꯑꯗꯨ ꯈꯛꯇꯅꯤ꯫ ꯊꯥꯒꯠꯆꯔꯤ꯫ ꯄꯣꯂꯤꯇꯤꯀꯦꯜ ꯁꯥꯏꯟꯁ ꯀꯣ, ꯃꯥꯁꯇꯔ꯫ Yes, sir. ꯑꯗꯨ ꯃꯈꯥꯗꯤ ꯅꯪ ꯆꯠꯊꯔꯣꯏꯗ꯭ꯔꯣ? PhD ꯇꯧꯖꯒꯗꯧꯔꯤ꯫ ꯑꯗꯨꯗꯤ ꯑꯩꯈꯣꯏꯒꯤ JRF ꯀꯔꯤ ꯀꯔꯥ ꯇ꯭ꯔꯥꯏ ꯂꯣꯏ ꯇꯧꯔꯦ? ꯅꯦꯠ ꯀ꯭ꯂꯤꯌꯥꯔ ꯇꯧꯖꯔꯦ, ꯑꯣꯖꯥ꯫ ꯑꯗꯨꯗꯤ ꯊꯥꯛ ꯌꯥꯝ ꯋꯥꯡꯉꯤꯅꯦ꯫ ꯑꯗꯣ ꯌꯥꯝ ꯐꯩ, ꯑꯗꯨꯒꯨꯝꯕ, ꯁꯤꯒꯨꯝꯕ ꯌꯥꯝ ꯇꯦꯂꯦꯟꯁꯤ ꯌꯥꯝ ꯃꯔꯨ ꯑꯣꯏꯁꯨꯀꯣ꯫ ꯃꯩꯇꯩ ꯅꯨꯄꯤꯗꯁꯨ ꯀꯩꯅꯣꯗꯁꯨ ꯌꯥꯝ ꯃꯔꯨ ꯑꯣꯏ, ꯇꯝꯅꯤꯡꯉꯥꯏ ꯌꯥꯝ ꯂꯩ꯫ ꯑꯩꯈꯣꯏꯗꯁꯨ ꯈꯔ ꯇꯝꯕ ꯌꯥꯕ ꯌꯥꯝ ꯂꯝꯗꯨꯅꯦꯕ, ꯅꯠꯇ꯭ꯔꯥ? ꯌꯥꯝꯅ ꯌꯥꯝ ꯅꯨꯡꯉꯥꯏ꯫ ꯑꯗꯨ ꯀꯩꯅꯣꯝ ꯈꯛꯇꯪ ꯍꯪꯅꯤꯡꯉꯦ꯫ ꯉꯁꯤꯒꯤ ꯁꯦꯠꯂꯛꯏꯕ ꯌꯨꯅꯤꯐꯣꯔꯝ ꯗ꯭ꯔꯦꯁꯁꯦ ꯉꯁꯥꯏꯗꯒꯤ ꯎꯔꯤꯕ ꯃꯌꯥꯝꯁꯤꯡꯁꯤꯗꯒꯤ ꯌꯨꯝꯗ ꯂꯩꯕ ꯃꯩꯇꯩ ꯅꯨꯄꯤ ꯑꯃ ꯑꯣꯏꯅ ꯎꯏꯌꯦꯕ ꯉꯁꯤꯗꯤ ꯑꯩꯁꯦ꯫ ꯑꯩꯗꯤ ꯑꯩꯉꯣꯟꯗꯗꯤ ꯑꯗꯨꯃꯥꯏꯅ ꯐꯥꯎꯋꯦ꯫ ꯌꯨꯝꯗ ꯂꯩꯕ ꯅꯨꯄꯤ ꯃꯆꯥ ꯑꯃ ꯌꯥꯎꯋꯦꯕ꯫ ꯆꯥꯁꯤ ꯆꯥ ꯂꯩꯔꯦ ꯀꯥꯏꯅ ꯇꯧꯕ ꯅꯨꯄꯤ ꯃꯆꯥ ꯑꯃ ꯏꯔꯥꯏ ꯂꯥꯏꯅ ꯇꯧꯕ ꯅꯨꯄꯤ ꯃꯆꯥ ꯑꯃ ꯗ꯭ꯔꯦꯁꯁꯤꯡꯗꯤ ꯌꯥꯝ ꯐꯩ꯫ ꯁꯨꯃꯥꯏꯅ ꯌꯥꯝ ꯀꯦꯖꯨꯋꯦꯜꯁꯦ ꯁꯝꯇꯥꯏꯝꯁ we need, ꯌꯥꯝ ꯗꯔꯀꯥꯔ ꯂꯩ꯫ ꯑꯗꯒꯤ ꯑꯗꯨꯃꯥꯏꯅ ꯇꯧꯕ ꯌꯥꯝ ꯐꯖꯩꯀꯣ꯫ ꯑꯗꯒꯤ ꯑꯃꯅ ꯀꯩꯅꯣꯅꯤꯀꯣ, ꯃꯅꯤꯄꯨꯔꯤ ꯄꯔꯐꯣꯔꯃꯤꯡ ꯑꯥꯔꯠ ꯈꯔ ꯂꯩ꯫ ꯃꯅꯤꯄꯨꯔꯤ ꯄꯔꯐꯣꯔꯃꯤꯡ ꯑꯥꯔꯠ ꯈꯔ ꯂꯩ꯫ ꯄꯔꯐꯣꯔꯃꯤꯡ ꯑꯥꯔꯠꯁꯤ ꯈꯪꯉꯤꯀꯣ? ꯁꯤꯒꯤ ꯃꯅꯨꯡꯗ ꯁꯨꯃꯥꯡ ꯂꯤꯂꯥ ꯍꯥꯏꯕꯁꯤ ꯌꯥꯝꯅ ꯄꯥꯋꯔꯐꯨꯜ ꯃꯦꯗꯤꯌꯝꯅꯤ꯫ ꯑꯩꯈꯣꯏꯅ ꯃꯁꯤ ꯅꯨꯡꯉꯥꯏꯕꯒꯤ ꯆꯥꯛꯆꯥ ꯍꯩꯖꯥꯟꯅꯕꯒꯤ ꯑꯣꯏꯅ ꯆꯠꯈ꯭ꯔꯦ꯫ ꯑꯗꯨꯕꯨ now film and the ꯁꯨꯃꯥꯡ ꯂꯤꯂꯥ is most educational ꯆꯠꯈ꯭ꯔꯦꯕꯀꯣ꯫ ꯁꯤꯒꯤ ꯃꯅꯨꯡꯗ ꯍꯟꯗꯛ ꯌꯥꯝ ꯅꯨꯡꯉꯥꯏꯇꯕ ꯄꯥꯎ ꯑꯃ, ꯑꯩꯉꯣꯟꯗ ꯄꯥꯔꯁꯣꯅꯦꯜꯂꯤ ꯁꯣꯛ ꯇꯧꯕ ꯑꯃꯅ ꯀꯩ ꯍꯥꯏꯗ, ꯃꯇꯝ ꯑꯃ ꯁꯨꯃꯥꯡ ꯂꯤꯂꯥꯗ ꯅꯨꯄꯤ ꯁꯥꯔꯝꯕ ꯀꯛꯆꯤꯡ ꯅꯤꯜꯀꯣꯃꯣꯜ, ꯃꯌꯥꯝꯅ ꯃꯦꯝ ꯊꯣꯏꯕꯤ ꯁꯥꯕꯤ ꯍꯥꯏꯅ ꯈꯪꯅꯕ ꯑꯃ, ꯃꯥ ꯍꯣꯁꯄꯤꯇꯥꯂꯥꯏꯁ ꯇꯧꯕꯒꯤ ꯄꯥꯎꯗ ISTVꯗ ꯏꯝꯄꯦꯛꯇ ꯊꯦꯡꯅꯔꯝꯒꯅꯤ꯫ ꯊꯦꯡꯅꯈ꯭ꯔꯕ꯭ꯔꯥ? ꯑꯩ ꯊꯦꯡꯅꯕꯃꯛꯇꯤ ꯊꯦꯡꯅꯖꯗ꯭ꯔꯤ, ꯑꯗꯨꯒ ꯑꯩꯒꯤ ꯈ꯭ꯋꯥꯏꯗꯒꯤ ꯄꯥꯝꯖꯕ ꯑꯦꯛꯇꯔ ꯑꯃꯗꯤ ꯑꯣꯏꯖꯩ꯫ ꯑꯗꯣ ꯑꯩꯅ ꯃꯥꯁꯤ, ꯅꯪꯁꯤ ꯃꯥ ꯃꯥꯜꯂꯦ꯫ ꯑꯗꯨ ꯍꯥꯏꯒꯦ ꯇꯧꯏ꯫ ꯁꯨꯃꯥꯡ ꯂꯤꯂꯥ ꯃꯌꯥꯝ ꯈꯪꯕꯤꯕ꯭ꯔꯥ? ꯃꯦꯝ ꯊꯣꯏꯕꯤ ꯁꯥꯕꯤꯗꯣ? ꯑꯗꯨꯒꯤ ꯑꯦꯅꯥꯇꯣꯃꯤ ꯑꯃ ꯅꯉꯣꯟꯗ ꯌꯥꯎꯏ, ꯑꯗꯨꯒ ꯋꯥ ꯉꯥꯡꯕꯒꯤ ꯁ꯭ꯇꯥꯏꯜ ꯃꯉꯛ ꯍꯥꯏꯕꯗꯨꯁꯨ ꯌꯥꯎꯏ꯫ ꯑꯗꯣ ꯃꯥꯁꯤ ꯌꯥꯝꯅ ꯃꯅꯤꯄꯨꯔꯒꯤ ꯃꯣꯏ ꯑꯗꯨꯒꯨꯝꯕ ꯑꯥꯔꯇꯤꯁ ꯑꯃ ꯑꯩꯈꯣꯏꯒꯤ ꯃꯔꯛꯇꯒꯤ ꯄꯣꯊꯥꯈꯤꯕꯁꯦ, ꯃꯁꯤ ꯑꯩꯈꯣꯏꯒꯤ ꯌꯥꯝꯅ ꯒ꯭ꯔꯦꯠ ꯂꯣꯁꯅꯦꯀꯣ꯫ ꯅꯨꯡꯁꯤ, ꯑꯗꯣ ꯃꯥꯁꯨ ꯑꯗꯨꯝ ꯐꯕ ꯑꯣꯏꯁꯅꯨ꯫ ꯑꯗꯨꯅ ꯁꯤꯒꯨꯝꯕ ꯑꯩꯈꯣꯏ ꯌꯥꯝꯅ ꯑꯃꯒ ꯑꯃꯒ ꯔꯤꯂꯦꯇꯦꯠ ꯑꯣꯏꯕ ꯄꯣꯠ ꯑꯃꯅꯦꯕ꯫ ꯑꯗꯨꯅ ꯁꯥꯟꯊꯣꯏꯒꯤ ꯂꯤꯂꯥ, ꯃꯨꯇꯨꯒꯤ ꯏꯕꯨꯡꯉꯣ ꯃꯆꯥ꯫ ꯑꯩꯒꯤ ꯆꯍꯤ ꯄꯂꯦꯜꯒꯤ ꯂꯤꯂꯥ, ꯃꯨꯇꯨꯒꯤ ꯂꯤꯂꯥ꯫ ꯑꯩꯅ ꯄꯥꯝꯖꯕꯗꯤ ꯃꯩꯇꯩ ꯅꯨꯄꯤ ꯑꯃ ꯑꯣꯏꯅ ꯃꯩꯇꯩꯒꯤ ꯏꯅꯥꯠꯀꯤ ꯐꯤꯖꯣꯜꯕꯨ ꯀꯟꯖꯕꯒꯤ ꯌꯣꯛꯈꯠꯆꯕꯅꯤ꯫ ꯑꯗꯨꯒ ꯑꯩꯅ ꯄꯥꯝꯖꯕ ꯁꯤꯟꯐꯝꯅ ꯄꯥꯎꯅꯦ꯫ ꯀꯌꯥ ꯑꯁꯤꯕꯨ ꯑꯩꯅ ꯈꯖꯤꯛꯇꯪ ꯑꯣꯏꯔꯕꯁꯨ ꯆꯨꯝꯊꯣꯛꯄ ꯄꯥꯝꯖꯕꯒꯤꯗꯃꯛ ꯑꯩꯒꯤ ꯁꯤꯟꯐꯝ ꯑꯁꯤ ꯄꯥꯝꯖꯔꯤꯕꯅꯤ꯫ ꯄꯥꯎꯃꯤ ꯍꯥꯏꯕ꯫ ꯃꯐꯝ ꯇꯣꯉꯥꯟꯕꯒꯤ ꯂꯥꯏꯔꯤꯛ ꯃꯌꯥꯝꯁꯦ ꯂꯩ꯫ ꯍꯧꯖꯤꯛ ꯅꯪꯒꯤ ꯏꯟꯇ꯭ꯔꯣꯗ꯭ꯌꯨꯁ ꯇꯧꯕ ꯃꯇꯝꯗ ꯁꯤꯖꯤꯟꯅꯔꯤꯕ ꯂꯣꯟꯁꯦ, ꯃꯁꯤ ꯑꯗꯨꯝ ꯍꯧꯖꯤꯛ ꯈꯛꯇꯒꯤ ꯁꯨꯝ ꯑꯣꯏꯒꯗ꯭ꯔꯥ? ꯅꯪ ꯏꯃꯥꯟꯅꯕꯗꯁꯨ ꯋꯥꯔꯤ ꯁꯥꯕꯗ ꯑꯩꯒꯤ ꯀꯣꯂꯣꯏ ꯃꯤꯡꯂꯦꯟꯗꯤ ꯀꯥꯏꯅ ꯍꯥꯏꯕꯁꯤ ꯍꯥꯏꯒꯗ꯭ꯔꯥ, ꯍꯥꯏꯔꯣꯏꯗ꯭ꯔꯥ? ꯃꯔꯛꯇ ꯍꯥꯏꯔꯝꯃꯨ꯫ ꯃꯁꯤ ꯑꯩꯅ ꯍꯧꯖꯤꯛ ꯁꯤꯖꯤꯟꯅꯔꯤꯕ ꯑꯔꯤꯕ ꯂꯣꯟꯁꯦ ꯍꯥꯏꯕꯗ ꯑꯩ ꯏꯃꯥꯟꯅꯕꯤꯗ ꯍꯥꯏꯕꯗ ꯀꯩꯁꯨ ꯀꯥꯏꯗꯕꯅ ꯈꯜꯂꯤ꯫ ꯃꯔꯝꯗꯤ ꯑꯩꯒꯤ ꯏꯁꯥꯒꯤ ꯏꯔꯣꯟꯕꯨ ꯀꯟꯖꯕꯅꯤ꯫ ꯑꯩꯒꯤ ꯏꯃꯥꯟꯅꯕꯤꯅ, ꯍꯥꯏꯗꯤ ꯑꯩꯒꯤ ꯃꯤꯡꯅꯤ ꯍꯥꯏꯕ ꯃꯇꯝꯗ ꯑꯩꯅ ꯑꯗꯨ ꯍꯥꯏꯒꯗꯕ ꯅꯠꯇꯦ, ꯑꯩꯒꯤ ꯀꯣꯂꯣꯏ ꯃꯤꯡꯂꯦꯟ ꯍꯥꯏꯕꯅ ꯆꯨꯝꯃꯤ ꯍꯥꯏꯅ ꯑꯩꯒꯤ ꯏꯃꯥꯟꯅꯕꯤꯕꯨ ꯁꯦꯝꯗꯣꯛꯄꯤꯕ ꯑꯗꯨꯒꯨꯝꯕ꯫ ꯁꯣꯏꯗꯅ ꯍꯥꯏꯅꯤꯀꯣ꯫ ꯑꯩ ꯍꯌꯦꯡ ꯍꯪꯗꯣꯏꯅꯤ꯫ ꯍꯥꯏꯔꯛꯄ꯭ꯔꯥ ꯍꯥꯏꯅ, ꯍꯪꯕ꯭ꯔꯥ ꯍꯥꯏꯅ ꯑꯩ ꯍꯥꯏꯔꯛꯀꯗꯣꯏꯅꯤ, ꯍꯪꯗꯣꯏꯅꯤ꯫ ꯍꯧꯖꯤꯛ ꯅꯪ ꯃꯤꯡ ꯂꯩꯍꯧꯔꯦ, ꯑꯦꯗ꯭ꯔꯦꯁ ꯈꯪꯉꯃꯤꯅ ꯍꯧꯖꯤꯛ ꯍꯪꯅꯔꯛꯑꯅꯦꯕ꯫ ꯍꯧꯖꯤꯛ ꯈꯛꯇ ꯑꯣꯏꯕ ꯌꯥꯗꯦ, ꯃꯔꯛ ꯃꯔꯛꯇꯁꯨ ꯁꯤꯖꯤꯟꯅꯧꯕ ꯁꯤꯒꯤ ꯂꯣꯟꯁꯦꯀꯣ꯫ ꯃꯁꯤ ꯏꯀꯥꯏꯅꯤꯡꯉꯥꯏ ꯀꯩꯁꯨ ꯂꯩꯇꯦ꯫ ꯑꯗꯒꯤ ꯑꯃꯅ ꯌꯥꯝ ꯏꯟꯇꯔꯦꯁꯇꯤꯡ ꯑꯣꯏꯌꯦ, ꯅꯪ ꯅꯨꯄꯤ ꯄꯥꯎꯃꯤ ꯑꯃ, ꯍꯧꯖꯤꯛ ꯃꯩꯇꯩ ꯅꯨꯄꯤ ꯄꯥꯎꯃꯤ ꯌꯥꯝ ꯂꯩꯔꯦ, ꯃꯅꯥꯁꯨ ꯌꯥꯝ ꯐꯪꯉꯕꯅꯤ, ꯃꯩꯇꯩ ꯅꯨꯄꯤ ꯌꯥꯝ ꯊꯧꯅꯥ ꯂꯩꯕ ꯌꯥꯝ ꯂꯩꯔꯕꯅꯤꯀꯣ꯫ ꯄꯥꯎꯃꯤ ꯍꯥꯏꯕꯁꯦ ꯔꯤꯄꯣꯔꯇꯔ, ꯑꯗꯣ ꯔꯤꯄꯣꯔꯇꯔ ꯈꯛꯇ ꯅꯠꯇꯕ, ꯀꯂꯝꯅꯤꯁꯇꯤ ꯑꯣꯏꯅꯤꯡꯗ꯭ꯔꯣ? ꯀꯂꯝꯅꯤꯁ ꯍꯥꯏꯁꯤꯅ ꯂꯤꯇꯔꯦꯆꯔꯒꯤ ꯁꯔꯨꯛ ꯈꯔ ꯌꯥꯎꯔꯦ, ꯏꯕꯒꯤ ꯊꯕꯛ ꯈꯔ꯫ ꯄꯥꯎꯃꯤꯁꯤꯅ ꯄꯥꯎꯗꯣ ꯈꯤꯇꯪ ꯈꯣꯝꯃꯨꯔꯒ ꯄꯤꯕ ꯈꯛꯇꯅꯦꯕꯀꯣ꯫ ꯑꯗꯣ ꯄꯥꯎꯃꯤ ꯑꯣꯏꯇꯥꯔꯗꯤ ꯀꯦꯃꯦꯔꯥ ꯀꯥꯞ ꯇꯥꯕ, ꯑꯗꯣ ꯀꯦꯃꯦꯔꯥꯗꯤ ꯄꯥꯏꯔꯕ꯭ꯔꯣ, ꯍꯩꯔꯕ꯭ꯔꯣ? ꯍꯧꯖꯤꯛ ꯃꯥꯡꯗ ꯂꯦꯡꯁꯤꯜꯂꯤꯕ ꯃꯌꯥꯝꯁꯤ, ꯂꯩꯔꯤꯕ ꯃꯌꯥꯝꯁꯤ ꯄꯥꯎꯃꯤ ꯌꯥꯝ ꯌꯥꯎꯔꯤꯕ ꯑꯩꯈꯣꯏꯁꯤ ꯃꯦꯗꯤꯌꯥꯒꯤꯀꯣ꯫ ꯑꯗꯣ ꯃꯦꯗꯤꯌꯥ ꯍꯥꯏꯕꯁꯤ ꯍꯧꯖꯤꯛ ꯌꯥꯝ ꯊꯤꯅ ꯄꯥꯋꯔꯐꯨꯜ ꯑꯣꯏꯔꯦ, ꯌꯥꯝꯅ ꯏꯝꯄꯣꯔꯇꯦꯟ ꯑꯣꯏ ꯃꯦꯗꯤꯌꯥꯁꯦ꯫ ꯑꯩꯈꯣꯏ ꯃꯦꯗꯤꯌꯥꯕꯨ ꯔꯦꯁꯄꯦꯛ ꯇꯧꯗꯕ ꯌꯥꯔꯣꯏ, ꯃꯦꯗꯤꯌꯥ ꯊꯥꯗꯣꯛꯄ ꯌꯥꯔꯣꯏ꯫ ꯃꯤ ꯑꯃꯒꯤ ꯄꯥꯔꯁꯣꯅꯦꯜ ꯂꯥꯏꯐꯇ ꯃꯥꯕꯨ ꯃꯁꯛ ꯇꯥꯛꯀꯗꯧꯕ, ꯑꯗꯨꯒ ꯃꯥꯕꯨ ꯃꯤꯃꯥꯡꯗ ꯄꯨꯊꯣꯛꯀꯗꯧꯔꯤꯕ, ꯑꯗꯨꯒ ꯃꯥꯕꯨ ꯑꯐꯕ ꯂꯝꯕꯤꯗ ꯄꯨꯊꯣꯔꯛꯀꯗꯧꯔꯤꯁꯦ ꯄꯥꯎꯃꯤ ꯑꯃꯅꯅꯦ ꯁꯤ ꯅꯪ ꯌꯥꯅꯤꯡꯕ꯭ꯔꯥ? ꯅꯪꯅ ꯈꯪꯕ ꯃꯅꯤꯄꯨꯔꯒꯤ ꯄꯥꯝꯖꯕ ꯄꯥꯎꯃꯤ ꯑꯃꯇꯒꯤ ꯃꯃꯤꯡ ꯍꯥꯏꯌꯨꯅꯦ꯫ ꯏꯝꯄꯦꯛ ꯇꯤꯚꯤꯒꯤ ꯏꯗꯤꯇꯔ ꯑꯣꯏꯔꯤꯕ ꯔꯣꯁ ꯅꯣꯡꯊꯣꯝꯕ ꯑꯣꯏꯕꯤꯌꯨ꯫ ꯑꯗꯨꯗꯤ ꯃꯥꯅ ꯌꯥꯝ ꯇꯣꯏꯅ ꯃꯥꯏ ꯃꯃꯤꯡ ꯍꯥꯏꯔꯒ ꯍꯥꯏꯕꯒꯤ ꯅꯪꯅ ꯐꯥꯕ ꯋꯥ ꯅꯨꯄꯤ ꯑꯃꯇꯪ ꯍꯥꯏꯌꯨ꯫ ꯅꯨꯄꯤ ꯑꯃꯇꯪ꯫ ꯔꯥꯖ ꯅꯣꯡꯊꯣꯝꯕꯝꯗꯤ ꯄꯥꯎꯃꯤ ꯅꯠꯇꯦ꯫ ꯃꯇꯝ ꯃꯛꯇꯗ ꯄꯥꯝꯖꯕꯅ ꯃꯩꯇꯩ ꯆꯅꯨ ꯑꯃ ꯑꯣꯏꯅ ꯏꯁꯥꯒꯤ ꯅꯥꯠꯀꯤ ꯏꯁꯩ ꯖꯒꯣꯏ ꯄꯥꯝꯖꯩ꯫ ꯀ꯭ꯂꯥꯁ ꯀꯌꯥ ꯇꯝꯃꯤꯒꯦ? ꯐꯥꯔꯁ ꯁꯦꯝ꯫ First sem. ꯉꯁꯤꯒꯤ ꯋꯥꯍꯩ ꯏꯟꯇ꯭ꯔꯣꯗꯛꯁꯟꯁꯦ ꯍꯥꯏꯅꯕ ꯍꯣꯠꯅꯕꯗ ꯅꯪ ꯌꯨꯝꯗ ꯀꯌꯥꯔꯛ ꯄꯔꯥ ꯐꯥꯔꯒ ꯄ꯭ꯔꯦꯛꯇꯤꯁ ꯇꯧꯔ ꯁꯥꯟꯅꯩ? ꯑꯩ ꯍꯟꯖꯟ ꯍꯟꯖꯟ ꯍꯥꯏꯕ ꯀꯌꯥꯔꯛ ꯁꯥꯟꯅꯩ? ꯍꯥꯏꯗꯤ꯫ ꯍꯥ? ꯑꯗꯨꯝ ꯁꯥꯟꯅꯗꯦ, ꯑꯗꯨꯝ ꯍꯥꯏꯕꯅꯤ꯫ ꯑꯗꯨꯅꯅꯦ ꯅꯪ ꯁꯛꯀ ꯁꯥꯟꯅꯩꯗ ꯈꯪꯉꯤꯅꯦ꯫ ꯍꯟꯖꯟ ꯍꯟꯖꯟ ꯁꯨꯃꯥꯏꯅ ꯍꯥꯏꯔꯒ ꯁꯨꯃꯥꯏꯅ ꯍꯥꯏꯗꯣꯏꯅꯦ꯫ ꯈꯔ ꯄꯥꯈꯠꯄꯒꯤ ꯈꯔ ꯍꯥꯏꯕꯗꯣ ꯈꯔ꯫ ꯀꯩꯗꯧ ꯄꯥꯈꯠꯂꯤꯅꯣ? ꯁꯨꯃꯥꯏꯅ ꯊꯣꯛꯄꯁꯤ ꯅꯪ ꯑꯝꯇ ꯌꯥꯎꯗ꯭ꯔꯤꯕ꯭ꯔꯣ? ꯁ꯭ꯀꯨꯜꯗꯕꯨꯗꯤ ꯑꯗꯨꯝ ꯊꯣꯛꯑꯦꯕꯀꯣ꯫ ꯑꯗꯣ ꯍꯥꯏꯗꯤ ꯌꯥꯝ ꯇꯣꯏꯅ ꯇꯧꯗꯕꯅꯤꯅ꯫ ꯑꯗꯨꯝ ꯊꯣꯛꯄꯨꯗꯤ ꯊꯣꯛꯑꯦꯕ, ꯑꯗꯣ ꯃꯣꯏꯒꯨꯝꯕ ꯁꯥꯕ, ꯏꯁꯩ ꯁꯛꯄ ꯑꯗꯨꯝ꯫ ꯑꯩꯈꯣꯏꯒ ꯋꯥꯔꯤ ꯁꯥꯟꯅꯕꯁꯦ ꯄꯥꯈꯠꯄ꯭ꯔꯥ ꯅꯪ? ꯑꯍꯥꯟꯕ ꯑꯣꯏꯕꯗꯨꯗ ꯄꯥꯈꯠꯄ꯫ ꯀꯩꯗꯧꯕꯩ ꯄꯥꯈꯠꯂꯤꯅꯣ? ꯑꯩꯈꯣꯏ ꯆꯞ ꯃꯥꯟꯅꯩ꯫ ꯑꯩꯈꯣꯏꯁꯨ ꯏꯔꯣꯝꯕ ꯆꯥꯏ꯫ ꯑꯩꯈꯣꯏ ꯏꯔꯣꯝꯕ ꯆꯥꯏ꯫ ꯑꯩꯈꯣꯏ ꯆꯞ ꯃꯥꯟꯅꯩ꯫ ꯄꯥꯈꯠꯀꯅꯨꯀꯣ꯫ ꯌꯥꯝ ꯐꯔꯦ, ꯀꯩꯅꯣꯝꯈꯛꯇ ꯍꯥꯏꯒꯦ꯫ ꯉꯁꯤ ꯀꯩꯗꯧꯕꯩ ꯌꯥꯎꯅꯤꯡꯉꯤꯅꯣ? ꯑꯩ ꯃꯩꯇꯩ ꯅꯨꯄꯤꯔꯣꯜ ꯑꯃ ꯑꯣꯏꯅ ꯑꯩꯅ ꯌꯥꯝ ꯄꯥꯝꯖꯔꯨꯕ ꯍꯥꯏꯇꯥꯔꯦ꯫ ꯏꯁꯩ ꯌꯥꯎꯅꯤꯡꯕ, ꯃꯩꯇꯩ ꯆꯅꯨꯅ ꯍꯥꯏꯔꯛꯄ ꯇꯥꯕꯗ ꯏꯁꯥꯗ ꯑꯗꯨꯝ ꯌꯥꯎꯅꯤꯡꯕ ꯍꯥꯏꯇꯥꯔꯦ꯫ ꯌꯥꯡꯉꯩꯗꯤ ꯃꯩꯇꯩ ꯆꯅꯨ ꯑꯣꯏꯗꯕ꯭ꯔꯥ? ꯑꯣꯏꯇꯥꯔꯁꯨ ꯑꯩ ꯇꯥꯗꯦꯕ, ꯈꯪꯗꯕ꯫ ꯑꯗꯨꯗ ꯃꯩꯇꯩ ꯆꯅꯨ ꯑꯣꯏꯅ ꯁꯤꯒꯤ ꯍꯟꯗꯛꯀꯤ ꯃꯩꯇꯩ ꯆꯅꯨ ꯀꯝꯄꯤꯇꯤꯁꯟꯁꯤꯗ ꯌꯥꯎꯖꯅꯤꯡꯕ, ꯑꯩ ꯍꯔꯥꯎꯕ ꯍꯥꯏꯇꯥꯔꯦ꯫ ꯌꯥꯎꯅꯤꯡꯕ ꯄꯣꯛꯆꯈꯤꯕ꯫ ꯀꯔꯤ ꯀꯔꯤ ꯇꯧꯅꯤ? ꯅꯨꯃꯤꯗꯥꯡ ꯃꯩꯇꯩ ꯆꯅꯨꯁꯤ ꯌꯥꯎꯕꯗ ꯀꯔꯤ ꯀꯔꯤ ꯇꯧꯅꯤ? ꯃꯩꯇꯩ ꯅꯨꯄꯤ ꯑꯃ ꯑꯣꯏꯅ ꯃꯩꯇꯩꯒꯤ ꯐꯤꯖꯦꯠ ꯆꯥꯛꯁꯦꯠ, ꯑꯗꯒꯤꯗꯤ ꯋꯥꯉꯥꯡ ꯁꯉꯥꯡ꯫ ꯋꯥꯉꯥꯡ ꯁꯉꯥꯡꯁꯦ ꯀꯃꯥꯏꯅ ꯉꯥꯡꯗꯣꯏꯅꯣ? ꯃꯤ ꯑꯃ ꯀꯧꯕꯗ ꯅꯪ ꯀꯃꯥꯏꯅ ꯀꯧꯅꯤ? ꯌꯨꯝꯗ ꯃꯤ ꯑꯃ ꯂꯥꯛꯑꯦ ꯈꯪꯉꯁꯤ, ꯏꯕꯦꯝꯃ, ꯑꯩꯅ ꯂꯥꯛꯑꯦ ꯆꯪꯉꯛꯇ꯭ꯔꯦ ꯀꯣ, ꯁꯨꯃꯥꯡ ꯃꯇꯣꯟꯗ ꯁꯨꯝ ꯂꯦꯞ ꯂꯩꯔꯦ, ꯅꯪ ꯀꯃꯥꯏꯅ ꯀꯧꯁꯟꯅꯤ? ꯑꯍꯜ ꯑꯣꯏꯔꯒꯅ, ꯀꯃꯥꯏꯅ ꯀꯧꯅꯤ? ꯀꯀꯥ, ꯑꯍꯟ ꯑꯣꯏꯔꯒꯅ ꯀꯩꯅꯣ, ꯏꯇꯧ ꯍꯥꯏꯔꯅꯤ꯫ ꯌꯥꯝ ꯑꯍꯜ ꯑꯣꯏ ꯏꯇꯧ ꯍꯥꯏꯅꯦꯕ꯫ ꯑꯗꯨ ꯏꯇꯧꯁꯦ ꯁ꯭ꯋꯥꯏꯗ ꯂꯩꯔꯦꯅ ꯈꯜꯂꯁꯤꯀꯣ, ꯅꯪ ꯁ꯭ꯋꯥꯏꯗ ꯂꯩꯔꯦꯅ ꯈꯜꯂꯁꯤ, ꯅꯪ ꯏꯇꯧꯗꯣ ꯑꯝꯇ ꯀꯧꯁꯜꯂꯨꯅꯦ ꯑꯝꯇ꯫ ꯀꯧꯁꯟꯕꯒꯤ ꯃꯑꯣꯡꯗꯣ ꯑꯃ ꯀꯧ, ꯀꯃꯥꯏꯅ ꯀꯧꯗꯣꯏꯅꯣ? ꯏꯇꯧ ꯂꯥꯛꯏꯕ꯭ꯔꯣ? ꯆꯪꯕꯤꯔꯛꯑꯣ꯫ ꯑꯗꯨꯗꯤ ꯏꯇꯧꯗꯣ ꯀꯌꯥꯝ ꯅꯛ ꯂꯩꯔꯒꯦ? ꯈꯔ ꯂꯥꯞꯍꯜꯂꯨꯅꯦ ꯏꯇꯧꯗꯣ ꯑꯝꯇ꯫ ꯈꯔ ꯂꯥꯞꯅ ꯂꯩꯕ ꯏꯇꯧꯗꯣ ꯁꯨꯃꯥꯡ ꯃꯇꯣꯟ ꯂꯩꯔꯦ ꯂꯦꯞꯇꯅ, ꯅꯪꯅ ꯊꯣꯡꯖꯤꯟ ꯃꯌꯥꯗꯤ ꯎꯔꯦꯕ, ꯁꯨꯝ ꯂꯦꯞ ꯂꯩꯔꯦꯕ, ꯀꯧꯁꯜꯂꯨꯅꯦ ꯏꯇꯧꯗꯣ ꯑꯝꯇ꯫ ꯏꯇꯥꯎ, ꯑꯗ ꯀꯩꯗꯧꯔꯤꯅꯣ? ꯑꯗ ꯀꯩꯗꯧꯔꯤꯅꯣ? ꯄꯥꯈꯠꯀꯅꯨ, ꯄꯥꯈꯠꯀꯅꯨ꯫ ꯀꯩꯗꯧꯔꯤꯅꯣ ꯍꯥꯏ ꯌꯥꯕ ꯉꯝꯕ ꯅꯠꯇꯦꯀꯣ꯫ ꯏꯙꯧ ꯂꯦꯡꯁꯤꯟꯕꯤꯔꯣ, ꯏꯙꯧ ꯍꯥꯏꯔ ꯂꯣꯏꯔꯦ꯫ ꯁꯣꯝꯗ ꯑꯝꯇ ꯂꯦꯡꯁꯤꯟꯕꯤꯔꯛꯑꯣ꯫ ꯏꯙꯧ, ꯀꯥꯈꯠꯄꯤꯔꯣ꯫ ꯑꯗ ꯀꯩꯗꯧꯔꯤꯅꯣ ꯍꯪꯕꯗꯤ ꯌꯥꯗꯦꯀꯣ꯫ ꯑꯩꯅ ꯍꯧꯖꯤꯛ ꯂꯩꯔꯤꯕ, ꯏꯁꯥꯒꯤ ꯀꯩꯅꯣ, ꯂꯩꯖꯔꯤꯕ ꯁꯤꯗꯒꯤ ꯍꯦꯟꯅ ꯃꯌꯥꯝꯅ, ꯍꯥꯏꯕꯗꯤ ꯇꯥꯒꯅꯤꯁꯤꯗꯤ꯫ ꯀꯩꯅꯣ ꯍꯥꯏꯁꯦ, ꯇꯥꯒꯅꯤ ꯍꯥꯏꯕꯒꯤ ꯀꯣꯟꯐꯤꯗꯦꯟꯁ ꯂꯩꯕꯤꯗꯕ꯭ꯔꯥ? ꯑꯣ, ꯑꯩ ꯑꯦꯛꯁꯄꯤꯔꯤꯌꯦꯟꯁ ꯇꯧꯖꯒꯦꯅ ꯂꯥꯛꯄꯅꯦ꯫ ꯍꯥꯏꯕꯗꯤ ꯅꯣꯔꯃꯦꯜꯂꯤ ꯑꯩꯈꯣꯏ ꯂꯩꯖꯕꯗ, ꯍꯥꯏꯗꯤ ꯃꯩꯇꯩ ꯁꯅꯨꯁꯤꯗ ꯂꯥꯛꯄꯗꯒꯤ ꯊꯤꯒꯠꯅꯤꯡꯕ ꯑꯃ ꯄꯣꯛꯑꯦ, ꯍꯥꯏꯗꯤ ꯇꯥꯅꯤꯡꯕꯒꯤ ꯃꯌꯥꯏꯗꯨꯅ ꯊꯤꯒꯠꯅꯤꯡꯕ ꯑꯃ ꯄꯣꯛꯑꯦ꯫ ꯃꯩꯇꯩꯒꯤ ꯍꯥꯟꯅꯒꯤ, ꯍꯥꯏꯗꯤ ꯍꯧꯖꯤꯛ ꯈꯪꯕꯨꯗꯤ ꯈꯪꯉꯦ, ꯑꯗꯨꯏꯁꯨ ꯌꯥꯝ ꯀꯥ ꯍꯦꯟꯅ ꯃꯅꯨꯡ ꯌꯧꯅ ꯈꯪꯖꯗꯕ, ꯑꯗꯨ ꯁꯤꯗ ꯂꯥꯛꯑꯒꯗꯤ ꯍꯦꯟꯅ ꯊꯤꯒꯠꯅꯤꯡꯕ ꯑꯃ ꯄꯣꯛꯄꯗꯣ, ꯑꯗꯨ ꯑꯣꯏꯔꯒ, ꯀꯩ ꯀꯧꯗꯣꯏꯅꯣ? ꯍꯥꯏꯕꯗꯤ ꯃꯁꯤ ꯌꯥꯎꯅꯕ ꯍꯣꯠꯅꯔꯛꯄꯗ ꯈꯪꯉꯝꯗꯕ ꯃꯌꯥꯝ ꯑꯃ ꯈꯪꯅꯕ ꯍꯣꯠꯅꯕꯒꯤ ꯇꯥꯟꯖꯥ ꯑꯃ ꯐꯪꯉꯦ ꯍꯥꯏꯕꯅꯦꯕ꯫ ꯐꯩ, ꯑꯗꯨꯐꯥꯎꯒꯤ ꯅꯣꯂꯦꯖ ꯊꯝꯃꯤꯕꯗꯣ ꯌꯥꯝ ꯐꯩ꯫ ꯊꯣꯏꯗꯣꯛꯅ ꯑꯩꯈꯣꯏ ꯃꯅꯥꯒꯤ ꯅꯠꯇ꯭ꯔꯒ ꯑꯩꯈꯣꯏ ꯑꯗꯨꯒꯤ ꯉꯥꯛ ꯅꯠꯇꯕꯗ, ꯀꯔꯤꯒꯨꯝꯕ ꯑꯩꯅ ꯈꯪꯗꯕ ꯈꯔ, ꯅꯥꯠꯀ ꯃꯔꯤ ꯂꯩꯅꯕ ꯄꯣꯠ ꯈꯔ, ꯁꯤꯒꯤ ꯐꯪꯁꯟꯁꯤꯗꯒꯤ ꯅꯪꯅ ꯈꯪꯉꯤ ꯍꯥꯏꯗꯨꯅꯦꯕ꯫ ꯑꯗꯨꯐꯥꯎꯕꯗꯤ ꯌꯥꯝ ꯐꯩ꯫ ꯑꯗꯨꯒ ꯃꯅꯥ ꯂꯧꯕ ꯂꯧꯗꯕꯗꯨꯅ ꯂꯥꯏꯕꯛꯇ ꯂꯩꯔꯝꯕ ꯑꯣꯏꯗꯣꯏꯅꯦꯕꯀꯣ꯫ ꯑꯗꯨ ꯐꯖꯕ ꯑꯟꯁꯔꯅꯦꯅ ꯑꯩ ꯂꯧꯏ꯫ ꯑꯩ ꯀꯩꯅꯣꯝꯇꯪ ꯑꯃꯨꯛ ꯍꯪꯒꯦꯕ꯫ ꯑꯩꯈꯣꯏ ꯅꯨꯄꯤꯗ ꯐꯖꯕ ꯍꯥꯏꯕꯁꯤ ꯑꯃꯨꯛꯀ ꯍꯦꯟꯅ ꯄꯥꯝꯗꯣꯏꯅꯤ꯫ ꯑꯗ ꯐꯖꯕ ꯍꯥꯏꯕꯁꯤꯗꯩꯁꯤꯗ ꯅꯥꯄꯜ ꯑꯃꯃꯝ ꯃꯁꯥꯗ ꯌꯥꯎꯋꯦꯅ ꯍꯥꯏ꯫ ꯑꯗꯨ ꯅꯪ ꯌꯥꯅꯤꯡꯕ꯭ꯔꯥ? ꯐꯖꯕ ꯃꯤꯁꯤꯡꯁꯦ ꯃꯁꯥꯗ ꯅꯥꯄꯜ ꯌꯥꯎꯋꯦ ꯍꯥꯏ꯫ ꯌꯥꯅꯤꯡꯕ꯭ꯔꯥ? ꯑꯩ ꯏꯁꯥꯗꯗꯤ ꯂꯩꯖꯗꯦ, ꯑꯗꯣ ꯃꯤ ꯃꯤꯒꯤ ꯃꯁꯥ ꯃꯁꯥꯒꯤ ꯑꯣꯄꯤꯅꯤꯌꯟꯅꯦ, ꯑꯗꯣ ꯏꯁꯥꯗꯗꯤ ꯂꯩꯖꯗꯦ, ꯑꯗꯨꯅ ꯏꯁꯥꯗ ꯂꯩꯇꯕꯅꯤꯅ ꯌꯥꯖꯅꯤꯡꯗꯦ꯫ ꯑꯗ ꯍꯧꯖꯤꯛꯇꯤ ꯃꯁꯤ ꯍꯥꯏꯈꯤꯔꯣꯏ, ꯍꯌꯦꯡꯋꯥꯏ ꯇꯥꯔꯛꯑꯀꯥꯟꯗ ꯃꯁꯤ ꯃꯩꯁꯤ ꯅꯥꯄꯜ ꯂꯥꯛꯑꯦ ꯍꯥꯏꯌꯦꯕ꯫ ꯃꯁꯤ ꯑꯩꯅ ꯈꯪꯉꯛꯄꯗꯒꯤ ꯁꯦꯛ ꯌꯥꯎꯔꯛꯄꯗꯒꯤ ꯑꯩꯅ ꯑꯣꯏꯔꯛꯄ ꯐꯅꯌꯥꯝ ꯐꯥꯎꯗ ꯂꯩꯔꯤ, ꯂꯣꯏꯔꯒ ꯀꯧꯔꯛꯇꯕ ꯀꯣ, ꯀꯧꯗꯕ, ꯑꯁꯤꯗꯒꯤ ꯍꯥꯏ ꯀꯥꯏꯅ ꯇꯧꯕ ꯃꯤ ꯌꯥꯝ ꯂꯩꯈ꯭ꯔꯖꯥꯠꯅꯤ, ꯌꯥꯝ ꯈꯪꯉꯤ, ꯑꯗꯨꯝ ꯂꯥꯛꯏꯀꯣ꯫ ꯑꯗꯨꯅ ꯍꯧꯖꯤꯛ ꯀꯩꯅꯣꯁꯦ, ꯁꯉꯥꯏ ꯍꯥꯏꯔꯤꯕ ꯁꯥꯁꯦ, ꯁꯤ ꯑꯩꯈꯣꯏ ꯄ꯭ꯔꯃꯥꯟ ꯇꯧꯔꯦ꯫ ꯔꯦꯟꯗꯤꯌꯔ ꯍꯥꯏꯕ ꯁꯖꯤ ꯑꯃ ꯂꯩ, ꯃꯆꯤ ꯌꯥꯝ ꯂꯣꯡꯕꯀꯣ꯫ ꯃꯁꯤꯅ, ꯁꯖꯤꯁꯤꯅ ꯃꯥ ꯃꯉꯥꯏꯔꯦꯅ ꯐꯖꯔꯦꯅ ꯆꯣꯡꯕꯗ, ꯐꯖꯕꯗꯨꯅ ꯃꯥꯒꯤ ꯂꯥꯡ ꯑꯣꯏꯔꯒ ꯃꯥ ꯁꯤ ꯍꯥꯏꯌꯦꯕ꯫ ꯄꯜꯂꯒ ꯆꯣꯡ ꯆꯣꯡ ꯆꯠꯄ, ꯃꯥꯅ ꯃꯥ ꯃꯉꯥꯏꯔꯦ ꯆꯣꯡ ꯆꯣꯡ ꯆꯠꯄꯗ ꯃꯥꯒꯤ ꯃꯆꯤꯁꯤꯅ ꯎꯔꯤ ꯋꯥꯔꯥꯗ ꯌꯦꯠꯁꯜꯂ ꯃꯥꯁꯦ ꯄꯜꯂꯒ ꯅꯨꯡꯁꯤꯖꯩ ꯍꯥꯏꯌꯦꯕ꯫ ꯑꯗꯨꯃꯥꯏꯅ ꯐꯖꯕ ꯍꯥꯏꯕ ꯄꯣꯠꯁꯤꯅ ꯅꯪꯒꯤ ꯂꯥꯡ ꯑꯣꯏꯗꯅ ꯅꯪꯒꯤ ꯈꯨꯗꯣꯡꯊꯤꯐꯝ ꯑꯣꯏꯌꯦꯅ ꯍꯥꯏꯅꯩꯌꯦꯕ꯫ ꯐꯖꯕ ꯍꯥꯏꯁꯤꯅ ꯃꯤꯗꯨꯒꯤ ꯑꯃꯨꯛ ꯈꯨꯗꯣꯡꯊꯤꯐꯝꯁꯨ ꯑꯣꯏ ꯍꯥꯏꯌꯦꯕ꯫ ꯁ꯭ꯋꯥꯏ ꯃꯇꯥꯡꯁꯤ ꯅꯉꯣꯟꯗ ꯊꯣꯛꯂꯤ, ꯅꯪ ꯀꯃꯥꯏꯅ ꯇꯧꯅꯤ? ꯍꯥꯏꯕꯗꯤ ꯐꯖꯕ ꯑꯍꯦꯟꯕ ꯍꯥꯏꯁꯤ ꯃꯤꯅ ꯀꯜꯂꯛꯅꯩꯌꯦꯕ꯫ ꯃꯗꯨꯅ ꯃꯔꯝ ꯑꯣꯏꯔꯒ ꯐꯠꯇꯕ ꯃꯤ ꯈꯔꯗꯗꯤ ꯃꯁꯤ ꯃꯥꯡꯍꯜꯂꯒꯦ, ꯃꯁꯤꯅ ꯑꯦꯇꯦꯝ ꯇꯧꯔꯛꯀꯅꯦꯕ꯫ ꯑꯗꯨꯅ ꯑꯩ ꯀꯔꯤ ꯅꯨꯡꯒꯤ ꯐꯖꯔꯨꯕꯅꯣ ꯍꯥꯏꯕ ꯑꯃ ꯂꯥꯛꯀꯗꯣꯏꯅꯦꯕ꯫ ꯑꯗꯨꯅ ꯐꯖꯔꯨꯕꯗꯨꯅ ꯑꯗꯨꯒꯨꯝꯕ ꯈꯨꯗꯣꯡꯊꯤꯕꯗꯨ ꯅꯉꯣꯟꯗ ꯑꯣꯏꯔꯛꯀꯗꯧꯔꯦꯅ ꯈꯜꯂꯦ, ꯅꯠꯇ꯭ꯔꯒ ꯑꯣꯏꯔꯦꯅ ꯈꯜꯂꯤꯁꯤ ꯅꯪ ꯑꯗꯨ ꯂꯥꯛꯑꯗꯤ ꯀꯃꯥꯏꯅ ꯇꯧꯗꯒꯦꯕ? ꯑꯗꯨꯗꯤ ꯄꯥꯝꯗꯦ, ꯑꯗꯨꯃꯛꯁꯨ ꯄꯥꯝꯗꯦꯕ꯫ ꯑꯗꯨꯕꯨ ꯑꯃꯈꯛꯇꯤ ꯑꯩꯅ ꯍꯥꯏꯍꯟꯅꯤꯡꯉꯦꯕꯀꯣ, ꯃꯗꯨꯅ ꯂꯥꯏꯕꯛꯇ ꯊꯣꯛꯄ ꯈꯨꯗꯣꯡꯊꯤꯕꯅꯤ꯫ ꯑꯗꯨ ꯊꯣꯛꯇ꯭ꯔꯤꯉꯩ ꯃꯃꯥꯡꯗ ꯑꯩꯅ ꯃꯗꯨ ꯑꯣꯏꯔꯨꯔꯕ ꯃꯇꯨꯡꯗ ꯑꯩꯅ ꯐꯪꯉꯛꯄ ꯄꯣꯠ ꯈꯔꯗꯨꯗꯤ ꯑꯩꯅ ꯍꯤꯡꯉꯤꯉꯩ ꯄꯨꯟꯁꯤꯗ ꯑꯩꯅ ꯑꯩꯒꯤ ꯏꯈꯥ ꯊꯥꯕ ꯅꯠꯇ꯭ꯔꯒ ꯑꯩꯒꯤ ꯂꯦꯡꯒꯥ, ꯑꯩꯒꯤ ꯏꯃꯥꯟꯅꯕꯁꯤꯡꯗ ꯑꯩꯅ ꯈꯪꯉꯝꯕ ꯄꯣꯠꯁꯤꯡꯗꯣ ꯑꯩ ꯀꯟꯇ꯭ꯔꯤꯕ꯭ꯌꯨꯠ ꯇꯧꯔꯝꯕ, ꯁꯤꯌꯥꯔ ꯇꯧꯔꯝꯕꯗꯨꯗꯤ ꯑꯩ ꯍꯤꯡꯉꯤꯉꯩ ꯄꯣꯠꯇꯨꯗꯩꯗ ꯑꯩ ꯑꯗꯨ ꯇꯧꯔꯝꯒꯅꯤꯅ ꯍꯥꯏꯔꯛꯑꯣꯕ꯫ ꯌꯥꯔꯦꯀꯣ? ꯐꯔꯦ, ꯐꯔꯦ, ꯑꯗꯣ